ꯒꯨꯗ ꯃꯣꯔꯅꯤꯡ, ꯒꯨꯗ ꯏꯚꯤꯅꯤꯡ, ꯃꯌꯥꯝꯕꯨ ꯈꯨꯔꯨꯝꯖꯔꯤ꯫ ꯉꯁꯤ ꯅꯣꯔꯠ ꯏꯁ ꯋꯤꯟꯗꯣ TVꯒꯤ ꯗꯥꯏꯂꯣꯛꯇ ꯃꯤꯌꯥꯝꯒꯤꯗꯃꯛꯇ ꯄꯨꯗꯨꯅ ꯂꯥꯛꯆꯔꯤꯕ topic, Kuki-Zo Council submit 16 point grievances to Manipur Governor ꯍꯥꯏꯕ ꯑꯩꯈꯣꯏꯒꯤ ꯇꯣꯄꯤꯛ ꯑꯗꯨꯅꯤ꯫ ꯉꯁꯤ ꯊꯝꯖꯔꯤꯕ ꯇꯣꯄꯤꯛ ꯑꯁꯤꯒꯤ ꯃꯇꯥꯡꯗ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ ꯃꯤꯌꯥꯝꯅ ꯊꯣꯏꯗꯣꯛ ꯍꯦꯟꯅ ꯁꯛꯈꯪꯅꯔꯕ ꯑꯩꯈꯣꯏꯒꯤ ꯄꯦꯅꯦꯂꯤꯁ ꯑꯍꯨꯝꯅꯤ꯫ ꯑꯩꯈꯣꯏ ꯑꯍꯥꯟꯕꯗ ꯑꯩꯒꯤ ꯍꯦꯛ ꯅꯥꯀꯟꯗ ꯐꯝꯕꯤꯔꯤꯕ ꯑꯣꯖꯥ, ꯃꯤꯡ ꯑꯣꯏꯅ ꯄꯟꯖꯔꯕꯗ ꯍꯥꯎꯕꯤꯖꯝꯒꯤ ꯇꯥꯖꯦꯟ, ꯑꯣꯖꯥꯕꯨꯁꯨ ꯇꯔꯥꯝꯅ ꯑꯣꯛꯆꯔꯤ꯫ ꯑꯗꯨꯒ ꯑꯅꯤꯁꯨꯕꯗ ꯑꯣꯖꯥ ꯇꯣꯝꯆꯥ, ꯑꯗꯨꯒ ꯑꯍꯨꯝꯁꯨꯕꯗ ꯑꯣꯖꯥ ꯔꯕꯤ ꯈꯥꯟ꯫ ꯑꯣꯖꯥꯕꯨ ꯑꯍꯨꯝꯕꯨꯁꯨ ꯇꯔꯥꯝꯅ ꯑꯣꯛꯆꯔꯤ ꯍꯥꯏꯕ ꯇꯥꯔꯦ, ꯑꯣꯖꯥ꯫ ꯑꯣꯖꯥ, ꯑꯍꯥꯟꯕꯒꯤꯁꯤ ꯑꯩꯈꯣꯏ ꯊꯝꯖꯔꯤꯕ ꯇꯣꯄꯤꯛꯁꯤ ꯑꯩꯈꯣꯏꯒꯤ ꯀꯨꯀꯤ-ꯖꯣ ꯀꯥꯎꯟꯁꯤꯜꯅ ꯑꯩꯈꯣꯏꯒꯤ ꯃꯅꯤꯄꯨꯔ ꯒꯕꯔꯅꯔꯗ ꯄꯤꯁꯤꯟꯈꯤꯕ ꯃꯈꯣꯏꯒꯤ ꯋꯥꯀꯠ 16 ꯌꯥꯎꯕ ꯑꯗꯨꯒꯨꯝꯕ ꯆꯦꯔꯣꯜ ꯑꯗꯨꯒ ꯃꯔꯤ ꯂꯩꯅꯅ ꯍꯥꯏꯕ ꯇꯥꯔꯦ, ꯃꯈꯣꯏꯅ ꯇꯣꯉꯥꯟ ꯇꯣꯉꯥꯟꯕ ꯋꯥꯐꯝ ꯀꯌꯥ ꯃꯔꯨꯝ, ꯑꯩꯈꯣꯏꯒꯤ ꯃꯈꯣꯏꯒꯤ ꯈꯨꯗꯣꯡꯆꯥꯗꯕ ꯀꯌꯥ ꯃꯔꯨꯝꯗꯣ, ꯃꯈꯣꯏꯒꯤ ꯄꯕ꯭ꯂꯤꯛꯁꯤꯡꯅ ꯊꯦꯡꯅꯔꯤꯕ ꯈꯨꯗꯣꯡꯆꯥꯗꯕ ꯀꯌꯥ ꯃꯔꯨꯝꯁꯤ ꯀꯣꯛꯅꯅꯕꯒꯤꯗꯃꯛꯇ ꯒꯕꯔꯅꯔꯗ ꯑꯩꯈꯣꯏꯒꯤ ꯄꯤꯁꯤꯟꯈꯤꯕ ꯆꯦꯔꯣꯜꯅꯤ ꯍꯥꯏꯕ ꯇꯥꯔꯦ꯫ ꯃꯣꯏꯅ ꯄꯤꯁꯤꯜꯂꯤꯕ ꯆꯦꯔꯣꯜꯁꯤ ꯀꯔꯤ ꯀꯔꯤꯅꯣ, ꯀꯃꯥꯏꯅ ꯌꯦꯡꯕ ꯌꯥꯏ ꯍꯥꯏꯕꯗꯨ ꯑꯍꯥꯟꯕꯁꯤ ꯑꯩꯈꯣꯏ ꯑꯣꯖꯥꯒꯤ ꯇꯥꯖꯦꯟꯗ ꯂꯥꯛꯆꯒꯦ, ꯑꯣꯖꯥ꯫ ꯀꯃꯥꯏꯅ ꯃꯣꯏꯅ ꯄꯤꯁꯤꯜꯂꯤꯕꯁꯤ ꯀꯔꯤ ꯀꯔꯤ ꯌꯥꯎꯔꯤꯒꯦ, ꯀꯃꯥꯏꯅ ꯒꯕꯔꯅꯔꯅ ꯀꯔꯤ ꯀꯔꯤ ꯔꯦꯁꯄꯣꯟꯁ ꯄꯤꯔꯤ ꯍꯥꯏꯕꯒꯤ ꯃꯇꯥꯡꯗ ꯊꯝꯕꯤꯌꯨ꯫ ꯑꯍꯥꯟꯕꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯖꯒꯥ ꯏꯀꯥꯏ ꯈꯨꯝꯅꯖꯔꯤ꯫ ꯑꯗꯨꯅ ꯉꯁꯤꯒꯤ ꯄꯦꯅꯦꯂꯤꯁ ꯂꯦꯡꯁꯤꯟꯕꯤꯔꯤꯕ ꯑꯩꯈꯣꯏꯒꯤ ꯇꯥꯃꯣ ꯇꯣꯝꯆꯥ ꯑꯃꯗꯤ ꯑꯣꯖꯥ ꯔꯕꯤ ꯈꯥꯟ, ꯑꯃꯗꯤ ꯍꯣꯁ ꯑꯣꯏꯕꯤꯔꯤꯕ ꯑꯣꯖꯥ ꯃꯉꯥꯡꯆꯥ ꯑꯃꯗꯤ ꯍꯣꯜ ꯁ꯭ꯇꯥꯐ ꯈꯨꯗꯤꯡꯃꯛ ꯏꯀꯥꯏ ꯈꯨꯝꯅꯖꯔꯤ꯫ ꯑꯣꯖꯥ ꯃꯉꯥꯡꯆꯥ, ꯑꯩꯈꯣꯏ ꯀꯨꯀꯤ-ꯖꯣ ꯀꯥꯎꯟꯁꯤꯜꯅ ꯅꯍꯥꯟ ꯒꯕꯔꯅꯔꯒ ꯎꯅꯔ ꯃꯇꯨꯡꯗ ꯄꯤꯁꯤꯟꯈꯤꯕ ꯃꯣꯏꯒꯤ ꯆꯥꯔꯇꯔ ꯗꯤꯃꯥꯟꯁꯤ, ꯁꯤꯗꯕꯨꯗꯤ ꯃꯣꯏꯅ 16 ꯄꯣꯏꯟꯠꯁ ꯍꯥꯏꯀꯣ꯫ ꯍꯣꯏ, ꯁꯥꯔ꯫ ꯃꯣꯏꯅ ꯏꯕ ꯃꯇꯝꯗꯗꯤ 16 ꯀꯤ ꯄꯕ꯭ꯂꯤꯛ ꯏꯁꯨꯁ ꯍꯥꯏꯅ ꯍꯥꯏ꯫ ꯍꯣꯏ꯫ ꯑꯗꯨꯒ ꯃꯣꯏꯅ ꯄ꯭ꯔꯦꯁ ꯅꯣꯠ ꯑꯃ ꯊꯥꯗꯣꯔꯛꯄꯗ ꯃꯣꯏꯅ ꯉꯁꯥꯏꯒꯤ ꯇꯤꯛ ꯇꯧꯔ ꯊꯥꯗꯣꯔꯛꯄꯗꯗꯤ 13 ꯄꯣꯏꯟ ꯈꯛꯇꯪ ꯃꯣꯏꯅ ꯄꯤꯔ ꯊꯥꯗꯣꯔꯛꯏꯀꯣ꯫ ꯍꯣꯏ, ꯁꯥꯔ꯫ ꯑꯅꯗꯔ ꯊ꯭ꯔꯤ ꯄꯣꯏꯟ ꯑꯃꯗꯤ ꯑꯣꯃꯤꯠ ꯇꯧꯔ ꯊꯝꯕ ꯃꯥꯜꯂꯤ ꯁꯨꯝ ꯌꯦꯡꯕ ꯃꯇꯝꯗ꯫ ꯍꯣꯏ, ꯁꯥꯔ꯫ ꯃꯣꯏ ꯀꯨꯀꯤ-ꯖꯣ ꯀꯥꯎꯟꯁꯤꯜꯒꯤ ꯃꯣꯏꯅ ꯊꯥꯗꯣꯔꯛꯄ ꯂꯦꯇꯔ ꯍꯦꯗ, ꯀꯨꯀꯤ-ꯖꯣ ꯀꯥꯎꯟꯁꯤꯜ ꯊꯥꯔꯦ, ꯍꯦꯗꯀ꯭ꯋꯥꯔꯇꯔ ꯂꯝꯀꯥ ꯊꯥꯔꯦ, ꯏꯃꯦꯜ ꯊꯥꯔꯦ, ꯑꯗꯩ kukizoCouncil@gmail.com ꯍꯥꯏꯔꯀꯥꯟꯗ ꯃꯣꯏ ꯒꯤꯟꯖꯥ ꯕꯨꯜꯖꯥꯡ ꯍꯥꯏꯇꯥꯔꯦꯀꯣ, ꯒꯤꯟꯖꯥ ꯕꯨꯜꯖꯥꯡꯅ ꯊꯣꯛꯄ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤ ꯀꯨꯀꯤ-ꯖꯣ ꯀꯥꯎꯟꯁꯤꯜꯒꯤ ꯍꯥꯏꯔꯤꯕ ꯃꯤꯑꯣꯏꯁꯤꯅ ꯊꯥꯗꯣꯔꯛꯄꯗ ꯑꯩꯈꯣꯏ ꯗꯦꯠ 19 ꯑꯥꯒꯁ 2025ꯗ ꯊꯣꯛꯄ ꯃꯣꯏꯒꯤ ꯄ꯭ꯔꯦꯁ ꯔꯤꯂꯤꯁ ꯍꯥꯏꯇꯥꯔꯦꯀꯣ꯫ ꯍꯣꯏ, ꯁꯥꯔ꯫ ꯁꯤꯗ ꯊꯣꯛꯂꯤꯕ ꯁ꯭ꯇꯦꯠꯃꯦꯟꯁꯤꯗꯗꯤ ꯌꯥꯎꯔꯛꯏꯁꯤ ꯑꯩꯈꯣꯏ ꯄꯣꯏꯟ 13 ꯈꯛ ꯌꯥꯎꯔꯛꯏ꯫ ꯄꯣꯏꯟ ꯑꯗꯣ 16 ꯀꯤ ꯍꯥꯏꯔꯛꯑꯕꯅꯤꯅ ꯑꯅꯗꯔ ꯄꯣꯏꯟ ꯑꯍꯨꯝ ꯑꯃꯗꯤ ꯑꯣꯃꯤꯠ ꯇꯧꯔ ꯊꯝꯕ ꯃꯥꯜꯂꯤ ꯑꯩꯈꯣꯏꯅ ꯁꯨꯝ ꯈꯪꯖꯕꯗꯀꯣ꯫ ꯍꯣꯏ, ꯁꯥꯔ꯫ ꯑꯗꯨꯗ ꯁꯤꯗ ꯌꯥꯎꯔꯤꯁꯤ ꯌꯥꯝ ꯌꯥꯎꯔꯦ, ꯌꯥꯝ ꯌꯥꯎꯔꯦ꯫ ꯃꯁꯤꯗ ꯉꯁꯥꯏꯒꯤ ꯄꯣꯏꯟ ꯅꯝꯕꯔ 1ꯁꯤ ꯑꯩꯈꯣꯏ ꯁꯨꯝ ꯍꯥꯏꯐꯦꯠ ꯁꯨꯝ ꯑꯦꯅꯥꯎꯟꯁꯃꯦꯟ ꯁꯨꯝ ꯇꯧꯃꯤꯟꯅꯕ ꯌꯥꯏꯀꯣ, ꯃꯌꯥꯝ ꯈꯪꯃꯤꯟꯅꯅꯕ ꯍꯥꯏꯇꯥꯔꯦꯀꯣ꯫ ꯃꯣꯏꯅ ꯄꯜꯂꯤꯁꯤ urgent upgradation of electricity capacity for Kangpokpi and Churachandpur ꯀꯣ꯫ ꯆꯨꯔꯆꯥꯟꯄꯨꯔ ꯑꯃꯗꯤ ꯀꯥꯡꯄꯣꯛꯄꯤꯒꯤ ꯂꯩꯔꯤꯕ ꯃꯣꯏꯒꯤ ꯏꯂꯦꯛꯇ꯭ꯔꯤꯁꯤꯇꯤꯒꯤ ꯀꯦꯄꯥꯁꯤꯇꯤꯁꯦ ꯈꯔ ꯑꯞꯒ꯭ꯔꯦꯗꯦꯁꯟ ꯈꯔ ꯆꯥꯎꯍꯟꯕ ꯍꯥꯏꯇꯥꯔꯦ, ꯚꯣꯂꯨꯝ ꯈꯔ ꯋꯥꯡꯈꯠꯍꯟꯕ, ꯈꯔ ꯆꯥꯎꯅ ꯄꯨꯍꯟꯅꯕꯒꯤ ꯑꯃ ꯍꯥꯏ꯫ Repair and the maintenance of local road across all Kuki-Zo district꯫ Kuki-Zo district ꯍꯥꯏꯀꯣ ꯃꯣꯏ ꯍꯥꯏꯔꯤꯁꯦ꯫ ꯀꯨꯀꯤ-ꯖꯣ ꯗꯤꯁꯇ꯭ꯔꯤꯛ ꯍꯥꯏꯇꯥꯔꯒꯗꯤ ꯇꯣꯉꯥꯟꯕ ꯀꯨꯀꯤ-ꯖꯣꯁꯤꯡꯒꯤ ꯑꯣꯏꯕ ꯗꯤꯁꯇ꯭ꯔꯤꯛ ꯍꯥꯏꯔꯛ ꯇꯥꯔꯒꯗꯤ ꯉꯁꯥꯏ ꯑꯦꯔꯤꯌꯥꯁꯤꯗ ꯇꯣꯉꯥꯟꯕ ꯀꯣ, ꯇꯣꯉꯥꯟꯕ ꯃꯣꯏꯒꯤ ꯇꯣꯉꯥꯟꯕ ꯁ꯭ꯇꯦꯠ ꯑꯃ ꯐꯪꯉꯒ ꯂꯩꯔꯕ ꯀꯣ꯫ ꯍꯣꯏ, ꯁꯥꯔ꯫ ꯑꯗꯨꯒ ꯀꯨꯀꯤꯁꯤꯡ ꯈꯛꯇꯒꯤ ꯑꯣꯏꯕ ꯃꯣꯏꯒꯤ ꯇꯣꯉꯥꯟꯕ ꯗꯤꯁꯇ꯭ꯔꯤꯛ ꯑꯃ ꯂꯩꯕꯒꯤ ꯇꯥꯏꯞꯅꯤ ꯃꯣꯏ ꯉꯥꯡꯉꯤꯁꯤꯀꯣ꯫ ꯁꯤꯁꯦ ꯑꯗꯨꯝ ꯂꯝꯕꯤ ꯂꯣꯀꯦꯜ ꯔꯣꯗ ꯑꯦꯀ꯭ꯔꯣꯁ ꯃꯣꯏꯒꯤ ꯑꯗꯨꯝ ꯔꯤꯄꯤꯌꯥꯔ ꯇꯧꯕꯤꯕ, ꯁꯦꯝ ꯁꯥꯕꯤꯕ, ꯂꯝꯕꯤ ꯁꯦꯝꯕꯤꯌꯨ ꯍꯥꯏꯕꯅꯤ ꯁꯤꯡꯁꯤꯅꯀꯣ꯫ ꯑꯗꯒꯤ landslide controlling along with Tipaimukh road ꯌꯥꯎꯔꯦ, development of key roadways linking Churachandpur and Chandel and Kangpokpi ꯌꯥꯎꯔꯦ꯫ ꯆꯥꯟꯗꯦꯜꯅꯦ, ꯆꯨꯔꯆꯥꯟꯄꯨꯔꯅꯦ, ꯆꯥꯟꯗꯦꯜꯅꯦ, ꯀꯥꯡꯄꯣꯛꯄꯤꯅꯦ, ꯑꯍꯨꯝꯁꯤ ꯑꯩꯈꯣꯏꯒꯤ ꯁꯝꯅꯅꯕ ꯂꯝꯕꯤ ꯑꯃ ꯁꯦꯝꯕꯤꯕ ꯌꯥꯎꯔꯤ꯫ ꯑꯗꯩ ꯑꯦꯄꯣꯏꯟꯃꯦꯟ ꯑꯣꯐ, ꯌꯥꯝ ꯃꯈꯜ ꯈꯔ ꯌꯥꯎꯔꯦ ꯁꯤꯗꯀꯣ, ꯑꯩ ꯂꯣꯏ ꯄꯥꯊꯣꯛꯆꯔꯔꯣꯏꯒꯦ꯫ ꯄꯥꯊꯣꯛꯆꯔꯒꯦ꯫ ꯁꯤꯗ ꯌꯥꯝꯅ, ꯌꯥꯝ ꯁꯥꯊꯤꯕ ꯄꯣꯏꯟ ꯑꯅꯤꯈꯛ ꯌꯥꯎꯔꯤ, ꯑꯩꯈꯣꯏꯅ ꯁꯨꯝ ꯌꯦꯡꯖꯕ ꯃꯇꯝꯗꯀꯣ꯫ ꯁꯥꯊꯤꯕ ꯄꯣꯏꯟ ꯑꯅꯤꯁꯤ ꯀꯩꯅꯣ ꯍꯥꯏꯔꯒꯗꯤ, ꯄꯣꯏꯟ ꯅꯝꯕꯔ 6ꯇ ꯃꯣꯏꯅ ꯍꯥꯏꯔꯤꯁꯤ ꯑꯩꯈꯣꯏ ꯖꯨꯔꯤꯗꯤꯛꯁꯅꯦꯜ ꯑꯩꯈꯣꯏꯒꯤ ꯑꯦꯅꯣꯃꯦꯂꯤꯁꯤ ꯗꯤꯁꯇ꯭ꯔꯤꯛ ꯇ꯭ꯔꯥꯟꯁꯄꯣꯔꯠꯅꯦ, ꯄꯨꯂꯤꯁ ꯖꯨꯔꯤꯗꯤꯛꯁꯟꯅꯦ, ꯂꯦꯟ ꯔꯦꯚꯤꯅ꯭ꯌꯨ ꯑꯣꯐꯤꯁꯅꯦ, ꯇ꯭ꯔꯥꯟꯁꯄꯣꯔꯠ ꯑꯣꯐꯤꯁꯅꯦ, ꯄꯨꯂꯤꯁ ꯖꯨꯔꯤꯗꯤꯛꯁꯟꯅꯦ, ꯂꯦꯟ ꯔꯦꯚꯤꯅ꯭ꯌꯨ ꯑꯣꯐꯤꯁꯅꯦ, ꯁꯤ ꯇꯉꯥꯏ ꯐꯗꯅ ꯃꯣꯏꯅ ꯏꯌꯥꯔꯃꯥꯔꯛ ꯇꯧꯔꯒ ꯇꯣꯉꯥꯟ ꯇꯣꯉꯥꯟ ꯈꯥꯏꯗꯣꯛꯅꯤꯡꯕꯒꯤ ꯀꯩꯅꯣꯝ ꯌꯥꯎꯔꯤ ꯁ꯭ꯋꯥꯏ ꯑꯦꯔꯤꯌꯥꯁꯤꯗꯀꯣ꯫ ꯑꯁꯤꯗ ꯉꯁꯥꯏ ꯁꯦꯝꯗꯣꯛꯅꯕ ꯍꯥꯏꯇꯥꯔꯦ, ꯁꯦꯝꯗꯣꯛꯅꯕ ꯄꯥꯔꯠ ꯑꯃ ꯌꯥꯎꯔꯤ꯫ ꯁ꯭ꯋꯥꯏ ꯑꯦꯔꯤꯌꯥꯁꯤ ꯃꯣꯏꯅ ꯇꯥꯜꯂꯤꯕ ꯗꯤꯃꯥꯟꯁꯤ ꯁꯨꯝ ꯌꯦꯡꯉꯤꯅꯤꯀꯣ, ꯑꯣꯖꯥ ꯃꯉꯥꯡꯆꯥ꯫ ꯇꯁꯦꯡꯅ ꯃꯣꯏꯁꯤ ꯇꯁꯦꯡꯅ ꯇꯣꯇꯦꯜꯂꯤ ꯃꯅꯤꯄꯨꯔꯗꯒꯤ ꯑꯗꯨꯝ ꯁꯦꯄꯔꯦꯠ ꯇꯥꯔꯕ, ꯃꯣꯏꯁꯤ ꯇꯉꯥꯏ ꯐꯗꯅ ꯉꯁꯥꯏ ꯀꯔꯤ ꯍꯥꯏꯅꯤ, ꯃꯣꯏꯒꯤ ꯇꯣꯉꯥꯟꯕ ꯗꯤꯃꯥꯟ ꯐꯪꯉꯕ, ꯃꯣꯏꯁꯤ ꯀꯨꯀꯤ ꯂꯦꯟ ꯀꯥꯏꯅ ꯂꯩꯔꯕꯒꯤ ꯇꯥꯏꯞꯇ ꯃꯣꯏꯁꯤ꯫ ꯑꯗꯨꯅ ꯉꯁꯥꯏꯒꯤ ꯃꯅꯤꯄꯨꯔꯗꯒꯤ ꯍꯥꯟꯅ ꯂꯩꯔꯝꯕ ꯉꯁꯥꯏꯒꯤ ꯗꯤꯄꯥꯔꯠꯃꯦꯟ ꯈꯨꯗꯤꯡꯃꯛꯁꯤ ꯄꯥꯔꯠ ꯕꯥꯏ ꯄꯥꯔꯠ ꯈꯔ ꯈꯔ ꯂꯧꯊꯣꯛꯅꯤꯡꯕꯒꯤ ꯍꯥꯏꯇꯥꯔꯦꯀꯣ, ꯏꯟꯇꯦꯟꯁꯟ ꯑꯃꯒꯤ ꯃꯑꯣꯡ ꯃꯥꯟꯕ ꯁꯨꯝ ꯌꯥꯎꯏ ꯍꯥꯏꯇꯥꯔꯦꯀꯣ꯫ Then ꯑꯃ ꯉꯁꯥꯏ ꯑꯦꯔꯤꯌꯥꯁꯤꯗꯁꯨ ꯌꯥꯎꯔꯤ, ꯑꯩꯈꯣꯏꯒꯤ ꯑꯗꯨꯝ ꯃꯣꯏꯅ ꯄꯟꯕꯗ ꯉꯁꯥꯏꯒꯤ ꯍꯥꯏ ꯀꯣꯔꯠꯀꯤ ꯑꯦꯗꯚꯣꯀꯦꯠ ꯖꯦꯅꯔꯦꯜꯁꯤ ꯅ꯭ꯌꯨꯇ꯭ꯔꯦꯜ ꯑꯣꯏꯕ ꯃꯤ ꯑꯃ ꯁꯤꯜꯂꯨ ꯀꯥꯏꯅꯒꯁꯨ ꯌꯥꯎꯔꯤ꯫ ꯑꯗꯨꯒ ꯃꯅꯤꯄꯨꯔ Public Service Commission Service Examinationꯁꯦ, MPSCꯅ ꯂꯧꯕ ꯑꯦꯛꯖꯥꯝꯁꯤ, ꯑꯦꯛꯖꯥꯃꯤꯅꯦꯁꯟ ꯁꯦꯟꯇꯔꯁꯤ ꯀꯨꯀꯤ-ꯖꯣ ꯗꯤꯁꯇ꯭ꯔꯤꯛ ꯍꯥꯏꯇꯥꯔꯦꯀꯣ, ꯀꯨꯀꯤ-ꯖꯣ ꯗꯤꯁꯇ꯭ꯔꯤꯛꯁꯤꯡꯗꯁꯨ ꯉꯁꯥꯏꯒꯤ ꯏꯁꯇꯥꯕ꯭ꯂꯤꯁꯃꯦꯟ ꯇꯧ, ꯃꯣꯏꯁꯨ ꯇꯣꯉꯥꯟꯅ ꯂꯤꯡꯈꯠꯂꯨ ꯀꯥꯏꯅ ꯍꯥꯏꯕ ꯌꯥꯎꯔꯤ ꯍꯥꯏꯇꯥꯔꯦ ꯗꯤꯃꯥꯟꯁꯤꯀꯣ꯫ ꯌꯥꯝ ꯁꯥꯊꯤ ꯁꯥꯊꯤꯕ ꯌꯥꯎꯔꯤ, ꯀꯩꯅꯣ, ꯑꯣꯖꯥ ꯃꯥꯡꯁꯥꯀꯣ꯫ ꯌꯥꯝ ꯁꯥꯊꯤ ꯁꯥꯊꯤꯕ ꯌꯥꯎꯔꯤ꯫ ꯑꯗꯨꯅ ꯃꯣꯏꯅ ꯍꯧꯖꯤꯛ ꯇꯥꯜꯂꯛꯏꯕ ꯗꯤꯃꯥꯟꯁꯤꯡꯁꯤ ꯇꯁꯦꯡꯅ ꯃꯁꯤ, ꯍꯣꯏ, ꯃꯗꯨ ꯑꯦꯁ ꯄꯥꯔ ꯒꯚꯔꯟꯃꯦꯟꯒꯤ ꯂꯩꯔꯤꯕ ꯂꯤꯗꯔ ꯑꯃꯗ ꯃꯣꯏꯅ ꯃꯨꯚ ꯇꯧꯕ ꯄꯣꯠꯅꯤꯅ, ꯒꯚꯔꯟꯃꯦꯟꯅ ꯌꯥꯕ꯭ꯔꯣ ꯌꯥꯗꯕ ꯍꯥꯏꯕꯗꯤ ꯒꯚꯔꯟꯃꯦꯟ ꯗꯤꯁꯤꯖꯟꯅꯤꯀꯣ, ꯑꯩꯈꯣꯏꯅꯗꯤ ꯀꯩꯁꯨ ꯍꯥꯏꯖꯔꯔꯣꯏ꯫ ꯑꯗꯨꯕꯨ ꯆꯥꯎꯈꯠꯅꯅꯕ ꯗꯤꯕꯂꯞꯃꯦꯟꯒꯤ ꯀꯩꯒꯨꯝꯕ ꯊꯕꯛ ꯈꯔ ꯍꯥꯏꯕꯗꯨꯕꯨꯗꯤ ꯋꯦꯜ ꯑꯦꯟ ꯒꯨꯗ, ꯌꯥꯝ ꯐꯩꯀꯣ꯫ ꯆꯥꯎꯈꯠꯅꯅꯕ ꯃꯣꯏꯒꯤ ꯀꯨꯀꯤꯁꯤꯡꯒꯤ ꯍꯥꯏ, ꯀꯨꯀꯤꯁꯤꯡꯒꯤ ꯑꯣꯏꯕ ꯄꯣꯠ ꯑꯃ ꯉꯁꯥꯏꯒꯤ ꯃꯣꯏꯒꯤ ꯈꯤꯇꯪ ꯃꯣꯏꯒꯤ ꯗꯤꯕꯂꯞꯃꯦꯟ ꯇꯧꯕꯤꯌꯨ, ꯑꯗꯨ ꯇꯧꯕꯤꯌꯨ, ꯑꯗꯥ ꯇꯧꯕꯤꯌꯨ, ꯋꯥꯠꯂꯦ ꯈꯣꯠꯂꯦ ꯀꯥꯏꯅ ꯍꯥꯏꯕꯗꯨꯅ ꯑꯗꯨꯅ ꯄꯥꯔꯠ ꯑꯃꯅꯤ꯫ ꯑꯗꯨ ꯅꯠꯇꯕ ꯉꯁꯥꯏꯒꯤ ꯑꯩꯈꯣꯏꯅ ꯁꯨꯝ ꯌꯦꯡꯖꯕ ꯃꯇꯝꯗ ꯃꯣꯏꯁꯤ ꯌꯥꯝꯅ ꯁꯦꯄꯔꯦꯠ ꯄꯥꯝꯃꯕ, ꯁꯦꯄꯔꯦꯠ ꯑꯣꯏꯅꯤꯡꯉꯕ, ꯁꯦꯄꯔꯦꯠ ꯑꯣꯏꯅꯕ ꯍꯣꯠꯅꯕꯒꯤ ꯃꯃꯤ ꯑꯃ ꯁꯨꯝ ꯇꯥꯏ ꯍꯥꯏꯇꯥꯔꯦꯀꯣ꯫ ꯉꯁꯥꯏ ꯑꯦꯔꯤꯌꯥꯁꯤ ꯑꯩꯈꯣꯏ ꯑꯗꯨꯝ ꯈꯟꯅꯅꯤꯡꯉꯥꯏ ꯄꯣꯏꯟ ꯈꯔ ꯌꯥꯎꯔꯤ, ꯌꯥꯝ ꯀꯨꯞꯅ ꯌꯦꯡꯕ ꯑꯃ ꯆꯪꯉꯤ꯫ ꯑꯗꯨꯒ ꯄꯣꯏꯟ 16 ꯍꯥꯏꯕꯅꯤꯅ ꯉꯁꯥꯏꯒꯤ ꯑꯅꯗꯔ ꯄꯣꯏꯟ ꯑꯍꯨꯝ ꯑꯃꯗꯤ ꯁ꯭ꯋꯥꯏꯗ ꯑꯣꯃꯤꯠ ꯇꯧꯔ ꯊꯝꯃꯤꯀꯣ, ꯑꯣꯃꯤꯠ ꯇꯧꯔ ꯊꯝꯃꯤ꯫ ꯑꯗꯨꯅ ꯉꯁꯥꯏ ꯁ꯭ꯋꯥꯏ ꯑꯦꯔꯤꯌꯥꯁꯤ ꯑꯩꯈꯣꯏ ꯀꯨꯞꯅ ꯌꯦꯡꯕ ꯑꯃ ꯆꯪꯉꯤ꯫ Then ꯑꯃꯅ ꯍꯧꯖꯤꯛ ꯂꯩꯔꯤꯕ ꯐꯤꯕꯝꯁꯤ ꯀꯨꯀꯤ-ꯖꯣ ꯀꯥꯎꯟꯁꯤꯜꯒꯤ ꯂꯩꯔꯤꯕ ꯄꯥꯝꯃꯤꯕ ꯃꯣꯏꯒꯤ ꯐꯤꯔꯦꯞ, ꯃꯣꯏꯒꯤ ꯄꯥꯟꯗꯝꯁꯤ ꯀꯔꯤꯅꯣ ꯍꯥꯏꯕꯁꯤꯃꯁꯨ ꯌꯥꯝꯅ ꯀ꯭ꯂꯤꯌꯥꯔ ꯄꯤꯛꯆꯔ ꯑꯃ ꯊꯝꯕ ꯑꯩꯈꯣꯏ ꯈꯪꯕ ꯆꯪꯉꯤ ꯍꯥꯏꯇꯥꯔꯦꯀꯣ꯫ ꯑꯗꯨꯅ ꯌꯥꯝꯅ ꯀꯟꯐ꯭ꯌꯨꯖꯤꯡ ꯑꯣꯏꯕ, ꯌꯥꯝ ꯆꯅꯩꯅꯕ, ꯃꯣꯏꯁꯤ ꯌꯥꯝ ꯀꯟꯅ ꯍꯥꯏꯅꯤꯡꯗ꯭ꯔꯦꯀꯣ, ꯌꯥꯝ ꯀꯟꯅ ꯍꯥꯏꯔꯨꯔꯒꯁꯨ ꯀꯩꯅꯣꯝ ꯆꯠꯈꯤꯅꯤ꯫ ꯑꯗꯨꯅ ꯑꯣꯜꯋꯦꯁ ꯉꯁꯤ ꯐꯥꯎꯕꯗ ꯃꯣꯏꯅ ꯊꯥꯡꯒꯠꯂꯤꯕ ꯄ꯭ꯔꯄꯣꯖꯦꯜ ꯅꯠꯇ꯭ꯔꯒꯅ ꯃꯣꯏꯅ ꯉꯥꯡꯉꯛꯄ ꯋꯥꯉꯥꯡ ꯁꯉꯥꯡ, ꯃꯣꯏꯅ ꯇꯧꯔꯤꯕ ꯅꯤꯇꯤ ꯅꯤꯌꯣꯝ ꯈꯨꯗꯤꯡꯃꯛꯁꯤ ꯅꯨꯡꯁꯤꯅꯕ ꯌꯥꯕ ꯅꯠꯇ꯭ꯔꯒꯅ ꯉꯥꯛꯅꯕ ꯌꯥꯕꯒꯤ ꯂꯝꯕꯤꯗꯤ ꯉꯁꯤ ꯐꯥꯎ ꯑꯗꯨꯝ ꯉꯥꯡꯗ꯭ꯔꯤ ꯍꯥꯏꯇꯥꯔꯦꯀꯣ꯫ ꯑꯗꯨꯝ ꯁꯦꯄꯔꯦꯇꯤꯖꯝꯒꯤ ꯋꯥꯈꯜ, ꯇꯣꯉꯥꯟ ꯇꯥꯅꯤꯡꯕꯒꯤ ꯏꯟꯇꯦꯟꯁꯟ, then ꯑꯃꯅ ꯑꯩꯈꯣꯏꯁꯦ ꯄꯨꯔꯥ ꯅꯥꯀꯟꯗ ꯂꯩꯅꯤꯡꯕꯒꯤ ꯏꯟꯇꯦꯟꯁꯟ ꯑꯗꯨꯝ ꯌꯥꯎꯔꯤ ꯍꯥꯏꯇꯥꯔꯦ ꯁ꯭ꯋꯥꯏ ꯑꯦꯔꯤꯌꯥꯁꯤꯗꯀꯣ꯫ ꯑꯗꯨꯅ ꯁ꯭ꯋꯥꯏꯁꯦ, ꯀꯩ ꯍꯥꯏꯅꯤ, ꯇꯣꯉꯥꯟ ꯇꯣꯉꯥꯟꯕ ꯃꯣꯏꯒꯤ ꯗꯤꯁꯇ꯭ꯔꯤꯛ ꯇ꯭ꯔꯥꯟꯁꯄꯣꯔꯠ, ꯑꯗꯩ ꯄꯨꯂꯤꯁ ꯖꯨꯔꯤꯁꯗꯤꯛꯁꯟ ꯈꯥꯏꯗꯣꯛꯄ, ꯂꯦꯟ ꯔꯦꯚꯤꯅ꯭ꯌꯨ ꯑꯣꯐꯤꯁ ꯈꯥꯏꯗꯣꯛꯄ ꯀꯥꯏꯅ ꯇꯧꯔꯛꯏꯁꯦ ꯌꯥꯝ ꯁꯥꯊꯤꯕ ꯄꯣꯠ ꯑꯃꯅꯤ ꯍꯥꯏꯇꯥꯔꯦꯀꯣ꯫ ꯑꯗꯨꯅ ꯉꯁꯥꯏ ꯁꯤꯒꯨꯝꯕ ꯃꯌꯥꯝꯁꯤꯡꯁꯦ ꯇꯁꯦꯡꯅ ꯃꯣꯏꯒꯤ ꯑꯣꯏꯕ ꯃꯅꯨꯡꯗ ꯑꯣꯃꯤꯠ ꯇꯧꯔꯒ ꯄꯨꯕ ꯑꯗꯨꯒꯨꯝꯕ ꯄꯣꯠ ꯑꯃ ꯑꯗꯨꯝ ꯌꯥꯎꯔ ꯆꯠꯂꯤ꯫ ꯑꯗꯨꯅ ꯑꯣꯖꯥ ꯃꯥꯡꯁꯥ ꯀꯩꯁꯨ ꯊꯣꯏꯅ ꯍꯥꯏꯅꯤꯡꯉꯥꯏ ꯂꯩꯇꯦ꯫ ꯀꯨꯀꯤ-ꯖꯣ ꯀꯥꯎꯟꯁꯤꯜꯁꯤ ꯀꯅꯥꯅꯣ ꯑꯩꯈꯣꯏ ꯈꯪꯉ ꯄꯣꯠꯅꯤ ꯀꯣ꯫ ꯇꯣꯉꯥꯟ ꯇꯣꯉꯥꯟꯕ ꯏꯁꯨ ꯈꯔ, ꯌꯥꯝ ꯁꯥꯊꯤꯕ ꯏꯁꯨ ꯈꯔ ꯊꯣꯛꯂꯛꯀꯥꯟꯗꯅ ꯑꯃꯨꯛ ꯀꯨꯀꯤ-ꯖꯣ ꯀꯥꯎꯟꯁꯤꯜ ꯑꯃꯨꯛ ꯊꯣꯛꯂꯛꯑꯔꯣꯏ꯫ ꯑꯇꯣꯞꯄ ꯅꯧꯅ ꯁꯦꯝꯕ ꯃꯣꯏꯒꯤ ꯇꯣꯉꯥꯟꯕ ꯀꯔꯤ ꯀꯔꯤꯅꯣ ꯃꯃꯤꯡ ꯊꯣꯛꯆꯤꯜꯂꯛꯑꯅꯤ꯫ ꯑꯁꯤꯒꯨꯝꯕ ꯉꯁꯥꯏꯒꯤ ꯈꯤꯇꯪ ꯀꯤ ꯔꯣꯟ, ꯑꯗ ꯀꯤ ꯑꯩꯈꯣꯏꯒꯤ ꯋꯥꯔꯤ ꯁꯥꯟꯅꯔꯝꯗꯥꯏꯁꯤꯗꯅ ꯑꯃꯨꯛ ꯀꯨꯀꯤ-ꯖꯣ ꯀꯥꯎꯟꯁꯤꯜꯕꯨ ꯍꯥꯏꯕꯅꯦ, ꯀꯣꯇꯨꯕꯨ ꯍꯥꯏꯕꯅꯦ, ITLF ꯊꯣꯛꯂꯛꯈꯤꯅꯤ꯫ ꯂꯥꯟ ꯀꯟꯅ ꯃꯣꯏꯅ ꯇꯧꯔꯛꯄ ꯇꯥꯏꯃꯤꯡꯗꯨꯗꯗꯤ ITLF ꯀꯣꯇꯨꯒꯥꯏꯁꯦ ꯄꯨꯔꯥ ꯍꯦꯔꯣꯅꯤ ꯀꯣ꯫ ꯑꯗꯣ ꯍꯧꯖꯤꯛꯅ ꯑꯃꯨꯛ ꯃꯣꯏꯁꯦ ꯑꯃꯨꯛ ꯁꯥꯏꯂꯦꯟ ꯂꯩꯍꯟꯈ꯭ꯔꯒ ꯑꯃꯨꯛ ꯀꯨꯀꯤ-ꯖꯣ ꯀꯥꯎꯟꯁꯤꯜꯒꯥꯏꯁꯤꯅ ꯃꯣꯏꯅ ꯃꯣꯏꯒꯤ ꯄꯦꯔꯦꯟ ꯕꯣꯗꯤ, ꯃꯣꯏꯒꯤ ꯀꯂꯦꯛꯇꯤꯚ ꯕꯣꯗꯤꯅꯤ ꯊꯝꯃꯀꯥꯟꯗ ꯑꯃꯨꯛ ꯇꯧꯈꯠꯂꯛꯏꯅꯤꯀꯣ꯫ ꯑꯗꯨꯅ ꯃꯑꯣꯡ ꯃꯑꯣꯡꯒꯤ ꯂꯤꯂꯥ, ꯀꯨꯀꯤ ꯈꯛꯀꯤ ꯑꯣꯏꯕ ꯃꯣꯏꯒꯤ ꯃꯅꯨꯡꯒꯤ ꯑꯣꯏꯕ ꯏꯟꯇꯔꯅꯦꯜ ꯑꯣꯔꯒꯅꯥꯏꯖꯦꯁꯟꯁꯦ ꯃꯁꯤꯡ ꯊꯤꯕꯗ ꯃꯁꯤꯡ ꯊꯤꯕ ꯉꯝꯃꯔꯣꯏꯀꯣ꯫ ꯃꯑꯣꯡ ꯃꯑꯣꯡ ꯌꯥꯝ ꯂꯩꯈ꯭ꯔꯦ꯫ ꯑꯗꯣ ꯍꯟꯗꯛꯀꯤ ꯑꯦꯟ ꯑꯣꯐ ꯗꯦ, ꯍꯟꯗꯛꯀꯤ ꯑꯩꯈꯣꯏꯒꯤ ꯎꯈ꯭ꯔꯨꯜꯒꯤ ꯂꯩꯔꯤꯕ ꯁꯤꯔꯣꯏ ꯐꯦꯁꯇꯤꯚꯦꯜ ꯐꯥꯎꯒꯤ ꯁ꯭ꯇꯦꯖꯇ ꯃꯣꯏꯒꯤ ꯄ꯭ꯔꯦꯁ ꯅꯣꯠ ꯇꯧꯔꯛꯈꯤꯕ, ꯃꯣꯏꯒꯤ ꯁ꯭ꯇꯦꯠꯃꯦꯟ ꯄꯤꯔꯛꯈꯤꯕ, ꯉꯁꯥꯏꯒꯤ ꯃꯣꯏꯒꯤ ꯑꯣꯔꯒꯅꯥꯏꯖꯦꯁꯟꯒꯤ ꯃꯃꯤꯡꯁꯤꯡꯁꯦ ꯄꯨꯂꯤꯁꯅ ꯊꯤꯒꯠꯄ ꯐꯥꯎ ꯂꯩꯇꯦ ꯍꯥꯏꯈ꯭ꯔꯤꯃꯤꯗꯅ ꯄ꯭ꯔꯃꯥꯟꯅꯤ꯫ ꯃꯤ ꯑꯃꯒꯤꯁꯨ ꯑꯗꯨꯝ, ꯃꯤ ꯑꯃ ꯊꯣꯛꯂꯛꯑꯒꯁꯨ ꯑꯗꯨꯝ ꯑꯣꯔꯒꯅꯥꯏꯖꯦꯁꯟ ꯁꯦꯝꯕ, ꯃꯤ ꯑꯃ ꯊꯣꯛꯂꯛꯑꯒꯁꯨ ꯃꯣꯏ ꯀꯨꯀꯤ-ꯖꯣ ꯀꯥꯎꯟꯁꯤꯜꯒꯤ ꯂꯤꯗꯔꯅꯦ ꯊꯣꯛꯂꯛꯄ, ꯃꯤ ꯑꯃ ꯊꯣꯛꯂꯛꯑꯒꯁꯨ ꯃꯣꯏ ꯑꯗꯨꯅꯦ ꯊꯣꯛꯂꯛꯄ, ꯑꯗꯨꯒꯤ ꯐꯤꯕꯝꯗ ꯂꯩꯈ꯭ꯔꯦ ꯃꯣꯏꯁꯦ꯫ ꯑꯗꯨꯅ ꯃꯣꯏꯅ ꯇꯥꯜꯂꯤꯕ ꯗꯤꯃꯥꯟꯁꯤꯡꯁꯤ ꯑꯩꯈꯣꯏ ꯇꯣꯉꯥꯟꯕ ꯗꯤꯕꯂꯞꯃꯦꯟ ꯈꯔ ꯌꯥꯎꯔꯤ, construction of bridge over the Imphal river in Chandel ꯀꯥꯏꯅ ꯁꯤꯗ ꯊꯣꯟꯕ ꯌꯥꯝ ꯌꯥꯎꯔꯤꯀꯣ꯫ ꯍꯣꯏ, ꯇꯉꯥꯏ ꯐꯗꯅ ꯃꯣꯏꯒꯤ ꯁꯤꯗ clearance of pending scholarship for students ꯀ ꯌꯥꯎꯔꯤ꯫ ꯗꯔꯀꯥꯔ ꯂꯩꯕ ꯃꯔꯝ ꯆꯥꯕ ꯈꯔ ꯍꯥꯏꯕꯁꯤꯡꯗꯨꯕꯨꯗꯤ ꯗꯤꯕꯂꯞꯃꯦꯟꯒꯤ ꯑꯣꯏꯔꯣ, ꯅꯠꯇ꯭ꯔꯒ ꯉꯁꯤꯒꯤ ꯉꯁꯥꯏꯒꯤ ꯁ꯭ꯀꯣꯂꯔꯁꯤꯞꯀꯤ ꯃꯇꯥꯡꯗ ꯄꯤꯊꯣꯛꯄ ꯍꯥꯏꯔꯣ, ꯑꯃ ꯇꯧꯕ ꯍꯥꯏꯔꯣ, ꯃꯌꯥꯝꯁꯤꯗꯤ ꯗꯤꯁꯇ꯭ꯔꯤꯛ ꯒꯣꯔꯃꯦꯟ ꯃꯊꯧꯅꯤꯀꯣ꯫ ꯑꯗꯨꯅ ꯃꯣꯏꯅ ꯇꯥꯜꯂꯤꯕ ꯗꯤꯃꯥꯟꯁꯤꯡꯁꯤꯗ ꯃꯔꯝ ꯆꯥꯕ ꯒꯣꯔꯃꯦꯟꯅ ꯇꯧꯐꯝ ꯊꯣꯛꯄ ꯃꯊꯧ ꯂꯩꯔꯒ ꯑꯗꯨꯝ ꯇꯧꯖꯈꯤꯅꯤ꯫ ꯑꯗꯨ ꯃꯅꯨꯡꯁꯤꯗ ꯁꯝ ꯄꯦꯔꯥ ꯋꯥꯏꯁ ꯃꯣꯏꯅ ꯊꯥꯗꯣꯔꯛꯏꯕ, ꯉꯁꯥꯏ ꯄꯣꯏꯟ ꯋꯥꯏꯁ ꯊꯥꯗꯣꯔꯛꯏꯕ ꯃꯅꯨꯡꯁꯤꯗ ꯑꯩꯈꯣꯏꯅ ꯌꯦꯡꯖꯕ ꯃꯇꯝꯗ ꯑꯗꯨꯝ ꯀꯩꯒꯨꯝꯕ ꯈꯔ ꯑꯣꯝꯃꯒ ꯄꯨꯕꯒꯤ ꯃꯃꯤ ꯑꯃ ꯑꯗꯨꯝꯀꯣ, ꯈꯠꯅꯅꯤꯡꯕꯒꯤ, ꯃꯣꯏ ꯇꯣꯉꯥꯟ ꯇꯥꯅꯤꯡꯕꯒꯤ, ꯃꯣꯏꯒꯤ ꯑꯄꯥꯝꯕ ꯇꯣꯉꯥꯟ ꯂꯧꯅ ꯍꯣꯠꯅꯕꯒꯤ ꯏꯟꯇꯦꯟꯁꯟ ꯑꯗꯨꯝ ꯌꯥꯎꯔ ꯂꯩ꯫ ꯑꯗꯨꯅ ꯃꯁꯤ ꯑꯐꯕ ꯁꯤꯟꯇꯣꯝꯗꯤ ꯅꯠꯇꯦ꯫ ꯑꯗꯨꯅ ꯃꯁꯤ ꯒꯣꯕꯔꯅꯔꯗ ꯃꯣꯏꯅ ꯃꯦꯃꯣꯔꯦꯟꯗꯝꯁꯤ ꯄꯤꯔꯕꯅꯤꯅ ꯀꯣ, ꯄꯤꯔꯕꯅꯤꯅ ꯍꯧꯖꯤꯛ ꯒꯣꯕꯔꯅꯔꯅ ꯀꯔꯤ ꯑꯦꯛꯁꯟ ꯇꯧꯒꯦ ꯑꯩꯈꯣꯏ ꯌꯦꯡ ꯇꯥꯔꯦ꯫ Then ꯑꯗꯨꯅ ꯍꯧꯖꯤꯛ ꯒꯣꯕꯔꯅꯔꯒꯤ ꯑꯣꯏꯕ ꯋꯥꯈꯜꯂꯣꯟꯁꯤ ꯀꯔꯤꯅꯣ? ꯑꯩꯈꯣꯏꯅ ꯌꯥꯝ ꯅꯨꯡꯉꯥꯏꯇꯕꯁꯤ, ꯁꯦ ꯉꯔꯥꯡꯂ ꯉꯁꯤꯔ, ꯉꯁꯤꯒꯤ ꯄꯦꯄꯔꯗ ꯌꯥꯎꯕ ꯃꯥꯜꯂꯤ꯫ ꯑꯩꯈꯣꯏ ꯀꯨꯀꯤ-ꯖꯣ ꯀꯥꯎꯟꯁꯤꯜꯅ ꯇꯥꯜꯂꯤꯕ ꯗꯤꯃꯥꯟꯁꯦ ꯂꯩꯅ ꯂꯩꯅ ꯉꯁꯤ ꯑꯩꯈꯣꯏꯒꯤ IDPꯒꯤ ꯃꯦꯝꯕꯔ ꯃꯌꯥꯝ ꯑꯃꯅ ꯒꯣꯕꯔꯅꯔ ꯎꯅꯕ ꯃꯇꯝꯗ ꯑꯩꯈꯣꯏ ꯑꯦꯟ ꯑꯣꯐ ꯍꯟꯗꯛꯀꯤ ꯂꯩꯔꯤꯕ ꯗꯤꯁꯦꯝꯕꯔ ꯀꯣ, ꯗꯤꯁꯦꯝꯕꯔ ꯊꯥ ꯃꯅꯨꯡꯗ IDPꯁꯤꯡ ꯃꯌꯨꯝꯗ ꯍꯟꯖꯤꯟꯒꯅꯤ ꯍꯥꯏꯕꯒꯤ ꯍꯔꯥꯎꯕ ꯅꯨꯡꯉꯥꯏꯕ ꯑꯩꯈꯣꯏꯗꯁꯨ ꯑꯗꯨꯝ ꯑꯦꯖ ꯑꯦ ꯄꯤꯄꯜ ꯑꯃ ꯑꯣꯏꯅ ꯍꯔꯥꯎꯖꯕ ꯂꯩꯗꯅꯀꯣ꯫ ꯗꯤꯁꯦꯝꯕꯔ ꯊꯥꯗꯗꯤ IDPꯁꯤꯡ ꯍꯟꯖꯤꯜꯂꯅꯤꯌꯦ, ꯍꯟꯖꯤꯜꯍꯜꯂꯅꯤ ꯀꯥꯏ ꯍꯥꯏꯕꯒꯤ ꯑꯩꯈꯣꯏꯗ ꯍꯔꯥꯎꯕ ꯅꯨꯡꯉꯥꯏꯕ ꯂꯩꯔꯝꯃꯦꯕꯀꯣ꯫ ꯑꯗꯨꯕꯨ ꯉꯁꯤꯒꯤ ꯄꯦꯄꯔꯗ ꯑꯩꯈꯣꯏꯅ ꯎꯖꯕ ꯃꯇꯝꯗ ꯆꯨꯔꯆꯥꯟꯄꯨꯔꯒ ꯃꯣꯔꯦꯒ ꯀꯥꯡꯄꯣꯛꯄꯤꯒ ꯄꯥꯔꯇꯤꯀꯨꯂꯔ IDPꯁꯤꯡꯗꯨꯗꯤ 26ꯀꯤ ꯃꯥꯔꯆꯀꯤ ꯃꯇꯨꯡꯗ ꯈꯟꯅꯁꯤ ꯀꯥꯏꯅ ꯍꯥꯏꯕꯒꯤ ꯑꯣꯏꯕ ꯑꯩꯈꯣꯏ ꯄꯦꯄꯔ ꯑꯃ ꯎꯖꯩ ꯍꯥꯏꯇꯥꯔꯦꯀꯣ꯫ ꯑꯗꯨ ꯑꯣꯏꯇꯥꯔꯒꯗꯤ ꯉꯁꯥꯏꯒꯤ ꯑꯦꯔꯤꯌꯥꯁꯤꯗꯩꯗ ꯅꯍꯥꯟꯗꯒꯤ IDPꯁꯤꯡ ꯃꯌꯨꯝꯗ ꯍꯟꯖꯤꯟꯒꯅꯤ ꯍꯥꯏꯕꯒꯤ ꯊꯥꯖꯕ ꯑꯃ ꯄꯤꯔꯀꯥꯟꯗ ꯂꯧꯈꯠꯂꯤꯕ ꯈꯣꯡꯊꯥꯡꯁꯤ ꯀꯔꯤꯅꯣ ꯍꯥꯏꯕ ꯀꯣꯏꯁꯟ ꯑꯃ ꯂꯥꯛꯈ꯭ꯔꯦꯕꯀꯣ꯫ ꯑꯗꯨ ꯁꯤꯒꯨꯝꯕ ꯃꯌꯥꯝꯁꯤꯅ ꯅꯥꯀꯟꯗ ꯊꯥꯗꯣꯛꯑ ꯊꯝꯕ, ꯑꯗꯨ ꯀꯨꯀꯤ-ꯖꯣ ꯀꯥꯎꯟꯁꯤꯜꯒꯤ ꯀꯨꯀꯤꯅꯕꯨ ꯍꯥꯏꯔꯗꯤ ꯑꯉꯥꯡ ꯅꯤꯡꯉꯥꯏ ꯆꯥꯎꯕ ꯊꯦꯝꯕꯒꯤ ꯇꯥꯏꯞꯇ ꯀꯨꯀꯤꯅꯕꯨ ꯍꯥꯏꯔꯗꯤ ꯀꯩꯅꯣꯝ ꯄꯤꯕ ꯌꯥꯅꯕ, ꯀꯩꯅꯣꯝ ꯇꯧꯕ ꯌꯥꯅꯕ ꯂꯝꯕꯤ ꯑꯃ ꯁꯨꯝ ꯌꯥꯜꯂꯀꯥꯟꯗ ꯃꯣꯏ ꯊꯦꯝꯅ ꯁꯨꯝ ꯍꯣꯠꯅꯕꯗ ꯉꯁꯤ ꯑꯩꯈꯣꯏꯒꯤ ꯃꯌꯥꯝꯁꯦ how many days, how many years, ꯆꯍꯤ ꯀꯌꯥ ꯑꯩꯈꯣꯏꯅ ꯋꯥꯍꯟꯒꯗꯣꯏꯅꯣ ꯍꯥꯏꯕ ꯀꯣꯏꯁꯟ ꯑꯃꯗꯤ ꯑꯗꯨꯝ ꯃꯤꯌꯥꯝꯅ ꯍꯪꯉ ꯂꯩꯀꯣ꯫ ꯑꯗꯨꯅ ꯍꯧꯖꯤꯛ ꯃꯣꯏꯅ ꯊꯥꯒꯠꯂꯛꯏꯕ ꯄ꯭ꯔꯣꯄꯣꯖꯦꯜ ꯃꯌꯥꯝꯁꯤꯡꯁꯤ ꯀꯩꯁꯨ ꯍꯦꯟꯅ ꯃꯁꯥ ꯑꯦꯔꯤꯌꯥꯁꯤꯗ ꯑꯩꯈꯣꯏ ꯊꯣꯏꯅ ꯈꯟꯅꯅꯤꯡꯉꯥꯏꯗꯤ ꯑꯣꯏꯗꯦ ꯀꯣ꯫ ꯃꯥꯗꯤ ꯒꯣꯔꯃꯦꯟ ꯃꯊꯧꯅꯤ꯫ ꯇꯧꯕꯇꯕꯨ ꯃꯣꯏꯅ ꯄꯜꯂꯤꯕ ꯃꯅꯨꯡꯁꯤꯗ ꯀꯔꯤ ꯀꯔꯤ ꯌꯥꯎꯔꯤꯒꯦ ꯍꯥꯏꯕꯗꯨꯃꯗꯤ ꯑꯩꯈꯣꯏ ꯁ꯭ꯋꯥꯏ ꯑꯦꯔꯤꯌꯥꯁꯤꯗ ꯑꯩꯈꯣꯏꯅ ꯄꯣꯏꯟ ꯋꯥꯏꯁ ꯑꯣꯏꯅ ꯈꯥꯏꯗꯣꯛꯄ ꯃꯇꯝꯗ ꯌꯥꯝꯅ ꯅꯨꯡꯅꯥꯡꯕ, ꯌꯥꯝꯅ ꯋꯥꯈꯜꯗ ꯑꯗꯨꯝ ꯃꯥꯏꯟꯁꯦ ꯄꯤꯁ ꯄꯥꯝꯗꯕ, ꯑꯃꯒꯤ ꯁꯦꯄꯔꯦꯇꯤꯖꯝ ꯄꯥꯝꯕ ꯋꯥꯈꯜꯂꯣꯟ, ꯑꯃꯒꯤ ꯇꯣꯉꯥꯟ ꯇꯥꯅꯤꯡꯕ ꯋꯥꯈꯜꯂꯣꯟ, ꯏꯟꯇꯦꯟꯁꯟ ꯑꯃ ꯑꯗꯨꯝ ꯄꯨꯔ ꯆꯠꯂꯦ ꯍꯥꯏꯕꯗꯨꯃꯗꯤ ꯃꯣꯏꯅ ꯊꯣꯛꯂꯛꯏꯕ ꯂꯦꯇꯔꯁꯤꯅ ꯑꯗꯨꯝ ꯀꯟꯐꯥꯔꯝ ꯑꯣꯏ ꯍꯥꯏꯇꯥꯔꯦꯀꯣ꯫ Then ꯑꯃꯅ ꯁꯣꯝꯒꯤ ꯀꯨꯀꯤ-ꯖꯣ ꯗꯤꯁꯇ꯭ꯔꯤꯛ ꯀꯥꯏ ꯍꯥꯏ꯫ ꯀꯨꯀꯤ-ꯖꯣ ꯗꯤꯁꯇ꯭ꯔꯤꯛ ꯀꯥꯏ ꯍꯥꯏꯕ ꯋꯥꯍꯩꯁꯦ ꯃꯁꯤ ꯑꯩꯈꯣꯏ ꯁꯤꯖꯤꯟꯅꯕ ꯌꯥꯕ ꯋꯥꯍꯩ ꯑꯣꯏꯕ꯭ꯔꯥ ꯑꯣꯏꯗꯕ꯭ꯔꯥ ꯀꯥꯏꯗꯣ, ꯑꯩꯈꯣꯏ ꯃꯩꯇꯩꯅꯁꯨ ꯃꯩꯇꯩꯒꯤ ꯗꯤꯁꯇ꯭ꯔꯤꯛ ꯑꯦꯔꯤꯌꯥꯒ ꯍꯥꯏꯔꯛ ꯇꯥꯔꯒꯗꯤ ꯑꯗꯥꯏ ꯑꯦꯔꯤꯌꯥꯗꯨꯗ ꯀꯩꯅꯣꯝ ꯆꯠꯂꯛꯏꯗꯅ ꯄꯣꯠꯇꯣ꯫ Then ꯑꯃꯅ ꯑꯃꯨꯛ ꯅꯥꯒꯥꯒꯤ ꯇꯥꯏꯕ ꯏꯆꯤꯟ ꯏꯅꯥꯎꯁꯤꯡ ꯅꯥꯒꯥꯒꯤ ꯗꯤꯁꯇ꯭ꯔꯤꯛ ꯑꯦꯔꯤꯌꯥꯒ ꯍꯥꯏꯒꯠꯂꯛꯑꯗꯤ ꯃꯅꯤꯄꯨꯔꯁꯤ ꯁ꯭ꯋꯥꯏ ꯑꯦꯔꯤꯌꯥꯁꯤꯗ ꯉꯁꯥꯏꯒꯤ ꯇꯣꯉꯥꯟ ꯇꯣꯉꯥꯟ ꯇꯥꯅꯤꯡꯕꯒꯤ ꯏꯟꯇꯦꯟꯁꯟ ꯑꯃ ꯂꯩꯕꯁꯦ ꯑꯩꯈꯣꯏꯅꯗꯤ ꯍꯥꯏꯗꯦꯗꯅ꯫ ꯅꯥꯒꯥꯒꯤ ꯏꯆꯤꯟ ꯏꯅꯥꯎꯅꯁꯨ ꯍꯥꯏꯗꯦ, ꯑꯩꯈꯣꯏꯅꯁꯨ ꯍꯥꯏꯗ꯭ꯔꯤ ꯀꯣ꯫ ꯑꯩꯈꯣꯏꯒꯤꯗꯤ ꯑꯄꯨꯟꯕꯒꯤ ꯄꯣꯠꯇꯨꯅꯤ꯫ ꯑꯗꯨꯅ ꯃꯣꯏꯅ ꯁꯤꯗ ꯍꯥꯏꯔꯤꯁꯤꯗꯤ ꯀꯨꯀꯤ-ꯖꯣ ꯗꯤꯁꯇ꯭ꯔꯤꯛ ꯍꯥꯏꯕꯅꯤ꯫ ꯀꯨꯀꯤ-ꯖꯣꯒꯤ ꯑꯦꯔꯤꯌꯥ, ꯀꯨꯀꯤ-ꯖꯣ ꯗꯤꯁꯇ꯭ꯔꯤꯛ ꯁꯨꯝ ꯍꯥꯏꯔꯛ ꯇꯥꯔꯒꯗꯤ ꯑꯗꯨꯗꯤ ꯆꯨꯔꯆꯥꯟꯄꯨꯔꯅꯦ, ꯆꯥꯟꯗꯦꯜꯅꯦ, ꯀꯥꯡꯄꯣꯛꯄꯤꯅꯦ ꯑꯍꯨꯝꯁꯤ ꯀꯨꯀꯤꯒꯤ ꯇꯣꯉꯥꯟꯅ ꯗꯤꯁꯇ꯭ꯔꯤꯛ ꯑꯣꯏꯅ ꯂꯩꯔꯕ꯭ꯔꯥ, ꯀꯨꯀꯤꯒꯤ ꯇꯣꯉꯥꯟꯅ ꯂꯝ ꯑꯣꯏꯅ ꯂꯩꯔꯕ꯭ꯔꯥ ꯍꯥꯏꯁꯦ ꯑꯩꯈꯣꯏ ꯀꯣꯏꯁꯟ ꯍꯪꯕ ꯂꯥꯛꯑꯦꯕꯀꯣ꯫ ꯁꯨꯃꯥꯏꯅ ꯍꯥꯏꯂꯥꯏꯠ ꯇꯧꯔꯒ ꯐꯣꯡꯉꯒ ꯃꯌꯦꯛ ꯁꯦꯡꯅ ꯕ꯭ꯂꯨ ꯄ꯭ꯔꯤꯟ ꯑꯃ ꯇꯧꯔꯒ ꯁꯨꯃꯥꯏꯅ ꯑꯏꯕ ꯆꯦꯔꯣꯜ ꯄꯤꯕ ꯀꯥꯏꯁꯦ, ꯒꯣꯕꯔꯅꯔ ꯄꯤꯔꯕ ꯀꯥꯏꯁꯦ, ꯒꯣꯕꯔꯅꯔꯅ ꯉꯁꯥꯏꯒꯤ ꯑꯦꯔꯤꯌꯥꯁꯤꯗ ꯃꯣꯏꯒꯤ ꯏꯟꯇꯦꯟꯁꯟꯁꯦ ꯀꯔꯤꯅꯣ, ꯃꯣꯏꯅ ꯀꯔꯤ ꯈꯜꯂꯤꯅꯣ, ꯀꯨꯀꯤ-ꯖꯣ ꯗꯤꯁꯇ꯭ꯔꯤꯛ ꯀꯥꯏ ꯍꯥꯏꯔꯛꯏꯁꯤ ꯀꯩꯒꯤꯅꯣ ꯀꯣ? ꯀꯥꯡꯄꯣꯛꯄꯤ ꯗꯤꯁꯇ꯭ꯔꯤꯛꯁꯤꯕꯨ, ꯀꯥꯡꯄꯣꯛꯄꯤꯗ ꯈꯨꯟꯗꯥꯃꯤꯟꯅꯔꯤꯁꯤꯡꯁꯤ ꯑꯦꯅꯤ ꯀꯝꯃꯨꯅꯤꯇꯤ ꯃꯌꯥꯝ ꯌꯥꯎꯔꯤ ꯍꯥꯏꯇꯥꯔꯦꯀꯣ꯫ ꯅꯥꯒꯥꯒꯤ ꯏꯆꯤꯟ ꯏꯅꯥꯎ ꯌꯥꯎꯔꯤ, ꯑꯇꯣꯞ ꯑꯇꯣꯞꯄ ꯇ꯭ꯔꯥꯏꯕꯦꯜ ꯀꯝꯃꯨꯅꯤꯇꯤ ꯏꯆꯤꯟ ꯏꯅꯥꯎ ꯐꯨꯔꯨꯞ ꯃꯆꯥ ꯃꯆꯥ ꯃꯌꯥꯝ ꯌꯥꯎꯔꯤ ꯍꯥꯏꯇꯥꯔꯦꯀꯣ꯫ ꯆꯨꯔꯆꯥꯟꯄꯨꯔꯗꯁꯨ ꯑꯩꯈꯣꯏꯒꯤ ꯑꯇꯣꯞ ꯑꯇꯣꯞꯄ ꯐꯨꯔꯨꯞ ꯃꯌꯥꯝ ꯑꯃ ꯇꯥꯃꯤꯟꯅ ꯂꯩꯔꯤ꯫ ꯑꯗꯩ ꯆꯥꯟꯗꯦꯜꯗꯁꯨ ꯑꯇꯣꯞꯄ ꯐꯨꯔꯨꯞ ꯃꯌꯥꯝ ꯇꯥꯃꯤꯟꯅ, ꯗꯤꯐ꯭ꯔꯦꯟ ꯀꯝꯃꯨꯅꯤꯇꯤ ꯈꯔ ꯑꯗꯨꯝ ꯇꯥꯃꯤꯟꯅꯔ ꯂꯩꯕ ꯖꯒꯥ ꯖꯒꯥꯅꯤ ꯍꯥꯏꯇꯥꯔꯦ꯫ ꯉꯁꯥꯏ ꯑꯦꯔꯤꯌꯥꯁꯤꯗ ꯀꯨꯀꯤ-ꯖꯣ ꯗꯤꯁꯇ꯭ꯔꯤꯛ ꯀꯥ ꯍꯥꯏꯗꯧ ꯇꯥꯔꯒꯗꯤ, ꯀꯨꯀꯤ-ꯖꯣ ꯗꯤꯁꯇ꯭ꯔꯤꯛ ꯀꯥꯏꯅ ꯗꯤꯐꯥꯏꯟ ꯇꯧ ꯇꯥꯔꯒꯗꯤ, ꯉꯁꯥꯏ ꯑꯦꯔꯤꯌꯥꯁꯤꯗ ꯉꯁꯥꯏꯒꯤ ꯑꯩꯈꯣꯏꯒꯤ ꯒꯣꯕꯔꯅꯔꯅ ꯃꯣꯏꯅ ꯍꯥꯏꯅꯤꯡꯉꯤ ꯏꯟꯇꯦꯟꯁꯟꯁꯤ ꯀꯔꯤꯅꯣ ꯀꯥꯏ ꯉꯁꯥꯏ ꯑꯦꯔꯤꯌꯥꯗ ꯂꯧꯁꯤꯟꯕ ꯌꯥꯕ ꯑꯗꯨꯝ ꯑꯣꯏꯔꯦ ꯍꯥꯏꯇꯥꯔꯦꯀꯣ꯫ ꯁ꯭ꯋꯥꯏꯗ ꯑꯗꯨꯝ ꯍꯧꯔꯦ꯫ ꯑꯍꯥꯟꯕ ꯄꯣꯏꯟ ꯅꯝꯕꯔ 1ꯗꯒꯤ ꯍꯧꯔꯀꯥꯟꯗ ꯑꯦꯟ ꯑꯣꯐ ꯄꯣꯏꯟ ꯐꯥꯎꯁꯦ ꯃꯣꯏꯅ ꯄꯜꯂꯤꯁꯦ ꯀꯨꯀꯤ-ꯖꯣ ꯗꯤꯁꯇ꯭ꯔꯤꯛ, ꯀꯨꯀꯤ-ꯖꯣ ꯗꯤꯁꯇ꯭ꯔꯤꯛ ꯑꯩ ꯁꯨꯝ ꯄꯜꯂ ꯂꯥꯛꯄꯒꯤ ꯃꯃꯤ ꯑꯃ ꯇꯥꯏꯌꯦꯕꯀꯣ꯫ ꯑꯗꯨ ꯇꯥꯔꯒꯗꯤ ꯉꯁꯥꯏ ꯑꯦꯔꯤꯌꯥꯁꯦ ꯈꯟꯅꯅꯤꯡꯉꯥꯏ ꯑꯣꯏꯗꯕ ꯄꯣꯠ ꯑꯃ ꯑꯣꯏ꯫ ꯑꯗꯨꯅ ꯃꯣꯏꯅ ꯉꯥꯡꯉꯛꯏ ꯋꯥꯐꯝꯁꯦ ꯇꯁꯦꯡꯅ ꯂꯩꯕꯥꯛ ꯊꯨꯒꯥꯏꯕ ꯄꯥꯝꯕ, ꯂꯩꯕꯥꯛꯁꯦ ꯄꯤꯁ ꯄꯥꯝꯗꯕ ꯀꯣ, ꯄꯤꯁ ꯑꯣꯏꯍꯟꯅꯤꯡꯗꯕ ꯑꯗꯨꯒꯨꯝꯕꯒꯤ ꯏꯆꯦꯜ ꯑꯃ ꯆꯦꯜꯂꯒ ꯂꯩ ꯍꯥꯏꯕ ꯋꯥꯐꯝꯁꯦ ꯑꯩ ꯁꯨꯃꯥꯏꯅ ꯑꯍꯥꯟꯕ ꯔꯥꯎꯟ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯑꯍꯥꯟꯕ ꯔꯥꯎꯟꯁꯤꯒꯤ ꯑꯣꯏꯅ ꯑꯩꯈꯣꯏ ꯑꯅꯤꯁꯨꯕ ꯑꯩꯈꯣꯏꯒꯤ ꯑꯣꯖꯥ ꯇꯣꯝꯆꯥꯗ ꯂꯥꯛꯆꯒꯦ꯫ ꯑꯣꯖꯥ, ꯑꯩꯈꯣꯏꯒꯤ ꯍꯧꯖꯤꯛ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤ ꯆꯍꯤ 2 ꯍꯦꯟꯖꯤꯜꯂꯛꯂꯕ ꯁꯤ ꯐꯥꯎꯗ ꯑꯩꯈꯣꯏ ꯋꯥꯔꯣꯏꯁꯤꯟ ꯄꯨꯔꯛꯄꯒꯤ ꯃꯃꯤꯗꯤ ꯑꯩꯈꯣꯏ ꯅꯣꯡꯃꯩ ꯀꯥꯞꯁꯤꯜꯂꯛꯄ, ꯑꯗꯨꯒ ꯂꯥꯟ ꯇꯧꯅꯕꯒꯤ ꯃꯑꯣꯡ ꯃꯇꯧꯗꯤ ꯈꯔ ꯑꯗꯨꯝ ꯂꯦꯞꯈꯤꯕꯒꯤ ꯐꯤꯕꯝꯗ ꯂꯩꯔꯦ꯫ ꯑꯗꯨ ꯇꯧꯕꯇꯕꯨ ꯂꯣꯏꯁꯤꯜꯂꯦ꯫ ꯑꯗꯨꯒ ꯑꯩꯈꯣꯏꯒꯤ ꯃꯩꯇꯩꯁꯤꯡꯅ, ꯑꯩꯈꯣꯏꯒꯤ ꯇꯝꯄꯥꯛꯀꯤ ꯃꯔꯨꯑꯣꯏꯅ ꯈꯨꯟꯗꯥꯔꯤ ꯃꯩꯇꯩꯁꯤꯡꯅ ꯐ꯭ꯔꯤ ꯃꯨꯚꯃꯦꯟ ꯐꯪꯕꯒꯤ ꯈꯨꯗꯣꯡ, ꯑꯩꯈꯣꯏꯒꯤ ꯅꯦꯁꯅꯦꯜ ꯍꯥꯏꯋꯦꯁꯤꯡꯗ ꯆꯠꯄ ꯈꯣꯠꯄꯒꯤ ꯈꯨꯗꯣꯡꯆꯥꯕꯗꯤ ꯑꯝꯇ ꯂꯩꯇ꯭ꯔꯤ꯫ ꯑꯗꯨꯕꯨ ꯇꯥꯂꯛꯁꯤꯗ ꯑꯩꯈꯣꯏ ꯒꯕꯔꯅꯔꯅ ꯑꯩꯈꯣꯏꯒꯤ ꯃꯅꯤꯄꯨꯔꯒꯤ ꯃꯩꯇꯩꯗ ꯕꯦꯁ ꯇꯧꯕ CSOꯁꯤꯡ ꯑꯃꯗꯤ IDPꯁꯤꯡ ꯃꯃꯥꯡꯗ ꯎꯅꯈ꯭ꯔꯕ ꯃꯇꯨꯡꯗ ꯑꯃꯨꯛ ꯀꯨꯀꯤ-ꯖꯣ ꯀꯥꯎꯟꯁꯤꯜꯒꯤ ꯑꯩꯈꯣꯏꯒꯤ ꯄꯣꯏꯟ 16 ꯌꯥꯎꯕ ꯉꯔꯥꯡ ꯄꯤꯁꯤꯟꯈꯤꯕꯁꯤꯒꯤ ꯃꯇꯥꯡꯗꯁꯨ ꯎꯅꯔ ꯋꯥꯔꯤ ꯁꯥꯟꯅꯔꯛꯏꯕ꯫ ꯒꯕꯔꯅꯔ ꯂꯧꯈꯠꯂꯛꯏꯕ ꯈꯣꯡꯊꯥꯡꯁꯤꯅ ꯑꯩꯈꯣꯏꯒꯤ ꯏꯔꯥꯡ ꯑꯁꯤ ꯋꯥꯔꯣꯏꯁꯤꯟ ꯄꯨꯔꯛꯄꯒꯤ ꯂꯝꯕꯤꯔꯣꯝꯗ ꯆꯪꯁꯤꯜꯂꯦ ꯍꯥꯏꯅ ꯂꯧꯕ ꯌꯥꯕ꯭ꯔꯥ? ꯀꯃꯥꯏꯅ ꯌꯦꯡꯕ ꯌꯥꯏ, ꯑꯣꯖꯥ? ꯍꯣꯏ, ꯑꯩꯈꯣꯏ ꯌꯥꯝ ꯃꯨꯟꯅ ꯅꯩꯅꯕ ꯌꯥꯏ꯫ ꯍꯣꯏ, ꯑꯣꯖꯥ꯫ ꯑꯗꯨꯒ ꯃꯣꯏꯅ ꯇꯥꯜꯂꯤꯁꯤ ꯀꯔꯤ ꯀꯔꯤꯅꯣ, ꯃꯣꯏꯅ ꯄꯥꯝꯃꯤꯁꯤ ꯀꯔꯤꯅꯣ, ꯀꯌꯥꯝ ꯌꯥꯕꯖꯥꯠꯅꯣ, ꯑꯗꯨ ꯃꯣꯏꯅ ꯇꯥꯜꯂꯛꯏꯕꯁꯤꯅ ꯑꯩꯈꯣꯏꯅ ꯂꯧꯕ ꯌꯥꯔꯤꯕꯁꯤ ꯀꯔꯤꯅꯣ ꯌꯦꯡꯕ ꯌꯥꯏ꯫ ꯏꯍꯥꯟ ꯍꯥꯟꯕꯗ ꯃꯣꯏꯅ ꯍꯥꯏꯔꯝꯃꯤꯁꯤ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯃꯈꯣꯏꯅ ꯇꯥꯜꯂꯤꯕ ꯇꯣꯉꯥꯟꯕꯀꯣ ꯂꯩꯉꯥꯛꯁꯦ ꯍꯦꯛ ꯂꯩꯇ꯭ꯔꯤ ꯐꯥꯎꯕꯗꯤ ꯃꯣꯏ ꯋꯥ ꯉꯥꯡꯉꯣꯏ, ꯋꯥꯔꯤ ꯁꯥꯔꯣꯏ ꯍꯥꯏꯕꯒꯤ ꯁ꯭ꯇꯦꯟ ꯑꯃ ꯂꯩꯔꯝꯃꯦꯕ ꯃꯣꯏꯁꯦ꯫ ꯍꯣꯏ, ꯁꯥꯔ꯫ ꯍꯧꯖꯤꯛ ꯌꯦꯡꯁꯦꯕ, ꯃꯣꯏꯅ ꯇꯧꯕ ꯃꯇꯝꯗ ꯃꯣꯏꯁꯦꯀꯣ, ꯉꯔꯥꯡꯒꯤ ꯇꯧꯔꯛꯏꯁꯤꯅꯗꯤ ꯑꯩꯅ ꯁꯨꯝ ꯈꯟꯕ ꯃꯇꯝꯗ ꯂꯣꯀꯦꯜ ꯀ꯭ꯂꯕ ꯑꯃꯅꯒꯀꯣ ꯗꯤꯃꯥꯟ ꯇꯧꯕꯒꯤ ꯃꯑꯣꯡꯗ ꯂꯥꯛꯁꯜꯂꯛꯑꯦ꯫ ꯉꯁꯥꯏꯒꯤ ꯍꯥꯟꯅ ꯌꯥꯝ ꯁꯥꯊꯤꯕꯀꯣ, ꯑꯩꯈꯣꯏ ꯇꯣꯉꯥꯟꯕ ꯂꯩꯕꯥꯛ ꯑꯃ ꯄꯤꯌꯨ, ꯑꯗꯩ ꯃꯅꯤꯄꯨꯔꯒ ꯑꯩꯈꯣꯏꯒ ꯁꯨꯡꯁꯝ ꯁꯝꯅꯔꯣꯏ ꯍꯥꯏꯕ ꯋꯥꯐꯝꯁꯦ ꯃꯁꯤꯒꯤ ꯄꯣꯏꯟ ꯃꯌꯥꯝꯁꯤꯗ ꯌꯥꯎꯕ꯭ꯔꯥ ꯌꯦꯡꯁꯤ꯫ ꯑꯩꯈꯣꯏ ꯁꯤꯗꯩꯁꯤꯗ ꯌꯥꯝꯅ ꯏꯃꯣꯁꯅꯦꯜ ꯑꯣꯏꯗꯅ ꯈꯟꯅꯕ ꯑꯃ ꯆꯪꯉꯤ꯫ ꯀꯔꯤꯅꯣ ꯂꯥꯛꯏꯁꯦ? ꯃꯁꯤ PRꯒꯤ ꯀꯩꯅꯣꯅꯦꯕ ꯁꯦ, PRꯒꯤ ꯑꯦꯆꯤꯞꯃꯦꯟꯅꯦꯕ꯫ PR ꯒꯣꯔꯃꯦꯟꯅ ꯃꯣꯏꯁꯦ ꯋꯥꯁꯦ ꯀꯌꯥꯝ ꯌꯥꯝꯅ ꯍꯟꯊꯍꯟꯕ ꯉꯝꯒꯦ ꯍꯥꯏꯕꯁꯦ꯫ ꯀꯨꯀꯤ-ꯖꯣ ꯀꯥꯎꯟꯁꯤꯜꯅ ꯉꯔꯥꯡ ꯆꯦ ꯊꯣꯔꯛꯄ ꯃꯇꯝꯗ ꯑꯩꯈꯣꯏ ꯀꯨꯀꯤ-ꯖꯣ ꯀꯥꯎꯟꯁꯤꯜꯅ ꯇꯧꯈꯤꯕ ꯃꯌꯥꯝꯗꯣ ꯑꯩꯈꯣꯏ ꯃꯣꯏꯅ ꯇꯧꯔꯤꯁꯦ ꯑꯩꯈꯣꯏ ꯑꯌꯥꯕ ꯄꯤꯗꯦꯒ ꯍꯥꯏꯕꯒꯁꯤ ꯉꯁꯤꯐꯥꯎꯗꯤ ꯊꯣꯛꯇ꯭ꯔꯤ꯫ ꯍꯌꯦꯡ ꯍꯪꯆꯤꯠ ꯊꯣꯛꯂꯛꯄꯁꯨ ꯌꯥꯏ꯫ ꯃꯔꯝꯗꯤ ꯀꯩꯒꯤꯅꯣꯗ ꯃꯣꯏꯅ ꯍꯥꯟꯅ ꯇꯧꯔꯝꯃꯤꯕ ꯑꯩꯈꯣꯏ ꯋꯥꯔꯤ ꯁꯥꯟꯅ ꯇꯥꯔꯒꯗꯤ ꯑꯩꯈꯣꯏꯗꯤ SoOꯒꯤ ꯂꯤꯗꯔꯁꯤꯡꯒꯤ ꯑꯌꯥꯕ ꯌꯥꯎꯗ꯭ꯔꯒꯗꯤ ꯍꯥꯏꯕꯒꯤ ꯄꯣꯠ ꯑꯃ ꯂꯩꯔꯝꯃꯦꯕ꯫ ꯍꯣꯏ꯫ ꯅꯠꯇ꯭ꯔꯥ? ꯃꯥꯅꯦ꯫ ꯑꯗꯨꯅ ꯁꯤ ꯂꯩꯔꯝꯕꯁꯤ ꯌꯥꯝ ꯍꯟꯊꯈ꯭ꯔꯦ꯫ ꯏꯍꯥꯟ ꯍꯥꯟꯅ ꯍꯥꯏꯕꯁꯤ ꯏꯂꯦꯛꯇ꯭ꯔꯤꯁꯤꯇꯤ ꯀꯦꯄꯥꯁꯤꯇꯤꯁꯦ ꯀꯥꯡꯄꯣꯛꯄꯤꯒ ꯆꯨꯔꯥꯆꯥꯟꯄꯨꯔꯒꯒꯤ ꯍꯦꯟꯒꯠꯍꯟꯕꯤꯌꯨ ꯍꯥꯏꯕꯅꯤ꯫ ꯍꯣꯏ꯫ ꯃꯈꯣꯏꯅ ꯅꯝꯅ ꯇꯥꯕ ꯗꯤꯁꯇ꯭ꯔꯤꯛ ꯍꯥꯏꯇꯥꯔꯒꯗꯤ ꯐꯦꯖꯔꯣꯜ ꯌꯥꯝ ꯆꯥꯎꯅ ꯂꯩꯔꯤ, ꯇꯤꯄꯥꯏꯃꯨꯛ ꯂꯩꯔꯤ, ꯆꯥꯟꯗꯦꯜ ꯂꯩꯔꯤ꯫ ꯃꯣꯏꯁꯤ ꯄꯟꯗꯅ ꯀꯥꯡꯄꯣꯛꯄꯤꯒ ꯆꯨꯔꯥꯆꯥꯟꯄꯨꯔ ꯈꯛꯇꯪ ꯍꯥꯏꯔꯤꯁꯤꯅ ꯀꯔꯤꯒꯤꯅꯣ? ꯁꯤ ꯇꯧꯕ ꯃꯇꯝꯁꯤꯗ ꯁꯣꯏꯗꯅ ꯒꯣꯔꯃꯦꯟꯒ ꯋꯥꯔꯤ ꯁꯥꯟꯅꯔꯝꯃꯅꯤ, ꯃꯈꯣꯏ ꯄꯩꯁꯥ ꯀꯌꯥꯝ ꯊꯤ ꯅꯠꯇ꯭ꯔꯒ ꯊꯤꯗꯦ ꯍꯥꯏꯕꯁꯦ꯫ ꯃꯔꯝꯗꯤ ꯀꯩꯅꯣꯗ ꯍꯧꯖꯤꯛ ꯆꯤꯡꯒꯤ ꯀꯥꯡꯕꯨꯁꯤꯡꯁꯤꯅ ꯀꯩꯅꯣꯒꯤ ꯃꯩꯒꯤ ꯇꯦꯛꯁꯁꯦ ꯆꯥꯡ ꯅꯥꯏꯅ ꯊꯤꯕ꯭ꯔꯥ ꯊꯤꯗ꯭ꯔꯥ ꯍꯥꯏꯕꯒꯤ ꯄꯣꯠ ꯑꯃꯈꯛ ꯂꯥꯛꯑꯦꯕ꯫ ꯑꯗꯨ ꯃꯣꯏꯅ ꯁꯤꯗꯩꯁꯤꯗ ꯑꯞꯒ꯭ꯔꯦꯗ ꯇꯧꯕꯤꯌꯨ ꯍꯥꯏꯕꯁꯤꯁꯨ ꯀꯥꯡꯄꯣꯛꯄꯤꯒ ꯆꯨꯔꯆꯥꯟꯄꯨꯔ ꯈꯛꯇꯒꯅꯦꯕ꯫ ꯁꯤꯃ ꯍꯥꯏꯁꯤꯅ ꯌꯥꯝ ꯄꯤꯛꯁꯟꯈ꯭ꯔꯦ ꯄꯣꯠꯁꯦꯀꯣ꯫ ꯑꯗꯒꯤ ꯑꯃꯨꯛ ꯑꯣꯜ ꯀꯨꯀꯤ-ꯖꯣ ꯗꯤꯁꯇ꯭ꯔꯤꯛꯀꯤ ꯔꯤꯄꯤꯌꯥꯔ ꯑꯦꯟ ꯃꯦꯟꯇꯦꯅꯦꯟꯁ ꯍꯥꯏꯕꯁꯤ ꯀꯔꯤꯅꯣꯗ ꯃꯈꯣꯏꯅ ꯌꯥꯝ ꯄꯥꯝꯅ ꯍꯥꯏꯖꯕ ꯋꯥꯅꯤ꯫ ꯖꯣ ꯀꯥꯡꯕꯨꯅ ꯀꯨꯀꯤ-ꯖꯣ ꯍꯥꯏꯕꯁꯦ ꯍꯥꯏꯕ ꯌꯥꯔꯣꯏ ꯍꯥꯏꯕꯁꯤ ꯉꯔꯥꯡ ꯅꯍꯥꯟꯗ ꯇꯧꯅꯔꯤꯕꯅꯤ꯫ ꯀꯨꯀꯤ ꯍꯥꯏꯕ ꯋꯥꯍꯩꯁꯤ ꯄꯨꯁꯜꯂꯛꯀꯅꯨ ꯀꯥꯏꯅ꯫ ꯖꯧꯉꯝꯒ ꯀꯣ, ꯉꯁꯥꯏ ꯀꯨꯀꯤꯂꯦꯟꯒ ꯃꯣꯏ ꯃꯁꯦꯟ ꯈꯠꯅꯔꯤꯕꯅꯦꯕ ꯍꯧꯖꯤꯛ꯫ ꯁꯤꯗꯩꯁꯤꯗ ꯁꯤꯒꯤ ꯃꯔꯛꯁꯤꯗ ꯃꯣꯏꯅ ꯀꯨꯀꯤ-ꯖꯣ ꯗꯤꯁꯇ꯭ꯔꯤꯛ ꯍꯥꯏ ꯌꯥꯝ ꯁꯝꯅ ꯍꯥꯏꯔꯕꯗ ꯃꯣꯏꯅ ꯍꯥꯏꯅꯤꯡꯉꯤꯁꯤꯀꯣ, ꯇꯤꯄꯥꯏꯃꯨꯛꯇ, ꯁꯣꯔꯤ, ꯀꯩꯅꯣ, ꯇꯦꯡꯅꯧꯄꯜꯒꯤ, ꯆꯥꯟꯗꯦꯜꯒꯤ, ꯑꯗꯒꯤꯀꯣ ꯃꯈꯣꯏꯒꯤ ꯀꯩꯅꯣꯒꯤ, ꯀꯥꯡꯄꯣꯛꯄꯤꯒꯤ, ꯐꯦꯖ꯭ꯔꯣꯜꯒꯤ, ꯆꯨꯔꯆꯥꯟꯄꯨꯔꯒꯤ ꯂꯩꯔꯤꯕ ꯂꯝꯕꯦꯟꯁꯤꯡꯁꯤ ꯁꯦꯝꯖꯤꯟꯕꯤꯌꯨ ꯍꯥꯏꯕꯒ ꯆꯞ ꯃꯥꯟꯅꯩꯕ꯫ ꯑꯩꯈꯣꯏ ꯁꯤꯗ ꯇꯧꯔꯤꯗꯨꯅꯦꯕ꯫ ꯇꯝꯄꯥꯛꯇ ꯀꯗꯥꯏꯗ ꯂꯝꯕꯦꯟ ꯑꯌꯥꯕ ꯂꯩꯔꯤꯒꯦꯅ ꯃꯣꯏꯅ ꯌꯥꯝ ꯀꯜꯂꯛꯑꯝꯕꯁꯨ ꯌꯥꯏꯌꯦ꯫ ꯍꯧꯖꯤꯛ ꯑꯩꯈꯣꯏ ꯁꯤꯗ ꯂꯝꯕꯦꯟ ꯁꯦꯝꯕ ꯍꯧꯔꯦ, ꯃꯌꯥꯝ ꯆꯪ ꯂꯥꯎꯗꯅ ꯈꯣꯡꯗꯅ ꯇꯧꯕꯒꯤꯀꯣ, ꯃꯄꯨꯡ ꯐꯥꯕ ꯐꯥꯗꯕꯗꯤ ꯈꯪꯗꯦ, ꯇꯛꯊꯣꯛꯇꯅ ꯈꯣꯠꯇꯣꯛꯇꯅ ꯇꯧꯔꯤꯑꯕꯀꯣ꯫ ꯃꯁꯤꯒꯤ ꯄꯣꯠꯁꯦ ꯃꯣꯏ ꯄꯥꯝꯃꯝꯕ ꯌꯥꯏꯑꯕ, ꯇꯁꯦꯡꯅ ꯍꯥꯏꯇꯥꯔꯒꯗꯤꯀꯣ꯫ ꯑꯗꯨꯅ ꯃꯁꯤ ꯉꯁꯥꯏꯒꯤꯀꯣ, ꯇꯝꯄꯥꯛꯇꯅ ꯁꯦꯝꯈ꯭ꯔꯦ, ꯑꯩꯈꯣꯏꯒꯤꯗꯤ ꯁꯦꯝꯍꯧꯗ꯭ꯔꯦ, ꯀꯃꯥꯏꯅ ꯍꯥꯏꯁꯤꯒꯦ ꯀꯥꯏꯅ ꯍꯥꯏꯔꯒ ꯌꯥꯝꯅꯀꯣ, ꯃꯣꯏꯁꯦ ꯌꯥꯝ ꯏꯀꯥꯏꯗꯤ ꯏꯀꯥꯏꯕ꯫ ꯌꯥꯝ ꯁꯝꯅ ꯍꯥꯏꯔꯕꯗ, ꯑꯩꯈꯣꯏꯒꯤ ꯃꯥꯡꯗ ꯈꯨꯠ ꯇꯤꯡꯊꯣꯛꯑꯒ ꯂꯧꯕ ꯅꯨꯡꯉꯥꯏꯇꯕꯗꯣ ꯇꯨꯡꯗ ꯇꯤꯡꯊꯣꯛꯑꯦ ꯍꯥꯏꯕꯗꯣ, ꯑꯗꯨꯒꯤ ꯃꯑꯣꯡꯅꯦꯕꯀꯣ꯫ ꯑꯗꯒꯤ ꯑꯃꯨꯛ landslide concerns along Tipaimukh road, ꯁꯤꯕꯨꯗꯤ ꯌꯥꯝ ꯆꯨꯝꯃꯦ꯫ ꯉꯔꯥꯡꯁꯨ ꯉꯁꯤꯈꯛ ꯃꯥꯜꯂꯦ, ꯉꯁꯤ ꯈꯕꯔꯗ SDO ꯑꯃꯅꯔ ꯀꯩꯅꯣ ꯐꯣꯡꯉꯦ, ꯑꯩꯈꯣꯏ ꯇꯤꯄꯥꯏꯃꯨꯈ ꯔꯣꯗꯁꯦ ꯑꯩꯈꯣꯏ ꯀꯩꯅꯣ ꯁꯦꯝꯕ ꯂꯣꯏꯔꯦ, ꯕꯥꯏꯄꯥꯁ ꯁꯦꯝꯃꯦ ꯈꯣꯠꯂꯦ, ꯌꯦꯡꯉꯒ ꯆꯠꯄꯤꯌꯨ ꯀꯥꯏꯅꯀꯣ꯫ ꯃꯣꯏꯁꯨ ꯋꯥꯗꯤ ꯋꯥꯕꯖꯥꯠꯅꯤ ꯃꯣꯏꯁꯨ ꯀꯣ꯫ ꯃꯔꯝꯗꯤ ꯀꯩꯅꯣꯗ ꯑꯩꯈꯣꯏꯅ ꯄꯥꯎꯁꯤ ꯐꯪꯗꯦ ꯇꯧꯅꯤ, ꯃꯣꯏ ꯑꯥꯗ ꯀꯩꯅꯣ ꯌꯥꯝ ꯂꯩꯔꯝꯒꯅꯦꯕ꯫ ꯑꯗꯩ ꯑꯃꯨꯛ development of key roadways linking Churachandpur to Chandel and ꯀꯥꯡꯄꯣꯛꯄꯤꯁꯦ, ꯆꯨꯔꯆꯥꯟꯄꯨꯔꯒ ꯆꯥꯟꯗꯦꯜꯒ ꯀꯥꯡꯄꯣꯛꯄꯤꯒꯤ ꯁꯝꯅꯕ ꯔꯣꯗꯋꯦꯁꯦ ꯗꯤꯕꯂꯞꯃꯦꯟ ꯇꯧꯕꯤꯌꯨ ꯍꯥꯏ ꯇꯥꯔꯗꯤ ꯃꯣꯏꯗꯤ ꯏꯝꯐꯥꯜ ꯐꯥꯎꯔ ꯆꯠꯄꯁꯤꯅꯦ, ꯀꯩ ꯂꯩꯔꯤꯒꯦꯅꯦ? ꯑꯃꯗꯨꯗꯤ ꯅꯍꯥꯟ ꯉꯔꯥꯡ ꯅꯍꯥꯟꯁꯨ ꯒꯣꯔꯃꯦꯟꯅ ꯍꯥꯏꯈ꯭ꯔꯦ, ꯁꯤꯗꯤ ꯑꯩꯈꯣꯏ ꯁꯦꯡꯁꯟ ꯇꯧꯕ ꯔꯣꯗ ꯅꯠꯇꯦ ꯍꯥꯏꯈ꯭ꯔꯦꯕ, ꯅꯠꯇ꯭ꯔꯥ? ꯑꯗꯨ ꯑꯣꯏꯇꯥꯔꯒꯗꯤ ꯌꯥꯝ ꯁꯝꯅ ꯍꯥꯏꯔꯕꯗ ꯃꯣꯏꯅ ꯍꯥꯏꯔꯤꯁꯦ, ꯃꯣꯏ ꯃꯁꯥꯃꯛꯁꯨ ꯀꯔꯤꯅꯣꯅ ꯍꯥꯏꯕꯁꯦ ꯃꯣꯏ ꯃꯌꯦꯛ ꯁꯦꯡꯕ ꯉꯝꯗ꯭ꯔꯦꯕ꯫ ꯑꯁꯤ PRꯒꯤ ꯌꯥꯝ ꯆꯥꯎꯕ ꯑꯦꯆꯤꯞꯃꯦꯟ ꯍꯥꯏꯕꯅꯦ꯫ ꯑꯩꯈꯣꯏ ꯇꯥꯏꯒꯔ ꯔꯣꯗ ꯁꯦꯝꯕꯤꯌꯨ, ꯅꯠꯇ꯭ꯔꯒꯅ ꯀꯔꯤꯕ ꯑꯃꯗꯣ, ꯇꯥꯏꯒꯔ ꯅꯠꯇꯕꯗꯣ, ꯖꯔꯃꯟ ꯔꯣꯗ ꯁꯦꯝꯕꯤꯌꯨ ꯀꯥꯏꯁꯦ ꯃꯣꯏ ꯍꯥꯏꯗ꯭ꯔꯦꯕ꯫ ꯅꯠꯇ꯭ꯔꯥ? ꯁꯨꯃꯥꯏꯅ ꯇꯧꯗꯅ ꯀꯩꯅꯣꯒ ꯆꯨꯔꯆꯥꯟꯄꯨꯔ ꯇꯨ ꯆꯥꯟꯗꯦꯜ ꯑꯦꯟ ꯀꯥꯡꯄꯣꯛꯄꯤꯁꯦ, ꯁꯤꯒꯤ ꯔꯣꯗ ꯂꯤꯡꯀꯤꯡ ꯍꯥꯏ ꯇꯥꯔꯗꯤ ꯉꯁꯥꯏ ꯍꯥꯏꯁꯤꯅꯦꯕ, ꯅꯦꯁꯅꯦꯜ ꯍꯥꯏꯋꯦ ꯀꯩ ꯂꯩꯔꯤꯕ ꯃꯌꯥꯝꯁꯦ, ꯑꯁꯤ ꯁꯦꯝꯕꯤꯌꯨ ꯍꯥꯏꯕ ꯆꯞ ꯃꯥꯟꯅꯩꯕꯀꯣ꯫ ꯑꯗꯩ ꯑꯃꯨꯛ appointment of a neutral Advocate General in the High Court of Manipur ꯍꯥꯏꯁꯦ, ꯃꯣꯏꯁꯦ ꯂꯥꯏꯔꯤꯛ ꯍꯩꯇ꯭ꯔꯕ ꯀꯩꯅꯣꯝ ꯇꯧꯔꯦꯕ꯫ ꯍꯥꯏ ꯀꯣꯔꯠꯇꯨꯕꯨ ꯑꯦꯗꯚꯣꯀꯦꯠ ꯖꯦꯅꯔꯦꯜ ꯈꯟꯅꯕ꯭ꯔꯅꯦ? Advocate General is for the state of Manipur ꯀꯣ꯫ ꯍꯣꯏ, ꯁꯥꯔ꯫ ꯍꯥꯏ ꯀꯣꯔꯠꯇ ꯒꯣꯔꯃꯦꯟꯒꯤ ꯑꯦꯗꯚꯣꯀꯦꯠ ꯄꯩꯈꯩ ꯂꯩꯔꯤ, ꯑꯗꯒꯤ ꯑꯦꯗꯤꯁꯅꯦꯜ ꯑꯦꯗꯚꯣꯀꯦꯠ ꯖꯦꯅꯔꯦꯜ ꯃꯌꯥꯝ ꯂꯩꯔꯤ꯫ ꯑꯗꯨꯅ ꯀꯩꯅꯣꯗ, ꯑꯩꯈꯣꯏꯒꯤ ꯍꯥꯏ ꯀꯣꯔꯠ ꯑꯣꯐ ꯃꯅꯤꯄꯨꯔꯗ ꯅ꯭ꯌꯨꯇ꯭ꯔꯦꯜ ꯑꯣꯏꯕ ꯑꯦꯗꯚꯣꯀꯦꯠ ꯖꯦꯅꯔꯦꯜ ꯑꯃ ꯈꯟꯕꯤꯌꯨꯀ ꯍꯥꯏꯕꯁꯤꯗꯤ ꯃꯣꯏꯁꯦ ꯍꯥꯏꯗ ꯌꯥꯗꯗꯅ ꯀꯣ, ꯀꯔꯤꯅꯣ ꯃꯣꯏ ꯍꯥꯏꯁꯦ? ꯑꯗꯨ ꯑꯣꯏ ꯇꯥꯔꯒꯗꯤ ꯂꯣꯏꯅꯃꯛꯁꯤ ꯃꯤꯇꯩ ꯃꯆꯥꯁꯤꯡꯁꯦ ꯑꯃꯠꯇ ꯊꯕꯛ ꯇꯧꯍꯜꯂꯅꯨ ꯍꯥꯏꯕꯒ ꯆꯞ ꯃꯥꯟꯅꯔꯛꯇ꯭ꯔꯣ? ꯃꯥꯅꯦ꯫ ꯅꯠꯇ꯭ꯔꯥ? ꯑꯗꯩ ꯅ꯭ꯌꯨꯇ꯭ꯔꯦꯜ ꯍꯥꯏ ꯇꯥꯔꯗꯤ ꯅ꯭ꯌꯨꯇ꯭ꯔꯦꯜꯁꯤ ꯀꯅꯥꯅꯣ? ꯑꯩꯈꯣꯏꯅꯗꯤ ꯍꯥꯏꯔꯤ ꯃꯄꯥꯟꯗꯩ ꯆꯪꯕꯁꯤ ꯃꯣꯏ ꯃꯤꯆꯪ ꯆꯪꯉꯤ ꯍꯥꯏꯔꯤ꯫ ꯍꯣꯏ꯫ ꯅ꯭ꯌꯨꯇ꯭ꯔꯦꯜ ꯇꯥꯗꯣꯔꯤꯕ꯭ꯔꯥꯕ? ꯅꯠꯇ꯭ꯔꯥ? ꯃꯣꯏ ꯑꯃ ꯁꯨꯡꯌꯥ ꯌꯥꯔꯔꯣꯏ꯫ ꯉꯔꯥꯡ ꯅꯍꯥꯟꯗ ꯗ꯭ꯔꯛꯀꯤꯗꯔ ꯀꯩꯅꯣꯝ ꯇꯧꯈꯤꯕꯗꯣ, ꯊꯥꯗꯣꯛꯑꯝꯕꯗꯣ, ꯆꯨꯔꯆꯥꯟꯄꯨꯔꯗꯔ ꯀꯩꯅꯣꯝ ꯊꯥꯗꯣꯛꯑꯝꯕꯗꯣ ꯍꯟꯗꯛ ꯌꯥꯝ ꯂꯥꯏꯅ꯫ ꯃꯗꯨ ꯋꯥꯊꯣꯛ ꯅꯠꯇꯅ, ꯍꯥ? ꯀꯨꯏꯔꯦ꯫ ꯀꯨꯏꯗ꯭ꯔꯤ꯫ ꯄꯨꯂꯤꯁꯅ ꯇꯧꯕꯗꯨ ꯅꯠꯇ꯭ꯔꯣ? ꯅꯠꯇꯦ, ꯅꯠꯇꯦ, ꯅꯣ, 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 ꯅꯠꯇꯦ꯫ ꯊꯥ ꯑꯃꯅꯤꯁꯤ ꯃꯅꯨꯡꯗ꯫ ꯑꯩ ꯆꯞ ꯆꯥꯕ ꯏꯟꯁꯤꯗꯦꯟꯗꯤ ꯀꯥꯎꯈ꯭ꯔꯦꯀꯣ꯫ ꯑꯗꯣ ꯑꯗꯨꯒꯨꯝꯕ ꯑꯗꯣ ꯍꯥꯏꯗꯣꯔꯤꯕ꯭ꯔꯥ? ꯑꯗꯨ ꯁꯤ ꯇꯁꯦꯡꯅ ꯍꯥꯏꯕꯗꯀꯣ, ꯒꯧꯍꯥꯇꯤ ꯍꯥꯏ ꯀꯣꯔꯠ, ꯃꯅꯤꯄꯨꯔ ꯍꯥꯏ ꯀꯣꯔꯠꯇ ꯅ꯭ꯌꯨꯇ꯭ꯔꯦꯜ ꯑꯦꯗꯚꯣꯀꯦꯠ ꯖꯦꯅꯔꯦꯜ ꯑꯃ ꯈꯟꯕꯤꯌꯨ ꯍꯥꯏꯕꯁꯦ, ꯃꯁꯤ ꯇꯥꯕ ꯌꯥꯗꯕ ꯋꯥꯅꯤ, ꯀꯣꯏꯁꯟ ꯑꯔꯥꯟꯕꯅꯦ꯫ ꯅꯠꯇ꯭ꯔꯥ? ꯑꯩꯈꯣꯏ ꯂꯩꯀꯥꯏꯒꯤ ꯆꯤꯐ ꯃꯤꯅꯤꯁꯇꯔꯁꯦ ꯑꯐꯕ ꯑꯃ ꯍꯥꯞꯄꯤꯌꯨ ꯍꯥꯏꯕ ꯆꯞ ꯃꯥꯟꯅꯩ꯫ ꯑꯗꯨꯅ ꯃꯁꯤꯃ ꯇꯥꯕ ꯌꯥꯗ꯭ꯔꯦ꯫ ꯑꯗꯩ ꯑꯃꯨꯛ neutral Deputy Commissioner, DC in Chandel district ꯍꯥꯏꯁꯦ, ꯃꯣꯏꯅ ꯍꯥꯏꯅꯤꯡꯉꯤꯁꯦ ꯀꯩꯅꯣ? ꯅ꯭ꯌꯨꯇ꯭ꯔꯦꯜ ꯍꯥꯏꯕ ꯋꯥꯍꯩꯁꯤ ꯀꯩꯅꯣ? ꯃꯣꯏ ꯑꯝꯇ ꯍꯥꯏꯔꯛꯑꯣꯕ꯫ ꯀꯨꯀꯤ ꯑꯝꯇ ꯅ꯭ꯌꯨꯇ꯭ꯔꯦꯜ ꯑꯣꯏꯗ꯭ꯔꯦ, ꯃꯤꯇꯩ ꯑꯝꯇ ꯅ꯭ꯌꯨꯇ꯭ꯔꯦꯜ ꯑꯣꯏꯗ꯭ꯔꯦ꯫ ꯀꯨꯀꯤꯁꯨ ꯊꯕꯛ ꯇꯣꯛꯑꯣ, ꯃꯤꯇꯩꯁꯨ ꯊꯕꯛ ꯇꯣꯛꯑꯣ ꯍꯥꯏꯅꯔꯤꯁꯤꯔ? ꯃꯣꯏ ꯋꯥꯈꯜꯗ꯫ ꯃꯥꯅꯦ꯫ ꯀꯣ? ꯍꯧꯖꯤꯛ ꯀꯨꯀꯤ ꯑꯣꯏꯔꯗꯤ ꯅ꯭ꯌꯨꯇ꯭ꯔꯦꯜ ꯑꯣꯏꯕ꯭ꯔꯥꯕ ꯍꯧꯖꯤꯛ? ꯃꯣꯏ ꯀꯨꯀꯤꯅ ꯍꯥꯏꯔꯤꯕ ꯀꯥꯡꯕꯨꯁꯦ ꯁꯤ ꯅ꯭ꯌꯨꯇ꯭ꯔꯦꯜ ꯑꯣꯏꯗꯣꯔꯤꯕ꯭ꯔꯥꯕ? ꯑꯗꯨꯅ ꯃꯁꯤꯃ ꯂꯥꯛꯑꯦ꯫ ꯑꯗꯩ ꯑꯃꯨꯛ establishment of examination centre for the State Public Service Commission ꯍꯥꯏꯁꯦ, ꯑꯁꯤ ꯃꯅꯤꯄꯨꯔ ꯀꯥꯏꯕ ꯌꯥꯔꯣꯏ ꯁꯤꯗ ꯂꯥꯛꯏ ꯅꯠꯇ꯭ꯔꯕ? ꯃꯅꯤꯄꯨꯔ ꯄꯕ꯭ꯂꯤꯛ ꯁꯥꯔꯚꯤꯁ ꯀꯃꯤꯁꯟꯒꯤ ꯑꯦꯛꯖꯥꯃꯤꯅꯦꯁꯟ ꯁꯦꯟꯇꯔ ꯑꯃ ꯄꯤꯕꯤꯌꯨ ꯍꯥꯏꯕꯁꯦ, ꯅꯠꯇ꯭ꯔꯥ? ꯃꯁꯤ ꯁꯦꯟꯇꯔ ꯐꯣꯔ ꯍꯥꯏꯕꯁꯦ, ꯏꯟ ꯀꯨꯀꯤ-ꯖꯣ ꯗꯤꯁꯇ꯭ꯔꯤꯛꯇ ꯁꯦꯟꯇꯔ ꯑꯃ ꯄꯤꯕꯤꯌꯣ ꯍꯥꯏꯕꯅꯦꯕ, ꯅꯠꯇ꯭ꯔꯥ? ꯍꯣꯏ, ꯀꯨꯀꯤ-ꯖꯣ ꯗꯤꯁꯇ꯭ꯔꯤꯛꯇ ꯄꯤꯕ ꯌꯥꯕ ꯌꯥꯗꯕꯅ ꯇꯣꯉꯥꯟꯕ ꯑꯃꯅꯤ꯫ ꯑꯗꯨꯕꯨ ꯃꯅꯤꯄꯨꯔ ꯄꯕ꯭ꯂꯤꯛ ꯁꯥꯔꯚꯤꯁ ꯀꯃꯤꯁꯟꯒꯤ ꯁꯦꯟꯇꯔ ꯑꯃ ꯄꯤꯕꯤꯌꯨ ꯍꯥꯏꯕꯗꯨꯗꯤ ꯑꯩꯈꯣꯏꯒꯤ ꯀꯨꯀꯤ-ꯖꯣ ꯗꯤꯁꯇ꯭ꯔꯤꯛ ꯍꯥꯏꯅ ꯃꯣꯏꯅ ꯄꯜꯂꯤꯁꯦ, ꯁꯤ ꯄꯟꯖꯕꯒꯤ ꯋꯥꯅꯦꯕ꯫ ꯁꯤ ꯀꯃꯥꯏꯅ ꯄꯟꯖꯕꯒꯤ ꯋꯥꯅꯤ, ꯑꯁꯤꯗꯤ ꯃꯣꯏꯅ ꯍꯥꯏꯕ ꯌꯥꯗꯗꯅ ꯍꯥꯏꯕꯅꯤ꯫ ꯇꯧꯕꯇꯕꯨ ꯃꯅꯤꯄꯨꯔ ꯄꯕ꯭ꯂꯤꯛ ꯁꯥꯔꯚꯤꯁ ꯍꯥꯏꯕꯁꯦ, ꯃꯁꯤ ꯑꯩꯈꯣꯏ ꯄꯔꯤꯈꯥ ꯊꯥꯅꯤꯡꯉꯦ, ꯗꯦꯠ ꯃꯤꯟꯁ ꯑꯩꯈꯣꯏ ꯃꯅꯤꯄꯨꯔꯒꯤ ꯄꯥꯔꯠ ꯑꯣꯏꯅꯤꯡꯉꯦ ꯍꯥꯏꯕꯅꯦꯕ꯫ ꯃꯥꯅꯦ꯫ ꯀꯨꯀꯤ-ꯖꯣ ꯗꯤꯁꯇ꯭ꯔꯤꯛ ꯑꯦꯔꯤꯌꯥꯗ ꯄꯤꯕ ꯄꯤꯗꯕ ꯍꯥꯏꯗꯤ ꯐꯔꯦꯅꯦ, ꯀꯥꯡꯄꯣꯛꯄꯤꯗ ꯄꯤꯔꯁꯤꯅꯦ꯫ ꯆꯥꯟꯗꯦꯜ ꯑꯩ ꯂꯥꯛꯑ ꯀꯃꯥꯏꯅ ꯄꯔꯤꯈꯥ ꯊꯥꯗꯧꯔꯤ? ꯃꯥꯒꯤ ꯂꯝꯕꯤ ꯌꯥꯗꯕꯗꯨꯅ ꯌꯥꯔꯗ꯭ꯔꯕ? ꯅꯠꯇ꯭ꯔꯒꯅ ꯑꯩꯈꯣꯏ ꯐꯦꯖꯣꯜꯗ ꯄꯤꯔꯒꯦꯕ? ꯀꯅꯥꯃꯥꯏꯅ ꯆꯠꯂꯒ ꯄꯔꯤꯈꯥ ꯊꯥꯗꯧꯔꯤꯒꯦꯕ? ꯑꯗꯨꯅꯗꯤ ꯇꯁꯦꯡꯅ ꯍꯥꯏꯇꯥꯔꯒꯗꯤ ꯍꯧꯖꯤꯛ ꯃꯗꯨ ꯌꯦꯡꯗꯅ ꯍꯧꯖꯤꯛ ꯑꯩꯈꯣꯏꯒꯤ ꯀꯩꯅꯣꯅ, ꯃꯅꯤꯄꯨꯔ ꯒꯣꯔꯃꯦꯟꯅ ꯀꯣ, ꯑꯩꯈꯣꯏ MPSCꯅ ꯒꯧꯍꯥꯇꯤꯗ ꯁꯦꯟꯇꯔ ꯇꯧꯅꯦꯅ ꯍꯥꯏꯔꯛꯏꯁꯤꯅꯦꯕ꯫ ꯑꯗꯨꯅ ꯁꯤꯒꯤꯗꯤ ꯃꯣꯏꯅ ꯍꯥꯏꯖꯕ ꯋꯥꯅꯤ, ꯑꯗꯨꯕꯨ ꯃꯅꯤꯄꯨꯔ ꯄꯕ꯭ꯂꯤꯛ ꯁꯥꯔꯚꯤꯁꯀꯤ ꯄꯣꯠ ꯑꯃ ꯄꯤꯌꯨ ꯍꯥꯏꯕꯁꯤꯅꯗꯤ ꯑꯩꯈꯣꯏ ꯃꯅꯤꯄꯨꯔꯒꯤ ꯊꯕꯛ ꯂꯧꯕꯁꯤꯗ ꯑꯩꯈꯣꯏ ꯌꯥꯎꯅꯤꯡꯉꯦ ꯍꯥꯏꯕꯅꯦꯕ꯫ ꯑꯩꯈꯣꯏ ꯃꯅꯤꯄꯨꯔ ꯍꯥꯏꯕꯁꯤ ꯁꯨꯡꯄꯥꯝ ꯄꯥꯝꯗꯦ꯫ ꯅꯈꯣꯏꯒꯤ ꯀꯩꯅꯣꯁꯤꯗ, ꯅꯈꯣꯏꯒꯤ ꯄ꯭ꯔꯣꯁꯦꯁꯁꯤꯗ ꯑꯩꯈꯣꯏ ꯁꯨꯡꯌꯥꯎ ꯌꯥꯎꯔꯣꯏ, ꯅꯠꯇ꯭ꯔꯥ? ꯅꯈꯣꯏꯒꯤ ꯔꯤꯀ꯭ꯔꯨꯠꯃꯦꯟ ꯄ꯭ꯔꯣꯁꯦꯁꯁꯤꯗ ꯑꯩꯈꯣꯏ ꯕꯣꯏꯀꯣꯠ ꯇꯧꯔꯦ ꯍꯥꯏꯕꯗꯤ ꯅꯠꯇ꯭ꯔꯤꯕ ꯃꯣꯏ꯫ ꯑꯗꯨꯅꯗꯤ ꯃꯁꯤꯒꯤ ꯄꯣꯠꯁꯦ, ꯁꯤ ꯇꯁꯦꯡꯅ ꯍꯥꯏ ꯇꯥꯔꯗꯤ ꯃꯁꯤ ꯑꯩꯈꯣꯏꯅ ꯀꯃꯥꯏꯅ ꯂꯧꯁꯤꯒꯦ? ꯑꯩꯈꯣꯏꯅ ꯀꯨꯀꯤ-ꯖꯣ ꯖꯒꯥꯗ ꯄꯤꯌꯨ ꯍꯥꯏꯕꯗꯨ ꯈꯛꯇꯗ ꯍꯥꯏꯗꯣꯔꯤꯕ꯭ꯔꯥꯕ? ꯑꯩꯈꯣꯏ ꯃꯅꯤꯄꯨꯔ ꯄꯕ꯭ꯂꯤꯛ ꯁꯥꯔꯚꯤꯁꯀꯤ ꯄꯔꯤꯈꯥꯁꯦ ꯑꯩꯈꯣꯏ ꯄꯔꯤꯈꯥ ꯊꯥꯖꯒꯦ, ꯄꯔꯤꯈꯥ ꯃꯐꯝ ꯆꯥꯕ ꯑꯃꯗ ꯄꯤꯕꯤꯌꯨ, ꯌꯥꯔꯒꯗꯤ ꯑꯩꯈꯣꯏ ꯖꯒꯥꯗ ꯄꯤꯌꯨ ꯍꯥꯏꯕꯅꯦꯕ꯫ ꯅꯣꯏ ꯖꯒꯥꯗ ꯄꯤ ꯍꯥꯏꯕꯁꯤꯗ ꯑꯩꯈꯣꯏꯅ ꯑꯣꯟꯅ ꯇꯩꯅ ꯄꯪꯆꯠꯇ ꯆꯠꯈ꯭ꯔꯒ ꯃꯈꯣꯏꯅ ꯑꯩꯈꯣꯏ ꯃꯅꯤꯄꯨꯔꯒꯤ ꯄꯥꯔꯠ ꯑꯃ ꯑꯣꯏꯖꯒꯦ, ꯑꯩꯈꯣꯏ ꯃꯅꯤꯄꯨꯔꯒꯤ ꯄꯔꯤꯈꯥ ꯊꯥꯖꯒꯦ ꯍꯥꯏꯕꯁꯤꯗꯤ ꯀꯔꯤꯅꯣꯕ? ꯁꯤ ꯃꯣꯏ ꯁꯔꯦꯟꯗꯔ ꯅꯠꯇ꯭ꯔꯥ? ꯑꯩꯈꯣꯏ ꯇꯣꯉꯥꯟꯕ ꯑꯦꯗꯃꯤꯅꯤꯁꯇ꯭ꯔꯦꯁꯟ ꯄꯤꯌꯨ, ꯑꯩꯈꯣꯏ ꯃꯅꯤꯄꯨꯔꯒꯤ ꯁꯨꯡꯁꯝ ꯁꯝꯅꯔꯣꯏ ꯍꯥꯏꯕ ꯄꯣꯠꯇꯤ ꯂꯥꯛꯇ꯭ꯔꯦꯕꯀꯣ꯫ ꯃꯁꯤ ꯑꯩꯈꯣꯏ ꯃꯨꯟꯅ ꯌꯦꯡꯕ ꯐꯪꯉꯤ, ꯆꯨꯝꯃꯦꯕꯀꯣ꯫ ꯑꯗꯩ ꯑꯃꯨꯛ ꯃꯣꯔꯦ ꯀꯣꯂꯦꯖꯀꯤ, ꯁꯤꯡꯀꯣ ꯀꯣꯂꯦꯖ ꯇꯦꯡꯅꯧꯄꯜꯒꯤ ꯑꯦꯔꯤꯌꯔ ꯁꯦꯂꯔꯤ ꯄꯤꯌꯨ ꯍꯥꯏꯕꯁꯤꯕꯨ ꯃꯣꯏꯁꯤ ꯃꯅꯤꯄꯨꯔꯗꯤ ꯇꯣꯉꯥꯟ ꯇꯥꯒꯦ ꯍꯥꯏꯕ꯭ꯔꯣ? ꯁꯤ ꯄꯤꯐꯝ ꯊꯣꯛꯏꯅ, ꯃꯣꯏꯅ ꯗꯤꯃꯥꯟ ꯇꯧꯗ꯭ꯔꯒꯁꯨ ꯀꯅꯥ ꯀꯅꯥ ꯐꯪꯉꯤ ꯐꯪꯗꯦ, ꯊꯕꯛ ꯀꯥꯕ꯭ꯔꯥ ꯀꯥꯗꯕ꯭ꯔꯥ, ꯀ꯭ꯂꯥꯁ ꯐꯖꯅ ꯇꯧꯕ꯭ꯔꯥ, ꯇꯣꯂꯣꯞꯇꯤ ꯄꯤꯐꯝ ꯊꯣꯛꯏꯅ, ꯅꯠꯇ꯭ꯔꯥ? ꯑꯗꯨꯅ ꯇꯁꯦꯡꯅ ꯍꯥꯏꯇꯥꯔꯗꯤ ꯑꯩ ꯉꯁꯥꯏ ꯍꯥꯏꯖꯕꯗꯣ, ꯂꯣꯀꯦꯜ ꯀ꯭ꯂꯕꯀꯨꯝꯕ ꯑꯃꯒꯤ ꯃꯑꯣꯡꯗ ꯃꯣꯏꯁꯦ ꯋꯥꯛ ꯇꯧꯕ ꯍꯧꯔꯛꯑꯦꯕꯀꯣ꯫ ꯍꯥꯏꯗꯤ ꯑꯩꯈꯣꯏꯒꯤ ꯏꯟꯗꯤꯄꯦꯟꯗꯦꯟ ꯇꯥꯟꯕ ꯀꯣ, ꯌꯥꯝ ꯁꯝꯅ ꯍꯥꯏꯔꯕꯗ ꯑꯗꯨꯒꯨꯝꯕꯒꯤꯀꯣ, ꯃꯅꯤꯄꯨꯔꯗꯒꯤ ꯑꯩꯈꯣꯏ ꯇꯣꯉꯥꯟꯒꯗꯕꯅꯤ, ꯑꯩꯈꯣꯏꯒꯤ ꯇꯣꯉꯥꯟꯕ ꯑꯃ ꯄꯤꯌꯨ ꯍꯥꯏꯕꯗꯣ, ꯑꯗꯨꯒꯤ ꯄꯣꯠꯇꯤ ꯁꯤꯗ ꯀꯔꯤ ꯌꯥꯎꯔꯤꯒꯦ ꯍꯥꯏꯕꯅꯤꯗꯀꯣ꯫ ꯑꯗꯨ ꯌꯦꯡꯉꯁꯤꯀꯣ꯫ ꯑꯗꯒꯤ ꯀꯣ, improvement in the quality of health care facilities in ꯃꯣꯔꯦ꯫ ꯃꯣꯔꯦꯒꯤ ꯍꯦꯜꯊ ꯀꯦꯌꯔ ꯐꯦꯁꯤꯂꯤꯇꯤ ꯍꯦꯟꯒꯠꯍꯟꯕꯤꯌꯨ, ꯍꯦꯟꯒꯠꯍꯟ ꯇꯥꯕꯅꯤ꯫ ꯗꯥꯛꯇꯔ ꯃꯌꯥꯝ ꯊꯥ ꯇꯥꯕꯅꯤ, ꯃꯤꯇꯩ ꯗꯥꯛꯇꯔꯁꯨ ꯊꯥꯕ ꯇꯥꯕꯅꯤ꯫ ꯁꯤ ꯃꯣꯏ ꯃꯤꯇꯩ ꯗꯥꯛꯇꯔ ꯂꯥꯛꯄ ꯌꯥꯗꯦꯗ ꯍꯥꯏꯗꯦꯅ꯫ ꯍꯦꯜꯊ ꯀꯦꯌꯔ ꯍꯦꯟꯒꯠꯍꯜꯂꯣ ꯍꯥꯏꯇꯥꯔꯗꯤ ꯀꯅꯥ ꯂꯩꯔꯤꯒꯦ? ꯗꯥꯛꯇꯔꯕꯨ ꯀꯅꯥ ꯂꯩꯔꯤꯒꯦ ꯍꯧꯖꯤꯛ? ꯑꯩꯈꯣꯏꯒꯤ ꯀꯝꯃꯨꯅꯤꯇꯤꯁꯤꯗꯒꯤ ꯅꯠꯇꯅ ꯃꯣꯏ ꯀꯝꯃꯨꯅꯤꯇꯤꯒꯤ ꯗꯥꯛꯇꯔ ꯃꯇꯤꯛ ꯆꯥꯕ ꯂꯩꯕ꯭ꯔꯥ? ꯀꯌꯥꯝ ꯂꯩꯔꯒꯦꯕ? ꯅꯠꯇ꯭ꯔꯥ? ꯍꯦꯜꯊ ꯀꯦꯌꯔ ꯍꯦꯟꯒꯠꯍꯟꯕꯤꯗꯤ ꯂꯥꯛꯄꯤꯔꯣ ꯍꯥꯏꯕꯅꯦꯕ, ꯂꯥꯛꯄꯤꯔꯣ ꯍꯥꯏꯗꯤ, ꯅꯠꯇ꯭ꯔꯥ? ꯑꯗꯨ ꯑꯣꯏꯇꯥꯔꯒꯗꯤ ꯇꯁꯦꯡꯅ ꯍꯦꯜꯊ ꯀꯦꯌꯔ ꯐꯦꯁꯤꯂꯤꯇꯤ ꯊꯥꯔꯣ, ꯍꯦꯟꯒꯠꯂꯣ ꯍꯥꯏꯕꯅꯤꯅ ꯅꯣꯏ ꯒꯣꯔꯃꯦꯟꯅ ꯋꯥꯔꯤ ꯁꯥꯐꯝ ꯊꯣꯛꯑꯦ꯫ ꯐꯔꯦ, ꯑꯗꯨ ꯑꯣꯏꯇꯥꯔꯗꯤ ꯑꯩꯈꯣꯏ ꯁꯤ ꯗꯥꯛꯇꯔꯁꯦ ꯊꯥꯔꯛꯑꯒꯦ, ꯅꯣꯏ ꯁꯦꯐꯒꯥꯔꯗ ꯇꯧꯕ ꯉꯝꯒꯗ꯭ꯔꯥ? ꯅꯠꯇ꯭ꯔꯥ? ꯅꯣꯏ ꯏꯔꯥꯡ ꯀꯃꯥꯏꯅ ꯇꯧꯗꯣꯔꯤꯅ ꯃꯈꯥ ꯋꯥꯔꯤ ꯁꯥꯟꯅꯔꯝꯃꯣꯏꯗ꯭ꯔꯣ? ꯃꯥꯅꯦ꯫ ꯅꯠꯇ꯭ꯔꯥ? ꯑꯗ ꯃꯣꯏꯒꯤ ꯃꯣꯔꯦꯒꯤ ꯍꯦꯜꯊ ꯀꯦꯌꯔ ꯐꯦꯁꯤꯂꯤꯇꯤ ꯐꯒꯠꯍꯟꯕꯤꯌꯨ ꯍꯥꯏꯔꯒ ꯑꯩꯈꯣꯏꯅ ꯑꯦꯁ ꯃꯣꯏꯁꯦ ꯃꯅꯤꯄꯨꯔꯗꯒꯤ ꯇꯣꯉꯥꯟꯅ ꯇꯥꯅꯅꯕ ꯋꯥ ꯉꯥꯡꯕꯅꯤ ꯍꯥꯏꯇꯥꯔꯒꯗꯤ ꯑꯩꯈꯣꯏꯒꯤ ꯄꯥꯔꯁꯦꯞꯁꯟꯁꯦ ꯑꯩꯈꯣꯏ ꯌꯥꯝ ꯊꯤꯅ ꯑꯩꯈꯣꯏꯒꯤ ꯏꯟꯇꯦꯂꯤꯖꯦꯟꯁꯁꯦ ꯑꯁꯨꯛꯀꯤ ꯃꯇꯤꯛ ꯂꯣ ꯑꯣꯏꯈ꯭ꯔꯦꯅ ꯑꯩꯗꯤ ꯍꯥꯏꯖꯅꯤꯡꯉꯦꯕꯀꯣ꯫ ꯑꯗꯩ ꯁꯤꯃ ꯂꯩꯔꯦ꯫ ꯑꯗꯒꯤ ꯑꯦꯗ꯭ꯔꯦꯁꯤꯡ ꯀꯣ ꯑꯃ ꯍꯥꯏꯔꯤꯀꯣ, unreliability helicopter service in all hill district ꯍꯥꯏꯁꯦ ꯁꯤꯗꯤ ꯎꯄꯥꯏ ꯂꯩꯇꯦ꯫ ꯑꯩꯈꯣꯏꯅꯁꯨ ꯑꯗꯨꯝ ꯍꯥꯏ, ꯑꯁꯤꯗ ꯆꯠꯂꯤꯕ ꯍꯦꯂꯤꯀꯣꯞꯇꯔ ꯁꯥꯔꯚꯤꯁꯁꯦ ꯁꯤꯡꯒꯜ ꯏꯟꯖꯤꯟꯅꯤ, ꯏꯟꯖꯤꯟ ꯑꯅꯤꯗ ꯁꯣꯟꯕꯤꯌꯨ, ꯁꯣꯜꯂꯨ ꯌꯥꯗꯦ꯫ ꯅꯣꯡ ꯆꯨꯏ, ꯍꯦꯂꯤꯀꯣꯞꯇꯔ ꯀꯃꯥꯏꯅ ꯄꯥꯏꯅꯤ? ꯄꯥꯏꯕ ꯌꯥꯗꯦꯕ꯫ ꯑꯣꯜ ꯋꯦꯗꯔ ꯍꯦꯂꯤꯀꯣꯞꯇꯔ ꯅꯠꯇꯦꯕ ꯑꯩꯈꯣꯏ ꯄꯥꯏꯔꯤꯁꯦ꯫ ꯑꯩꯈꯣꯏ ꯏꯁꯥ ꯄꯥꯏꯈꯠꯂꯨꯔꯀꯥꯟꯗ ꯇꯃꯦꯡꯂꯣꯡ ꯆꯠꯄꯗ ꯅꯨꯡꯁꯤꯠ ꯑꯀꯟꯕ ꯑꯃ ꯁꯤꯠꯂꯦ, ꯑꯩꯈꯣꯏ ꯍꯜꯂꯛꯑꯦ꯫ ꯀꯤꯌꯦꯕ, ꯃꯔꯝꯗꯤ ꯀꯩꯅꯣꯗ ꯁꯤꯡꯒꯜ ꯏꯟꯖꯤꯟ ꯉꯥꯛꯇꯅꯦ꯫ ꯑꯩꯈꯣꯏꯅ ꯍꯥꯏꯕ ꯗꯕꯜ ꯏꯟꯖꯤꯟꯗꯤ ꯄꯥꯏꯕꯤꯌꯨ ꯍꯥꯏꯕꯁꯤ ꯄꯥꯏꯕ ꯁꯨꯡꯌꯥ ꯌꯥꯗꯦ꯫ ꯑꯗꯩ ꯑꯃꯨꯛ ꯑꯇꯣꯞꯄ ꯑꯃꯅ ꯁꯤ ꯃꯇꯥꯡꯗ ꯑꯩ ꯁꯤꯒꯗꯤ ꯃꯔꯤ ꯂꯩꯅꯗꯦ, ꯈꯤꯇꯪꯗꯤ ꯍꯥꯏꯖꯒꯦ꯫ ꯍꯧꯖꯤꯛ ꯏꯝꯐꯥꯜ ꯇꯨ ꯑꯥꯏꯖꯣꯜ ꯂꯨꯄꯥ 700ꯇ ꯍꯧꯖꯤꯛ ꯇꯤꯀꯦꯠ ꯐꯪꯉꯦꯕ, ꯏꯌꯥꯔ ꯐꯤꯌꯔꯁꯦꯀꯣ꯫ ꯀꯅꯥ ꯇꯣꯡꯉꯤꯒꯦ? ꯀꯅꯥ ꯇꯣꯡꯉꯤꯒꯦ? ꯑꯇꯣꯞꯄꯗꯗꯤ ꯀꯦꯁ ꯊꯥꯔꯐꯥꯎꯗ ꯃꯣꯏ ꯌꯦꯠꯂꯦꯕ ꯅꯍꯥꯟꯀꯣ, ꯍꯥꯏ ꯀꯣꯔꯠꯇ ꯃꯣꯏ ꯌꯦꯠꯂꯦꯕ꯫ ꯑꯁ, ꯀꯃꯥꯏꯅ ꯄꯤꯗꯣꯏꯅꯣ ꯄ꯭ꯔꯥꯏꯚꯦꯠ ꯁꯥꯔꯚꯤꯁ? ꯑꯗꯨꯒ ꯏꯝꯐꯥꯜ ꯇꯨ ꯑꯥꯏꯖꯣꯜ ꯀꯃꯥꯏꯅ ꯄꯤꯔꯤꯅꯣꯕ? ꯃꯤꯁꯨ ꯇꯣꯡꯅꯗꯕꯗꯨꯗ ꯏꯝꯐꯥꯜ ꯇꯨ ꯁꯤ ꯄꯤꯕ ꯌꯥꯗꯕ꯭ꯔꯥ? ꯀꯩꯅꯣꯁꯨ ꯑꯗꯨꯝ ꯃꯉꯥꯏ, ꯍꯦꯂꯤꯀꯣꯞꯇꯔ ꯁꯥꯔꯚꯤꯁꯁꯨ ꯑꯗꯨꯝ ꯉꯥꯏ꯫ ꯒꯣꯔꯃꯦꯟꯅ ꯀꯩꯅꯣ ꯇꯧꯔꯤꯕ ꯍꯦꯂꯤ ꯁꯥꯔꯚꯤꯁꯇꯨ ꯄꯩꯁꯥ ꯌꯥꯝ ꯍꯣꯡꯉꯤ, ꯑꯃꯗꯨꯗꯤ ꯄꯋꯟ ꯍꯥꯟꯁꯇꯤ ꯇꯥꯡꯉꯤ꯫ ꯑꯗꯨꯅ ꯃꯌꯥꯝꯁꯤ ꯍꯦꯂꯤ ꯁꯥꯔꯚꯤꯁ ꯇꯥꯟꯅꯩ, ꯅꯣꯡꯃ ꯅꯣꯡꯃ ꯀꯥꯜꯂꯒ ꯄꯥꯏ ꯀꯣ꯫ ꯑꯗꯣ ꯃꯁꯤꯃꯛ ꯐꯖꯅ, ꯑꯗꯣ ꯂꯨꯄꯥ 2500ꯗ ꯄꯥꯏꯔꯤꯅꯤ, ꯑꯃꯗꯨꯗꯤ 3000ꯒ ꯈꯔ ꯍꯦꯜꯂꯤꯀꯣ꯫ ꯑꯗꯨꯅ ꯑꯁꯤꯐꯥꯎꯗ ꯉꯁꯥꯏꯒꯤꯀꯣ, ꯏꯝꯐꯥꯜ ꯇꯨ ꯑꯥꯏꯖꯣꯜꯗ ꯂꯨꯄꯥ 700ꯇ ꯄꯥꯏꯍꯟꯕ ꯉꯝꯃꯒ ꯀꯔꯤꯒꯤꯗꯃꯛꯇ ꯑꯇꯩꯁꯤ ꯍꯣꯡꯅ ꯄꯥꯏꯍꯟꯗ꯭ꯔꯤꯅꯣ? ꯑꯗꯨꯒ ꯀꯔꯤꯒꯤꯗꯃꯛꯇ ꯃꯤ ꯃꯌꯥꯝ ꯑꯃ, ꯃꯔꯨ ꯑꯣꯏꯕ ꯃꯤ ꯌꯥꯝ ꯆꯠꯂꯤꯕꯗꯨꯗ, ꯃꯗꯨ ꯌꯥꯝ ꯂꯥꯏꯐ ꯔꯤꯁꯛꯅꯦꯕ꯫ ꯁꯤꯡꯒꯜ ꯏꯟꯖꯤꯟ ꯍꯥꯏꯕꯁꯦ, it is very dangerous꯫ ꯕꯣꯌꯤꯡ ꯀꯥꯏꯁꯤꯗꯤ ꯃꯤꯒꯤꯀꯣ, ꯄ꯭ꯂꯦꯟꯗꯤ ꯃꯤꯒꯤ ꯏꯟꯖꯤꯟ ꯑꯍꯨꯝꯒ ꯁꯨꯔꯤꯕꯅꯦꯕ, ꯏꯟꯖꯤꯟ ꯃꯔꯤꯐꯥꯎ ꯁꯨꯔꯤꯅꯦꯕꯀꯣ꯫ ꯃꯔꯝꯗꯤ ꯀꯩꯅꯣꯗ, ꯑꯃ ꯌꯥꯗ꯭ꯔꯒ ꯑꯃ, ꯑꯃ ꯌꯥꯗ꯭ꯔꯒ ꯑꯃ ꯍꯥꯏꯅ꯫ ꯑꯗꯨꯃꯥꯏꯅ ꯇꯧꯗꯅ ꯉꯁꯥꯏꯒꯤ ꯑꯟꯔꯤꯂꯥꯏꯕꯜ ꯍꯥꯏꯁꯦ, ꯃꯁꯤꯗꯤ ꯌꯥꯝ ꯌꯥꯅꯤꯡꯉꯦꯕ, ꯆꯨꯝꯃꯦꯕ꯫ ꯑꯟꯔꯤꯂꯥꯏꯕꯤꯂꯤꯇꯤ ꯑꯣꯐ ꯍꯦꯂꯤꯀꯣꯞꯇꯔ ꯁꯥꯔꯚꯤꯁꯁꯦ, ꯍꯤꯜ ꯗꯤꯁꯇ꯭ꯔꯤꯛꯁꯦ, ꯃꯁꯤ ꯍꯧꯖꯤꯛ, ꯃꯁꯤ ꯌꯥꯝ ꯐꯖꯅ ꯁꯦꯝꯕ ꯑꯃ ꯆꯪꯉꯤ꯫ ꯃꯔꯝꯗꯤ ꯑꯩꯈꯣꯏꯁꯨ ꯍꯤꯜ ꯗꯤꯁꯇ꯭ꯔꯤꯛꯀꯤ ꯆꯠꯄ ꯃꯇꯝꯗ ꯑꯩꯈꯣꯏꯁꯨ ꯆꯠꯅꯤꯡꯉꯤ꯫ ꯑꯩꯈꯣꯏ ꯀꯦꯁꯀꯤ ꯀꯔꯤꯒꯤ ꯆꯠꯂꯛꯄ ꯃꯇꯝꯗ ꯑꯩꯈꯣꯏ ꯆꯠꯄ ꯌꯥꯗꯦꯕ꯫ ꯌꯥꯝ ꯊꯤꯅ ꯔꯤꯂꯥꯏꯕꯜ ꯑꯣꯏꯗꯦꯕꯀꯣ꯫ ꯁꯤꯃ ꯂꯩꯔꯦ꯫ ꯑꯗꯨꯒ ꯃꯁꯤ ꯍꯦꯂꯤꯀꯣꯞꯇꯔ ꯁꯥꯔꯚꯤꯁ, ꯍꯤꯜꯗ ꯍꯦꯂꯤꯀꯣꯞꯇꯔ ꯁꯥꯔꯚꯤꯁ ꯐꯒꯠꯍꯟꯕꯤꯌꯨ ꯍꯥꯏꯕꯁꯤꯕꯨ, ꯃꯁꯤ ꯑꯩꯈꯣꯏꯅ ꯃꯅꯤꯄꯨꯔꯗꯒꯤ ꯃꯣꯏꯁꯦ ꯇꯣꯉꯥꯟꯈꯤꯗꯧꯔꯦꯅ ꯑꯩꯈꯣꯏ ꯈꯟꯕ ꯌꯥꯕ꯭ꯔꯥ? ꯃꯔꯝꯗꯤ ꯀꯩꯅꯣꯗ, ꯑꯩꯈꯣꯏꯒꯤ ꯃꯥꯏꯟꯁꯦꯠꯇꯁꯨ ꯃꯅꯤꯄꯨꯔ ꯑꯦꯖ ꯑꯦ ꯍꯣꯜ, ꯑꯩꯈꯣꯏꯁꯦ ꯆꯥꯎꯈꯠꯄꯒꯤ ꯋꯥꯈꯜꯁꯦ ꯑꯩꯈꯣꯏꯗ ꯂꯩꯒꯗꯕ ꯅꯠꯇ꯭ꯔꯣ? ꯅꯠꯇ꯭ꯔꯥ? ꯅꯣꯏ ꯆꯤꯡꯒꯤ ꯀꯥꯡꯕꯨꯗꯤ ꯆꯥꯎꯈꯠꯀꯅꯨ ꯍꯥꯏꯅ ꯍꯥꯏꯔꯨ ꯇꯥꯔꯒꯗꯤ ꯑꯩꯈꯣꯏ ꯂꯥꯜꯂꯣꯏꯗ꯭ꯔꯣ? ꯑꯗꯨꯅ ꯃꯣꯏꯅ ꯃꯁꯤ ꯍꯥꯏꯔꯛꯄ ꯃꯇꯝꯁꯤꯗ, ꯃꯁꯤ ꯑꯩꯈꯣꯏꯒꯤ ꯀꯩꯅꯣꯗ, ꯍꯤꯜ ꯗꯤꯁꯇ꯭ꯔꯤꯛꯀꯤ ꯑꯟꯔꯤꯂꯥꯏꯕꯤꯂꯤꯇꯤ ꯑꯣꯐ ꯍꯦꯂꯤꯀꯣꯞꯇꯔ ꯁꯥꯔꯚꯤꯁꯁꯦ, ꯃꯁꯤ ꯈꯤꯇꯪ ꯑꯦꯗ꯭ꯔꯦꯁ ꯇꯧꯕꯤꯌꯨ, ꯈꯤꯇꯪ ꯌꯦꯡꯁꯤꯟꯕꯤꯌꯨ ꯍꯥꯏꯕꯁꯤꯅ ꯑꯩꯈꯣꯏ ꯃꯣꯏꯁꯦ ꯇꯣꯉꯥꯟꯅ ꯇꯥꯕꯒꯤ ꯋꯥꯐꯝ ꯑꯣꯏꯗꯣꯔꯤꯕ꯭ꯔꯥ? ꯁꯤꯗ ꯍꯤꯜ ꯗꯤꯁꯇ꯭ꯔꯤꯛ ꯍꯥꯏꯕꯅꯤ, ꯎꯈ꯭ꯔꯨꯜꯒꯤ ꯉꯥꯡꯉꯤ, ꯁꯦꯅꯥꯄꯇꯤꯒꯤ ꯉꯥꯡꯉꯤ꯫ ꯍꯧꯖꯤꯛ ꯑꯩꯈꯣꯏ ꯁꯦꯅꯥꯄꯇꯤꯗ ꯀꯦꯁ ꯆꯠꯇ ꯌꯥꯗ꯭ꯔꯦ꯫ ꯀꯩꯅꯣꯗꯤ ꯐꯥꯎꯍꯟꯗ꯭ꯔꯤ, ꯃꯣꯏꯅ ꯍꯧꯖꯤꯛꯀꯣ, ꯀꯥꯡꯄꯣꯛꯄꯤ ꯐꯥꯎꯕꯗꯤ ꯌꯥꯗ꯭ꯔꯤ ꯃꯈꯥꯗꯀꯣ꯫ ꯑꯥꯏꯗꯔ ꯑꯩꯈꯣꯏꯅ ꯎꯈ꯭ꯔꯨꯜ ꯂꯣꯝꯗ ꯆꯠꯂꯒ ꯖꯦꯁꯥꯃꯤ ꯐꯥꯎꯔꯒ ꯒꯥꯔꯤꯗ ꯆꯪꯉꯛꯄ ꯑꯃ, ꯅꯠꯇ꯭ꯔꯒꯅ ꯗꯤꯃꯥꯄꯨꯔꯐꯥꯎ ꯄꯥꯏꯔꯒ ꯗꯤꯃꯥꯄꯨꯔꯗꯒꯤ ꯆꯪꯉꯛꯑꯒ ꯁꯦꯅꯥꯄꯇꯤ ꯌꯧꯕ ꯑꯃ, ꯃꯁꯤ ꯇꯧꯗꯧꯔꯤꯕ꯫ ꯅꯨꯃꯤꯠ ꯀꯌꯥꯅꯤꯅꯣ ꯆꯪꯗꯣꯏꯗꯣ? ꯅꯣꯡꯃꯗ ꯌꯥꯒꯗꯧꯔꯤꯕ꯭ꯔꯥ? ꯑꯗꯨ ꯑꯣꯏꯇꯥꯔꯒꯗꯤ ꯏꯝꯐꯥꯜ ꯇꯨ ꯁꯦꯅꯥꯄꯇꯤ ꯂꯥꯏꯔꯨ ꯆꯤꯡ ꯍꯥꯏꯕ꯭ꯔꯥ ꯀꯩ ꯍꯥꯏꯒꯦ, ꯑꯗꯨ ꯔꯤꯂꯥꯏꯕꯜ ꯑꯣꯏꯍꯟꯕ ꯑꯃ ꯆꯪꯉꯦꯕ꯫ ꯑꯗꯣ ꯑꯣꯏꯗ꯭ꯔꯤꯕ ꯍꯧꯖꯤꯛꯁꯦꯀꯣ꯫ ꯑꯗꯨꯅ ꯃꯁꯤꯗꯤ ꯌꯥꯝ ꯃꯊꯧ ꯇꯥꯏ꯫ ꯇꯁꯦꯡꯅ ꯍꯥꯏ ꯇꯥꯔꯗꯤ ꯃꯣꯏꯅ ꯇꯥꯜꯂꯤꯕ ꯃꯁꯤꯒꯨꯝꯕꯁꯤꯗꯤ ꯃꯅꯤꯄꯨꯔꯁꯦ ꯄꯨꯟꯁꯤꯟꯅꯅꯕ, ꯅꯛꯁꯟꯅꯅꯕ, ꯍꯥꯏꯗꯤ ꯋꯥꯟ ꯑꯣꯐ the ꯗꯤꯃꯥꯟꯁꯅꯦ ꯑꯩꯗꯤ ꯍꯥꯏꯅꯤꯡꯉꯦ꯫ ꯑꯩꯗꯤ ꯃꯣꯏꯗ ꯊꯥꯒꯠꯅꯤꯡꯉꯦ꯫ ꯐꯔꯦ ꯐꯔꯦ, ꯅꯣꯏ ꯒ꯭ꯌꯥꯟ ꯇꯥꯔꯛꯇꯨꯅ ꯁꯨꯃꯥꯏꯅ ꯍꯥꯏꯔꯤꯁꯦ ꯑꯩꯈꯣꯏ ꯅꯣꯏꯗ ꯊꯥꯒꯠꯂꯦ ꯍꯥꯏꯗꯅ ꯅꯠꯇ꯭ꯔꯥ? ꯃꯁꯤ ꯑꯩ ꯍꯥꯏꯅꯤꯡꯉꯦꯕ꯫ ꯑꯗꯩ ꯑꯇꯣꯞꯄ ꯑꯃꯅ ꯀꯣ, clearance of pending scholarship for students, ꯁꯤꯗꯤ ꯌꯥꯝ ꯃꯊꯧ ꯇꯥꯏ꯫ ꯃꯁꯤ ꯀꯣ, ꯁ꯭ꯇꯨꯗꯦꯟꯠꯁꯀꯤ ꯁ꯭ꯀꯣꯂꯥꯔꯁꯤꯞꯁꯤ ꯊꯥꯗꯣꯛꯄꯤꯌꯨ ꯍꯥꯏꯕꯁꯤꯗꯤ ꯃꯁꯤ ꯀꯅꯥꯝꯇꯅ ꯌꯦꯠꯂꯣꯏꯅꯤ꯫ ꯁꯤꯗꯩꯁꯤꯗ ꯃꯣꯏ ꯍꯤꯜ ꯁ꯭ꯇꯨꯗꯦꯟꯠ ꯍꯥꯏꯕ ꯄꯟꯗꯦꯅ꯫ ꯁꯥꯇ꯭ꯔꯒꯤ ꯍꯥꯏꯕꯅꯦꯕ, ꯁꯥꯇ꯭ꯔꯒꯤ ꯀꯣ, clearance of pending scholarship for students ꯍꯥꯏꯕꯗꯤ ꯁꯥꯇ꯭ꯔꯒꯤ ꯀꯩꯅꯣꯁꯦ ꯀꯣ, ꯑꯩꯈꯣꯏꯒꯤ ꯄꯦꯟꯗꯤꯡ ꯁ꯭ꯀꯣꯂꯥꯔꯁꯤꯞ ꯊꯥꯗꯣꯛꯄꯤꯌꯨ ꯍꯥꯏꯕ ꯃꯇꯝꯁꯤꯗ ꯒꯣꯔꯃꯦꯟꯅ ꯃꯣꯏꯅ ꯍꯥꯏꯔꯛꯑꯦ ꯍꯥꯏꯗꯅ ꯃꯣꯏ ꯈꯛꯇꯪꯒꯤ ꯊꯥꯗꯣꯛꯀꯗ꯭ꯔꯕ? ꯅꯣꯏ ꯑꯉꯥꯡ ꯀꯅꯥ ꯀꯅꯥ ꯌꯥꯎꯔꯤꯒꯦꯅ ꯊꯤꯔꯒ ꯊꯥꯗꯣꯛꯀꯗꯣꯏꯔꯕ? ꯁꯤꯗꯤ ꯑꯄꯨꯟꯕ ꯀꯩꯅꯣ ꯗꯤꯃꯥꯟ ꯑꯃꯅꯦꯕꯀꯣ꯫ ꯑꯗꯩ construction of a bridge over Imphal River in Chandel, ꯁꯤ ꯃꯐꯝꯗꯤ ꯄꯟꯗꯦꯀꯣ꯫ ꯃꯐꯝ ꯄꯟꯕ ꯑꯃ ꯆꯪꯉꯤ, ꯆꯥꯟꯗꯦꯜꯒꯤ ꯀꯗꯥꯏ ꯖꯒꯥꯗꯅꯣ ꯃꯣꯏ ꯊꯣꯡ ꯄꯥꯝꯃꯤꯗꯣ? ꯅꯠꯇ꯭ꯔꯒꯅ ꯃꯣꯏꯅ ꯑꯥꯗ ꯂꯅꯥꯏ ꯁꯥꯔꯤꯕ ꯊꯣꯡꯗꯣ, ꯃꯗꯨ ꯏꯝꯐꯥꯜ ꯔꯤꯚꯔ ꯑꯣꯏꯗꯣꯔꯤꯕ ꯑꯃꯈꯛ ꯂꯩꯗꯅ, ꯂꯣꯏꯔꯦ ꯂꯣꯏꯗꯦꯅ ꯇꯧꯔꯤꯗꯣ, ꯑꯗꯨꯅ ꯀꯃꯥꯏꯅ ꯇꯧꯈ꯭ꯔꯦ? ꯑꯗꯨꯁꯨ ꯑꯩꯈꯣꯏ ꯈꯪꯅꯤꯡꯉꯤ, ꯅꯠꯇ꯭ꯔꯥ? ꯑꯗꯨꯅ ꯏꯝꯐꯥꯜ ꯔꯤꯚꯔ ꯏꯟ ꯆꯥꯟꯗꯦꯜ ꯍꯥꯏꯁꯦ, ꯆꯥꯟꯗꯦꯜ ꯃꯅꯨꯡꯗ ꯏꯝꯐꯥꯜ ꯔꯤꯚꯔꯒꯤ ꯃꯊꯛꯇ ꯊꯣꯡ ꯑꯃ ꯁꯥꯎ ꯍꯥꯏꯕꯁꯤꯃꯗꯤ, ꯃꯁꯤꯗꯤ ꯊꯣꯡ ꯑꯃꯠꯇꯒꯤ ꯋꯥꯕꯨ ꯅꯠꯇꯦ꯫ ꯊꯣꯡꯗꯤ ꯀꯝꯃꯨꯅꯤꯀꯦꯁꯟꯒꯤꯗꯃꯛꯇꯗꯤ ꯌꯥꯝ ꯃꯊꯧ ꯇꯥꯏ, ꯅꯠꯇ꯭ꯔꯥ? ꯑꯅꯤ ꯑꯍꯨꯝ ꯁꯥꯔꯁꯨ ꯌꯥꯏ꯫ ꯇꯧꯕꯇꯕꯨ ꯃꯁꯤꯗꯤ ꯉꯁꯥꯏꯒꯤ ꯌꯦꯡꯉꯨꯕ ꯃꯇꯝꯗ ꯁꯤꯗꯩꯁꯤꯗ ꯉꯁꯥꯏ ꯑꯩꯅ ꯍꯥꯏꯖꯕꯗꯣ, ꯁꯤꯗꯤ ꯀꯥꯡꯕꯨ ꯈꯔꯅ ꯀꯣ, ꯂꯣꯀꯦꯜꯒꯤ ꯀꯩꯅꯣ ꯈꯔꯅ ꯍꯦꯛꯇ ꯇꯧꯕ ꯌꯥꯕ ꯗꯤꯃꯥꯟꯒꯨꯝꯕꯅꯤ꯫ ꯃꯈꯣꯏꯁꯦ ꯀꯨꯀꯤ-ꯖꯣ ꯀꯥꯎꯟꯁꯤꯜ ꯍꯥꯏꯕꯁꯤꯀꯣ, ꯌꯥꯝꯅ ꯆꯥꯎꯕ, ꯑꯩꯈꯣꯏꯅꯗꯤ ꯀꯣ, ꯑꯃꯔꯣꯝꯗꯒꯗꯤ ꯑꯩꯈꯣꯏ ꯌꯥꯝ ꯆꯥꯎꯋꯦ ꯍꯥꯏꯕ ꯌꯥꯏ, ꯃꯣꯏ ꯌꯥꯝ ꯄꯤꯛꯅ ꯍꯥꯏꯔꯒꯁꯨ ꯃꯣꯏ ꯋꯥꯔꯧꯕ ꯌꯥꯏ꯫ ꯑꯗꯨꯕꯨ ꯃꯈꯣꯏꯅ ꯇꯧꯔꯤꯕ ꯗꯤꯃꯥꯟꯁꯤꯗꯤ ꯇꯁꯦꯡꯅ ꯑꯩꯈꯣꯏ ꯉꯁꯥꯏꯒꯤ ꯀꯩꯅꯣ ꯇꯧꯔꯤꯕ ꯈꯣꯠꯂꯤꯕꯁꯤꯗ ꯀꯣ, ꯑꯩꯈꯣꯏ ꯇꯣꯉꯥꯟ ꯇꯥꯒꯗꯕꯅꯤ, ꯑꯗꯨ ꯇꯧꯒꯗꯕꯅꯤ, ꯑꯗꯥ ꯇꯧꯒꯗꯕꯅꯤ ꯍꯥꯏꯕꯒꯤ ꯀꯣꯏꯁꯟꯁꯦ ꯑꯩꯗꯤ ꯄꯪꯂꯩ ꯂꯩꯇꯕ꯭ꯔꯥ ꯍꯥꯏꯅ ꯈꯜꯂꯦ꯫ ꯑꯗꯨꯅ ꯑꯩꯅ ꯃꯁꯤ ꯑꯩꯈꯣꯏꯅ ꯀꯩꯅꯣ ꯇꯧꯕ ꯌꯥꯕꯗꯀꯣ, ꯏꯗꯤ ꯏꯊꯣꯛꯇꯕ ꯃꯅꯨꯡꯗ ꯇꯧꯕ ꯌꯥꯕꯗ ꯀꯔꯤ ꯉꯥꯡꯅꯔꯝꯒꯗꯒꯦ? ꯃꯁꯤ ꯁꯤꯒꯤ ꯄꯣꯠꯁꯦ ꯁꯨꯃꯥꯏꯅ ꯇꯞꯊꯅꯔꯛꯑꯕꯅꯤꯅ ꯑꯩꯗꯤ ꯂꯝꯕꯦꯟꯁꯨ ꯊꯨꯅ ꯍꯥꯡꯗꯣꯛꯀꯗꯧ ꯃꯥꯜꯂꯦꯕ꯫ ꯍꯣꯏ, ꯁꯥꯔ꯫ ꯃꯔꯝꯗꯤ ꯀꯩꯅꯣꯗ ꯑꯁꯤ ꯍꯦꯛ ꯂꯩꯗ꯭ꯔꯤꯐꯥꯎꯗꯤ, ꯑꯩꯈꯣꯏ ꯆꯦ ꯄꯤꯗ꯭ꯔꯤꯐꯥꯎꯗꯤ ꯁꯤ ꯀꯔꯤꯒꯨꯝꯕ ꯑꯝꯇ ꯇꯧꯕ ꯌꯥꯔꯣꯏ, ꯈꯣꯠꯂꯣꯏ ꯌꯥꯔꯣꯏ ꯀꯥꯏꯅ ꯌꯥꯝ ꯍꯥꯟꯅꯒꯤ ꯌꯥꯝ ꯁꯥꯊꯤꯕ ꯑꯜꯇꯤꯃꯦꯇꯝꯗꯣꯀꯣ, ꯑꯩ ꯑꯗꯨꯃꯛꯇꯤ ꯑꯩ ꯀꯩꯝꯇ ꯎꯗꯦꯅ ꯈꯜꯂꯦ꯫ ꯑꯗꯨꯅ ꯑꯩ ꯑꯍꯥꯟꯕ ꯔꯥꯎꯟꯗ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯗꯨꯒ ꯍꯧꯖꯤꯛꯀꯤ ꯑꯍꯥꯟꯕ ꯔꯥꯎꯟꯒꯤ ꯑꯣꯏꯅ ꯑꯣꯖꯥ ꯔꯕꯤꯗ ꯂꯥꯛꯆꯒꯦ꯫ ꯑꯩꯈꯣꯏ PR ꯂꯩꯕꯁꯤꯅ ꯑꯩꯈꯣꯏꯒꯤ ꯍꯧꯖꯤꯛ ꯂꯩꯔꯤꯕ ꯏꯔꯥꯡ ꯑꯁꯤ ꯂꯣꯏꯁꯤꯟꯕ ꯉꯝꯒꯅꯤ ꯍꯥꯏꯅ ꯈꯟꯕꯤꯕ꯭ꯔꯥ? ꯑꯗꯨꯒ ꯑꯩꯈꯣꯏ ꯄꯣꯄꯨꯂꯔ ꯒꯚꯔꯟꯃꯦꯟꯠ ꯑꯃ ꯂꯩꯕꯅ ꯍꯦꯟꯅ ꯑꯩꯈꯣꯏ ꯏꯔꯥꯡꯁꯤ ꯂꯣꯏꯁꯤꯟꯕꯗ ꯍꯦꯟꯅ ꯃꯇꯦꯡ ꯄꯥꯡꯒꯗ꯭ꯔꯥ ꯍꯥꯏꯅ ꯈꯟꯕ꯭ꯔꯥ? ꯑꯩꯈꯣꯏꯒꯤ ꯑꯣꯖꯥ ꯇꯣꯝꯆꯥꯒꯤ ꯃꯣꯠꯇꯗꯤ ꯑꯩꯈꯣꯏ PRꯒꯤ ꯑꯦꯆꯤꯞꯃꯦꯟꯠ ꯈꯔꯗꯤ ꯐꯪꯉꯦ ꯍꯥꯏꯕ ꯂꯩꯔꯤ, ꯑꯗꯨꯕꯨ ꯄꯕ꯭ꯂꯤꯛꯀꯤ ꯑꯣꯄꯤꯅꯤꯌꯟ ꯑꯗꯨꯒ ꯃꯔꯨꯑꯣꯏꯅ ꯑꯩꯈꯣꯏꯒꯤ ꯀꯣꯡꯒ꯭ꯔꯦꯁꯀꯤ ꯁꯥꯏꯠꯇꯒꯤꯁꯨ PRꯁꯤꯅ ꯀꯩꯒꯨꯝꯕ ꯊꯕꯛ ꯇꯧꯔꯤꯁꯤꯗꯤ ꯑꯩꯈꯣꯏꯒꯤ ꯐꯖꯕ ꯑꯦꯆꯤꯞꯃꯦꯟꯠ ꯑꯃꯠꯇ ꯂꯩꯇꯕꯒꯤ ꯃꯑꯣꯡꯗ ꯉꯥꯡꯈꯤꯕ, ꯐꯣꯡꯗꯣꯛꯄ ꯀꯌꯥ ꯑꯃꯁꯨ ꯂꯩꯈꯤ ꯍꯥꯏꯕ ꯇꯥꯔꯦ ꯑꯣꯖꯥ꯫ ꯑꯗꯣ ꯍꯧꯖꯤꯛ ꯍꯧꯖꯤꯛ ꯑꯩꯈꯣꯏ ꯂꯩꯔꯤꯕ ꯆꯍꯤ 2 ꯍꯦꯜꯂꯛꯑꯕ ꯏꯔꯥꯡꯁꯤ ꯂꯣꯏꯁꯤꯟꯕꯗ ꯑꯩꯈꯣꯏ PRꯒꯤ ꯒꯚꯔꯟꯃꯦꯟꯠꯁꯤꯅ ꯂꯧꯁꯤꯜꯂꯤꯕ, ꯑꯩꯈꯣꯏ ꯒꯚꯔꯟꯅꯔꯅ ꯂꯧꯈꯠꯂꯤꯕ ꯊꯕꯛ ꯊꯧꯔꯝꯁꯤꯡ ꯑꯁꯤ ꯀꯗꯥꯏ ꯐꯥꯎꯕ ꯑꯩꯈꯣꯏ ꯅꯛꯁꯤꯜꯂꯛꯑꯦ ꯍꯥꯏꯅ ꯂꯧꯕ ꯌꯥꯏ, ꯅꯠꯇ꯭ꯔꯒ ꯀꯗꯥꯏ ꯐꯥꯎꯕ ꯅꯤꯡꯕ ꯀꯥꯏꯅꯤꯡꯉꯥꯏ ꯑꯣꯏꯒꯦ ꯍꯥꯏꯗꯨ ꯊꯝꯕꯤꯌꯨ꯫ ꯀꯣꯡꯒ꯭ꯔꯦꯁꯅ ꯑꯐꯕ ꯇꯧꯔꯁꯨ ꯑꯗꯨꯝ ꯕꯗꯅꯥꯝ ꯆꯥꯕ, ꯍꯣꯏ꯫ ꯐꯠꯇꯕ ꯇꯧꯔꯁꯨ ꯁꯤ ꯐꯠꯇꯕꯅꯦꯁꯨ ꯍꯥꯏꯕꯁꯨ ꯉꯝꯗꯕ꯫ ꯍꯣꯏ, ꯁꯥꯔ꯫ ꯉꯔꯥꯡ ꯅꯍꯥꯟ ꯏꯀꯨꯏ ꯀꯨꯏꯗ꯭ꯔꯤꯉꯩꯗ ꯃꯣꯏ ꯀꯣꯡꯒ꯭ꯔꯦꯁꯅ PR ꯌꯥꯝ ꯄꯥꯝꯈ꯭ꯔꯦꯗꯣ, ꯃꯈꯣꯏꯅ PR ꯄꯨꯔꯛꯏꯅꯤ, ꯍꯧꯖꯤꯛꯇꯤ ꯀꯝꯗꯧꯔꯦꯗꯅ ꯍꯥꯏꯅ ꯑꯦꯛꯁ ꯃꯤꯅꯤꯁꯇꯔ ꯑꯃꯅ ꯉꯥꯡꯉꯤꯕꯅꯦ BJPꯒꯤ꯫ ꯉꯁꯤꯗꯤ ꯑꯃꯨꯛꯀ PRꯁꯤꯒꯤ ꯑꯦꯆꯤꯞꯃꯦꯟ ꯂꯩꯔꯦꯅ ꯑꯩꯈꯣꯏꯒꯤ ꯑꯣꯖꯥ ꯇꯣꯝꯆꯥ, ꯃꯌꯥꯝꯅ BJP ꯁ꯭ꯄꯣꯛꯁꯄꯥꯔꯁꯟꯅꯦꯅ ꯈꯟꯕꯤꯕ, ꯃꯥꯕꯨꯗꯤ ꯎꯀꯤꯜ ꯑꯣꯏꯖꯕ, ꯑꯗꯣ ꯃꯁꯥꯅꯕꯨꯗꯤ ꯌꯥꯕ ꯌꯥꯗꯕꯗꯤ ꯈꯪꯗꯦ, that is up to him. But ꯍꯧꯖꯤꯛ ꯂꯥꯛꯏꯁꯦ ꯌꯥꯝ ꯐꯖꯕ ꯑꯃ ꯂꯩ꯫ ꯌꯦꯡꯉꯤꯕ ꯃꯤꯠꯌꯦꯡꯗꯣ, ꯃꯤꯠꯌꯦꯡꯗꯨꯅꯅꯦꯕ ꯂꯩꯗꯣꯏꯁꯦ꯫ ꯑꯩꯈꯣꯏꯒꯤ, ꯑꯩꯈꯣꯏ ꯃꯔꯨꯞ ꯑꯣꯖꯥ ꯒꯤꯇꯥꯖꯦꯟꯅ ꯍꯥꯏꯕꯗꯨꯁꯨ ꯑꯩꯈꯣꯏꯒꯤ ꯀꯟꯁꯔꯟꯁꯦ, ꯗꯤꯃꯥꯟ ꯑꯃ ꯂꯥꯛꯏꯁꯤ ꯁꯣꯝꯗ ꯅꯥꯀꯜ ꯑꯃꯗꯅ ꯁꯤꯝꯄꯜ ꯃꯥꯟꯕ ꯗꯤꯃꯥꯟ ꯈꯔ ꯁꯨꯝ ꯆꯠꯄ, ꯁꯣꯝꯗ ꯅꯥꯀꯜ ꯑꯃꯗꯅ ꯉꯁꯥꯏꯒꯤ ꯄꯣꯏꯟ 16ꯀꯤ ꯃꯅꯨꯡꯗ ꯄꯣꯏꯟ ꯑꯍꯨꯝ ꯁꯥꯏꯂꯦꯟ ꯂꯩꯁꯦ, ꯄꯣꯏꯟ ꯑꯍꯨꯝꯁꯤ ꯑꯦꯇꯣꯝ ꯕꯣꯝꯒꯨꯝꯕ ꯄꯣꯏꯟ ꯑꯣꯏꯔꯝꯕꯗꯤ ꯌꯥꯝ ꯂꯨꯕꯅꯦꯕ꯫ ꯑꯗ ꯁꯤꯒꯤ ꯋꯥꯍꯩꯁꯤꯡꯁꯦ ꯁꯤꯖꯤꯟꯅꯕꯁꯦ, ꯍꯣꯏ, ꯗꯤꯃꯥꯟ ꯈꯔꯗꯤ ꯉꯁꯥꯏꯒꯤ ꯌꯥꯝ ꯂꯥꯏꯠ ꯑꯣꯏꯕ, ꯁꯤꯝꯄꯜ ꯑꯣꯏꯕ, ꯑꯩꯈꯣꯏꯒꯤ ꯀꯝꯃꯨꯅꯤꯇꯤ ꯈꯨꯗꯤꯡꯃꯛꯅ ꯌꯥꯅꯒꯗꯕ ꯀꯃꯟ ꯑꯣꯏꯕ ꯗꯤꯃꯥꯟ ꯑꯗꯨꯝ ꯌꯥꯎꯔꯤꯑꯕ꯫ ꯉꯁꯥꯏꯒꯤ ꯁ꯭ꯀꯣꯂꯥꯔꯁꯤꯞ ꯄꯤꯕꯤꯌꯨ, ꯑꯗꯨꯒ ꯂꯝꯕꯤ ꯁꯦꯝꯕꯤꯌꯨ ꯈꯣꯠꯄꯤꯌꯨ ꯍꯥꯏꯗ꯫ ꯑꯗ ꯁꯤꯖꯤꯟꯅꯔꯤꯕ ꯋꯥꯍꯩꯁꯦ, ꯋꯥꯔꯗꯁꯤꯗ ꯉꯁꯥꯏꯒꯤ ꯑꯩꯈꯣꯏꯒꯤ ꯃꯩ ꯂꯥꯡ ꯐꯒꯠꯍꯜꯂꯣꯏꯗꯨ ꯀꯩꯁꯨ ꯀꯥꯏꯗꯕ ꯄꯣꯠ ꯑꯃꯅꯤ ꯉꯁꯥꯏꯒꯤ꯫ ꯑꯗꯨꯒ ꯔꯣꯗꯀꯤꯗ, ꯅꯝꯕꯔ 2ꯒꯤꯗ repair and maintenance of local roads, local roads ꯍꯥꯏꯕꯗꯣ ꯑꯗꯨꯐꯥꯎ ꯌꯥꯏꯕ꯫ ꯑꯦꯀ꯭ꯔꯣꯁ ꯑꯣꯜ ꯀꯨꯀꯤ-ꯖꯣ ꯗꯤꯁꯇ꯭ꯔꯤꯛ ꯍꯥꯏ ꯀꯥꯟꯗ, ꯀꯨꯀꯤ-ꯖꯣ ꯗꯤꯁꯇ꯭ꯔꯤꯛ ꯍꯥꯏꯕꯁꯤ ꯑꯣꯐꯤꯁꯤꯌꯦꯜꯂꯤ ꯒꯚꯔꯟꯃꯦꯟꯠꯀꯤ ꯔꯦꯀꯣꯔꯗꯇ ꯂꯩꯇꯕ ꯑꯃꯅꯦꯕ꯫ ꯆꯨꯔꯥꯆꯥꯟꯄꯨꯔ ꯗꯤꯁꯇ꯭ꯔꯤꯛ ꯍꯥꯏꯒꯦꯔꯥ, ꯐꯦꯔꯖꯣꯜ ꯗꯤꯁꯇ꯭ꯔꯤꯛ ꯍꯥꯏꯒꯦꯔꯥ, ꯍꯥꯏꯕꯗꯤ ꯌꯥꯏꯑꯕ꯫ ꯀꯨꯀꯤꯒꯤ ꯑꯣꯏꯅ ꯗꯤꯁꯇ꯭ꯔꯤꯛ ꯂꯩꯇꯦꯕ, ꯃꯩꯇꯩꯒꯤ ꯑꯣꯏꯅ ꯗꯤꯁꯇ꯭ꯔꯤꯛ ꯂꯩꯇꯦ, ꯅꯥꯒꯥꯒꯤ ꯗꯤꯁꯇ꯭ꯔꯤꯛ ꯂꯩꯇꯦꯕ꯫ ꯌꯦꯁ, ꯃꯈꯣꯏꯅ ꯁꯤꯖꯤꯟꯅꯔꯒ ꯀꯨꯀꯤ ꯏꯟꯍꯦꯕꯤꯇꯦꯟꯠ ꯑꯦꯔꯤꯌꯥ, ꯀꯨꯀꯤꯅ ꯈꯨꯟꯗꯥꯕ ꯖꯒꯥꯁꯤꯡ ꯍꯥꯏꯔ ꯐꯥꯎꯗ, ꯅꯥꯒꯥꯅ ꯈꯨꯟꯗꯥꯕ ꯖꯒꯥꯁꯤꯡ ꯍꯥꯏꯕꯨ ꯁꯤꯖꯤꯟꯅꯩꯌꯦꯕꯀꯣ꯫ ꯑꯗꯨꯕꯨ ꯁꯤꯒꯤꯁꯤꯗꯗꯤ ꯀꯨꯀꯤ-ꯖꯣ ꯗꯤꯁꯇ꯭ꯔꯤꯛ ꯍꯥꯏꯔꯒꯗꯤ ꯃꯗꯨ ꯈꯤꯇꯪ ꯗꯤꯁꯇ꯭ꯔꯤꯛꯇꯨꯃ ꯃꯃꯤꯡ ꯑꯣꯜꯂꯒ ꯄꯥꯔꯇꯤꯀꯨꯂꯔ ꯀꯝꯃꯨꯅꯤꯇꯤ ꯑꯃꯒꯤ ꯃꯈꯣꯏꯗ ꯃꯃꯤꯡ ꯊꯣꯜꯂꯒ ꯒꯚꯔꯟꯃꯦꯟꯠꯅ ꯄꯤꯕꯗꯧꯅ ꯃꯁꯤꯒꯤꯁꯤꯗꯤ ꯈꯔ ꯏꯟꯑꯦꯄ꯭ꯔꯣꯄ꯭ꯔꯤꯌꯦꯠ ꯑꯣꯏꯕ, ꯀꯃꯟ ꯑꯣꯏꯅ ꯃꯌꯥꯝꯅ ꯁꯤꯃꯗꯤ ꯌꯥꯅꯤꯡꯉꯣꯏꯗꯕ ꯍꯥꯏꯒꯗ꯭ꯔꯥ꯫ ꯑꯗꯨꯒ ꯑꯃꯅ ꯉꯁꯥꯏꯒꯤ ꯂꯦꯟꯁ꯭ꯂꯥꯏꯗꯀꯤ ꯀꯟꯁꯔꯟ ꯑꯣꯏꯕ ꯇꯤꯄꯥꯏꯃꯨꯈꯤꯗ ꯍꯥꯏꯕꯗꯨ, ꯂꯦꯟꯁ꯭ꯂꯥꯏꯗ ꯊꯣꯛꯄ ꯍꯥꯏꯁꯤꯗꯤ ꯍ꯭ꯌꯨꯃꯦꯅꯤꯇꯤ, ꯃꯤ ꯈꯨꯗꯤꯡꯃꯛ, ꯑꯦꯅꯤ ꯖꯥꯇꯤ ꯑꯣꯏꯁꯅꯨ, ꯂꯦꯟꯁ꯭ꯂꯥꯏꯗ ꯊꯣꯛꯄ, ꯂꯝꯕꯤ ꯊꯣꯡ ꯐꯠꯇꯕ ꯍꯥꯏꯁꯤꯗꯤ ꯐꯍꯟꯒꯗꯕꯅꯤ꯫ ꯂꯦꯟꯁ꯭ꯂꯥꯏꯗ ꯊꯣꯛꯄꯗꯒꯤ ꯀꯟꯅꯉꯥꯏꯒꯤꯗ ꯀꯩꯗꯧꯒꯗꯒꯦ? ꯑꯗꯨꯗꯤ ꯌꯥꯕ ꯄꯣꯠ ꯑꯃꯅꯦꯕ꯫ ꯉꯁꯥꯏꯒꯤ, ꯑꯗꯨꯒ development of key roadways linking Churachandpur to Chandel and Kangpokpi, ꯃꯁꯤ ꯄꯔꯄꯁ ꯑꯃꯗ ꯍꯥꯏꯕ ꯑꯣꯏꯕ ꯃꯥꯜꯂꯤ꯫ ꯄꯥꯔꯇꯤꯀꯨꯂꯔ ꯃꯔꯝꯗꯤ ꯏꯝꯐꯥꯜꯁꯤ ꯁꯨꯡꯌꯧ ꯌꯧꯔꯛꯑꯔꯣꯏꯒꯦ, ꯑꯩꯈꯣꯏ ꯁꯣꯝꯗ ꯑꯗꯨꯝ ꯆꯠꯂꯒꯦ ꯍꯥꯏꯅ ꯇꯧꯕꯒꯤ ꯃꯥꯜꯂꯤ꯫ ꯃꯁꯤꯁꯨ ꯃꯔꯝꯗꯤ ꯏꯝꯐꯥꯜ ꯁꯣꯛꯇꯕ ꯍꯥꯏꯁꯦ, ꯌꯦꯁ, ꯀꯩꯒꯨꯝꯕ ꯁ꯭ꯇꯦꯠ ꯈꯔ ꯂꯩ, ꯑꯔꯨꯅꯥꯆꯜ ꯄ꯭ꯔꯗꯦꯁꯇ ꯏꯇꯥꯅꯒꯔꯁꯦ ꯑꯔꯨꯅꯥꯆꯜꯒꯤ ꯀꯦꯄꯤꯇꯦꯜꯅꯦꯕ꯫ ꯋꯦꯔꯦꯁ ꯏꯇꯥꯅꯒꯔꯁꯦ ꯁꯨꯌꯧ ꯌꯧꯗꯕ ꯖꯒꯥ ꯈꯔ ꯂꯩꯌꯦꯕ, ꯑꯇꯣꯞꯄ ꯗꯤꯁꯇ꯭ꯔꯤꯛ ꯑꯃꯗꯒꯤ ꯗꯤꯁꯇ꯭ꯔꯤꯛ ꯑꯃ꯫ ꯃꯗꯨꯗꯤ, ꯃꯗꯨꯒꯤ ꯄꯔꯄꯁꯇꯨꯗꯤ ꯃꯥꯒꯤ ꯆꯨꯝꯅꯒꯤ ꯖꯤꯑꯣꯒ꯭ꯔꯥꯐꯤꯀꯦꯜꯒꯤ ꯂꯩꯔꯤꯕ ꯁꯤꯆꯨꯋꯦꯁꯟꯗꯨꯅ ꯏꯇꯥꯅꯒꯔ ꯂꯩꯕ ꯖꯒꯥꯗꯨꯒ ꯆꯪꯗꯕꯤꯗ ꯑꯇꯣꯞꯄ ꯗꯤꯁꯇ꯭ꯔꯤꯛ ꯑꯃ ꯆꯠꯄꯅꯦꯕ꯫ ꯇꯧꯕꯇꯕꯨ ꯃꯅꯤꯄꯨꯔꯒꯤꯗꯤ, ꯃꯅꯤꯄꯨꯔꯒꯤ ꯀꯦꯄꯤꯇꯦꯜ ꯏꯝꯐꯥꯜꯁꯦ, ꯏꯝꯐꯥꯜꯗ ꯌꯧꯗꯕ ꯌꯥꯗꯕ ꯔꯤꯖꯟ ꯃꯌꯥꯝ ꯂꯩꯌꯦꯕ꯫ ꯏꯝꯐꯥꯜꯗ ꯗꯤꯁꯇ꯭ꯔꯤꯛꯀꯤ ꯍꯦꯗꯀ꯭ꯋꯥꯔꯇꯔꯒꯤ, ꯁ꯭ꯇꯦꯠꯀꯤ ꯂꯩꯔꯤꯕ ꯄꯣꯠ ꯈꯨꯗꯤꯡꯃꯛ, ꯑꯗꯨꯒ ꯐꯔꯦ, ꯏꯝꯐꯥꯜ ꯌꯧꯒꯅꯨ, ꯀꯩꯁꯨ ꯀꯥꯏꯗꯦꯕ, ꯆꯠꯆꯈꯣꯕ꯫ ꯇꯧꯕꯇꯕꯨ ꯏꯝꯐꯥꯜ ꯕꯗꯅꯥꯝ ꯇꯧꯕꯤꯗꯕꯤꯗ, ꯃꯥꯒꯤ ꯂꯝꯕꯤ ꯆꯠꯅꯤꯡꯕ, ꯈꯣꯡꯅ ꯆꯠꯀꯦꯔꯥ, ꯒꯥꯔꯤꯅ ꯆꯠꯀꯦꯔꯥ, ꯑꯦꯔꯣꯄ꯭ꯂꯦꯟ ꯇꯣꯡꯒꯦꯔꯥ, ꯂꯝꯕꯤꯗꯣ꯫ ꯇꯧꯕꯇꯕꯨ ꯂꯝꯕꯤ ꯁꯦꯝꯕꯤꯌꯨ ꯍꯥꯏꯕꯗꯨꯗꯤ ꯌꯥꯏ꯫ ꯄꯥꯔꯇꯤꯀꯨꯂꯔ ꯗꯤꯁꯇ꯭ꯔꯤꯛ ꯑꯍꯨꯝꯈꯛ ꯍꯥꯏꯕꯗꯨ ꯈꯤꯇꯪ ꯑꯦꯖꯦꯟꯗꯥꯗꯨ ꯃꯈꯣꯏ ꯈꯛꯀꯤ꯫ ꯍꯣꯏ, ꯑꯗꯨꯕꯨꯗꯤ ꯃꯈꯣꯏꯅ ꯇꯧꯕꯅꯤ, ꯃꯈꯣꯏꯒꯤ ꯗꯤꯃꯥꯟ ꯇꯧꯕ ꯇꯥꯕꯅꯤ, ꯃꯈꯣꯏꯒꯤ ꯑꯣꯔꯒꯅꯥꯏꯖꯦꯁꯟꯅ ꯇꯧꯖꯕꯅꯤꯅ꯫ ꯃꯈꯣꯏꯅ ꯑꯩꯈꯣꯏꯒꯤ ꯗꯤꯃꯥꯟ ꯇꯧꯕꯤꯕ ꯍꯧꯅꯗꯦꯕ ꯑꯗꯨꯗꯤ꯫ ꯃꯗꯨꯗꯤ, ꯑꯗꯨꯅ ꯇꯧꯕꯇꯕꯨ ꯌꯦꯡꯒꯗꯧꯁꯤ ꯃꯅꯤꯄꯨꯔꯒꯤ ꯒꯕꯔꯅꯔꯅ ꯌꯦꯡꯕ ꯇꯥꯔꯦ꯫ ꯃꯥꯅ ꯇꯧꯔꯤꯕ ꯗꯤꯃꯥꯟꯁꯤꯒꯤ ꯍꯤꯗꯟ ꯑꯦꯖꯦꯟꯗꯥꯗꯨ ꯀꯔꯤꯅꯣ ꯍꯥꯏꯕꯗꯨ ꯈꯜꯂꯒ ꯆꯥꯎꯈꯠꯃꯤꯟꯅꯕ ꯇꯥꯔꯒꯗꯤ ꯃꯅꯤꯄꯨꯔꯒꯤ ꯀꯥꯆꯤꯟ ꯀꯣꯌꯥ ꯂꯝꯕꯤ, ꯆꯤꯡ ꯃꯥꯟ ꯇꯝ ꯂꯣꯏꯅ ꯁꯦꯝꯒꯠꯄ ꯇꯥꯕꯅꯤ꯫ ꯄꯥꯔꯇꯤꯀꯨꯂꯔ ꯑꯃꯈꯛꯀꯤ ꯁꯦꯛꯁꯟ ꯑꯃꯒꯤ ꯀꯝꯃꯨꯅꯤꯇꯤꯒꯤ ꯋꯦꯜꯐꯤꯌꯥꯔ ꯁꯦꯝꯃꯒ ꯑꯇꯣꯞꯄ ꯑꯩꯈꯣꯏ ꯏꯝꯐꯥꯜ ꯃꯅꯨꯡꯗ ꯅꯠꯇ꯭ꯔꯒ ꯚꯦꯂꯤꯒꯤ ꯗꯤꯁꯇ꯭ꯔꯤꯛ ꯃꯌꯥꯝꯁꯤꯗꯁꯨ ꯂꯝꯕꯤ ꯊꯣꯡꯁꯦ ꯅꯣꯔꯣꯛ ꯇꯥꯕ ꯌꯥꯝ ꯂꯩꯔꯦ꯫ ꯁꯤꯡꯖꯃꯩ ꯀꯛꯋꯥ ꯂꯝꯕꯤꯁꯤ ꯉꯁꯥꯏ ꯑꯩꯅ ꯊꯧꯕꯥꯜ ꯀꯣꯠꯇꯒꯤ ꯏꯝꯐꯥꯜ ꯀꯣꯠꯇ ꯍꯥꯏꯒꯠꯂꯀꯥꯟꯗ ꯅꯨꯡꯊꯤꯟ ꯄꯨꯡ 1:30ꯗ ꯅꯣꯡ ꯈꯤꯇꯪ ꯆꯨꯈꯤꯕꯗ ꯊꯨꯝꯃꯒ ꯂꯝꯕꯤꯁꯦ ꯍꯧꯖꯤꯛ ꯍꯥꯏꯋꯦꯁꯦ, ꯅꯦꯁꯅꯦꯜ ꯍꯥꯏꯋꯦꯁꯦ ꯄꯨꯔꯥ ꯀꯥꯏꯌꯦꯕ꯫ ꯀꯛꯋꯥ ꯁ꯭ꯋꯥꯏꯗꯅꯤꯀꯣ ꯍꯥꯏꯁꯦ, ꯏꯝꯐꯥꯜ ꯃꯅꯨꯡꯁꯤꯗꯁꯨ ꯑꯇꯩ ꯃꯌꯥꯝ ꯂꯩꯔꯤꯑꯕ꯫ ꯑꯗꯨꯅ ꯁꯤ ꯈꯨꯗꯤꯡꯃꯛ ꯂꯝꯕꯤ ꯁꯦꯝꯒꯠꯁꯦ꯫ ꯑꯗꯨꯒ ꯉꯁꯥꯏꯒꯤ ꯃꯥꯅ appointment of a neutral Advocate General in the Manipur High Court꯫ ꯃꯥꯅ ꯃꯅꯤꯄꯨꯔ ꯍꯥꯏ ꯀꯣꯔꯠꯇ ꯍꯥꯏꯁꯦ, ꯃꯅꯤꯄꯨꯔ ꯍꯥꯏ ꯀꯣꯔꯠꯇ ꯑꯦꯗꯚꯣꯀꯦꯠ ꯖꯦꯅꯔꯦꯜꯁꯦ ꯐꯝꯃꯤ ꯅꯣꯔꯃꯦꯜꯂꯤ꯫ 99.99%ꯗꯤ ꯃꯅꯤꯄꯨꯔ ꯍꯥꯏ ꯀꯣꯔꯠꯇ ꯑꯗꯨꯝ ꯐꯝꯃꯦꯕ ꯑꯦꯗꯚꯣꯀꯦꯠ ꯖꯦꯅꯔꯦꯜꯁꯦ꯫ ꯇꯧꯕꯇꯕꯨ ꯈꯟꯕꯧꯗꯤ ꯑꯦꯗꯚꯣꯀꯦꯠ ꯖꯦꯅꯔꯦꯜ ꯑꯣꯐ ꯃꯅꯤꯄꯨꯔ ꯍꯥꯏꯅ ꯈꯟꯖꯔꯒꯁꯨ ꯑꯦꯗꯚꯣꯀꯦꯠ ꯖꯦꯅꯔꯦꯜꯁꯦ ꯗꯤꯁꯇ꯭ꯔꯤꯛ ꯀꯣꯔꯠꯇ ꯐꯝꯅꯗꯦꯕ꯫ ꯀꯩꯒꯨꯝꯕ ꯃꯤ ꯅꯣꯡ ꯐꯥꯗꯣꯛ ꯂꯥꯛꯄ ꯀꯦꯁ ꯑꯃꯒꯤ ꯑꯗꯨꯅꯅꯦ꯫ ꯑꯗꯨꯅ ꯃꯈꯣꯏꯅ ꯁꯤꯖꯤꯟꯅꯔꯤꯕ ꯇꯥꯔꯝꯗꯨ ꯃꯅꯤꯄꯨꯔ ꯍꯥꯏ ꯀꯣꯔꯠꯇ ꯂꯩꯕꯅꯤꯅ ꯃꯅꯤꯄꯨꯔ ꯍꯥꯏ ꯀꯣꯔꯠꯀꯤ ꯑꯣꯏꯅ ꯁꯤꯖꯤꯟꯅꯕ ꯑꯣꯏꯔꯝꯒꯅꯤ꯫ ꯃꯗꯨꯒꯤ ꯄꯣꯖꯤꯁꯟꯗꯨ ꯅꯠꯇꯦ꯫ ꯃꯥ ꯍꯥꯏꯁꯤ ꯆꯥꯔꯖ ꯑꯃ ꯇꯧꯔꯤꯑꯕ, ꯅ꯭ꯌꯨꯇ꯭ꯔꯦꯜ ꯑꯣꯏꯕ ꯑꯃ ꯍꯥꯏꯔꯤꯑꯕ꯫ ꯅ꯭ꯌꯨꯇ꯭ꯔꯦꯜ ꯑꯣꯏꯕꯁꯤ ꯑꯦꯂꯤꯒꯦꯁꯟ ꯑꯃ ꯂꯩꯔꯦꯕ, ꯅ꯭ꯌꯨꯇ꯭ꯔꯦꯜ ꯑꯣꯏꯗ꯭ꯔꯦ ꯍꯥꯏꯅ꯫ ꯃꯗꯨꯃꯛꯇꯤ ꯑꯩꯈꯣꯏꯅ ꯁꯨꯝ ꯎꯖꯕꯗ ꯑꯦꯅꯤ ꯀꯝꯃꯨꯅꯤꯇꯤꯗꯤ ꯂꯥꯛꯑꯒꯁꯨ ꯃꯗꯨ ꯎꯀꯤꯜꯒꯤ ꯁꯤꯟꯐꯝꯁꯤꯗꯤ ꯅ꯭ꯌꯨꯇ꯭ꯔꯦꯂꯤꯇꯤ ꯑꯗꯨꯝ ꯃꯦꯟꯇꯦꯟ ꯇꯧꯒꯅꯤꯅ ꯑꯩꯈꯣꯏ ꯈꯜꯂꯦꯕ꯫ ꯑꯗꯨꯕꯨ ꯃꯣꯏꯒꯤ ꯗꯤꯃꯥꯟ ꯑꯣꯏꯖꯕꯅꯤꯅ ꯑꯩꯈꯣꯏꯅ ꯀꯩ ꯍꯥꯏꯔꯨꯅꯤ? ꯃꯣꯏꯒꯤ ꯄꯦꯟꯕ ꯄꯦꯟꯗꯕ, ꯗꯦꯠ ꯏꯁ, ꯃꯈꯣꯏꯒꯤ ꯑꯃ ꯂꯩꯔꯦꯕ꯫ ꯇꯧꯕꯇꯕꯨ ꯃꯁꯤꯗ ꯑꯅꯤꯁꯨꯅ ꯈꯟꯕꯤꯌꯨ ꯍꯥꯏꯕ ꯑꯃꯗꯤ ꯍꯥꯏꯔꯝꯗ꯭ꯔꯦꯀꯣ ꯃꯣꯏꯅ꯫ ꯑꯗꯨ ꯍꯥꯏ, ꯆꯤꯡꯒꯤ ꯑꯃ, AG ꯑꯃ ꯈꯜꯂꯨꯒ ꯍꯥꯏꯕꯗꯤ ꯍꯥꯏꯔꯝꯗ꯭ꯔꯦꯕ ꯁꯤꯃ꯫ ꯑꯗꯒꯤ ꯃꯊꯪ ꯍꯥꯏꯔꯛꯄꯁꯦ ꯑꯇꯣꯞ ꯑꯇꯣꯞꯄ ꯗꯤꯁꯇ꯭ꯔꯤꯛꯀꯤ ꯀꯩꯒꯤ ꯈꯔ ꯂꯩ꯫ ꯑꯗꯨꯒ MPSCꯒꯤ ꯉꯁꯥꯏ ꯍꯥꯏꯕꯗ, ꯑꯣꯖꯥ ꯇꯣꯝꯆꯥꯅ ꯍꯥꯏꯕꯗ ꯃꯅꯤꯄꯨꯔ ꯄꯕ꯭ꯂꯤꯛ ꯁꯥꯔꯚꯤꯁ ꯀꯃꯤꯁꯟꯒꯤ ꯍꯥꯏꯕꯁꯦ, ꯁꯤꯁꯨ ꯀꯨꯀꯤ-ꯖꯣ ꯗꯤꯁꯇ꯭ꯔꯤꯛꯇ ꯍꯥꯏꯕꯒꯤ ꯃꯍꯨꯠꯇꯅꯦ, ꯃꯁꯤꯒꯤ ꯑꯦꯛꯖꯥꯝ ꯁꯦꯟꯇꯔꯁꯤꯡꯁꯤ ꯂꯝꯕꯤ ꯆꯠꯊꯣꯛ ꯆꯠꯁꯤꯟꯒꯤ ꯈꯨꯗꯣꯡ ꯆꯥꯅꯉꯥꯏꯗꯃꯛꯇ ꯆꯤꯡꯒꯤ ꯗꯤꯁꯇ꯭ꯔꯤꯛꯁꯤꯡꯗ ꯇ꯭ꯔꯥꯟꯁꯄꯣꯔꯇꯦꯁꯟꯒꯤ ꯈꯨꯗꯣꯡꯆꯥꯕ ꯍꯥꯏꯇꯥꯔꯦ, ꯏꯚꯟ ꯎꯈ꯭ꯔꯨꯜꯗ ꯑꯣꯏꯔꯒꯁꯨ, ꯍꯥꯏꯗꯤ ꯁꯕ ꯁꯦꯟꯇꯔ, ꯑꯦꯛꯖꯥꯝ ꯁꯦꯟꯇꯔ ꯑꯃ ꯑꯗꯨꯃꯥꯏꯅ ꯍꯥꯏꯕ ꯐꯥꯎ ꯌꯥꯏ꯫ ꯑꯗꯨ ꯃꯈꯣꯏꯅ ꯄꯥꯔꯇꯤꯀꯨꯂꯔ ꯀꯨꯀꯤ-ꯖꯣ ꯍꯥꯏꯔꯒꯗꯤ ꯃꯈꯣꯏꯁꯤ ꯏꯝꯐꯥꯜꯗ ꯀꯨꯝꯃꯛꯄꯒꯤ ꯈꯨꯗꯣꯡ ꯆꯥꯗ꯭ꯔꯦ, ꯅꯠꯇ꯭ꯔꯒ ꯀꯨꯝꯃꯛꯅꯤꯡꯗ꯭ꯔꯦ, ꯅꯠꯇ꯭ꯔꯒꯅ ꯀꯩꯅꯣꯝꯃ ꯍꯥꯏꯕꯒꯤ ꯃꯑꯣꯡ ꯃꯥꯜꯂꯦ꯫ ꯇꯧꯕꯇꯕꯨ ꯃꯅꯨꯡꯗ ꯃꯈꯥ ꯇꯥꯔꯛꯄꯗ ꯃꯣꯏ ꯃꯅꯤꯄꯨꯔꯒꯤ ꯁꯤꯚꯤꯜ ꯁꯥꯔꯚꯤꯁꯁꯤꯃꯗꯤ ꯄꯥꯝꯃꯤ ꯍꯥꯏꯔꯤꯕꯅꯦꯕ꯫ ꯃꯅꯤꯄꯨꯔꯒꯤ ꯒꯚꯔꯟꯃꯦꯟ ꯖꯣꯕ ꯄꯥꯝꯃꯤ, ꯃꯅꯤꯄꯨꯔꯒꯤ ꯂꯣ ꯀꯣꯔꯠꯇ ꯄꯥꯝꯃꯤ꯫ ꯏꯚꯟ ꯉꯁꯤꯃꯛ ꯑꯩꯈꯣꯏꯒꯤ ꯊꯧꯕꯥꯜ ꯀꯣꯔꯠ ꯑꯃꯗ ꯑꯩꯈꯣꯏ ꯎꯕꯅꯤ, CBIꯒꯤ ꯀꯦꯁ ꯑꯃꯗ ꯊꯧꯕꯥꯜ ꯀꯣꯔꯠꯇ ꯋꯥꯔꯦꯟ ꯔꯤꯀꯣꯜ ꯇꯧꯒꯗꯕꯁꯤ ꯆꯨꯔꯥꯆꯥꯟꯄꯨꯔ ꯀꯣꯔꯠꯇꯒꯤ ꯚꯤꯁꯤ ꯚꯤꯗꯤꯑꯣ ꯀꯟꯐꯔꯦꯟꯁꯤꯡꯒꯤ ꯃꯣꯗꯇ ꯇꯧꯔꯒ ꯋꯥꯔꯦꯟ ꯔꯤꯀꯣꯜ ꯇꯧꯋꯦꯅ ꯆꯨꯔꯥꯆꯥꯟꯄꯨꯔ ꯀꯣꯔꯠꯀ ꯂꯤꯡ ꯑꯞ ꯇꯧꯅꯔꯤꯕ꯫ ꯗꯦꯠ ꯃꯤꯟꯁ ꯑꯣꯐꯤꯁꯤꯌꯦꯜꯂꯤ ꯇꯉꯥꯏ ꯐꯗꯕ ꯇꯧꯕ ꯌꯥꯕ ꯈꯔ ꯂꯤꯡ ꯇꯧꯔꯤꯑꯕ꯫ ꯑꯗꯣ ꯁꯨꯞꯆꯜꯂꯛꯄꯗ ꯃꯈꯣꯏꯒꯤ ꯗꯤꯃꯥꯟꯁꯤꯡꯁꯤ ꯍꯧꯖꯤꯛ ꯃꯔꯨ ꯑꯣꯏꯅ ꯄꯣꯏꯟ 13ꯁꯤꯗꯗꯤ ꯌꯥꯝꯅ ꯑꯀꯟꯕ ꯗꯤꯃꯥꯟ ꯑꯆꯧꯕ ꯎꯠꯇ꯭ꯔꯒꯁꯨ, ꯉꯁꯥꯏꯒꯤ ꯂꯣꯠꯂꯤꯕ, ꯉꯁꯥꯏ ꯑꯩꯈꯣꯏ ꯃꯔꯨꯞ ꯒꯤꯇꯥꯖꯤꯅ ꯍꯥꯏꯕ ꯑꯗꯨꯃꯥꯏꯅ ꯄꯣꯏꯟ ꯑꯍꯨꯝꯁꯦ ꯃꯁꯤꯃꯛꯅ ꯏꯟꯗꯤꯄꯦꯟꯗꯦꯟ ꯑꯦꯗꯃꯤꯅꯤꯁꯇ꯭ꯔꯦꯁꯟꯒꯤ ꯔꯨꯜ ꯑꯃ ꯗꯤꯃꯥꯟꯗ ꯊꯦꯠꯆꯤꯜꯂꯝꯃꯒꯗꯤ, ꯉꯁꯥꯏꯒꯤ ꯁꯤꯒꯤꯁꯤꯡꯁꯤꯗꯤ ꯑꯦꯛꯁꯇ꯭ꯔꯥꯅꯦꯅ ꯐꯗꯤꯒꯣꯝꯗꯧꯅ ꯍꯥꯞꯄꯒ ꯃꯔꯨ ꯑꯣꯏꯕ ꯃꯄꯨꯡ ꯑꯣꯏꯕ ꯌꯦꯟꯁꯥꯡ ꯑꯣꯏꯒꯗꯧꯅ ꯑꯇꯣꯞꯄ ꯑꯣꯏꯔꯝꯃꯒꯗꯤ ꯑꯗꯨꯋꯥꯏꯗꯅꯦꯕ ꯑꯩꯈꯣꯏ ꯂꯨꯏꯁꯦ꯫ ꯑꯗꯨꯅ ꯍꯧꯖꯤꯛ ꯑꯩꯅ ꯁꯨꯞꯆꯟꯁꯤꯜꯂꯛꯄꯗ ꯍꯥꯏꯅꯤꯡꯉꯤꯁꯦ, ꯃꯅꯤꯄꯨꯔꯒꯤ ꯒꯣꯚꯔꯅꯔꯗ ꯃꯣꯏ ꯁꯤ ꯄꯤꯁꯟꯈ꯭ꯔꯦ꯫ ꯃꯅꯤꯄꯨꯔꯒꯤ ꯒꯣꯚꯔꯅꯔꯅ ꯑꯩꯈꯣꯏꯒꯤ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯅꯠꯇ꯭ꯔꯒ ꯏꯟꯇꯦꯂꯦꯛꯆꯨꯋꯦꯜꯒꯤ ꯕꯣꯗꯤꯁꯤꯡ ꯍꯥꯏꯕ ꯇꯥꯔꯦ, ꯁꯤꯚꯤꯜ ꯁꯣꯁꯥꯏꯇꯤ ꯈꯛ ꯍꯥꯏꯕꯁꯨ ꯌꯥꯔꯣꯏ, ꯁꯤꯚꯤꯜ ꯁꯣꯁꯥꯏꯇꯤ ꯈꯛꯅ ꯃꯅꯤꯄꯨꯔꯁꯤ ꯄꯨꯕ ꯌꯥꯕ ꯅꯠꯇꯦ꯫ ꯑꯩꯈꯣꯏꯒꯤ ꯑꯣꯜ ꯄꯣꯂꯤꯇꯤꯀꯦꯜ ꯄꯥꯔꯇꯤꯒꯤ ꯂꯤꯗꯔꯁꯤꯡ, ꯏꯟꯇꯦꯂꯦꯛꯆꯨꯋꯦꯜꯁꯤꯡ, ꯁꯣꯁꯦꯜ ꯋꯥꯔꯀꯔꯁꯤꯡ ꯍꯥꯏꯕ ꯇꯥꯔꯦ, ꯃꯁꯛ ꯈꯪꯗꯕ, ꯂꯣꯠꯂꯒ ꯂꯩꯖꯕ, ꯑꯦꯛꯁꯄꯣꯖ ꯌꯥꯝ ꯇꯧꯖꯗꯕ ꯃꯤꯁꯨ ꯌꯥꯝ ꯂꯩꯌꯦꯕ꯫ ꯈꯔ ꯈꯔ ꯈꯟꯒꯠꯂꯒ ꯃꯁꯤ ꯀꯩꯅꯣ, ꯀꯤꯛ ꯑꯦꯟ ꯀꯣꯔꯅꯔ ꯈꯔ ꯈꯔ ꯌꯦꯡꯉꯒꯅꯦ, ꯈꯔ ꯀꯩꯅꯣ ꯇꯧꯕ, ꯃꯈꯣꯏꯁꯨ ꯈꯔ ꯏꯟꯚꯥꯏꯠ ꯇꯧꯔꯒ ꯗꯥꯏꯂꯣꯒꯁꯤ ꯒꯕꯔꯅꯔꯒ ꯐꯝꯃꯤꯟꯅꯔꯒ, ꯃꯅꯤꯄꯨꯔꯒꯤ ꯅꯈꯣꯏꯒꯤꯁꯨ, ꯃꯈꯣꯏ ꯇꯥꯜꯂꯤꯕ ꯁꯨꯃꯥꯏꯅ ꯑꯩꯈꯣꯏ ꯃꯅꯤꯄꯨꯔꯒꯤ ꯖꯦꯅꯔꯦꯜꯂꯤ, ꯃꯔꯨꯑꯣꯏꯅ ꯃꯄꯨꯡ ꯑꯣꯏꯅ ꯃꯦꯖꯣꯔꯤꯇꯤ ꯍꯥꯏꯕ ꯇꯥꯔꯦ, ꯃꯩꯇꯩꯅ ꯇꯥꯜꯂꯤꯕ ꯗꯤꯃꯥꯟꯁꯤꯅ ꯃꯅꯤꯄꯨꯔꯒꯤ ꯑꯦꯠ ꯂꯥꯔꯖꯇ ꯇꯥꯟꯕꯅꯦꯕ꯫ ꯃꯅꯤꯄꯨꯔꯒꯤ ꯁꯤ ꯇꯧꯁꯦ, ꯁꯦꯟꯇꯔꯗꯒꯤ ꯆꯥꯛꯊꯨꯡ ꯑꯃ ꯂꯧꯁꯦ ꯍꯥꯏꯔꯁꯨ, ꯃꯩꯇꯩꯒꯤ ꯆꯥꯛꯊꯨꯡ ꯑꯩꯈꯣꯏꯒꯤ ꯀꯩꯅꯣ ꯁꯦꯡꯁꯟ ꯑꯩꯈꯣꯏꯒꯤ ꯆꯥꯎꯈꯠꯅꯉꯥꯏꯒꯤ ꯄꯤꯔꯛꯑꯣꯅ ꯍꯥꯏꯕ ꯅꯠꯇꯦꯕ, ꯃꯅꯤꯄꯨꯔꯒꯤ ꯄꯤꯕꯤꯌꯨ ꯍꯥꯏꯕꯅꯦꯕ꯫ ꯃꯅꯤꯄꯨꯔꯒꯤ ꯆꯤꯡꯒꯤ ꯁꯔꯨꯛꯀꯤꯁꯨ ꯌꯥꯎꯅꯅꯦꯕ ꯃꯅꯤꯄꯨꯔꯒꯤ ꯒꯚꯔꯟꯃꯦꯟꯅ, ꯃꯅꯤꯄꯨꯔꯒꯤ ꯆꯤꯐ ꯃꯤꯅꯤꯁꯇꯔꯅ, ꯆꯤꯐ ꯁꯦꯀ꯭ꯔꯦꯇꯔꯤꯅ, ꯃꯅꯤꯄꯨꯔꯒꯤ ꯑꯦꯅꯤ MPꯁꯤꯡꯅ ꯗꯤꯃꯥꯟ ꯇꯧꯔꯤꯗꯨꯁꯨ꯫ ꯑꯩꯈꯣꯏꯒꯤ ꯃꯅꯤꯄꯨꯔꯒꯤ MPꯁꯤꯡꯅ ꯄꯥꯔꯂꯤꯌꯥꯃꯦꯟꯇ ꯂꯥꯎꯔꯤꯗꯨ, ꯋꯦꯗꯔ ꯔꯥꯖ꯭ꯌ ꯁꯚꯥ, ꯂꯣꯛ ꯁꯚꯥ ꯈꯨꯗꯤꯡꯃꯛꯅ꯫ ꯑꯗꯨꯅ ꯃꯁꯤꯒꯤ ꯖꯒꯥ ꯑꯁꯤ ꯃꯈꯣꯏꯅ ꯇꯣꯉꯥꯟ ꯆꯥꯅꯤꯡꯕꯒꯤ ꯑꯦꯖꯦꯟꯗꯥ ꯑꯃꯗ ꯑꯄꯤꯛꯄ ꯖꯒꯥ ꯑꯃꯗ ꯉꯁꯥꯏꯒꯤ ꯗꯤꯁꯇ꯭ꯔꯤꯛ ꯑꯃꯅꯤꯈꯛꯀꯤ ꯋꯦꯜꯐꯤꯌꯥꯔ ꯗꯤꯁꯇ꯭ꯔꯤꯛ ꯑꯃꯈꯛꯀꯤ ꯇꯧꯈ꯭ꯔꯦꯕ꯫ ꯑꯩꯈꯣꯏ ꯃꯈꯣꯏꯒꯤ ꯑꯄꯥꯝꯕꯅꯦꯅ ꯇꯧꯖꯕ, ꯑꯗꯨꯕꯨ ꯌꯦꯡꯒꯗꯧꯗꯤ ꯒꯣꯚꯔꯅꯔꯁꯤꯅ, ꯑꯗꯒꯤ ꯏꯟꯗꯤꯌꯥꯒꯤ ꯍꯣꯝ ꯃꯤꯅꯤꯁꯇꯔꯅ, ꯄ꯭ꯔꯥꯏꯝ ꯃꯤꯅꯤꯁꯇꯔ ꯂꯦꯚꯦꯜꯅ, ꯏꯟꯗꯤꯌꯥꯁꯦ ꯁ꯭ꯇꯦꯠ ꯃꯆꯥ ꯃꯆꯥ ꯀꯌꯥꯅ ꯄꯨꯟꯁꯤꯜꯂ ꯁꯦꯝꯕꯅꯤ꯫ ꯏꯟꯗꯤꯌꯥꯒꯤ ꯁ꯭ꯇꯦꯠ ꯃꯆꯥꯁꯤꯡꯁꯤꯒꯤ ꯃꯅꯨꯡꯗ ꯃꯅꯤꯄꯨꯔꯁꯤ ꯑꯥꯔꯝ ꯀꯟꯐ꯭ꯂꯤꯛ ꯂꯩꯕ ꯁ꯭ꯇꯦꯠ ꯑꯃꯅꯤ꯫ ꯀꯩꯒꯤꯅꯣ ꯍꯥꯏꯕ ꯃꯇꯝꯗ ꯃꯅꯤꯄꯨꯔꯒꯤ ꯑꯦꯅꯦꯛꯁ ꯇꯧꯕ ꯍꯥꯏꯒꯗ꯭ꯔꯥ, ꯃꯔꯖꯔ ꯇꯧꯕ ꯍꯥꯏꯒꯗ꯭ꯔꯥ, ꯁꯤꯖꯤꯟꯅꯅꯤꯡꯕ ꯃꯌꯥꯝ ꯑꯃ ꯁꯤꯖꯤꯟꯅꯩ꯫ ꯂꯣꯟꯁꯤ 1949ꯒꯤ ꯃꯇꯝꯗꯒꯤ, ꯁꯤꯒꯤ ꯃꯇꯨꯡꯗꯒꯤ ꯃꯅꯤꯄꯨꯔꯒꯤ ꯅꯤꯡꯗꯣꯟ ꯄꯣꯝꯕ ꯅꯍꯥꯁꯤꯡ, ꯑꯍꯟꯁꯤꯡ, ꯌꯨꯠꯁꯤꯡ ꯂꯣꯏꯅꯃꯛ ꯂꯩꯈꯤꯕꯅꯤꯅ, ꯃꯁꯤꯒꯤꯁꯤꯗ ꯍꯧꯖꯤꯛꯀꯤ ꯃꯅꯤꯄꯨꯔꯒꯤ ꯄꯤꯛꯈ꯭ꯔꯕ ꯁ꯭ꯀ꯭ꯋꯥꯔ ꯀꯤꯂꯣꯃꯤꯇꯔ 22,327 ꯈꯛꯁꯤꯗ ꯑꯩꯈꯣꯏꯒꯤ ꯏꯟꯇꯔꯅꯦꯁꯅꯦꯜ ꯕꯥꯎꯟꯗꯔꯤ ꯑꯣꯏꯕ ꯕꯔꯃꯥꯒ ꯃ꯭ꯌꯥꯟꯃꯥꯔꯒ ꯇꯥꯏꯅꯕꯁꯤꯗ ꯑꯩꯈꯣꯏꯒꯤ ꯁ꯭ꯀ꯭ꯋꯥꯔ ꯐꯤꯠ ꯃꯌꯥꯝ ꯑꯃ, ꯁ꯭ꯀ꯭ꯋꯥꯔ ꯀꯤꯂꯣꯃꯤꯇꯔ ꯃꯌꯥꯝ ꯑꯃ ꯃꯥꯡꯈ꯭ꯔꯦ ꯍꯥꯏꯕꯒꯤ ꯅꯨꯡꯉꯥꯏꯇꯕ ꯂꯩꯕ, ꯀꯕꯣ ꯚꯦꯂꯤꯁꯤ ꯃꯅꯤꯄꯨꯔꯒꯤ ꯁꯔꯨꯛꯁꯤ ꯂꯧꯁꯤꯟꯈ꯭ꯔꯦ ꯍꯥꯏꯕꯒꯤ, ꯄꯤꯊꯣꯛꯈ꯭ꯔꯦ ꯍꯥꯏꯕꯒꯤ ꯅꯤꯡꯗꯣꯟ ꯄꯣꯝꯕ ꯂꯩꯕ, ꯁꯤ ꯃꯌꯥꯝꯁꯤꯗ ꯑꯃꯨꯛꯀ ꯑꯄꯤꯛꯄ ꯗꯤꯁꯇ꯭ꯔꯤꯛ ꯑꯃꯅꯤꯒꯤ ꯅꯠꯇ꯭ꯔꯒ ꯐꯨꯔꯨꯞ ꯑꯃꯒꯤ ꯑꯣꯏꯅ ꯇꯣꯉꯥꯟꯅ ꯑꯦꯗꯃꯤꯅꯤꯁꯇ꯭ꯔꯦꯁꯟ ꯃꯗꯨꯒꯤ ꯏꯟꯗꯤꯄꯦꯟꯗꯦꯟ ꯄꯤꯈꯤꯕ ꯇꯥꯔꯒꯗꯤ ꯃꯅꯤꯄꯨꯔꯁꯦ, ꯃꯅꯤꯄꯨꯔꯒꯤ ꯑꯥꯏꯗꯦꯟꯇꯤꯇꯤ ꯁꯛꯂꯣꯟ ꯑꯃꯗꯤ ꯃꯅꯤꯄꯨꯔꯒꯤ ꯉꯁꯥꯏꯒꯤ ꯍꯥꯟꯅꯒꯤ ꯂꯩꯖꯔꯝꯕ ꯃꯅꯤꯄꯨꯔ ꯍꯥꯏꯅ ꯐꯖꯔꯕ ꯃꯅꯤꯄꯨꯔꯅ ꯏꯟꯗꯤꯌꯥ ꯔꯤꯄ꯭ꯔꯖꯦꯟ ꯇꯧꯏ, ꯁ꯭ꯄꯣꯔꯠꯁꯀꯤ ꯂꯝꯗ, ꯑꯥꯔꯠ ꯑꯦꯟ ꯀꯜꯆꯔ ꯂꯝꯗ, ꯏꯟꯗꯤꯌꯥꯅ ꯋꯥꯔꯜꯒꯤꯗ, ꯑꯣꯂꯦꯝꯄꯤꯛꯇ ꯀꯣ, ꯋꯥꯔꯜ ꯀꯞꯁꯤꯡꯗ ꯔꯤꯄ꯭ꯔꯖꯦꯟ ꯇꯧꯔꯒ ꯃꯅꯤꯄꯨꯔꯗꯒꯤ ꯑꯣꯂꯦꯝꯄꯤꯌꯥꯟ ꯊꯣꯛꯏꯕꯅꯤ꯫ ꯁꯤ ꯑꯣꯏꯔꯒꯗꯤ ꯃꯅꯤꯄꯨꯔꯁꯦ ꯀꯥꯡ ꯈꯣꯡ ꯆꯥꯏꯕ ꯁ꯭ꯇꯦꯠ ꯑꯃ ꯑꯣꯏꯈ꯭ꯔꯅꯤ꯫ ꯑꯗꯨꯒ ꯃꯅꯤꯄꯨꯔꯁꯤꯅ ꯑꯃꯨꯛꯀ ꯃꯁꯤꯒꯤ ꯅꯤꯡꯗꯣꯟ ꯕꯣꯝꯕꯁꯤ ꯁꯨꯃꯥꯏꯅ ꯑꯩꯈꯣꯏꯅ ꯅꯥꯇꯩ ꯆꯥꯅ ꯐꯖꯅ ꯒꯚꯔꯟꯃꯦꯟꯠꯅ ꯁꯥꯟꯇꯤ ꯑꯣꯏꯅ ꯄꯨꯔꯛꯑꯒ ꯃꯁꯤꯒꯤ ꯃꯥꯏ ꯃꯥꯒꯤ ꯗꯤꯃꯥꯟ ꯑꯄꯤꯛ ꯑꯄꯤꯛꯄ ꯄꯤꯕ ꯌꯥꯕ ꯖꯦꯅꯔꯦꯜ ꯑꯣꯏꯕ ꯈꯔ ꯂꯩꯗꯅ, ꯂꯝꯕꯤ ꯊꯣꯡ ꯐꯒꯠꯍꯜꯂꯨ, ꯃꯩ ꯏꯁꯤꯡ ꯐꯒꯠꯍꯜꯂꯨ, ꯁ꯭ꯀꯣꯂꯥꯔꯁꯤꯞ ꯄꯤꯌꯨ, ꯋꯥꯔꯤ ꯑꯃꯗ ꯑꯦꯛꯖꯥꯝ ꯁꯦꯟꯇꯔ ꯈꯔ ꯈꯔ ꯄꯤꯌꯨ ꯍꯥꯏꯕꯗꯨ ꯅꯠꯇꯅ ꯑꯇꯣꯞꯄ ꯑꯦꯔꯤꯌꯥꯗꯗꯤ ꯃꯦꯖꯔ ꯑꯦꯗꯃꯤꯅꯤꯁꯇ꯭ꯔꯦꯁꯟꯗ ꯕ꯭ꯔꯦꯛꯗꯥꯎꯟ ꯇꯧꯒꯗꯕꯗꯤ ꯁꯣꯛꯄ ꯌꯥꯔꯣꯏꯀꯣ ꯍꯥꯏꯅ ꯏꯟꯗꯤꯌꯥ ꯒꯚꯔꯟꯃꯦꯟꯠꯅ ꯐꯖꯅ ꯈꯟꯕꯤꯔꯒ ꯁꯦꯝꯕꯤꯔꯗꯤ ꯐꯩ꯫ ꯁꯦꯝꯍꯧꯗ꯭ꯔꯒꯗꯤ ꯃꯅꯤꯄꯨꯔꯅ ꯅꯍꯥꯟꯗꯒꯤ ꯇꯥꯜꯂꯛꯄꯁꯤ ꯗꯤꯃꯥꯟ ꯑꯃ ꯂꯩꯌꯦꯕ ꯃꯅꯤꯄꯨꯔꯒꯤ꯫ ꯃꯅꯤꯄꯨꯔ ꯏꯁꯥꯒꯤ ꯏꯔꯣꯝꯗꯣꯝ ꯑꯦꯗꯃꯤꯅꯤꯁꯇ꯭ꯔꯦꯁꯟ ꯇꯧꯖꯕꯒꯤ ꯗꯤꯃꯥꯟꯗꯣ, ꯃꯗꯨꯗꯒꯤ ꯍꯧꯖꯤꯛꯇꯤ ꯃꯅꯤꯄꯨꯔ ꯄ꯭ꯔꯖꯥ ꯄꯨꯝꯕ ꯑꯃꯃꯛ ꯁꯧꯒꯠꯆꯠꯂꯒꯗꯤ ꯑꯃꯨꯛꯀ ꯌꯥꯝ ꯏꯟꯗꯤꯌꯥꯗ ꯃꯀꯣꯛ ꯁꯥꯒꯅꯦꯕ꯫ ꯑꯗꯨꯅ ꯏꯟꯗꯤꯌꯥꯅ ꯅꯥꯀꯜ ꯑꯃꯒꯤ, ꯐꯨꯔꯨꯞ ꯑꯃꯒꯤ ꯅꯠꯇ꯭ꯔꯒ ꯁꯦꯛꯁꯟ ꯑꯃꯒꯤ ꯃꯅꯤꯡ ꯊꯨꯡꯉꯥꯏ ꯍꯣꯠꯅꯕꯗ ꯃꯅꯤꯄꯨꯔ ꯀꯥꯏꯅꯉꯥꯏ ꯁꯤꯜꯂꯒꯗꯤ ꯃꯅꯤꯄꯨꯔꯒꯤ ꯂꯩꯕ ꯂꯥꯈ ꯀꯌꯥꯁꯤꯅ ꯁꯨꯡꯁꯣꯏ ꯁꯣꯏꯗꯒꯤ ꯏꯟꯗꯤꯌꯥꯒꯤ ꯃꯥꯌꯣꯛꯇ ꯑꯐꯣꯡꯕ ꯇꯧꯔꯛꯄ ꯃꯇꯝꯗ ꯏꯟꯗꯤꯌꯥ ꯃꯀꯣꯛ ꯁꯥꯒꯅꯤ꯫ ꯈ꯭ꯋꯥꯏꯗꯒꯤ ꯀꯟꯕ ꯃꯤꯗꯨ ꯈ꯭ꯋꯥꯏꯗꯒꯤ ꯁꯣꯟꯕ ꯃꯤ ꯑꯃꯒꯤ ꯃꯈꯨꯠꯇ ꯃꯊ꯭ꯋꯥꯏ ꯊꯥꯕꯅꯦ꯫ ꯃꯔꯝꯗꯤ ꯑꯀꯟꯕ ꯃꯥꯗꯤ ꯀꯩꯁꯨ ꯇꯧꯔꯣꯏ ꯂꯩꯒꯅꯦꯕ ꯀꯣ꯫ ꯑꯗꯨꯅ ꯉꯁꯥꯏꯒꯤ ꯑꯂꯦꯛꯖꯦꯟꯗꯔ ꯗ ꯒ꯭ꯔꯦꯠꯅ ꯄ꯭ꯔꯤꯊꯤꯕꯤ ꯄꯨꯝꯕ ꯀꯣꯏꯅ ꯆꯠꯂꯨꯏꯑꯕ꯫ ꯑꯗꯨꯕꯨ ꯏꯟꯗꯤꯌꯥꯗ ꯂꯥꯛꯄ ꯀꯥꯟꯗ ꯃꯥꯒꯤ ꯐ꯭ꯔꯣꯛ ꯁ꯭ꯀꯔꯠ ꯍꯥꯏꯒꯗ꯭ꯔꯥ ꯑꯃ ꯁꯦꯠꯂ ꯂꯥꯛꯀꯥꯟꯗ ꯀꯥꯡ ꯑꯃꯒꯤ ꯃꯈꯨꯠꯇ ꯁꯤꯈꯤꯑꯕ, ꯃꯦꯂꯦꯔꯤꯌꯥ ꯅꯥꯗꯅ꯫ ꯗꯦꯠ ꯃꯤꯟꯁ ꯃꯅꯤꯄꯨꯔꯁꯤ ꯄꯤꯛꯆꯔꯒꯁꯨ ꯃꯅꯤꯄꯨꯔꯒꯤ ꯃꯤꯁꯤꯡꯗ ꯃꯇꯤꯡ ꯂꯩꯕ, ꯃꯅꯤꯄꯨꯔ ꯃꯤꯁꯤꯡꯗ ꯃꯤꯅ ꯂꯥꯛꯆꯕ ꯌꯥꯗꯕ, ꯃꯔꯝꯗꯤ ꯅꯨꯃꯤꯠ ꯇꯥꯕ ꯅꯥꯏꯗꯦ ꯍꯥꯏꯕ ꯕ꯭ꯔꯤꯇꯤꯁꯀ ꯁꯤꯔꯁꯨ ꯁꯤꯅ ꯃꯥꯏꯊꯤꯅ ꯈꯪ ꯈꯪꯅ ꯊꯦꯡꯅꯈꯤꯕ ꯁ꯭ꯄꯤꯔꯤꯠ, ꯃꯗꯨꯒꯤ ꯆꯥꯗꯥ ꯅꯧꯗꯥꯅꯦꯕ, ꯃꯗꯨꯒꯤ ꯏꯗꯨ ꯂꯩꯔꯤ ꯍꯥꯏꯕꯅꯤꯗ꯫ ꯃꯗꯨꯒꯤ ꯏꯗꯨ ꯂꯩꯔꯤ꯫ ꯆꯨꯝꯅ ꯄꯔꯥꯊꯥ ꯔꯣꯇꯤ ꯕꯤꯔꯌꯥꯅꯤ ꯄꯨꯂꯥꯎ ꯆꯥꯔꯒ ꯇꯟ ꯆꯥꯔꯒ ꯂꯦꯟꯕꯗꯨ ꯅꯠꯇꯦ꯫ ꯑꯩꯈꯣꯏꯒꯤ ꯇꯣꯉꯥꯟꯕ ꯏꯔꯣꯟꯕ ꯀꯥꯡꯁꯣꯏ ꯆꯥꯖꯔꯒꯁꯨ ꯑꯩꯈꯣꯏꯒꯤ ꯃꯇꯤꯡ ꯑꯃ ꯇꯣꯉꯥꯟ ꯐꯨꯗꯣꯛꯄ, ꯑꯗꯨꯅꯅꯦ ꯃꯅꯤꯄꯨꯔꯒꯤ ꯃꯤꯁꯤꯡꯁꯤ ꯌꯥꯝꯅ ꯋꯥꯡ ꯆꯥꯎꯔꯕ ꯅꯠꯇꯦ꯫ ꯑꯗꯨꯕꯨ ꯏꯟꯗꯤꯌꯥꯒꯤ ꯅꯠꯇ꯭ꯔꯒꯅ ꯃꯥꯂꯦꯝꯒꯤ ꯑꯇꯣꯞꯄ ꯁꯥꯟꯅꯔꯣꯏ ꯀꯌꯥ ꯋꯥꯡ ꯆꯥꯎꯕ ꯃꯌꯥꯝꯒ ꯊꯦꯡꯅꯕꯗ ꯃꯅꯤꯄꯨꯔꯁꯤ ꯂꯥꯛꯆꯕ, ꯃꯅꯤꯄꯨꯔ ꯃꯤꯁꯤ ꯂꯥꯛꯆꯕ ꯉꯝꯗꯦꯕ꯫ ꯄꯤꯛꯈ꯭ꯔꯕ ꯃꯅꯤꯄꯨꯔꯒꯤ ꯃꯤꯁꯤꯡꯅ ꯑꯆꯧ ꯑꯆꯧꯕ ꯃꯦꯗꯜ ꯋꯥꯔꯜꯒꯤ ꯊꯥꯛꯇ ꯄꯨꯔꯛꯑꯦꯕ꯫ ꯑꯗꯨ ꯑꯣꯏꯕ ꯇꯥꯔꯒꯗꯤ ꯃꯅꯤꯄꯨꯔꯁꯦ ꯏꯟꯗꯤꯌꯥꯅ ꯇꯔꯥꯏ ꯇꯔꯥꯏꯅ ꯂꯧꯐꯝ ꯊꯣꯛꯇꯦ꯫ ꯏꯟꯗꯤꯌꯥꯅ ꯇꯔꯥꯏ ꯇꯔꯥꯏꯅ ꯂꯧꯐꯝ ꯊꯣꯛꯇꯦ ꯍꯥꯏꯉꯩ ꯇꯥꯟꯖꯥꯁꯤꯗ ꯄꯣꯂꯤꯇꯤꯀꯦꯜ ꯄꯥꯔꯇꯤ ꯍꯧꯖꯤꯛ ꯄꯥꯏꯕ, ꯒꯚꯔꯟꯃꯦꯟ ꯄꯥꯏꯕ ꯄꯥꯔꯇꯤꯁꯦ ꯃꯈꯣꯏꯅ ꯌꯥꯝꯅ ꯀꯟꯁꯔꯟ ꯑꯣꯏꯅ ꯃꯅꯤꯄꯨꯔꯒꯤꯁꯦ ꯁꯥꯟꯇꯤ ꯑꯣꯏꯅ ꯂꯣꯏꯁꯤꯟꯉꯥꯏ ꯍꯣꯠꯅꯕꯗ ꯃꯈꯣꯏꯒꯤ ꯑꯆꯧꯕ ꯔꯣꯜꯅꯤ꯫ ꯃꯈꯣꯏꯅ ꯑꯇꯣꯞꯄ ꯄꯣꯂꯤꯇꯤꯀꯦꯜ ꯄꯥꯔꯇꯤꯗ, ꯑꯇꯣꯞꯄ ꯍꯥꯟꯅꯒꯤꯗ ꯃꯃꯩꯗ ꯇꯨꯡꯗꯩꯅ ꯇꯥꯏꯅꯕꯒꯤꯗꯨ ꯇꯧꯕꯤꯔꯅꯨ꯫ ꯃꯅꯤꯄꯨꯔꯁꯦ ꯁꯥꯟꯇꯤ ꯂꯩꯉꯥꯏ ꯍꯣꯠꯅꯕꯗ ꯄ꯭ꯔꯖꯦꯟꯠ ꯒꯚꯔꯟꯃꯦꯟꯁꯦ, centre as well as state, ꯅꯈꯣꯏꯒꯤ ꯊꯃꯣꯏ ꯁꯦꯡꯅ ꯂꯧꯕꯤꯌꯨ ꯍꯥꯏꯕ ꯋꯥꯐꯝꯗꯨ ꯊꯝꯖꯒꯦ꯫ ꯌꯥꯝ ꯅꯨꯡꯉꯥꯏꯖꯩ ꯑꯣꯖꯥ꯫ ꯃꯈꯥ ꯇꯥꯕ ꯂꯥꯛꯆꯅꯤꯡꯉꯤ ꯑꯩꯈꯣꯏꯒꯤ ꯑꯣꯖꯥ ꯒꯤꯇꯥꯖꯦꯟꯗ ꯂꯥꯛꯆꯒꯦ꯫ ꯑꯩꯈꯣꯏꯒꯤ ꯂꯥꯛꯆꯅꯤꯡꯕ ꯋꯥꯍꯪꯗꯤ ꯁꯤꯅꯤ ꯑꯣꯖꯥ, ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯍꯟꯗꯣꯛꯇꯅ ꯍꯧꯖꯤꯛꯐꯥꯎ ꯑꯁꯨꯝ ꯂꯩꯔꯤꯕꯁꯤꯗ ꯀꯥꯡꯂꯨꯞ ꯑꯅꯤꯒꯤ ꯋꯥꯔꯣꯏꯁꯤꯟ ꯄꯨꯔꯛꯄꯗ ꯑꯩꯈꯣꯏꯒꯤ ꯃꯥꯅ ꯄꯤꯔꯤꯕ ꯑꯩꯈꯣꯏꯒꯤ ꯁꯤꯡꯆꯦꯞ ꯑꯣꯏꯍꯜꯂꯤ ꯍꯥꯏꯕ ꯇꯥꯔꯦ꯫ ꯑꯩꯈꯣꯏꯒꯤ ꯋꯥꯔꯣꯏꯁꯤꯟꯁꯤ ꯄꯨꯔꯛꯅꯕ ꯍꯣꯠꯅꯕꯗ ꯑꯩꯈꯣꯏꯒꯤ ꯃꯣꯏꯅ ꯇꯥꯜꯂꯤꯕ ꯗꯤꯃꯥꯟꯁꯤ ꯍꯧꯖꯤꯛꯐꯥꯎ ꯍꯟꯗꯣꯛꯄꯗꯤ ꯂꯩꯇ꯭ꯔꯤ꯫ ꯉꯁꯤ ꯄꯤꯔꯤꯕ ꯄꯣꯏꯟꯠꯁꯤꯡꯗ ꯇꯁꯦꯡ ꯇꯁꯦꯡꯅ ꯄꯟꯗ꯭ꯔꯒꯁꯨ ꯑꯩꯈꯣꯏꯒꯤ ꯃꯅꯨꯡꯗ ꯄꯣꯏꯟꯠ ꯈꯔ ꯐꯨꯝꯂꯤ ꯍꯥꯏꯕ ꯑꯣꯖꯥꯅꯁꯨ ꯃꯃꯥꯡ ꯊꯝꯕꯤꯈ꯭ꯔꯦ꯫ ꯑꯗꯨꯒ ꯃꯈꯣꯏꯅ ꯍꯧꯖꯤꯛ ꯍꯥꯟꯅꯗꯒꯤ ꯇꯥꯜꯂ ꯂꯩꯔꯤꯕꯁꯤ ꯍꯟꯗꯣꯛꯄꯁꯨ ꯂꯩꯇꯕ, ꯑꯗꯨꯒ ꯃꯃꯥꯡꯗ ꯑꯩꯈꯣꯏꯒꯤ ꯍꯥꯟꯅꯒꯤ ꯆꯤꯐ ꯃꯤꯅꯤꯁꯇꯔ ꯁꯤꯜꯂꯨ ꯍꯥꯏꯅ ꯍꯥꯏꯔꯝꯃꯤ, ꯁꯤꯟꯗꯣꯛꯈ꯭ꯔꯦ꯫ ꯍꯧꯖꯤꯛ ꯂꯩꯇ꯭ꯔꯕ ꯃꯇꯝꯁꯤꯗꯁꯨ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟꯁꯦ ꯑꯗꯨꯃꯛ ꯂꯩꯔꯤ ꯍꯥꯏꯇꯥꯔꯦ ꯃꯈꯣꯏꯒꯤ ꯗꯤꯃꯥꯟꯁꯦ꯫ ꯑꯗꯨꯅ ꯁꯤꯒꯤ ꯋꯥꯔꯣꯏꯁꯤꯟꯁꯤ ꯄꯨꯔꯛꯅꯕ ꯍꯣꯠꯅꯕꯗ ꯃꯁꯤꯁꯤꯅ ꯀꯗꯥꯏ ꯐꯥꯎꯕ ꯑꯩꯈꯣꯏꯒꯤ ꯁꯤꯡꯆꯦꯞ ꯑꯣꯏꯒꯦ ꯑꯗꯨ ꯊꯝꯕꯤꯌꯨ꯫ ꯑꯣꯖꯥ ꯃꯥꯡꯁꯥ, ꯃꯁꯤ ꯑꯩꯈꯣꯏꯅ ꯌꯥꯝ ꯀꯨꯞꯅ ꯃꯣꯏꯒꯤ ꯃꯇꯝ ꯃꯣꯏꯒꯤ ꯃꯔꯝꯗ ꯁꯨꯝ ꯅꯩꯅꯕꯁꯦ, ꯍꯣꯏ, ꯁꯥꯔ꯫ ꯀꯨꯀꯤꯒꯤ ꯃꯔꯝꯗ ꯁꯨꯝ ꯅꯩꯅꯕꯁꯦ ꯃꯣꯏꯗ ꯑꯩꯈꯣꯏꯒꯤ ꯁꯤꯡꯍꯟꯕ ꯑꯣꯏꯅ ꯊꯣꯛꯑꯦ ꯑꯩꯈꯣꯏꯅꯀꯣ꯫ ꯌꯦꯁ꯫ ꯃꯣꯏꯗ ꯁꯤꯡꯍꯟꯕ ꯑꯣꯏꯅ ꯊꯣꯛꯑꯦ꯫ ꯉꯁꯥꯏ ꯑꯩꯈꯣꯏ ꯇꯥꯃꯣ ꯇꯣꯝꯆꯥ, ꯑꯣꯖꯥ ꯔꯕꯤ ꯍꯣꯏ, ꯏꯇꯥꯎ ꯔꯕꯤ ꯍꯣꯏꯅ ꯍꯥꯏꯕꯤꯔꯤꯁꯦ, ꯃꯣꯏꯗ ꯑꯩꯈꯣꯏꯒꯤ ꯑꯦꯛꯅꯣꯂꯦꯖꯃꯦꯟ, ꯃꯣꯏꯗ ꯒ꯭ꯌꯥꯟ ꯇꯥꯔꯣ ꯍꯥꯏꯕꯒꯤ ꯇꯥꯏꯞꯇ ꯑꯩꯈꯣꯏꯅ ꯄꯔꯥ ꯃꯣꯏꯗ ꯈꯪꯉꯝꯗꯕ ꯄꯣꯠ ꯑꯃ ꯁꯨꯝ ꯍꯥꯏꯕ ꯇꯥꯏꯞꯇ ꯁꯨꯝ ꯇꯧ ꯂꯩꯔꯦꯕ ꯑꯩꯈꯣꯏꯁꯦꯀꯣ꯫ ꯏꯆꯤꯟ ꯏꯅꯥꯎ ꯑꯩꯈꯣꯏꯅ ꯉꯥꯡꯉꯤꯁꯤꯡꯁꯤꯗ ꯍꯨꯏ ꯃꯃꯩ ꯀꯣꯟꯕꯁꯦ ꯆꯨꯝꯕ ꯌꯥꯗꯦꯅ ꯑꯍꯜ ꯂꯃꯟꯒꯤ ꯄ꯭ꯔꯃꯥꯟ ꯑꯃꯗꯤ ꯂꯩꯕꯅꯤꯗ ꯑꯣꯖꯥ ꯃꯥꯡꯁꯥ꯫ ꯍꯣꯏ, ꯁꯥꯔ꯫ ꯆꯨꯝ ꯌꯥꯔꯣꯏꯗ꯫ ꯍꯨꯏ ꯃꯃꯩ ꯀꯣꯟꯕꯁꯦ ꯐꯅ ꯆꯨꯝꯅꯕ ꯍꯣꯠꯅꯕꯗ ꯑꯩꯈꯣꯏꯒꯤ ꯇꯦꯞ ꯆꯠꯇꯅ ꯊꯝꯃꯝꯃꯒꯁꯨ ꯃꯥꯏ ꯊꯣꯛꯄ ꯑꯃ ꯇꯧꯔꯛꯀꯅꯤꯗ ꯑꯗꯨꯝꯀꯣ꯫ ꯑꯗꯨꯒꯤ ꯇꯥꯏꯞꯅꯦꯕ ꯍꯧꯖꯤꯛ ꯀꯨꯀꯤꯗ ꯂꯩꯔꯤꯁꯦ꯫ ꯀꯨꯀꯤꯒꯤ ꯃꯆꯠꯁꯤ, ꯁꯤ ꯉꯔꯥꯡ ꯈꯛꯇꯪ ꯈꯣꯡ ꯁꯥꯟꯇ ꯍꯥꯏꯔꯁꯤ, ꯑꯩꯈꯣꯏꯒꯤ ꯁꯦꯛꯃꯥꯏꯗꯒꯤ ꯄꯥꯕꯨꯡ ꯑꯃꯈꯛ ꯂꯝꯕꯤ ꯉꯥꯎꯕꯅꯤ ꯈꯪꯗꯦ, ꯅꯠꯇ꯭ꯔꯒꯅ ꯃꯥꯒꯤ ꯁꯨꯝ ꯍꯩꯅꯖꯔꯛꯄ ꯑꯣꯏꯔꯝꯕꯁꯨ ꯌꯥꯏ, ꯅꯠꯇ꯭ꯔꯒꯅ ꯇꯉꯥꯏ ꯐꯗꯅ ꯃꯥ ꯁꯥꯄ꯭ꯔ ꯃꯅꯥꯏ ꯑꯣꯏꯁꯤꯜꯂꯨꯔꯦꯕꯀꯣ꯫ ꯑꯗ ꯚꯤꯗꯤꯑꯣ ꯚꯥꯏꯔꯦꯜ ꯑꯃ ꯑꯣꯏꯍꯧꯕꯒꯤ ꯃꯥ ꯍꯤꯡꯍꯧꯕꯅꯦꯕ, ꯏꯟ ꯑꯗꯔ ꯁꯦꯟꯁ꯫ ꯃꯇꯝ ꯆꯥꯅ ꯚꯤꯗꯤꯑꯣ ꯚꯥꯏꯔꯦꯜꯗꯣ ꯑꯣꯏꯍꯧꯔꯦ, ꯁꯦꯀ꯭ꯌꯨꯔꯤꯇꯤ ꯀꯥꯡꯕꯨꯅ ꯃꯇꯝ ꯆꯥꯅ ꯃꯗꯨ ꯔꯦꯁꯀ꯭ꯌꯨ ꯇꯧꯍꯧꯔꯦ, ꯌꯥꯝ ꯅꯨꯡꯉꯥꯏꯌꯦꯀꯣ, ꯍꯤꯡꯍꯧꯕꯗꯨꯕꯨꯗꯤ ꯌꯥꯝ ꯐꯔꯦ꯫ ꯇꯧꯕꯇꯕꯨ ꯑꯍꯟꯗꯨꯅ ꯚꯤꯗꯤꯑꯣ ꯅꯝꯕ ꯃꯇꯝꯗꯨꯗꯩꯗ ꯑꯍꯟꯗꯨꯅ ꯎꯠꯂꯤꯕ ꯃꯥꯒꯤ ꯀꯩꯅꯣꯗꯣ, ꯃꯥꯏꯊꯣꯡ, ꯃꯥꯅ ꯇꯧꯔꯤꯕ ꯏꯃꯣꯁꯟ, ꯃꯥꯅ ꯇꯧꯔꯤꯕ ꯏꯁꯇ꯭ꯔꯛꯆꯔ ꯑꯝꯇ ꯌꯦꯡꯕꯤꯌꯣꯕꯀꯣ꯫ ꯑꯗ ꯀꯨꯀꯤ ꯃꯔꯣꯜ, ꯀꯨꯀꯤꯅ ꯉꯥꯡꯉꯤꯕ ꯅꯤꯄꯥ ꯑꯃ, ꯀꯨꯀꯤ ꯑꯃꯅ ꯉꯥꯡꯉꯤ, ꯚꯤꯗꯤꯑꯣ ꯅꯝꯃꯤ ꯅꯤꯄꯥꯗꯨꯅ ꯉꯥꯡꯉꯤꯗꯣ ꯑꯗꯨꯝ ꯇꯥꯕꯤꯌꯣꯕꯀꯣ꯫ ꯁꯤꯔꯅꯤꯅꯦ ꯅꯪ, ꯍꯥꯠꯄꯤꯒꯅꯤꯅꯦ ꯅꯪ ꯀꯥꯏ ꯉꯥꯡꯕ꯫ ꯅꯪ ꯀꯅꯥ ꯆꯪꯉꯣ ꯆꯪꯉꯛꯏꯅꯣ ꯁꯤꯗ? ꯅꯪ ꯆꯪꯕ ꯌꯥꯗꯦ ꯈꯪꯗ꯭ꯔꯥ? ꯑꯍꯟꯗꯨꯅ ꯈꯣꯏꯔꯝꯗꯅ ꯑꯩ ꯇꯧꯖꯔꯔꯣꯏ, ꯑꯩ ꯑꯃꯨꯛ ꯍꯟꯅ ꯂꯥꯛꯆꯔꯔꯣꯏ ꯃꯇꯨꯡ ꯅꯅꯥꯎꯗ, ꯑꯩꯗꯤ ꯀꯟꯕꯤꯌꯨ ꯀꯥꯏꯅꯒ ꯃꯥꯅ ꯈꯣꯏꯔꯝꯃꯒ ꯌꯥꯝꯅ ꯏꯃꯣꯁꯅꯦꯜ ꯑꯣꯏꯅ ꯍꯥꯏꯕ ꯋꯥꯍꯩꯗꯣ, ꯑꯗꯥꯏꯒꯤ ꯑꯦꯔꯤꯌꯥꯗꯣ ꯑꯝꯇ ꯌꯦꯡꯕꯤꯌꯨ꯫ ꯑꯗꯥꯏ ꯑꯦꯔꯤꯌꯥꯗꯨꯗ ꯑꯩꯈꯣꯏ ꯍꯥꯏꯅ ꯑꯩꯈꯣꯏꯒꯤ ꯂꯩꯔꯤꯕ MLAs ꯃꯌꯥꯝꯁꯤꯡꯁꯦ ꯁ꯭ꯋꯥꯏ ꯑꯦꯔꯤꯌꯥꯁꯤꯗ ꯑꯗꯨꯒꯤ ꯚꯤꯗꯤꯑꯣ ꯚꯥꯏꯔꯦꯜ ꯑꯣꯏꯔꯤꯕ ꯚꯤꯗꯤꯑꯣꯒꯤ ꯁꯣꯔꯠ ꯃꯇꯦꯛꯇꯣ ꯑꯝꯇ ꯑꯩꯈꯣꯏꯒꯤ ꯂꯤꯗꯔꯁꯤꯡ ꯑꯝꯇ ꯌꯦꯡꯍꯟꯅꯤꯡꯕ ꯂꯩꯌꯦꯕꯀꯣ꯫ ꯉꯁꯥꯏꯒꯤ ꯀꯣꯏꯁꯟꯗꯨ ꯂꯥꯛꯆꯒꯦꯀꯣ, ꯂꯥꯛꯄꯗ ꯑꯗꯨ ꯁꯝꯖꯜꯂꯛꯄ ꯌꯥꯅꯕꯅꯤ ꯑꯩꯈꯣꯏ ꯍꯥꯏꯖꯔꯛꯇꯣꯏꯁꯦ ꯄꯣꯠꯁꯤꯀꯣ꯫ ꯑꯗꯨꯅ ꯀꯨꯀꯤꯁꯤꯡꯒꯤ ꯏꯟꯇꯦꯟꯁꯟ, ꯀꯨꯀꯤꯁꯤꯡꯒꯤ ꯑꯣꯏꯕ ꯋꯥꯈꯜꯂꯣꯟꯗ ꯍꯧꯖꯤꯛ ꯇꯧꯔꯤ ꯊꯕꯛꯁꯦ ꯒꯚꯔꯟꯃꯦꯟꯠꯅ ꯅꯨꯡꯁꯤꯅꯧ, ꯌꯥꯅꯧ ꯀꯥꯏꯅ ꯅꯝꯗꯅ ꯐꯣꯔꯁꯤꯕꯂꯤ ꯇꯧꯔꯀꯥꯟꯗ ꯑꯩꯈꯣꯏꯒꯤ ꯅꯥꯀꯟꯗ ꯁꯨꯔꯤ ꯌꯦꯞꯄꯒ ꯄꯥꯛꯊꯅꯅ ꯈꯣꯏꯔꯝꯗꯣꯏꯅꯦ ꯑꯩꯈꯣꯏ ꯈꯣꯏꯔꯝꯗꯣꯏꯁꯦꯀꯣ꯫ ꯁꯨꯔꯤ ꯌꯦꯞꯄ ꯈꯣꯏꯔꯝꯗꯣꯏꯅꯦꯕ, ꯁꯨꯔꯤꯗ ꯑꯗꯨꯝ ꯌꯦꯞꯄ ꯍꯥꯏꯇꯥꯔꯦꯀꯣ꯫ ꯇꯥꯟꯖꯥ ꯐꯪꯉꯗꯤ ꯂꯦꯟꯗꯣꯏꯅꯦꯕ, ꯊꯤꯟꯗꯣꯏꯅꯦꯕꯀꯣ꯫ ꯑꯣꯖꯥ ꯃꯥꯡꯆꯥ, ꯑꯗꯨꯒꯤ ꯏꯟꯇꯦꯟꯁꯟꯅꯦꯕ ꯍꯧꯖꯤꯛ ꯀꯨꯀꯤꯗ ꯂꯩꯔꯤꯁꯦ꯫ ꯉꯔꯥꯡꯒꯤ ꯑꯍꯟꯗꯨ ꯇꯉꯥꯏ ꯐꯗꯅ ꯑꯩꯈꯣꯏ ꯑꯍꯟ ꯑꯃ ꯑꯣꯏꯕꯒꯤ ꯀꯔꯥꯏꯅꯣꯅ ꯑꯩꯈꯣꯏ ꯍꯤꯡꯍꯧꯕꯒꯤ ꯋꯥꯅꯤ꯫ ꯑꯗꯨꯒ ꯃꯣꯏꯅ ꯌꯥꯝꯅ ꯋꯥꯔꯧꯅ ꯂꯩꯔꯤꯕ, ꯃꯣꯏꯅ ꯌꯥꯝꯅ ꯅꯨꯡꯉꯥꯏꯇ꯭ꯔꯒ ꯂꯩꯔꯤꯕ ATꯒꯤ ꯏꯆꯤꯟ ꯏꯅꯥꯎꯁꯤꯡ, ꯑꯗ ꯃꯩꯇꯩ ꯂꯤꯄꯨꯡꯒꯤ ꯏꯆꯤꯟ ꯏꯅꯥꯎꯁꯤꯡ, ꯅꯠꯇ꯭ꯔꯒ ꯈꯨꯟ ꯉꯥꯛꯄ ꯏꯆꯤꯟ ꯏꯅꯥꯎꯁꯤꯡ, ꯑꯦꯅꯤ ꯋꯥꯟ, ꯀꯅꯥꯒꯨꯝꯕ ꯅꯍꯥ ꯑꯃ ꯑꯣꯏꯔꯝ ꯇꯥꯔꯒꯗꯤ ꯃꯗꯨ ꯍꯤꯡꯒꯅꯤ ꯊꯥꯖꯕ꯭ꯔꯕ? ꯑꯩꯈꯣꯏ ꯑꯃꯨꯛ ꯑꯣꯖꯥ ꯔꯕꯤ ꯑꯩꯈꯣꯏ ꯅꯩꯅꯁꯦꯕ, ꯑꯣꯖꯥ ꯇꯣꯟ ꯑꯩꯈꯣꯏ ꯅꯩꯅꯁꯦꯕꯀꯣ꯫ ꯉꯔꯥꯡꯒꯤꯗꯨꯗ ꯑꯩꯈꯣꯏ ꯀꯅꯥꯒꯨꯝꯕ ꯑꯉꯥꯡ ꯅꯍꯥ ꯑꯣꯏꯔꯝ ꯇꯥꯔꯒꯗꯤ ꯃꯗꯨ ꯑꯩꯈꯣꯏ ꯍꯤꯡꯅꯤ ꯊꯥꯖꯗꯦꯕ꯫ ꯃꯔꯝꯗꯤ PRꯒꯤ ꯃꯅꯨꯡꯗ ꯍꯧꯖꯤꯛ ꯇꯧꯔꯤꯁꯦ, ꯀꯣꯡ ꯃꯔꯨ ꯍꯟꯕꯗ, 13 ꯀꯩꯅꯣꯒꯤ ꯐꯦꯕ꯭ꯔꯨꯋꯥꯔꯤꯗꯒꯤ ꯋꯥꯟꯁ PR ꯊꯝꯕ ꯍꯦꯛ ꯍꯧꯈꯤꯕ ꯃꯤꯀꯨꯞꯇꯒꯤꯅ ꯑꯩꯈꯣꯏ, ꯑꯩꯅ ꯁꯨꯝ ꯑꯣꯚꯔ ꯁꯨꯝ ꯀꯣꯠ ꯇꯧꯖꯕꯅꯤꯀꯣ, ꯀꯣꯠ ꯇꯧꯖꯕꯅꯤ, ꯍꯥꯏꯐꯦꯠ ꯌꯦꯡꯃꯤꯟꯅꯁꯦꯕꯀꯣ꯫ ꯑꯩꯈꯣꯏꯒꯤ ꯁꯔꯚꯤꯁ ꯇꯨ ꯀꯔꯦꯛꯁꯟꯅꯤ꯫ 13 ꯐꯦꯕ꯭ꯔꯨꯋꯥꯔꯤꯗ PR ꯊꯝꯈꯤꯕꯗꯒꯤ 28/2/2025ꯇ ꯀꯣꯡ ꯃꯔꯨ ꯍꯟꯕꯗ ꯅꯣꯡꯃꯩ ꯀꯥꯞꯊꯩꯌꯦꯕ ꯀꯣ꯫ Then ꯑꯃꯅ ꯑꯃꯨꯛ 16/3, PR ꯊꯥ 6ꯀꯤ ꯃꯅꯨꯡꯁꯤꯅꯤꯀꯣ꯫ ꯊꯥ 6ꯀꯤ ꯃꯅꯨꯡꯁꯤ ꯊꯣꯛꯏꯕ ꯀ꯭ꯔꯥꯏꯝ ꯌꯦꯡꯕꯤꯌꯨꯀꯣ꯫ ꯇꯥꯔꯤꯛ 28 ꯊꯥ 2ꯗ, ꯇꯥꯔꯤꯛ 13 ꯊꯥ 2ꯗ PR ꯊꯝꯕ ꯃꯇꯨꯡꯗ, ꯇꯥꯔꯤꯛ 28 ꯊꯥ 2ꯗ ꯀꯣꯡ ꯃꯔꯨ ꯍꯟꯕꯗ ꯅꯣꯡꯃꯩ ꯀꯥꯞꯄꯦꯕ꯫ ꯅꯣꯡꯃꯩ ꯃꯔꯨ 10ꯃꯨꯛ ꯀꯥꯞꯊꯔꯛꯑꯦꯕꯀꯣ꯫ ꯃꯗꯨ ꯑꯐꯣꯡꯕꯅꯤ, ꯑꯔꯣꯠꯄ ꯄꯣꯠ ꯅꯠꯇꯦꯀꯣ꯫ Then ꯑꯃꯨꯛ 16/3 ꯃꯥꯔꯆꯇ ꯑꯃꯨꯛ, ꯇꯥꯡ 16 ꯃꯥꯔꯆꯇ ꯑꯃꯨꯛ ꯀꯩꯗꯧꯔꯦ? ꯂꯨꯋꯥꯡꯊꯦꯝ ꯃꯨꯀꯦꯁ ꯒꯥꯔꯤꯒ ꯃꯁꯥꯅ ꯊꯧꯕ ꯒꯥꯔꯤ ꯑꯩꯈꯣꯏ MN05J 0018 Alto 800 ꯀꯥꯔꯒ ꯂꯣꯏꯅꯅ ꯑꯩꯈꯣꯏ ꯑꯦꯂꯦꯟ ꯂꯥꯛꯑ ꯄꯨꯈ꯭ꯔꯦ ꯀꯣ꯫ ꯑꯦꯂꯦꯟ ꯂꯥꯛꯏꯅꯤꯀꯣ ꯃꯅꯤꯄꯨꯔꯗ ꯂꯥꯛꯏꯁꯦ꯫ ꯑꯦꯂꯦꯟ, ꯄꯨꯔꯥ ꯑꯦꯂꯦꯟ ꯊꯣꯛꯑꯕꯅꯤ ꯃꯅꯤꯄꯨꯔꯁꯦ, ꯑꯣꯖꯥ ꯃꯥꯡꯆꯥ꯫ ꯑꯗꯨꯅ ꯒꯥꯔꯤꯁꯨ ꯐꯪꯗ꯭ꯔꯤꯕꯅꯤ, ꯃꯤꯁꯨ ꯐꯪꯗ꯭ꯔꯤꯕꯅꯤꯀꯣ꯫ ꯁꯤ PR ꯃꯅꯨꯡꯅꯤꯀꯣ꯫ Then ꯑꯃꯨꯛ ꯇꯥꯔꯤꯛ 20 ꯊꯥ 5 2025, ꯄ꯭ꯔꯤꯊꯤꯕꯤꯒꯤ ꯂꯩꯃꯥꯏꯗ ꯑꯃꯨꯛꯇ ꯊꯣꯛꯇꯕ ꯊꯧꯗꯣꯛ ꯀꯣ꯫ ꯃꯅꯤꯄꯨꯔꯗ, ꯃꯅꯤꯄꯨꯔꯒꯤ ꯄ꯭ꯔꯖꯥ ꯉꯥꯛꯎ, ꯃꯅꯤꯄꯨꯔꯒꯤ ꯃꯤꯑꯣꯏ ꯊꯋꯥꯏ ꯀꯜꯂꯨ, ꯄ꯭ꯔꯖꯥ ꯉꯥꯛꯎ ꯊꯥꯔꯛꯄ ꯁꯦꯟꯇ꯭ꯔꯦꯜ ꯁꯦꯀ꯭ꯌꯨꯔꯤꯇꯤ ꯐꯣꯔꯁꯅ ꯇꯦꯔꯣꯔꯤꯁꯀꯤ ꯃꯤꯆꯪ ꯆꯪꯕ ꯃꯥꯟꯕ ꯃꯑꯣꯡꯗ ꯃꯅꯤꯄꯨꯔ, ꯏꯁꯥꯒꯤ ꯃꯅꯤꯄꯨꯔ, ꯁ꯭ꯇꯦꯠ ꯂꯩꯉꯥꯛꯀꯤ ꯊꯥꯖꯕ ꯃꯅꯤꯄꯨꯔ ꯍꯥꯏꯕ ꯋꯥꯍꯩꯁꯦ ꯃꯨꯊꯠꯂꯒ ꯆꯠꯂꯨ ꯍꯥꯏꯅ ꯊꯤꯡꯉꯛꯏꯅꯤꯀꯣ꯫ ꯁꯤꯁꯨ ꯍꯤꯁꯇ꯭ꯔꯤꯗ ꯑꯃꯨꯕ ꯀꯩꯅꯣꯅ ꯏ ꯂꯩꯍꯧꯔꯗꯕ ꯄꯣꯠ ꯑꯃꯅꯤꯀꯣ꯫ ꯄ꯭ꯔꯤꯊꯤꯕꯤꯗ ꯑꯃꯨꯛꯇ ꯇꯧꯗꯕ ꯊꯕꯛꯅꯤꯀꯣ꯫ Then ꯑꯃꯅ ꯑꯃꯨꯛ 19/6/2025ꯇ ꯅꯤꯡꯊꯧꯖꯝ ꯕꯤꯔꯦꯟ, ꯐꯨꯕꯥꯂꯥꯗꯒꯤ ꯑꯍꯟ ꯑꯃ, ꯂꯧ ꯁꯨꯕ ꯀꯥꯕ ꯀꯥꯟꯗ ꯐꯣꯡ ꯅꯣꯡꯃꯩ ꯀꯥꯞꯄꯤꯅꯤꯀꯣ꯫ ꯑꯦꯇꯦꯝ ꯇꯨ ꯃꯔꯗꯔꯅꯤꯀꯣ, ꯍꯥꯠꯂꯒꯦ ꯂꯥꯛꯏꯅꯤꯀꯣ꯫ ꯆꯦꯡ ꯂꯩꯍꯧꯕꯒꯤ ꯍꯤꯡꯍꯧꯕꯅꯤꯀꯣ꯫ ꯊꯑꯣꯏꯅ ꯀꯨꯝꯊꯔꯒ, ꯆꯤꯡꯗꯒꯤ ꯀꯨꯝꯊꯔꯒ, ꯄ꯭ꯂꯦꯟ ꯑꯦꯔꯤꯌꯥ ꯇꯥꯅ ꯀꯨꯝꯊꯔꯀꯥꯟꯗ ꯅꯣꯡꯃꯩꯅ ꯀꯥꯞꯄꯒ ꯆꯠꯈ꯭ꯔꯤꯅꯦꯕꯀꯣ꯫ ꯁꯦꯀ꯭ꯌꯨꯔꯤꯇꯤ ꯀꯥꯡꯕꯨ ꯐꯣꯡ ꯂꯩꯔꯤ ꯄꯣꯠꯇꯣ ꯎꯍꯧꯗ꯭ꯔꯦ ꯍꯥꯏꯔꯤꯅꯤ, ꯅꯠꯇ꯭ꯔꯥ? ꯑꯗꯨ ꯃꯤꯠꯅ ꯇꯝꯕ ꯄꯥꯎꯗꯝꯗ ꯃꯣꯏ ꯇꯔꯦꯠ ꯂꯥꯛꯏ, ꯌꯨꯅꯤꯐꯣꯔꯝ ꯁꯦꯠꯂꯤ, ꯐꯨꯜ ꯑꯥꯔꯝꯁ ꯄꯥꯏ ꯍꯥꯏꯁꯦ ꯃꯣꯏꯅ ꯇꯝꯖꯕ ꯄꯣꯠ ꯑꯃꯅꯤ꯫ ꯁꯦꯀ꯭ꯌꯨꯔꯤꯇꯤ ꯀꯥꯡꯕꯨꯁꯨ ꯑꯗꯨꯝ ꯍꯥꯏꯔ ꯄꯣꯠꯅꯤ꯫ ꯎꯔꯒ ꯀꯩꯗꯧꯕꯩ ꯀꯥꯞꯇ꯭ꯔꯤꯅꯣ ꯍꯥꯏꯕ ꯀꯣꯏꯁꯟ ꯃꯌꯥꯝ ꯂꯩꯅꯈ꯭ꯔꯕꯅꯤꯀꯣ꯫ ꯁꯤ PR ꯃꯅꯨꯡꯒꯤ ꯊꯣꯛꯍꯟꯅꯤꯡꯗꯕ ꯊꯧꯗꯣꯛ ꯃꯔꯤ, ꯌꯥꯝꯅ ꯑꯩꯈꯣꯏꯒꯤ ꯀꯥꯟꯅ ꯌꯥꯗꯕ ꯄꯣꯠ ꯍꯥꯏꯇꯥꯔꯦꯀꯣ꯫ ꯁꯤꯒꯤ ꯃꯅꯨꯡꯗ ꯅꯥꯎꯔꯤ ꯀꯥꯞꯄꯛꯄꯒꯤ, ꯀꯥꯕ ꯌꯥꯔꯣꯏꯅ ꯇꯥꯟꯊꯔꯛꯄꯒꯤ ꯀꯨꯀꯤꯅ ꯇꯧꯕ ꯃꯌꯥꯝ ꯂꯩꯈ꯭ꯔꯦꯀꯣ꯫ ꯑꯗꯨ ꯁꯨꯡꯄꯟ ꯄꯟꯖꯗ꯭ꯔꯕꯅꯤ꯫ ꯃꯁꯤ ꯑꯩꯅ ꯄꯟꯖꯔꯤꯕ ꯄꯣꯏꯟ ꯃꯔꯤꯁꯦ ꯊꯥ 6ꯁꯤꯒꯤ ꯃꯅꯨꯡꯗ PR ꯂꯩꯅ ꯂꯩꯅ ꯐꯣꯡ ꯐꯣꯡ ꯁꯥꯅ ꯊꯣꯛꯄ ꯏꯔꯥꯡꯅꯦꯕꯀꯣ꯫ ꯁꯤ ꯍꯧꯖꯤꯛ ꯑꯩꯈꯣꯏ ꯁꯤꯒꯤ ꯏꯔꯥꯡꯁꯤ ꯑꯩꯈꯣꯏ ꯁꯤꯒꯤ ꯖꯁꯇꯤꯁ ꯄꯨꯊꯣꯛꯑꯕ꯭ꯔꯥ? ꯀꯣꯡꯕ ꯃꯔꯨꯍꯟꯕꯗ ꯀꯥꯞꯄꯛꯈꯤꯕ ꯅꯣꯡꯃꯩꯗꯨ ꯀꯅꯥꯅ ꯀꯥꯞꯄꯛꯄꯅꯣ ꯐꯥꯔꯕ꯭ꯔꯥ? ꯑꯗꯨꯝ ꯂꯨꯋꯥꯡꯕ ꯀꯦꯁ ꯃꯥꯡꯈꯤꯕꯒꯤ ꯃꯇꯥꯡꯁꯤꯗ ꯀꯔꯤ ꯏꯟꯀ꯭ꯋꯥꯔꯤ ꯂꯩꯕꯤꯔꯦ? ꯀꯔꯤ ꯏꯟꯀ꯭ꯋꯥꯔꯤ ꯄꯨꯊꯣꯛꯑꯦ? Then ꯑꯃꯅ ꯅꯤꯡꯊꯧꯖꯝ ꯕꯤꯔꯦꯟꯒꯤ ꯅꯣꯡꯃꯩꯅ ꯀꯥꯞꯄ ꯁꯣꯛꯄꯁꯤ ꯁꯤꯒꯤ ꯃꯇꯥꯡꯗ ꯀꯔꯤ ꯏꯟꯚꯦꯁꯇꯤꯒꯦꯁꯟ ꯇꯧꯔꯦ? ꯃꯣꯏ ꯃꯤ ꯐꯥꯔꯕ꯭ꯔꯥ, ꯄꯨꯜꯂꯕ꯭ꯔꯥ, ꯇꯥꯟꯅꯕꯤꯔꯕ꯭ꯔꯥ? ꯁꯤ ꯑꯩꯈꯣꯏ ꯍꯪꯅꯤꯡꯕ ꯂꯩ꯫ Then ꯑꯃꯅ ꯒ꯭ꯋꯥꯜꯇꯥꯕꯤꯒꯤ ꯋꯥꯊꯣꯛꯁꯦ ꯉꯁꯤ ꯐꯥꯎꯕꯗ ꯄ꯭ꯔꯦꯁ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎꯁꯤꯡ ꯉꯁꯤ ꯐꯥꯎꯕꯗ ꯑꯦꯅꯤ ꯄꯦꯄꯔ ꯈꯨꯗꯤꯡꯃꯛꯀꯤ ꯍꯦꯗꯂꯥꯏꯟꯗ ꯀꯩꯗꯧꯔꯦ? ꯑꯩꯈꯣꯏ ꯑꯆꯨꯝꯕ ꯋꯥꯌꯦꯜ ꯄꯨꯊꯣꯛꯎ, ꯁꯔꯀꯥꯔꯅ ꯇꯨꯃꯤꯟ ꯂꯩꯁꯟꯒꯅꯨ ꯍꯥꯏꯅ ꯉꯁꯤ ꯑꯝꯖꯨ EGMꯅ ꯉꯁꯤ ꯑꯗꯨꯝ ꯙꯔꯅꯥ ꯆꯤꯡꯍꯜꯂꯤꯕ ꯄꯣꯠ ꯑꯃ ꯑꯣꯏꯔꯤꯅꯦꯕꯀꯣ꯫ ꯍꯣꯏ, ꯁꯥꯔ꯫ ꯁꯤ ꯉꯁꯤ ꯐꯥꯎꯕꯗ ꯖꯁꯇꯤꯁ ꯄꯨꯊꯣꯛꯇ꯭ꯔꯤꯕꯅꯦꯕ꯫ Then ꯑꯗꯨ ꯍꯦꯟꯗꯣꯛꯇꯅ ꯉꯔꯥꯡ ꯅꯍꯥꯟꯒꯤ ꯏꯁꯨꯁꯦ ꯑꯩꯈꯣꯏ ꯃꯁꯤꯅ ꯑꯩꯈꯣꯏ ꯁꯥꯟꯇꯤ ꯂꯥꯛꯀꯅꯤ ꯅꯠꯇ꯭ꯔꯒꯅ ꯃꯁꯤꯅ ꯑꯩꯈꯣꯏ ꯆꯪꯅꯕ ꯈꯣꯠꯄ ꯌꯥꯒꯅꯤ ꯍꯥꯏꯕꯒꯤ ꯏꯟꯇꯦꯟꯁꯟꯁꯦ ꯀꯨꯀꯤꯁꯤꯡꯅ ꯈꯜꯂꯤꯕ ꯋꯥꯈꯜꯂꯣꯟ ꯉꯁꯥꯏ ꯑꯦꯔꯤꯌꯥꯁꯤꯗ ꯀꯌꯥꯃꯨꯛ ꯌꯥꯝ ꯊꯃꯣꯏ ꯁꯦꯡꯉꯒꯦ ꯑꯩꯈꯣꯏ ꯅꯩꯅꯕ ꯌꯥꯕ ꯄꯣꯠ ꯑꯃ ꯂꯩꯌꯦꯕꯀꯣ꯫ ꯑꯗꯨꯅ ꯍꯧꯖꯤꯛ ꯂꯩꯔꯤꯕ ꯏꯁꯨꯁꯤꯒꯤ ꯃꯇꯥꯡꯗ ꯉꯁꯥꯏ ꯑꯣꯖꯥ ꯃꯥꯡꯁꯥꯅ ꯍꯪꯕꯤꯔꯤ ꯄꯣꯏꯟꯠꯗꯣ, ꯑꯩꯈꯣꯏ ꯂꯩꯔꯤꯕ ꯏꯁꯨꯁꯦ ꯑꯩꯈꯣꯏ ꯗꯥꯎꯗ ꯂꯩꯔꯦ ꯀꯣ, ꯗꯥꯎꯗ ꯂꯩꯔꯦ ꯍꯥꯏ ꯂꯥꯛꯇꯣꯏꯅꯦ ꯑꯣꯖꯥ ꯃꯥꯡꯁꯥ ꯀꯣ꯫ ꯗꯥꯎꯗꯅꯤ ꯑꯩꯈꯣꯏꯒꯤ ꯂꯥꯏꯕꯛ ꯀꯠꯂꯒ ꯑꯁꯣꯏ ꯑꯉꯥꯝ ꯌꯥꯎꯕꯤꯗꯕ ꯗꯥꯎ ꯌꯦꯡꯉꯁꯦꯅ ꯑꯩꯈꯣꯏ ꯗꯥꯎ ꯌꯦꯡꯗꯧ ꯃꯉꯥꯏꯔꯛꯑꯦꯕꯀꯣ ꯁꯤ ꯐꯤꯕꯝꯁꯤꯗꯗꯤꯀꯣ꯫ ꯑꯗꯣ ꯍꯧꯖꯤꯛ ꯂꯩꯔꯤꯕ ꯐꯤꯕꯝꯁꯤꯗ IDPꯒꯤꯁꯨ in the month of December ꯍꯥꯏꯔꯝꯕꯗꯨ 2026ꯀꯤ ꯃꯥꯔꯆ ꯃꯇꯨꯡ ꯇꯥꯅꯤ, ꯃꯥꯔꯆ ꯃꯇꯨꯡ ꯈꯟꯅꯁꯤ ꯀꯥꯏꯅ ꯍꯧꯖꯤꯛ ꯍꯥꯏꯔꯛꯈꯤꯕ ꯂꯩꯔꯦꯀꯣ꯫ ꯃꯈꯥ ꯇꯥꯕ ꯀꯩꯗꯧꯗꯣꯏꯅꯣꯁꯨ ꯍꯥꯏꯕ ꯉꯝꯗꯦ꯫ ꯑꯗꯨꯅ ꯍꯧꯖꯤꯛ ꯀꯔꯝꯕ IDPꯅꯣ? ꯍꯧꯖꯤꯛ ꯆꯨꯔꯆꯥꯟꯄꯨꯔꯒꯤ, ꯃꯣꯔꯦꯒꯤ, ꯀꯥꯡꯄꯣꯛꯄꯤꯒꯤ ꯄꯥꯔꯇꯤꯀꯨꯂꯔ ꯌꯥꯝꯅ ꯃꯔꯨ ꯑꯣꯏꯕ ꯍꯥꯔꯠ ꯑꯦꯔꯤꯌꯥ ꯍꯥꯏꯇꯥꯔꯦꯀꯣ, ꯇꯥꯟꯊꯣꯔꯛꯏꯕ ꯃꯌꯥꯝꯁꯤꯡꯁꯤ ꯅꯠꯇꯕꯗ ꯄꯦꯔꯤꯐꯦꯔꯤ ꯑꯦꯔꯤꯌꯥꯒꯤ ꯈꯔ ꯍꯟꯖꯤꯜꯂꯤ ꯍꯟꯖꯤꯟꯗꯦ ꯇꯧꯅꯕ ꯈꯔꯁꯤꯅ ꯑꯩꯈꯣꯏ IDP ꯑꯣꯏꯅ ꯁꯛꯇꯣꯔꯤꯕ꯭ꯔꯥ? ꯇꯁꯦꯡꯅ ꯃꯌꯨꯝ ꯃꯀꯩ ꯂꯩꯇ꯭ꯔꯕ, ꯇꯥꯟꯊꯣꯔ ꯂꯩꯔꯕ ꯉꯁꯤ ꯐꯦꯃꯤꯂꯤ ꯑꯃꯒꯤ ꯅꯠꯇ꯭ꯔꯒ ꯍꯁꯕꯦꯟ ꯑꯦꯟ ꯋꯥꯏꯐ, ꯃꯃꯥ ꯃꯄꯥ, ꯃꯆꯤꯟ ꯃꯅꯥꯎ, ꯃꯇꯩ ꯃꯅꯥꯎꯒꯤ ꯇꯣꯉꯥꯟꯕ ꯃꯆꯦ ꯃꯆꯟꯒꯤ ꯄ꯭ꯔꯥꯏꯚꯦꯁꯤ ꯂꯩꯇ꯭ꯔꯕ ꯆꯍꯤ 2 ꯍꯦꯜꯂꯕ ꯑꯋꯥꯕ ꯆꯩꯊꯦꯡꯁꯦ ꯃꯈꯥ ꯇꯥꯅ ꯑꯃꯨꯛ ꯍꯧꯖꯤꯛ ꯃꯥꯔꯆ ꯃꯇꯨꯡꯗ ꯍꯥꯏꯇꯥꯔꯒꯗꯤ ꯍꯧꯖꯤꯛ ꯑꯥꯒꯁꯅꯤ, September, October, November, December, January, February, March, another ꯊꯥ 8, ꯊꯥ 8ꯒꯤ ꯃꯇꯨꯡꯗꯁꯨ ꯑꯩꯈꯣꯏ March, on or before Marchꯇ ꯑꯩꯈꯣꯏ ꯁꯨꯡꯁꯣꯏ ꯁꯣꯏꯗꯅ ꯑꯦꯛꯁꯟ ꯂꯧꯈꯠꯀꯅꯤ ꯍꯥꯏꯕꯒꯤ ꯀꯩꯅꯣꯁꯨ ꯅꯠꯇꯦ꯫ ꯃꯥꯔꯆ ꯃꯇꯨꯡꯗ ꯈꯟꯅꯁꯦ ꯍꯥꯏꯕꯒꯤ ꯑꯣꯏꯕ ꯄꯦꯄꯔꯅ ꯀꯣꯠ ꯇꯧꯔ, ꯄꯦꯄꯔꯗ ꯐꯣꯡꯕ ꯄꯣꯠꯇꯨꯅꯤ ꯑꯩꯈꯣꯏ ꯍꯥꯏꯖꯔꯤꯁꯦꯀꯣ꯫ ꯑꯗꯨꯅ ꯑꯆꯨꯝꯕ ꯑꯣꯏꯇꯥꯔꯒꯗꯤ ꯑꯅꯗꯔ ꯆꯍꯤ 1 ꯍꯦꯟꯅ ꯑꯃꯨꯛ ꯀꯩꯗꯧꯔꯦ, IDP ꯀꯥꯡꯕꯨꯁꯤ ꯂꯥꯛꯀꯗꯣꯏꯅꯤꯀꯣ꯫ ꯁꯤꯒꯤ ꯂꯩꯔꯤꯕ ꯁ꯭ꯇ꯭ꯔꯦꯇꯦꯖꯤ ꯄꯣꯏꯟꯠꯁꯤꯗ ꯑꯩꯈꯣꯏꯅ ꯍꯧꯖꯤꯛ ꯁꯥꯟꯇꯤ ꯂꯥꯛꯀꯅꯤ, ꯄꯤꯁ ꯂꯥꯛꯀꯅꯤ ꯍꯥꯏꯕꯗꯨꯗꯤ ꯑꯣꯖꯥ ꯃꯥꯡꯁꯥ ꯃꯗꯨ ꯗꯥꯎꯗ ꯂꯩꯔꯦ ꯍꯥꯏꯇꯥꯔꯦꯀꯣ꯫ ꯑꯗꯣ ꯂꯥꯛꯄꯁꯨ ꯑꯣꯏꯁꯅꯨ꯫ ꯍꯧꯖꯤꯛ ꯈ꯭ꯋꯥꯏꯗꯒꯤ ꯃꯔꯨꯑꯣꯏꯕ ꯄꯣꯏꯟꯠ ꯑꯩꯈꯣꯏꯅ ꯌꯦꯡꯕ ꯌꯥꯔꯤꯁꯤ ꯃꯩꯇꯩ ꯀꯝꯃꯨꯅꯤꯇꯤꯁꯤꯡꯅꯁꯨ ꯄꯥꯝꯗꯕ, ꯅꯥꯒꯥꯒꯤ ꯏꯆꯤꯟ ꯏꯅꯥꯎꯁꯤꯡ ꯄꯥꯝꯗꯕ, ꯃꯅꯤꯄꯨꯔꯒꯤ ꯂꯩꯉꯥꯛ ꯑꯃ ꯂꯩꯅ ꯂꯩꯅ ꯁꯨ ꯑꯦꯕ꯭ꯔꯣꯒꯦꯠ ꯇꯧꯈ꯭ꯔꯕ ꯁꯨ ꯑꯃ ꯁꯦꯟꯇꯔꯒꯤ ꯂꯩꯕ ꯂꯤꯗꯔꯅ ꯍꯧꯖꯤꯛ ꯁꯨꯁꯦ ꯑꯦꯛꯁꯇꯦꯟ ꯇꯧꯒꯅꯤ ꯍꯥꯏꯕ, ꯌꯥꯝ ꯑꯊꯨꯕ ꯃꯇꯝꯗ ꯑꯦꯛꯁꯇꯦꯟ ꯇꯧꯔꯛꯄ ꯌꯥꯏ ꯍꯥꯏꯕꯒꯤ ꯄꯥꯎ ꯑꯃ ꯑꯩꯈꯣꯏ ꯍꯧꯖꯤꯛ ꯐꯪꯉꯦ꯫ ꯑꯗꯨ ꯑꯣꯏꯇꯥꯔꯒꯗꯤ ꯉꯁꯥꯏ ꯑꯦꯔꯤꯌꯥꯁꯤꯗ ꯃꯅꯤꯄꯨꯔꯒꯤ ꯂꯩꯉꯥꯛꯅ ꯂꯧꯈꯤꯕ ꯑꯗꯨꯒꯨꯝꯕ ꯁꯨ ꯑꯦꯕ꯭ꯔꯣꯒꯦꯠ ꯇꯧꯒꯗꯧꯅꯤ ꯍꯥꯏꯕ ꯑꯗꯨꯒꯨꯝꯕ ꯋꯥꯔꯦꯞꯁꯦ ꯁꯦꯟꯇꯔꯒꯤ ꯂꯩꯔꯤꯕ ꯂꯤꯗꯔꯁꯤꯡꯅ ꯃꯗꯨ ꯃꯅꯤꯄꯨꯔ ꯂꯩꯉꯥꯛꯅ ꯂꯧꯅꯤꯡꯕ ꯋꯥꯔꯦꯞ ꯂꯧꯁꯅꯨ, ꯇꯧꯅꯤꯡꯕ ꯊꯕꯛ ꯇꯧꯁꯅꯨ, ꯁ꯭ꯇꯦꯠ ꯂꯩꯉꯥꯛ ꯂꯩꯕ ꯃꯊꯧ ꯇꯥꯗꯦ, ꯑꯩꯈꯣꯏ ꯁꯦꯟꯇꯔ ꯇꯧꯕ ꯊꯕꯛ ꯇꯧꯅꯤ ꯍꯥꯏꯇꯥꯔꯒꯗꯤ ꯃꯅꯤꯄꯨꯔꯗ ꯂꯩꯉꯥꯛ ꯂꯩꯕ ꯃꯊꯧ ꯇꯥꯔꯤꯕ꯭ꯔꯥ ꯍꯥꯏꯕ ꯀ꯭ꯋꯦꯁꯟ ꯂꯥꯛꯇꯣꯔꯦꯕꯀꯣ꯫ ꯁꯦꯟꯇꯔ ꯂꯩꯉꯥꯛꯅ ꯂꯧꯈꯤꯕ ꯗꯤꯁꯤꯖꯟ ꯑꯃ, ꯁ꯭ꯇꯦꯠ ꯂꯩꯉꯥꯛꯅ ꯂꯧꯈꯤꯕ ꯗꯤꯁꯤꯖꯟ ꯑꯃ ꯁꯦꯟꯇꯔ ꯂꯩꯉꯥꯛꯅ ꯏꯜꯂꯣꯏ ꯍꯥꯏꯇꯥꯔꯒꯗꯤ ꯑꯣꯖꯥ ꯃꯥꯡꯁꯥ ꯁ꯭ꯋꯥꯏꯗ ꯌꯥꯝ ꯆꯥꯎꯕ ꯀ꯭ꯋꯦꯁꯟ ꯑꯃ ꯂꯩꯌꯦꯕꯀꯣ꯫ ꯑꯗꯨꯕꯨ ꯑꯦꯅꯤꯋꯦ, ꯍꯧꯖꯤꯛ ꯅꯣꯡꯃꯩ ꯀꯥꯞꯇ꯭ꯔꯤꯁꯦ ꯁꯤꯁꯨ ꯀ꯭ꯋꯦꯁꯟ ꯑꯃꯅꯤ꯫ ꯍꯧꯖꯤꯛ ꯑꯩꯈꯣꯏ ꯆꯤꯡꯅꯕ ꯂꯩꯌꯦꯕꯀꯣ꯫ ꯅꯣꯡꯃꯩ ꯀꯥꯞꯍꯟꯗ꯭ꯔꯤꯁꯦ ꯇꯁꯦꯡꯅ ꯍꯥꯏꯇꯥꯔꯒꯗꯤ ꯃꯣꯏ ꯊꯦꯝꯃꯝꯕꯁꯨ ꯌꯥꯏ꯫ ꯅꯣꯏ ꯁꯨꯁꯦ ꯃꯅꯤꯄꯨꯔ ꯁ꯭ꯇꯦꯠ ꯂꯩꯉꯥꯛꯅ ꯑꯦꯕ꯭ꯔꯣꯒꯦꯠ ꯇꯧ ꯊꯝꯃꯕꯅꯤꯅ ꯅꯣꯏ ꯁꯤꯗ ꯅꯣꯡꯃꯩ ꯀꯥꯞ ꯇꯥꯔꯒꯗꯤ, ꯅꯣꯏꯅ ꯈꯠꯅꯕ ꯁꯨꯝ ꯍꯧ ꯇꯥꯔꯒꯗꯤ ꯅꯣꯏꯗ ꯍꯦꯟꯅ ꯑꯀꯥꯏꯕ ꯂꯥꯛꯀꯅꯤ꯫ ꯑꯗꯨꯅ ꯁꯨꯒꯤ ꯑꯦꯛꯁꯇꯦꯟꯁꯟꯒꯤ ꯑꯣꯏꯕ ꯆꯦꯁꯤꯃ ꯍꯦꯛ ꯄꯥꯏꯗ꯭ꯔꯤ ꯐꯥꯎꯗꯤ ꯅꯣꯏ ꯅꯣꯡꯃꯩ ꯀꯥꯞꯀꯅꯨ ꯀꯥꯏ ꯍꯥꯏꯔꯝꯕꯁꯨ ꯌꯥꯏꯑꯕꯀꯣ꯫ ꯑꯗꯨꯅ ꯆꯦꯗꯣ ꯍꯦꯛ ꯄꯤꯕ ꯅꯨꯃꯤꯠꯇꯒꯤꯗꯤ ꯀꯩꯗꯧꯔꯦ, ꯑꯃꯨꯛ ꯑꯗꯨꯒꯤ ꯃꯔꯨꯝꯗꯣ ꯑꯃꯨꯛ ꯈꯦꯒꯠꯂꯛꯀꯗꯣꯔꯤꯕ ꯑꯃꯨꯛ, ꯅꯠꯇ꯭ꯔꯥ? ꯑꯗꯨ ꯏꯁꯨꯁꯦ ꯑꯩꯈꯣꯏꯗ ꯑꯗꯨꯝ ꯑꯦꯄ꯭ꯔꯤꯍꯦꯟꯁꯟ ꯑꯣꯏꯔꯛꯀꯅꯤ ꯍꯥꯏꯕ ꯅꯠꯇꯦ, ꯑꯣꯏꯔꯛꯇꯕꯁꯨ ꯑꯣꯏꯁꯅꯨ꯫ ꯑꯗꯨꯕꯨ ꯂꯥꯛꯏꯕ ꯈꯣꯡꯆꯠꯁꯤꯅ ꯇꯥꯛꯄꯗꯤ, ꯑꯣꯖꯥ ꯔꯕꯤ, ꯑꯩꯈꯣꯏꯗ ꯑꯗꯨꯝ ꯑꯦꯄ꯭ꯔꯤꯍꯦꯟꯁꯟ ꯑꯃ, ꯇꯥꯃꯣ, ꯑꯩꯈꯣꯏꯗ ꯑꯗꯨꯝ ꯁꯁꯄꯤꯁꯟ ꯑꯃ ꯑꯩꯈꯣꯏ ꯑꯗꯨꯝ ꯂꯩꯍꯜꯂꯦꯕ꯫ ꯃꯔꯝꯗꯤ ꯃꯣꯏꯒꯤ ꯃꯊꯧꯅꯥꯁꯦ ꯍꯧꯖꯤꯛꯁꯦ ꯁꯨ ꯑꯦꯛꯁꯇꯦꯟꯁꯟ ꯇꯧꯕꯒꯤ ꯑꯏꯕꯁꯦ ꯍꯦꯛ ꯄꯥꯏꯍꯟꯈꯤꯕ ꯃꯇꯝꯗꯗꯤ ꯀꯩꯗꯧꯔꯦ, ꯀꯨꯀꯤꯁꯤꯡꯁꯦ ꯑꯃꯨꯛ ꯃꯊꯧꯅꯥ ꯀꯟꯈꯠꯇꯣꯔꯤꯕꯀꯣ꯫ ꯑꯗꯨꯗꯤ ꯍꯧꯖꯤꯛꯇꯤ ꯀꯩꯗꯧꯔꯦ, ꯉꯔꯥꯡ ꯅꯍꯥꯟꯒꯤ ꯑꯃꯨꯛ ꯖꯔꯃꯟ ꯍꯥꯏꯔꯤꯕ ꯅꯤꯄꯥꯗꯨ ꯃꯣꯏꯒꯤ 16 ꯑꯥꯔꯝ ꯃꯤꯂꯤꯇꯦꯟ ꯒ꯭ꯔꯨꯞꯀꯤ, ꯃꯣꯏꯒꯤ ꯍꯥꯟꯅꯗꯤ KNO ꯈꯛꯀꯤ ꯑꯣꯏꯔꯝꯕ ꯄꯣꯠꯇꯣ ꯍꯧꯖꯤꯛꯇꯤ ꯀꯩꯗꯧꯔꯦ, ꯑꯄꯨꯟꯕ ꯃꯣꯏꯒꯤ ꯃꯤ 15ꯅ ꯁꯥꯕ, 10ꯅ ꯁꯥꯕ, 20ꯅ ꯁꯥꯕ, ꯀꯩꯅꯣ ꯒ꯭ꯌꯥꯟ ꯇꯥꯗꯦ ꯑꯩꯈꯣꯏꯁꯨꯀꯣ꯫ ꯃꯤ 15ꯅ ꯁꯥꯕ ꯒ꯭ꯔꯨꯞ ꯑꯃ ꯂꯩꯔꯀꯥꯟꯗ ꯁꯦꯟꯇꯔ ꯒꯣꯔꯃꯦꯟꯅ ꯍꯦꯛꯇ ꯑꯦꯒ꯭ꯔꯤꯃꯦꯟ ꯇꯧꯕꯁꯤꯁꯨ ꯑꯩꯈꯣꯏ ꯃꯔꯝ ꯆꯥꯕ ꯆꯥꯗꯕ ꯑꯩꯈꯣꯏ ꯑꯗꯥꯏꯗꯨꯗꯤ ꯍꯣꯔꯦꯟ ꯑꯣꯖꯥ ꯔꯕꯤꯁꯨ ꯌꯥꯎꯕꯤꯔꯤꯀꯣ꯫ ꯍꯥꯟꯅ ꯀꯪꯒ꯭ꯔꯦꯁꯅ ꯇꯧꯔꯝꯃꯤ ꯍꯥꯏ, ꯇꯧꯔꯝꯗꯦ ꯍꯥꯏ, ꯑꯗꯨꯒꯤ ꯀꯟꯇ꯭ꯔꯣꯚꯔꯁꯤꯗꯤ ꯄꯣꯂꯤꯇꯤꯀꯦꯜ ꯄꯥꯔꯇꯤ ꯑꯣꯏꯅ ꯂꯩꯖꯔꯁꯅꯨ꯫ ꯕꯠ ꯑꯩꯈꯣꯏꯅ ꯍꯥꯏꯖꯅꯤꯡꯉꯤꯗꯤ ꯃꯤ 15ꯅ ꯁꯥꯕ, 20ꯅ ꯁꯥꯕ ꯃꯌꯥꯝꯁꯤꯡꯗꯣ ꯁꯦꯟꯇꯔ ꯒꯣꯔꯃꯦꯟꯅ ꯉꯁꯤ ꯑꯌꯥꯕ ꯄꯤꯗꯅ ꯃꯣꯏꯁꯦ ꯌꯣꯛꯈꯠ ꯊꯝꯃꯦ꯫ ꯑꯗꯣ ꯍꯧꯖꯤꯛꯇꯤ ꯑꯗꯨꯒꯨꯝꯕ ꯃꯆꯥ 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 ꯃꯌꯥꯝꯗꯣ 16 16ꯒꯤ ꯑꯩꯈꯣꯏ ꯑꯦꯄꯦꯛꯁ ꯕꯣꯗꯤ ꯑꯃꯒꯤ ꯑꯩꯈꯣꯏꯒꯤ ꯃꯦꯖꯔ ꯖꯦꯅꯔꯦꯜ ꯑꯣꯏꯔꯝꯕ ꯑꯩꯈꯣꯏꯒꯤ ꯀꯔꯤ ꯍꯥꯏꯇꯥꯔꯦ, ꯖꯔꯃꯟ ꯅꯤꯄꯥꯗꯣ ꯉꯁꯤꯗꯤ ꯍꯥꯟꯅꯒꯤ ꯒ꯭ꯔꯨꯞ ꯑꯃꯈꯛꯀꯤ ꯑꯣꯏꯔꯝꯕꯗꯣ ꯍꯧꯖꯤꯛꯇꯤ ꯃꯣꯏ 16ꯇꯨꯒꯤ ꯑꯄꯨꯟꯕꯗꯨꯒꯤ ꯑꯣꯏꯅ ꯑꯩꯈꯣꯏꯒꯤ ꯆꯤꯐ ꯑꯣꯐ the commander ꯀꯣ, ꯀꯃꯥꯟ ꯍꯥꯞꯆꯟꯈ꯭ꯔꯦ ꯍꯧꯖꯤꯛꯇꯤꯀꯣ꯫ ꯑꯣꯔꯒꯅꯥꯏꯖꯦꯁꯟ ꯆꯥꯎꯊꯣꯛꯅꯅꯕ, ꯃꯄꯥꯡ ꯀꯟꯅꯅꯕꯅꯤꯅ ꯍꯧꯖꯤꯛꯇꯤꯀꯣ꯫ ꯑꯗꯨꯅ ꯖꯔꯃꯟꯒꯤ ꯔꯣꯗ ꯊꯣꯟꯗꯅ ꯂꯥꯏ ꯑꯣꯏꯅ ꯂꯥꯠꯅꯔꯤꯕ ꯅꯤꯄꯥꯗꯣ ꯉꯁꯤꯗꯤ ꯀꯩꯗꯧꯔꯦ? ꯂꯥꯜꯍꯧ ꯂꯨꯞ 16ꯀꯤ ꯑꯩꯈꯣꯏ ꯆꯤꯐ ꯑꯣꯐ the commander ꯍꯥꯞꯆꯤꯜꯂꯒ ꯉꯁꯤ ꯍꯧꯖꯤꯛ ꯂꯥꯎꯊꯣꯛꯈ꯭ꯔꯦ꯫ ꯃꯗꯨ ꯃꯊꯪꯗ ꯁꯦꯟꯇꯔꯅ ꯑꯃꯨꯛ ꯋꯥꯟꯁ ꯑꯃꯨꯛ ꯃꯣꯏꯒꯤ ꯂꯩꯔꯤꯕ ꯁꯨꯒꯤ ꯑꯦꯛꯁꯇꯦꯟꯁꯟꯗꯨ ꯑꯏꯕꯗꯣ ꯄꯤꯔꯒ ꯑꯃꯨꯛ ꯄꯥꯏꯍꯟꯈꯤꯗ꯭ꯔꯗꯤ ꯀꯩꯗꯧꯔꯛꯇꯣꯏꯅꯣ ꯑꯩꯈꯣꯏ ꯍꯧꯖꯤꯛ ꯍꯥꯏꯕ ꯉꯝꯗ꯭ꯔꯤꯀꯣ꯫ ꯑꯗꯨꯅ ꯍꯧꯖꯤꯛ PRꯒꯤ ꯃꯅꯨꯡꯁꯤꯗꯩꯗ ꯑꯩꯈꯣꯏ ꯑꯗꯨꯝ ꯅꯨꯡꯉꯥꯏꯕ ꯌꯥꯕ ꯈꯔ ꯅꯨꯡꯉꯥꯏꯍꯧꯔꯣ ꯀꯣ, ꯑꯩꯈꯣꯏ ꯍꯥꯏꯗꯣꯏꯁꯦꯀꯣ꯫ ꯅꯣꯏ ꯊꯥꯅꯤꯡꯕ ꯗ꯭ꯔꯒ ꯊꯥꯍꯧꯔꯣ, ꯇꯧꯅꯤꯡꯕ ꯇꯧꯔꯣ ꯍꯥꯏꯕ ꯐꯤꯕꯝꯗ ꯂꯥꯛꯇꯣꯔꯦ꯫ ꯑꯣꯖꯥ ꯃꯥꯡꯁꯥ ꯀꯩꯁꯨ ꯈꯟꯅꯅꯤꯡꯉꯥꯏ ꯂꯩꯇꯦ꯫ ꯃꯣꯏꯗ ꯑꯩꯈꯣꯏꯅ ꯁꯤꯡꯅꯕ ꯇꯥꯛꯄꯒꯤ ꯃꯊꯧ ꯇꯥꯗꯦ꯫ ꯑꯩꯈꯣꯏ ꯑꯣꯖꯥ ꯇꯣꯝꯆꯥꯅ ꯍꯥꯏꯕꯤꯈꯤꯕ, ꯑꯩꯈꯣꯏ ꯇꯥꯃꯣ ꯇꯣꯝꯆꯥꯅ ꯍꯥꯏꯕꯤꯈꯤꯕ, ꯑꯣꯖꯥ ꯔꯕꯤꯅ ꯍꯥꯏꯕꯤꯈꯤꯕꯗꯣ, ꯃꯔꯝ ꯆꯥꯕ ꯄꯣꯏꯟꯠꯁꯤꯡꯗꯨꯅꯤ ꯊꯤꯜꯂ ꯍꯥꯏꯕꯤꯔꯤꯗꯣꯀꯣ꯫ ꯃꯣꯏ ꯒ꯭ꯌꯥꯟ ꯇꯥꯖꯧꯅ ꯍꯥꯏꯔꯕꯅꯤꯀꯣ꯫ ꯒ꯭ꯌꯥꯟ ꯇꯥꯖꯧ ꯍꯥꯏꯕꯁꯦ ꯑꯩꯒꯤ ꯑꯣꯄꯤꯅꯤꯌꯟꯗ ꯍꯥꯏꯖꯧ ꯍꯥꯏꯇꯥꯔꯒꯗꯤ, ꯃꯣꯏꯕꯨ ꯁꯤꯡꯍꯟꯕ ꯍꯥꯏꯁꯦ ꯑꯩꯈꯣꯏ ꯂꯥꯁꯇ ꯀꯔꯤ ꯍꯥꯏꯅꯤ, ꯑꯩꯈꯣꯏ ꯑꯣꯏꯅ ꯑꯄꯪꯕ ꯇꯥꯕꯒꯤ ꯐꯤꯕꯝ ꯂꯩꯗꯣꯔꯤꯀꯣ꯫ ꯑꯗꯨꯅ ꯃꯣꯏ ꯁꯤꯡꯍꯟꯕꯁꯦ ꯇꯥꯃꯣ ꯑꯅꯤ, ꯑꯩꯈꯣꯏ ꯇꯥꯃꯣ ꯇꯣꯝꯆꯥꯒ ꯑꯩꯈꯣꯏ ꯑꯣꯖꯥ ꯔꯕꯤꯒ ꯑꯩꯈꯣꯏ ꯃꯣꯏ ꯁꯤꯡꯍꯟꯕꯁꯦ ꯁꯤꯡꯍꯜꯂꯒꯨꯝꯁꯤ, ꯃꯣꯏ ꯂꯩꯐꯝ ꯊꯣꯛꯄ ꯑꯃ ꯂꯩꯖꯅꯨ꯫ ꯍꯨꯏ ꯃꯃꯩꯁꯦ ꯐꯅ ꯑꯩꯈꯣꯏꯅ, ꯀꯔꯤ ꯍꯥꯏꯅꯤ, ꯇꯦꯞ ꯁꯥꯔ ꯆꯞꯇꯅ ꯂꯕꯔꯅ ꯄꯨꯜꯂꯒꯁꯨ ꯑꯗꯨꯝ ꯃꯣꯏꯒꯤ ꯍꯧꯅꯕꯤ ꯑꯗꯨꯝ ꯀꯣꯡꯈꯠꯂꯛꯀꯅꯤ, ꯃꯗꯨ ꯖꯒꯥ ꯑꯃ ꯊꯤꯔ ꯀꯣꯡꯈꯠꯂꯛꯀꯅꯤ꯫ ꯑꯗꯨꯅ ꯃꯣꯏꯒꯤ ꯃꯆꯠꯁꯦ ꯃꯑꯣꯡ ꯇꯥꯗꯕ ꯄꯣꯠꯅꯤ꯫ ꯑꯩꯈꯣꯏꯅ ꯍꯥꯏꯅꯤꯡꯉꯤꯁꯦ ꯃꯣꯏꯕꯨ ꯁꯥꯎꯕꯩ ꯅꯠꯇꯦ ꯀꯣ꯫ ꯃꯣꯏꯅ ꯇꯥꯅꯤꯡꯉꯤꯕ ꯗꯤꯃꯥꯟ, ꯉꯁꯤꯁꯨ ꯃꯣꯏꯅ ꯄꯥꯝꯃꯤꯕ ꯄꯣꯠ ꯈꯨꯗꯤꯡꯃꯛꯇꯣ ꯄꯥꯔꯠ ꯑꯣꯐ ꯃꯥꯒꯤ ꯔꯤꯂꯦꯚꯦꯟ ꯑꯣꯏꯅ ꯒꯚꯔꯟꯃꯦꯟꯠꯒ ꯑꯗꯨꯝ ꯇꯧꯅꯖꯧꯕꯀꯣ꯫ ꯒꯚꯔꯟꯃꯦꯟꯠꯗ ꯃꯣꯏ ꯇꯥꯅꯤꯡꯕ ꯗꯤꯃꯥꯟ ꯇꯥꯜꯂꯨ, ꯒꯚꯔꯟꯃꯦꯟꯠꯒꯤ ꯃꯦꯁꯤꯅꯔꯤꯁ ꯐꯥꯒꯦꯔꯥ, ꯄꯨꯟꯒꯦꯔꯥ, ꯀꯥꯞꯅꯒꯦꯔꯥ, ꯍꯥꯠꯅꯒꯦꯔꯥ, ꯒꯚꯔꯟꯃꯦꯟꯠꯒ ꯇꯧꯅꯖꯧ, ꯀꯩꯁꯨ ꯀꯥꯏꯗꯦꯕꯀꯣ꯫ ꯑꯗꯣ ꯒꯚꯔꯟꯃꯦꯟꯠꯅ ꯃꯗꯨ ꯂꯣꯅ ꯌꯥꯗꯕ ꯃꯑꯣꯡꯅꯤ ꯍꯥꯏꯕ ꯒꯚꯔꯟꯃꯦꯟꯠꯒꯤ ꯑꯣꯏꯕ ꯇꯧꯐꯝ ꯊꯣꯛꯄ ꯇꯧꯖꯅꯦꯕꯀꯣ꯫ ꯑꯗꯨ ꯁꯨꯡꯅꯠ ꯅꯠꯇꯅ ꯉꯁꯤꯗꯤ ꯆꯍꯤ 2 ꯍꯦꯜꯂꯕ ꯄꯣꯠꯁꯛꯁꯦ ꯍꯧꯖꯤꯛꯇꯤ ꯇꯉꯥꯏ ꯐꯗꯅ ꯉꯁꯥꯏꯒꯤ ꯑꯩꯈꯣꯏꯅ ꯎꯕ ꯄꯣꯠ ꯈꯔ ꯂꯩꯔꯦꯗꯅ ꯍꯧꯖꯤꯛꯇꯤ, ꯅꯠꯇ꯭ꯔꯥ? ꯑꯗꯨꯅ ꯆꯍꯤ 2 ꯍꯦꯜꯂꯀꯥꯟꯗ ꯀꯩꯗꯧꯔꯦ? ꯏꯄꯥ ꯏꯄꯨꯒꯤ ꯄꯥꯎꯔꯧꯗ ꯍꯨꯔꯥꯟꯕꯒꯤ ꯇꯔꯥꯅꯤ ꯃꯄꯨꯒꯤ ꯅꯣꯡꯃꯩꯗꯣ, ꯃꯄꯨꯒꯤ ꯅꯣꯡꯃ ꯍꯥꯏꯕꯗꯨꯅꯤ ꯉꯁꯤ ꯑꯩꯈꯣꯏꯅ ꯂꯥꯛꯏꯁꯦ꯫ ꯃꯄꯨꯅꯤꯅ ꯑꯩꯈꯣꯏꯅ ꯇꯞꯅ, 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 ꯇꯞꯅ ꯉꯁꯤꯗꯤ ꯑꯩꯈꯣꯏ ꯁꯨꯝ ꯈꯪꯉꯛꯀꯅꯤ ꯍꯥꯏꯇꯥꯔꯦꯀꯣ꯫ ꯑꯗꯨꯒ ꯉꯁꯤꯒꯤ ꯄꯦꯄꯔꯗꯁꯨ ꯌꯥꯎꯕ ꯃꯥꯜꯂꯤ, ꯑꯩꯈꯣꯏꯒꯤ ꯀꯔꯤꯕ, ꯄꯤꯄꯜꯁ ꯀꯔꯤꯕ, ꯀꯔꯤ ꯑꯩꯈꯣꯏꯒꯤ ꯌꯨꯅꯤꯌꯟ ꯀꯩꯅꯣꯝ ꯍꯥꯏꯅ ꯃꯣꯏꯒꯤ ꯁꯤꯚꯤꯜ ꯂꯥꯏꯕꯤꯂꯤꯇꯤ ꯍꯥꯏꯕ ꯇꯣꯉꯥꯟꯕ ꯃꯣꯏ ꯀꯥꯡꯕꯨ ꯑꯃꯅ ꯇ꯭ꯔꯤꯕ꯭ꯌꯨꯅꯦꯜ ꯑꯃꯅ ꯂꯤꯡꯈꯠꯂꯀꯥꯟꯗ ꯇꯥꯃꯣ ꯊꯣꯛꯏꯕ ꯂꯥꯟꯁꯤ, ꯑꯣꯖꯥ ꯇꯥꯃꯣ ꯇꯣꯝꯆꯥ, ꯊꯣꯛꯏꯕ ꯂꯥꯟꯁꯤ ꯈꯨꯠꯁꯦꯝꯒꯤ ꯂꯥꯟꯅꯤ, ꯄ꯭ꯔꯤ ꯄ꯭ꯂꯥꯟ ꯇꯧꯔ ꯇꯧꯕ ꯂꯥꯟꯅꯤ ꯀꯥꯏꯅ ꯉꯁꯤ ꯐꯣꯡꯉꯛꯄꯗꯣ ꯑꯩꯈꯣꯏ ꯎꯏꯀꯣ, ꯄ꯭ꯔꯃꯥꯟꯅꯤ꯫ ꯁꯤ ꯇꯞꯅ ꯇꯞꯅ ꯈꯪꯉꯛꯀꯅꯤ꯫ Then ꯑꯃꯅ ꯉꯔꯥꯡ ꯅꯍꯥꯟꯗ ꯃꯅꯤꯄꯨꯔ ꯌꯨꯅꯤꯚꯔꯁꯤꯇꯤ ꯄꯥꯡꯊꯣꯛꯄ ꯑꯩꯈꯣꯏꯒꯤ ꯐꯪꯁꯟ ꯑꯃꯗꯁꯨ ꯑꯩꯈꯣꯏꯒꯤ ꯌꯨꯅꯤꯚꯔꯁꯤꯇꯤꯒꯤ ꯄ꯭ꯔꯣꯐꯦꯁꯔ ꯑꯃ, ꯃꯄꯥꯟꯗ ꯂꯥꯛꯄ ꯄ꯭ꯔꯣꯐꯦꯁꯔ ꯑꯃꯅ ꯍꯥꯏꯕꯗ, ꯃꯅꯤꯄꯨꯔꯁꯤ ꯃ꯭ꯌꯥꯟꯃꯥꯔ ꯊꯣꯛꯏꯕ ꯏꯔꯥꯡꯁꯤꯅ ꯃꯔꯝ ꯑꯣꯏꯔꯀꯥꯟꯗ ꯃꯅꯤꯄꯨꯔꯁꯤ ꯑꯩꯈꯣꯏꯒꯤ ꯗ꯭ꯔꯒꯀꯤ ꯍꯥꯏꯇꯥꯔꯦꯀꯣ, ꯑꯩꯈꯣꯏꯒꯤ ꯇ꯭ꯔꯥꯟꯖꯤꯠ ꯂꯥꯏꯟ ꯍꯥꯏꯇꯥꯔꯦ, ꯃꯅꯤꯄꯨꯔꯁꯤ ꯑꯣꯏꯔꯀꯥꯟꯗ ꯑꯆꯧꯕ ꯑꯗꯨꯒꯨꯝꯕ ꯈꯨꯗꯣꯡꯊꯤꯕ ꯂꯝꯕꯤ ꯑꯃ ꯑꯣꯏꯔꯦ ꯀꯥꯏꯁꯦ ꯃꯁꯥꯅ ꯑꯗꯨꯝ ꯂꯥꯛꯑ ꯍꯥꯏꯔꯕꯅꯤ꯫ ꯑꯁꯤꯒꯨꯝꯕ ꯃꯌꯥꯝ ꯍꯥꯏꯔꯕꯁꯤꯐꯥꯎꯗ ꯑꯩꯈꯣꯏꯒꯤ ꯂꯩꯔꯤꯕ ꯄꯣꯂꯤꯇꯤꯁꯤꯌꯥꯟ ꯅꯠꯇ꯭ꯔꯒ ꯄꯣꯂꯤꯇꯤꯀꯦꯜ ꯂꯤꯗꯔ ꯑꯩꯈꯣꯏꯒꯤ ꯂꯩ ꯃꯌꯥꯝꯁꯤꯒꯤ ꯑꯣꯏꯅ ꯊꯧꯅꯥ, ꯊꯋꯥꯏ ꯀꯟꯗꯨꯅ ꯂꯩꯕꯤꯔꯤꯕ ꯑꯗꯨꯒꯨꯝꯕ MLA ꯑꯩꯈꯣꯏꯅ ꯃꯣꯏꯗ ꯇꯥꯏꯅꯕ ꯋꯥꯐꯝ ꯅꯠꯇꯦ, ꯍꯥꯏꯔꯨꯔꯒꯁꯨ ꯃꯣꯏ ꯑꯣꯔꯛꯀꯅꯤ, ꯑꯣꯖꯥ ꯃꯥꯡꯆꯥꯀꯣ꯫ ꯑꯩꯈꯣꯏ ꯃꯌꯥꯝꯒꯤ ꯃꯤꯑꯣꯏ ꯂꯥꯈ 36 ꯁꯝꯊꯤꯡ ꯈꯔ ꯍꯦꯟꯕꯒꯤ ꯑꯩꯈꯣꯏꯒꯤ ꯊꯋꯥꯏꯁꯤ ꯉꯥꯛꯀꯅꯤ, ꯂꯟ ꯊꯨꯝ ꯀꯟꯒꯅꯤ, ꯅꯠꯇ꯭ꯔꯒꯅ ꯉꯁꯥꯏꯒꯤ ꯃꯅꯤꯄꯨꯔ ꯀꯟꯒꯅꯤ ꯍꯥꯏꯅ ꯂꯩꯔꯤꯕ ꯃꯣꯏꯁꯤꯡꯁꯤꯅ ꯉꯁꯥꯏꯒꯤ, ꯀꯔꯤ ꯍꯥꯏꯅꯤ, ꯏꯇꯥꯎ ꯇꯥꯎꯔ ꯂꯩꯔꯦ꯫ ꯉꯁꯤꯗꯤ ꯃꯄꯥꯟꯗꯒꯤ ꯍꯥꯏꯖꯤꯜꯂꯛꯄ ꯃꯌꯥꯝꯁꯤꯅ ꯄ꯭ꯔꯣꯐꯦꯁꯔ ꯅꯠꯇ꯭ꯔꯒꯅ ꯃꯄꯥꯟꯒꯤ ꯂꯩꯔꯤꯕ ꯂꯤꯗꯔ ꯃꯌꯥꯝ ꯅꯠꯇ꯭ꯔꯒ ꯃꯄꯥꯟꯒꯤ ꯂꯩꯔꯤꯕ ꯉꯁꯤꯗꯤ ꯀꯩꯅꯣꯅꯁꯨ, ꯀꯔꯤ, ꯍꯥꯟꯅꯒꯤ ꯑꯩꯈꯣꯏꯒꯤ ꯀꯩꯅꯣ ꯑꯣꯏꯔꯝꯕ ꯃꯤꯅꯤꯁꯇ꯭ꯔꯤ, ꯀꯩꯅꯣꯒꯤ ꯌꯨꯅꯤꯌꯟ ꯃꯤꯅꯤꯁꯇ꯭ꯔꯤ ꯑꯣꯐ ꯍꯣꯝ ꯑꯦꯐꯤꯌꯔꯁꯀꯤꯗ ꯊꯕꯛ ꯄꯨꯔꯝꯕ PK ꯀꯩꯅꯣꯝ ꯍꯥꯏꯒꯨꯝ ꯇꯧꯋꯦ꯫ ꯑꯗꯨꯅꯁꯨ ꯀꯩ ꯀꯩꯅꯣ ꯍꯥꯏꯔꯛꯄꯒꯤ ꯃꯑꯣꯡ ꯃꯥꯟꯕ ꯑꯩꯈꯣꯏ ꯈꯕꯔꯗ ꯊꯦꯡꯅꯖꯩ꯫ ꯃꯅꯤꯄꯨꯔ, ꯅꯣꯔꯠ ꯏꯁꯀꯤ, ꯃꯥꯅ ꯌꯦꯡꯉꯤꯗꯨ ꯅꯣꯔꯠ ꯏꯁꯀꯤꯅꯤ꯫ ꯅꯣꯔꯠ ꯏꯁꯁꯤ ꯇꯁꯦꯡꯅ ꯑꯩꯈꯣꯏ ꯏꯟꯐ꯭ꯂꯛꯁ ꯍꯥꯏꯇꯥꯔꯦꯀꯣ, ꯑꯩꯈꯣꯏ ꯃꯤꯇꯣꯞ ꯃꯌꯥꯝ ꯆꯪꯕ ꯃꯌꯥꯝꯁꯤꯅ ꯃꯔꯝ ꯑꯣꯏꯔꯀꯥꯟꯗ ꯑꯩꯈꯣꯏꯁꯦ ꯌꯥꯝ ꯆꯥꯎꯅ ꯑꯩꯈꯣꯏꯗ ꯑꯋꯥꯕ ꯊꯦꯡꯅꯔꯛꯀꯗꯕ ꯄꯣꯠ ꯑꯃ ꯂꯩꯔꯦ ꯈꯣꯠꯂꯦ ꯀꯥꯏꯅ ꯃꯥꯅ ꯐꯣꯡꯕꯗ ꯀꯩꯅꯣꯝꯁꯨ ꯃꯦꯒꯥꯖꯤꯟ ꯑꯩꯈꯣꯏ ꯎꯔꯦꯀꯣ꯫ ꯑꯗꯨꯗꯤ ꯑꯩꯈꯣꯏꯒꯤ ꯃꯅꯨꯡꯗ ꯂꯩꯔꯤꯕ ꯄꯣꯂꯤꯇꯤꯀꯦꯜ ꯂꯤꯗꯔꯁꯤꯡꯁꯤꯅ, ꯑꯣꯖꯥ ꯃꯥꯡꯁꯥ, ꯑꯩꯈꯣꯏꯁꯤ ꯀꯃꯥꯏꯅ ꯀꯟꯖꯒꯗꯒꯦ, ꯑꯩꯈꯣꯏ ꯀꯃꯥꯏꯅ ꯀꯜꯂꯒ ꯑꯩꯈꯣꯏ ꯇꯨꯡꯒꯤ ꯐ꯭ꯌꯨꯆꯔ ꯑꯃ ꯀꯃꯥꯏꯅ ꯁꯦꯝꯒꯗꯒꯦ ꯍꯥꯏꯕꯁꯦ ꯎꯁꯟꯕ ꯉꯝꯗꯅ ꯑꯥꯗꯒꯤ ꯇꯧꯔꯛꯄ ꯄꯣꯠꯁꯛꯁꯤꯡꯗꯨꯅ ꯖꯤ ꯖꯤ ꯍꯥꯏꯅ ꯇꯧꯔ ꯂꯩꯕꯒꯤ ꯃꯃꯤ ꯑꯃ ꯇꯥꯕꯁꯦ ꯌꯥꯝ ꯅꯨꯡꯉꯥꯏꯇꯦ꯫ ꯑꯗꯨꯅ ꯑꯩꯈꯣꯏꯅ ꯁꯝꯖꯤꯟꯖꯔꯀꯥꯟꯗ ꯑꯩꯈꯣꯏ ꯍꯥꯏꯖꯅꯤꯡꯉꯤꯁꯦ, ꯍꯧꯖꯤꯛꯁꯨ ꯃꯇꯝ ꯂꯩꯔꯤ ꯀꯣ, ꯃꯇꯝ ꯂꯩꯔꯤ꯫ ꯆꯞ ꯆꯥꯅ ꯃꯅꯤꯄꯨꯔ ꯀꯟꯅ ꯍꯣꯠꯅꯕꯤꯌꯨ ꯀꯣ, ꯃꯅꯤꯄꯨꯔ ꯀꯟꯅ ꯍꯣꯠꯅꯕꯤꯌꯨ꯫ ꯍꯧꯖꯤꯛ ꯍꯪꯕꯤꯌꯨ ꯀꯣꯏꯁꯟꯗꯨꯗꯤ ꯂꯥꯛꯑꯀꯥꯟꯗ ꯃꯅꯤꯄꯨꯔꯒꯤ ꯍꯧꯖꯤꯛ ꯂꯩꯔꯤꯕ ꯐꯤꯕꯝꯁꯦ ꯇꯁꯦꯡꯅ ꯍꯣꯇ꯭ꯔꯣꯡ ꯍꯣꯕ ꯄꯣꯠ ꯑꯃ ꯑꯩꯈꯣꯏ ꯎꯔꯕꯅꯤ ꯀꯣ꯫ ꯑꯩꯈꯣꯏꯗ ꯌꯦꯡꯉꯤꯕ ꯃꯤꯠꯌꯦꯡꯁꯦ ꯑꯩꯈꯣꯏ ꯌꯥꯝ ꯀꯨꯞꯅ ꯌꯦꯡꯕ ꯑꯃ ꯆꯪꯉꯦ꯫ ꯑꯗꯨꯅ ꯂꯩꯔꯤꯕ ꯄꯣꯂꯤꯇꯤꯀꯦꯜ ꯂꯤꯗꯔꯁꯤꯡꯅ ꯊꯃꯣꯏ ꯁꯦꯡꯅ ꯃꯅꯤꯄꯨꯔ ꯀꯟꯅꯕ ꯍꯣꯠꯅꯕ ꯑꯃ ꯆꯪꯉꯦ ꯍꯥꯏꯕ ꯋꯥꯐꯝꯁꯦ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯑꯅꯤꯁꯨꯕ ꯔꯥꯎꯟꯒꯤ ꯑꯣꯏꯅ ꯑꯣꯖꯥ ꯇꯣꯝꯆꯥꯗ ꯂꯥꯛꯆꯒꯦ꯫ ꯑꯩꯈꯣꯏꯒꯤ ꯍꯧꯖꯤꯛ ꯍꯧꯖꯤꯛ ꯑꯩꯈꯣꯏꯒꯤ ꯑꯣꯖꯥ ꯃꯃꯥꯡꯗꯁꯨ PRꯒꯤ ꯑꯦꯆꯤꯞꯃꯦꯟ ꯈꯔ ꯂꯩꯈ꯭ꯔꯦ ꯍꯥꯏꯕꯒꯤ ꯀꯩꯅꯣ ꯄꯣꯠꯁꯨ ꯊꯝꯕꯤꯈ꯭ꯔꯦ꯫ ꯇꯧꯕꯇꯕꯨ ꯑꯩꯈꯣꯏ ꯂꯥꯛꯆꯅꯤꯡꯕ ꯋꯥꯍꯪꯗꯤ ꯑꯩꯈꯣꯏꯒꯤ ꯍꯧꯖꯤꯛ ꯆꯍꯤ 2 ꯍꯦꯜꯂꯕ ꯑꯗꯨꯒ ꯉꯁꯤ ꯉꯔꯥꯡꯒꯤ ꯈꯕꯔꯗ ꯑꯃꯨꯛ ꯌꯥꯎꯔꯤꯕ ꯑꯩꯈꯣꯏꯒꯤ IDPꯁꯤꯡ ꯍꯟꯖꯤꯟꯕꯒꯤ ꯃꯇꯥꯡꯗ ꯑꯩꯈꯣꯏꯒꯤ ꯒꯕꯔꯅꯔꯅ ꯐꯣꯡꯗꯣꯛꯂꯤꯕ ꯋꯥꯐꯝꯁꯤ ꯑꯩꯈꯣꯏ ꯄꯦꯟꯅꯤꯡꯉꯥꯏ ꯑꯣꯏꯗꯕ ꯄꯕ꯭ꯂꯤꯛꯇꯒꯤ ꯁꯨꯝ ꯐꯣꯡꯗꯣꯛꯅꯕ ꯍꯧꯔꯦ꯫ ꯑꯩꯈꯣꯏꯒꯤ ꯆꯍꯤ ꯑꯃꯒ ꯃꯇꯝ ꯁꯥꯡꯗꯣꯔꯛꯄꯁꯤꯅ ꯃꯈꯣꯏꯗ ꯄꯦꯟꯗꯕ ꯐꯣꯡꯗꯣꯛꯂꯤ꯫ ꯑꯗꯨ ꯇꯧꯕꯇꯕꯨ ꯑꯩꯈꯣꯏꯒꯤ PR ꯒꯣꯔꯃꯦꯟꯁꯤꯅ ꯑꯩꯈꯣꯏ ꯁꯨꯡꯁꯣꯏ ꯁꯣꯏꯗꯅ ꯋꯥꯔꯣꯏꯁꯤꯟ ꯑꯃ ꯄꯨꯔꯛꯀꯅꯤ ꯍꯥꯏꯕꯒꯤ ꯑꯁꯥ ꯇꯧꯕꯤꯕ꯭ꯔꯥ, ꯀꯃꯥꯏꯅ ꯌꯦꯡꯕꯤꯔꯦ? ꯃꯁꯤ ꯋꯥꯔꯣꯏꯁꯤꯟ ꯑꯃ ꯄꯨꯔꯛꯄ ꯅꯠꯇ꯭ꯔꯒ ꯄꯨꯔꯛꯇꯕ ꯍꯥꯏꯕꯁꯤ ꯇꯣꯉꯥꯟꯅ ꯊꯝꯈ꯭ꯔꯕꯀꯣ꯫ PR ꯑꯃ ꯂꯥꯛꯏꯁꯦ ꯀꯔꯤꯒꯤꯅꯣ? ꯍꯣꯏ, ꯑꯣꯖꯥ꯫ ꯒꯣꯔꯃꯦꯟ ꯑꯃ ꯂꯩꯇꯕ ꯌꯥꯗꯦ꯫ ꯄꯣꯄꯨꯂꯔ ꯒꯣꯔꯃꯦꯟꯕꯨ ꯑꯣꯏꯔꯣ, ꯄꯣꯄꯨꯂꯔ ꯒꯣꯔꯃꯦꯟꯁꯤ ꯐꯖꯅ ꯀꯣ ꯂꯣꯒꯤ ꯃꯇꯨꯡ ꯏꯟꯅ ꯇꯧꯕ ꯉꯝꯗ꯭ꯔꯕ, ꯅꯠꯇ꯭ꯔꯥ? ꯑꯦꯛꯁꯇꯔꯅꯦꯜ ꯑꯦꯒ꯭ꯔꯦꯁꯟ ꯑꯣꯔ ꯏꯟꯇꯔꯅꯦꯜ ꯗꯤꯁꯇꯔꯕꯦꯟꯁꯅ ꯇꯧꯗꯅ ꯉꯁꯥꯏꯒꯤ ꯀꯣ ꯀꯟꯁꯇꯤꯇ꯭ꯌꯨꯁꯟꯒꯤ ꯄ꯭ꯔꯣꯕꯤꯖꯟꯒꯤ ꯃꯇꯨꯡ ꯏꯟꯅ ꯂꯩꯕꯥꯛ ꯉꯥꯛꯄ ꯉꯝꯗ ꯇꯥꯔꯒꯗꯤ ꯀꯩꯅꯣ ꯂꯩꯕ ꯌꯥꯗꯦ꯫ ꯃꯗꯨ ꯑꯩꯈꯣꯏꯒꯤ ꯄꯣꯄꯨꯂꯔ ꯒꯣꯔꯃꯦꯟ ꯂꯩꯕꯒꯤ ꯋꯥꯐꯝ ꯂꯩꯇꯦ꯫ ꯍꯣꯏ, ꯁꯥꯔ꯫ ꯃꯗꯨ ꯒꯣꯔꯃꯦꯟꯅ, ꯁꯦꯟꯇ꯭ꯔꯦꯜ ꯒꯣꯔꯃꯦꯟꯅ ꯈꯨꯠ ꯊꯤꯡꯖꯤꯜꯂꯨ, ꯄ꯭ꯔꯁꯤꯗꯦꯟꯅ ꯈꯨꯠ ꯊꯤꯡꯖꯤꯜꯂꯨ ꯍꯥꯏꯕꯒꯤꯗꯃꯛꯇ ꯈꯨꯠꯁꯦ ꯊꯤꯡꯖꯤꯜꯂꯛꯄꯅꯦꯕ꯫ ꯃꯁꯤ ꯍꯪꯐꯝ ꯊꯣꯛꯇꯕ ꯀꯣꯏꯁꯟꯅꯦꯕ꯫ ꯒꯣꯔꯃꯦꯟ ꯑꯃ ꯂꯩꯕꯁꯤꯕꯨ ꯅꯣꯔꯃꯦꯜꯁꯤ ꯊꯝꯅꯅꯕ ꯅꯠꯇ꯭ꯔꯣ? ꯀꯟꯁꯇꯤꯇ꯭ꯌꯨꯁꯟꯒꯤ ꯃꯇꯨꯡ ꯏꯟꯅ ꯂꯩꯕꯥꯛ ꯉꯥꯛꯅꯕꯒꯤꯗꯃꯛꯇ ꯅꯠꯇꯕ꯭ꯔꯥꯕ ꯑꯩꯈꯣꯏꯒꯤ ꯀꯩꯅꯣꯗ, ꯑꯩꯈꯣꯏꯒꯤ ꯏꯟꯗꯤꯌꯥ ꯒꯣꯔꯃꯦꯟꯒꯤ ꯀꯟꯁꯇꯤꯇ꯭ꯌꯨꯁꯅꯦꯜ ꯁ꯭ꯀꯤꯝꯁꯤꯕꯨ? ꯑꯥꯏꯗꯔ ꯄꯣꯄꯨꯂꯔ ꯒꯣꯔꯃꯦꯟꯅ ꯇꯧꯕ ꯑꯃ, ꯄꯣꯄꯨꯂꯔ ꯒꯣꯔꯃꯦꯟꯅ ꯉꯝꯃꯛꯇꯕ ꯇꯥꯔꯒꯗꯤ ꯃꯗꯨ PR ꯆꯂꯥꯏꯌꯨ ꯍꯥꯏꯕꯅꯦꯕ꯫ ꯑꯗꯨꯅꯗꯤ PRꯅ ꯄꯨꯔꯛꯄ ꯉꯝꯒꯗ꯭ꯔꯒ ꯉꯝꯃꯣꯏꯗ꯭ꯔꯕ ꯍꯥꯏꯁꯦ, PRꯅ ꯄꯨꯔꯛꯄ ꯉꯝꯗ꯭ꯔꯒꯗꯤ ꯀꯅꯥꯅꯣ ꯄꯨꯔꯛꯀꯗꯧꯔꯤꯒꯦ? ꯌꯨꯅꯥꯏꯇꯦꯗ ꯅꯦꯁꯟꯁ ꯀꯧꯒꯦ ꯍꯥꯏꯕ꯭ꯔꯥ? ꯏꯟꯗꯤꯌꯥꯁꯤ ꯀꯥꯏꯗꯧꯔꯤꯕ꯭ꯔꯥꯕ? ꯑꯁꯤ ꯍꯪꯐꯝ ꯊꯣꯛꯇꯕꯅꯦꯕ꯫ ꯑꯗꯨꯕꯨ ꯑꯩꯅ ꯈ꯭ꯋꯥꯏ ꯉꯛꯄꯗꯤ ꯑꯃ ꯂꯩ꯫ ꯍꯧꯖꯤꯛ ꯆꯤꯡꯒꯤ ꯀꯥꯡꯕꯨꯗꯒꯤ, ꯂꯝꯍꯦꯟꯕ ꯀꯥꯡꯕꯨꯗꯒꯤ, ꯇꯝꯄꯥꯛꯀꯤ ꯃꯤꯁꯤꯡꯁꯤꯗ ꯑꯩꯈꯣꯏꯒꯤ ꯑꯦꯇꯦꯛ ꯇꯧꯔꯛꯄ ꯃꯇꯝꯗ ꯒꯣꯔꯃꯦꯟꯅ ꯆꯣꯡꯊꯣꯛꯄꯤꯔꯛꯇꯕ, ꯒꯣꯔꯃꯦꯟꯒꯤ ꯃꯦꯆꯤꯅꯔꯤꯅ ꯆꯣꯡꯊꯣꯛꯄꯤꯔꯛꯇꯕ ꯃꯇꯝꯁꯤꯗ ꯑꯩꯈꯣꯏꯒꯤ ꯃꯌꯥꯝ, ꯑꯩꯈꯣꯏꯒꯤ ꯅꯍꯥ ꯃꯌꯥꯝ, ꯑꯗꯒꯤ ꯀꯩꯅꯣ, ꯃꯁꯤꯗꯩꯁꯤꯗ ꯑꯩꯈꯣꯏꯒꯤ ꯂꯩꯕꯥꯛꯁꯤ ꯀꯥꯏꯕ ꯌꯥꯔꯣꯏ ꯍꯥꯏꯕ ꯃꯌꯥꯝ ꯑꯃ ꯆꯣꯡꯊꯣꯛꯑꯒꯀꯣ, ꯊꯕꯛ ꯃꯌꯥꯝ ꯇꯧꯈ꯭ꯔꯦ꯫ ꯍꯧꯖꯤꯛ ꯃꯣꯏ ꯅꯣꯡꯃꯩ ꯀꯥꯞꯄ ꯂꯦꯞꯄꯦꯀꯣ꯫ ꯅꯣꯔꯃꯦꯜꯁꯤ ꯄꯨꯔꯛꯅꯕꯒꯤꯗꯃꯛꯇ ꯃꯣꯏ ꯌꯥꯎꯗ꯭ꯔꯤꯁꯤ ꯀꯔꯤꯒꯤꯅꯣ? ꯃꯣꯏ ꯇꯨꯃꯤꯟ ꯂꯩꯈ꯭ꯔꯤꯁꯤ ꯀꯔꯤꯒꯤꯅꯣ? ꯀꯔꯤꯒꯤꯗꯃꯛꯇ IDP ꯉꯁꯤꯐꯥꯎ ꯍꯜꯍꯟꯗ꯭ꯔꯤꯕꯅꯣ? ꯅꯠꯇ꯭ꯔꯥ? ꯁꯤ ꯇꯧꯗ꯭ꯔꯤ ꯀꯩꯒꯤꯅꯣ? ꯁꯤ ꯇꯧꯗ꯭ꯔꯤ ꯀꯩꯒꯤꯅꯣ? ꯈꯨꯠ ꯊꯤꯟꯅꯅꯕ ꯃꯣꯏ ꯀꯥꯏ ꯃꯥꯡꯈ꯭ꯔꯒꯦꯕ? ꯃꯣꯏꯒꯤ ꯃꯆꯤꯟ ꯃꯦꯟꯁꯤꯟꯈ꯭ꯔꯤꯁꯤ ꯀꯅꯥꯅꯣꯕ? ꯑꯩꯈꯣꯏ ꯂꯩꯕꯥꯛꯁꯤꯗ ꯁꯥꯟꯇꯤ ꯄꯨꯔꯛꯑꯣꯏꯅ ꯑꯩꯈꯣꯏꯅ ꯍꯥꯏꯐꯝ ꯊꯣꯛꯄ꯭ꯔꯣ? ꯁꯥꯟꯇꯤ ꯄꯨꯔꯛꯀꯗꯕꯅꯤ, ꯀꯃꯥꯏꯅ ꯇꯧꯁꯤꯒꯦꯅ ꯑꯩꯈꯣꯏ ꯌꯥꯎꯁꯤꯟꯐꯝ ꯊꯣꯛꯇ꯭ꯔꯣ? ꯑꯩꯈꯣꯏꯅ ꯑꯉꯝꯕ ꯀꯦꯄꯥꯁꯤꯇꯤꯗ ꯑꯩꯈꯣꯏ ꯌꯥꯎꯐꯝ ꯊꯣꯛꯇ꯭ꯔꯣ? ꯃꯇꯝꯗꯨꯗꯤ ꯑꯩꯈꯣꯏꯀꯣ, ꯋꯥꯏꯕꯅꯤ ꯈꯪꯗꯦ, ꯂꯥꯛꯄꯅꯤ ꯈꯪꯗꯦ, ꯀꯜꯂꯤꯑꯕ꯫ ꯍꯧꯖꯤꯛ ꯂꯣꯏꯈ꯭ꯔꯕꯕ? ꯍꯣꯏ, ꯅꯣꯡꯃꯩ ꯀꯥꯞꯅꯕꯒꯤ ꯊꯕꯛꯇꯨ ꯂꯩꯔꯦ, ꯅꯣꯡꯃꯩ ꯃꯌꯥꯝꯁꯨ ꯒꯣꯔꯃꯦꯟ ꯐꯥꯒꯠꯈ꯭ꯔꯦ꯫ ꯄ꯭ꯔꯖꯥ ꯃꯌꯥꯝꯁꯤꯅ ꯌꯦꯡꯉꯤꯁꯤ ꯀꯩꯅꯣ? ꯂꯤꯗꯔ ꯃꯌꯥꯝꯁꯤꯅ ꯌꯦꯡꯉꯤꯁꯤ ꯃꯗꯨꯗ ꯊꯣꯛꯂꯤꯕ ꯅꯍꯥꯁꯤꯡꯗꯨꯒ ꯃꯣꯏꯒ ꯇꯧꯅꯕꯗꯨꯔꯥꯕ ꯌꯦꯡꯉꯤꯁꯦ? ꯑꯩꯈꯣꯏꯒꯤ ꯂꯩꯔꯤꯕ ꯄꯣꯂꯤꯇꯤꯀꯦꯜ ꯀ꯭ꯂꯥꯁꯄꯨ ꯑꯣꯏꯔꯣ, ꯑꯃꯕꯨ ꯑꯣꯏꯔꯣ, ꯃꯣꯏ ꯀꯨꯝꯍꯩ ꯌꯦꯡꯉ ꯂꯩꯕꯁꯤ ꯀꯔꯤꯒꯤꯅꯣ? ꯃꯣꯏ ꯌꯥꯎꯁꯜꯂꯒ, "ꯑꯦ, ꯁꯤꯈꯩꯗꯤ ꯅꯣꯏꯅ ꯉꯥꯛꯄꯤꯔꯕꯅꯤꯅ ꯐꯔꯦ, ꯍꯧꯖꯤꯛꯇꯤ ꯑꯩꯈꯣꯏ ꯇꯧꯔꯒꯦ" ꯍꯥꯏꯗꯅ ꯀꯔꯤꯒꯤ ꯐꯤꯜꯗ ꯆꯣꯡꯊꯗꯒꯦꯕ? ꯑꯩꯈꯣꯏ ꯒꯣꯔꯃꯦꯟꯁꯦ ꯑꯩꯈꯣꯏ ꯄꯥꯏꯒꯦ ꯍꯥꯏꯕ ꯋꯥꯗꯨꯗꯤ ꯀꯩꯁꯨ ꯑꯣꯏꯔꯣꯏ ꯍꯥꯏꯕ, ꯄꯤꯔꯛꯑꯣꯏꯕ ꯑꯗꯒꯤ꯫ ꯅꯠꯇ꯭ꯔꯒ ꯃꯣꯏ ꯂꯥꯟ ꯍꯧꯕ ꯉꯝꯃꯔꯣꯏ, ꯏꯟꯗꯤꯌꯥ ꯃꯊꯛꯇ ꯂꯥꯟ ꯍꯧꯔꯣꯅꯦ, ꯑꯗꯨ ꯑꯣꯏꯔꯒꯅ ꯌꯨꯅꯥꯏꯇꯦꯗ ꯅꯦꯁꯟꯁꯇ ꯆꯠꯂꯣꯅꯦ, ꯑꯩꯈꯣꯏ ꯏꯟꯗꯤꯄꯦꯟꯗꯦꯟ ꯀꯟꯇ꯭ꯔꯤ ꯑꯃ ꯄꯤꯌꯣꯅ꯫ ꯏꯂꯦꯛꯁꯟ ꯀꯃꯤꯁꯟꯗ ꯔꯦꯖꯤꯁꯇꯥꯔ ꯇꯧꯕ ꯄꯥꯔꯇꯤꯅ ꯂꯥꯟ ꯍꯧꯕꯒꯤ ꯋꯥ ꯉꯥꯡꯕ ꯌꯥꯕ꯭ꯔꯣ? ꯂꯥꯜꯍꯧꯕ ꯃꯥꯟꯕ ꯋꯥ ꯉꯥꯡꯕ ꯌꯥꯕ꯭ꯔꯣ? ꯑꯦꯅꯥꯔꯀꯤ ꯁꯟꯗꯣꯛꯄ ꯌꯥꯕ ꯋꯥ ꯉꯥꯡꯕ ꯌꯥꯕ꯭ꯔꯣ? ꯀꯔꯤꯒꯤꯗꯃꯛꯇ PRꯗꯤ ꯀꯔꯤꯒꯤ ꯊꯥꯡꯖꯤꯟꯐꯝ ꯊꯣꯛꯀꯦ? PRꯁꯤ ꯒꯣꯔꯃꯦꯟ ꯃꯈꯜ ꯑꯃ ꯅꯠꯇ꯭ꯔꯣ? ꯑꯩꯒꯤ ꯌꯨꯝꯗ ꯏꯁꯤꯡ ꯇꯥꯗꯕꯁꯤꯕꯨ ꯑꯩꯅ ꯋꯥꯇꯔ ꯁꯄ꯭ꯂꯥꯏꯗ ꯅꯨꯡ ꯊꯥꯔꯒ ꯐꯒꯗ꯭ꯔꯥꯕ? ꯍꯧꯖꯤꯛ ꯉꯁꯥꯏ ꯑꯣꯖꯥꯅ ꯑꯃ ꯍꯧꯗꯣꯔꯛꯏꯅꯦ, ꯂꯝꯕꯦꯟ ꯌꯥꯗꯕ ꯏꯁꯤꯡ ꯊꯨꯝꯕꯗꯣ꯫ ꯑꯩ ꯉꯁꯤꯁꯨ ꯆꯠꯂꯦ, ꯊꯨꯝꯃꯦꯕ, ꯌꯥꯝ ꯊꯤꯅ ꯊꯨꯝꯃꯦꯕ꯫ ꯀꯔꯤꯒꯤ ꯊꯨꯝꯕꯅꯣ? ꯏꯔꯝ ꯀꯗꯥꯏ ꯆꯠꯈ꯭ꯔꯒꯦ? ꯏꯔꯝ ꯅꯂꯥ ꯀꯗꯥꯏ ꯆꯠꯈ꯭ꯔꯒꯦ? ꯁꯤꯗ ꯇꯧ ꯇꯥꯔꯒꯗꯤ ꯁꯤ ꯄꯣꯂꯤꯇꯤꯛꯁꯀꯤ ꯑꯣꯏꯕ ꯄꯣꯠ ꯑꯝꯇ ꯆꯪꯒꯦ꯫ ꯍꯥꯏꯗꯤ ꯑꯩ ꯑꯗꯨ ꯌꯧꯅꯗꯤ ꯍꯥꯏꯅꯤꯡꯗꯦꯕꯀꯣ꯫ ꯀꯗꯥꯏ ꯆꯠꯈ꯭ꯔꯦ? ꯏꯔꯝ ꯅꯂꯥꯁꯦ ꯀꯗꯥꯏ ꯆꯠꯈ꯭ꯔꯦ? ꯃꯅꯤꯄꯨꯔꯒꯤ ꯏꯔꯝ ꯅꯂꯥ ꯃꯌꯥꯝ ꯃꯥꯡꯈ꯭ꯔꯤꯁꯦ ꯀꯗꯥꯏ ꯆꯠꯈ꯭ꯔꯒꯦ? ꯏꯁꯤꯡ ꯅꯣꯡꯗꯤ ꯁꯤꯗꯒꯤ ꯍꯦꯟꯅ ꯌꯥꯝ ꯍꯦꯟꯅ ꯆꯨꯕꯅꯤ꯫ ꯑꯩꯈꯣꯏꯅ ꯑꯉꯥꯡ ꯑꯣꯏꯔꯤꯉꯩꯗ ꯂꯩꯕꯥꯛꯄꯣꯛꯄ ꯅꯨꯃꯤꯠꯇ ꯅꯣꯡ ꯆꯨꯕ ꯍꯧꯔꯕ, ꯍꯞꯇꯥ ꯑꯃ ꯆꯨꯒꯗꯕꯅꯤ꯫ ꯍꯞꯇꯥ ꯑꯃ ꯅꯨꯃꯤꯠ ꯃꯁꯤꯡ ꯎꯗ꯭ꯔꯕ ꯀꯣ, ꯅꯨꯃꯤꯠ 14 ꯅꯣꯡ ꯆꯨꯅꯤ ꯍꯥꯏꯅ ꯃꯁꯤ ꯑꯍꯜ ꯂꯃꯟꯅ ꯍꯥꯏꯔꯝꯃꯤꯅꯦꯕ꯫ ꯑꯩꯈꯣꯏ ꯅꯨꯃꯤꯠ 7ꯅꯤ ꯂꯦꯞꯇꯅ ꯅꯣꯡ ꯆꯨꯕꯁꯦ ꯑꯩꯈꯣꯏ ꯌꯥꯝ ꯊꯦꯡꯅꯔꯦꯕ꯫ ꯏꯁꯤꯡ ꯆꯥꯎꯗꯦꯕ꯫ ꯍꯧꯖꯤꯛ ꯅꯨꯃꯤꯠ 3ꯅꯤ ꯏꯁꯤꯡ ꯅꯣꯡ ꯇꯥꯕꯗ ꯅꯠꯇ꯭ꯔꯒ ꯑꯍꯤꯡ ꯑꯃ ꯅꯣꯡ ꯇꯥꯕꯗ ꯏꯁꯤꯡ ꯆꯥꯎꯋꯦꯕ꯫ ꯀꯔꯤꯒꯤꯅꯣ ꯍꯥꯏꯕ? ꯑꯗꯣꯝꯗꯗꯤ ꯍꯪꯗꯦꯕ꯫ ꯑꯩꯈꯣꯏꯁꯨ ꯏꯁꯥꯁꯨ ꯂꯩꯀꯥꯏꯗꯨꯗ ꯏꯁꯤꯡ ꯊꯨꯝꯃꯤꯕ ꯂꯩꯀꯥꯏꯗꯨꯅ, "ꯑꯦ, ꯁꯤꯗꯤ ꯌꯥꯗ꯭ꯔꯦꯅ" ꯃꯣꯏꯅ ꯏꯔꯝ ꯑꯝꯇꯁꯨ ꯐꯥꯠꯂꯨꯗꯅ, ꯃꯣꯏꯅ ꯈꯣꯞꯆꯟꯈꯤꯕ ꯂꯝꯗꯣ ꯊꯥꯗꯣꯛꯎꯗꯅ, ꯈꯣꯞꯆꯟꯗ꯭ꯔꯒꯅ ꯑꯩꯒꯤ ꯍꯤꯡꯒꯣꯜꯗ ꯃ꯭ꯌꯨꯅꯤꯁꯤꯄꯥꯂꯤꯇꯤꯒꯤ ꯕꯥꯏꯂꯣꯒꯤ ꯃꯇꯨꯡ ꯏꯟꯅ ꯁꯦꯠ ꯑꯣꯐ ꯍꯥꯏꯅ ꯑꯃ ꯂꯩꯇꯕ꯭ꯔꯣ? ꯃꯃꯥꯡꯗ ꯐꯨꯠ 1.5, ꯅꯠꯇꯦ, ꯃꯃꯥꯡꯗꯗꯤ 1.5 ꯅꯠꯇꯕ ꯃꯥꯜꯂꯦ, ꯃꯃꯥꯡꯗ 5ꯒꯨꯝꯕ ꯑꯣꯏ ꯃꯥꯜꯂꯦ, ꯃꯅꯤꯡꯗ 3.5 ꯀꯩꯅꯣ ꯑꯣꯏꯕꯅꯦ, ꯅꯥꯀꯟꯗ 1.5, 1.5 ꯊꯥꯗꯣꯛꯅꯒꯗꯕꯅꯦ꯫ ꯍꯧꯖꯤꯛꯇꯤ ꯀꯩꯗꯧꯔꯦ? ꯐꯛꯂꯥꯡꯒ ꯐꯛꯂꯥꯡꯒ ꯋꯥꯏꯁꯟꯅꯔꯦ꯫ ꯏꯁꯤꯡ ꯀꯗꯥꯏ ꯆꯠꯇꯧꯔꯤ? ꯒꯣꯔꯃꯦꯟ ꯇꯥꯏꯅ ꯌꯥꯕ꯭ꯔꯣ ꯑꯗꯣ? ꯒꯣꯔꯃꯦꯟꯅ ꯀꯃꯥꯏꯅ ꯇꯧꯗꯣꯏꯅꯣꯕ? ꯍꯧꯖꯤꯛ ꯑꯣꯏꯕ ꯑꯣꯏꯕꯒꯤ ꯃꯇꯝꯗ ꯆꯥꯎꯊꯣꯛꯑꯝꯃꯦ ꯂꯝꯕꯦꯟꯁꯦ, ꯃꯥ ꯅꯂꯥ ꯐꯖꯅ ꯁꯦꯝꯃꯝꯃꯦ, ꯀꯥꯏ ꯃꯥꯡꯈ꯭ꯔꯒꯦꯕ ꯍꯧꯖꯤꯛ? ꯒꯣꯔꯃꯦꯟꯅ ꯁꯨꯝ ꯀꯣꯏꯄꯥꯟ ꯄꯥꯟꯅ ꯉꯝꯕ꯭ꯔꯣ? ꯀꯔꯝꯕ ꯒꯣꯔꯃꯦꯟꯅ ꯁꯦꯝꯕ ꯉꯝꯗꯧꯔꯤꯒꯦꯕ ꯑꯗꯣ? ꯁꯤ ꯑꯩꯈꯣꯏꯅ ꯒ꯭ꯌꯥꯟ ꯇꯥꯒꯗꯕ ꯅꯠꯇꯕ꯭ꯔꯥꯕ? ꯑꯩꯒꯤ ꯃꯃꯥꯡꯗ ꯑꯩꯅ ꯏꯔꯝ ꯅꯂꯥ ꯐꯨꯟꯖꯤꯜꯂꯒ ꯌꯨꯝ ꯁꯥꯖꯤꯜꯂꯒ ꯏꯁꯤꯡ ꯆꯥꯎꯔꯒ ꯑꯩꯅ ꯒꯣꯔꯃꯦꯟꯗ ꯁꯤ ꯁꯨꯝ ꯇꯧꯒꯗ꯭ꯔꯣ? ꯁꯤ ꯗꯦꯃꯣꯀ꯭ꯔꯦꯁꯤꯅꯦꯕ, ꯏꯁꯥ ꯏꯁꯥꯒꯤ ꯏꯊꯧꯗꯥꯡ ꯍꯥꯏꯅ ꯑꯃ ꯂꯩꯔꯦꯕ꯫ ꯍꯧꯖꯤꯛꯁꯤꯅ IDP ꯍꯟꯕ ꯉꯥꯏꯒꯗ꯭ꯔꯣ? ꯀꯅꯥꯅ ꯍꯜꯍꯟꯗꯧꯔꯤꯒꯦ? ꯑꯩꯈꯣꯏ ꯃꯌꯥꯝꯅ ꯄ꯭ꯔꯦꯁꯔ ꯄꯤꯔꯒ ꯍꯟꯒꯗꯕ ꯅꯠꯇ꯭ꯔꯣ? ꯃꯣꯏꯁꯨ ꯑꯗꯨ ꯉꯥꯏ ꯑꯗꯒꯤ ꯂꯝ ꯍꯦꯜꯂꯛꯄꯁꯤꯡꯗꯣ ꯑꯩꯈꯣꯏꯅ ꯄ꯭ꯔꯦꯁꯔ ꯄꯤꯒꯗꯧ ꯅꯠꯇ꯭ꯔꯣ? ꯑꯗꯨꯅꯦꯕ ꯃꯣꯏꯅ ꯇꯧꯕꯁꯤꯗ ꯍꯥꯟꯅ ꯑꯩꯅ ꯍꯥꯏꯖꯕꯗꯣ, ꯑꯩꯈꯣꯏ ꯀꯨꯀꯤꯖꯣꯒꯤ, ꯀꯩꯅꯣ ꯅꯠꯇꯦ, ꯃꯣꯏꯒꯤ ꯁꯨꯒꯤ ꯂꯤꯗꯔꯒꯤ ꯊ꯭ꯔꯨꯗ ꯅꯠꯇ꯭ꯔꯒꯗꯤ ꯑꯩꯈꯣꯏ ꯋꯥꯔꯤ ꯁꯥꯟꯅꯔꯝꯃꯣꯏ꯫ ꯍꯧꯖꯤꯛ ꯌꯥꯝ ꯁꯥꯟꯅꯔꯦꯅ꯫ ꯍꯣꯏ, ꯑꯣꯖꯥ꯫ ꯅꯠꯇ꯭ꯔꯥ ꯑꯩ ꯉꯁꯥꯏ ꯍꯥꯏꯖꯕꯗꯣ? ꯁꯤ ꯍꯟꯊꯔꯦꯕ꯫ ꯑꯗ ꯑꯩꯈꯣꯏꯅ ꯅꯪꯒ ꯑꯩꯈꯣꯏ, ꯅꯈꯣꯏꯒ ꯑꯩꯈꯣꯏꯒ ꯇꯤꯟꯅꯅꯤꯡꯕ ꯁꯨꯡꯌꯥ ꯌꯥꯔꯣꯏ ꯍꯥꯏꯕꯒꯤ ꯋꯥꯈꯜ ꯑꯃ ꯂꯩ ꯇꯥꯔꯗꯤ ꯄꯤꯊꯣꯛꯈ꯭ꯔꯁꯤ ꯀꯩꯗꯧꯔꯨꯅꯤ? ꯑꯩꯈꯣꯏ ꯁꯣꯝ ꯅꯥꯀꯟꯗꯒꯤ ꯉꯥꯡꯉꯤꯕꯁꯦ ꯇꯤꯟꯅꯕ ꯌꯥꯗꯅꯕ ꯋꯥ ꯉꯥꯡ ꯇꯥꯔꯒꯗꯤ ꯀꯔꯤꯅꯣꯕ? ꯑꯩꯒ ꯑꯣꯖꯥ ꯔꯕꯤꯒ ꯇꯤꯟꯅꯁꯦꯅ ꯍꯥꯏ ꯀꯥꯟꯗ, "ꯑꯁ, ꯑꯣꯖꯥ ꯔꯕꯤ, ꯅꯪ ꯅꯄꯥꯗꯨꯗꯤ ꯌꯥꯝ ꯐꯠꯇꯕꯅꯤ, ꯑꯩ ꯏꯄꯥꯒ ꯁꯨꯡꯌꯥ ꯌꯥꯅꯔꯝꯗꯕꯅꯤ" ꯍꯥꯏꯔꯗꯤ ꯑꯩꯒ ꯃꯥꯒ ꯇꯤꯟꯅ ꯌꯥꯈꯤꯗ꯭ꯔꯣ? ꯄꯣꯠ ꯑꯃ ꯃꯥꯏ ꯂꯥꯛꯆꯅꯤ꯫ ꯂꯝꯍꯦꯟꯕꯁꯤꯡꯗꯨꯒꯤ ꯍꯧꯖꯤꯛ FIR ꯃꯌꯥꯝ ꯂꯩ, ꯇꯞ ꯇꯞ ꯃꯥꯏ ꯐꯥꯖꯔꯛꯀꯅꯤ꯫ ꯑꯗꯩ ꯍꯧꯖꯤꯛꯁꯦ ꯑꯩꯈꯣꯏ ꯍꯦꯛꯇ ꯏꯟꯗꯤꯄꯦꯟꯗꯦꯟ ꯀꯟꯇ꯭ꯔꯤ ꯃꯁꯦꯟꯗꯧꯅ ꯅꯣꯡꯃꯩ ꯍꯦꯛꯇ ꯀꯥꯞꯅꯕ ꯌꯥꯕꯁꯨ ꯅꯠꯇꯦ꯫ ꯅꯍꯥꯟ ꯑꯃ ꯀꯥꯞꯅꯈ꯭ꯔꯤꯗꯤ ꯀꯝꯕꯣꯗꯤꯌꯥꯒ ꯊꯥꯏꯂꯦꯟꯒ ꯀꯥꯞꯅꯩ, ꯑꯃꯅ ꯍꯦꯛ ꯈꯥꯝꯃꯤꯗꯨꯗꯤ ꯅꯣꯡꯃꯩ ꯀꯥꯞꯅꯒꯅꯨ ꯐꯠꯇꯦꯅ ꯇꯣꯛꯅꯔꯤꯗꯨꯗꯤ꯫ ꯀꯣꯟꯅ ꯃꯥꯏ ꯋꯥꯔꯤ ꯁꯥꯟꯅꯖꯔꯛꯀꯅꯤ꯫ ꯑꯗꯨꯅ ꯉꯁꯥꯏꯒꯤ ꯑꯩꯈꯣꯏꯒꯤ ꯀꯟꯁꯦꯞꯁꯤꯗ ꯅꯠꯇ꯭ꯔꯥ, ꯁꯤ ꯌꯥꯝ ꯁꯝꯅ ꯍꯥꯏꯔꯕꯗ ꯑꯩꯈꯣꯏꯅ ꯁꯤ ꯌꯥꯝ ꯂꯥꯡꯉꯤ꯫ ꯍꯧꯖꯤꯛ ꯊꯥꯗꯧ ꯏꯟꯄꯤꯅ ꯀꯌꯥ ꯐꯖꯅ ꯊꯥꯗꯣꯔꯛꯑꯦ꯫ ꯊꯥꯗꯧ ꯏꯟꯄꯤꯅ ꯉꯔꯥꯡ ꯅꯍꯥꯟ ꯊꯥꯗꯣꯔꯛꯄꯗ ꯁꯦꯗꯨꯜ ꯇ꯭ꯔꯥꯏꯕ ꯄꯤꯕꯒꯤ ꯅꯤꯌꯣꯝꯁꯦ ꯃꯁꯤ ꯈꯔ ꯆꯦꯛꯁꯤꯟꯁꯦꯅ꯫ ꯑꯁꯤ ꯃꯔꯨ ꯑꯣꯏꯕ ꯅꯠꯇ꯭ꯔꯣ? ꯅꯍꯥꯟ ꯑꯥꯔꯃꯤ ꯑꯁꯥꯝ ꯔꯥꯏꯐꯜꯒꯤ ꯑꯣꯐꯤꯁꯥꯔ ꯑꯆꯧꯕ ꯑꯃꯅ ꯍꯥꯏ, ꯍꯧꯖꯤꯛ ꯁꯣꯛ ꯑꯁꯨꯛꯇꯒꯤꯅ ꯆꯪꯉꯤꯕꯁꯦ 42,000 ꯆꯪꯈ꯭ꯔꯦ, ꯑꯩꯈꯣꯏ ꯃꯣꯏꯒꯤ ꯕꯥꯏꯑꯣꯃꯦꯇ꯭ꯔꯤꯛ ꯂꯣꯏ ꯂꯧꯔꯦ ꯀꯣ꯫ ꯑꯁꯤ ꯁꯨꯃꯥꯏꯅ ꯇꯧꯕꯗꯨꯅꯦꯕ ꯍꯥꯏꯁꯦ, ꯑꯩꯈꯣꯏꯅ ꯀꯩꯅꯣ ꯇꯧꯁꯦ ꯍꯥꯏꯁꯦ, ꯅꯠꯇ꯭ꯔꯥ? ꯑꯗꯩ ꯌꯦꯡꯉꯣ, FMR, border fencing ꯇꯧꯒꯅꯨ ꯍꯥꯏꯔꯦ꯫ ꯇꯧꯒꯅꯨ ꯍꯥꯏꯕꯁꯤꯡꯗꯨꯒ ꯒꯣꯔꯃꯦꯟꯒ, PR ꯒꯣꯔꯃꯦꯟꯒ ꯋꯥꯔꯤ ꯁꯥꯟꯅꯗꯧꯔꯤ꯫ ꯄꯣꯠ ꯑꯃ ꯃꯥꯏ ꯂꯥꯛꯆꯅꯤ꯫ ꯑꯃꯈꯛ ꯂꯥꯛꯀꯅꯦꯕ꯫ ꯑꯩꯈꯣꯏ ꯏꯟꯗꯤꯌꯥꯁꯨ, ꯏꯟꯗꯤꯌꯥꯒꯤ ꯕꯣꯔꯗꯔꯁꯨ ꯐ꯭ꯔꯤ ꯑꯣꯏꯅ ꯊꯥꯕ ꯌꯥꯕ ꯅꯠꯇꯦꯕ꯫ ꯍꯧꯖꯤꯛꯇꯤ ꯀꯩꯗꯧꯔꯦ? ꯅꯍꯥꯟꯋꯥꯏꯗꯒꯤ ꯆꯪꯈꯤꯕ ꯃꯣꯏꯒꯤ ꯏꯜꯂꯤꯒꯦꯜ ꯏꯃꯤꯒ꯭ꯔꯦꯟ ꯃꯌꯥꯝꯗꯣ ST ꯑꯣꯜꯂꯒ ꯂꯣꯏ ꯆꯪꯊꯣꯛꯈ꯭ꯔꯦ꯫ ꯅꯠꯇ꯭ꯔꯥ ꯑꯣꯖꯥ ꯀꯣ? ꯆꯪꯊꯣꯛꯈ꯭ꯔꯦ꯫ ꯑꯗꯨꯅ ꯍꯧꯖꯤꯛ ꯌꯦꯡꯉꯨ, ꯑꯆꯧ ꯑꯆꯧꯕ ꯃꯐꯝꯗ ꯊꯕꯛ ꯇꯧꯕꯗ ꯍꯧꯖꯤꯛ ꯃꯁꯤ ꯆꯦꯛ ꯁꯣꯏꯗꯅ ꯇꯧꯔꯛꯈꯤꯅꯤ, ꯇꯧꯗꯕ ꯌꯥꯔꯣꯏꯕ ꯃꯁꯤꯀꯣ꯫ ꯇꯧꯔꯛꯈꯤꯅꯤ꯫ ꯉꯔꯥꯡ ꯅꯍꯥꯟꯁꯨ ꯃꯣꯗꯤꯅ ꯍꯥꯏ, ꯑꯩꯈꯣꯏ ꯀꯣ ꯏꯜꯂꯤꯒꯦꯜ ꯏꯃꯤꯒ꯭ꯔꯦꯟꯁꯤꯡꯁꯤ ꯆꯞ ꯆꯥꯅ ꯋꯥꯔꯛꯀꯅꯤ ꯍꯥꯏꯅꯀꯣ꯫ ꯑꯗꯨꯅ ꯁꯤꯗꯒꯤ ꯍꯦꯟꯅ ꯀꯔꯤꯅꯣꯕ ꯍꯥꯏꯗꯣꯏꯁꯤꯕꯨ? ꯃꯣꯏ ꯐꯥꯔ ꯐꯥꯔꯒ ꯊꯧꯔꯤ ꯌꯥꯜꯂꯒ ꯍꯥꯠꯁꯦ ꯍꯥꯏꯔꯣ? ꯄꯣꯠ ꯑꯃ ꯃꯥꯏ ꯂꯥꯛꯆꯅꯦꯕ꯫ ꯁꯤꯗꯩꯁꯤꯗ ꯑꯩꯈꯣꯏꯅ ꯇꯧꯒꯗꯕꯗꯤ, ꯑꯩꯈꯣꯏꯅ ꯃꯇꯝ ꯑꯃꯗ ꯑꯩꯈꯣꯏ ꯌꯨꯝꯒꯤ ꯑꯉꯥꯡ ꯅꯨꯄꯤ ꯈꯥꯛꯇꯅ ꯆꯠꯇꯅꯀꯣ, ꯆꯩꯇꯦꯛꯇꯅꯁꯨ ꯉꯥꯛꯎꯔꯤꯕꯗꯣ ꯑꯗꯨꯃꯥꯏꯅ ꯑꯗꯨ ꯉꯥꯛꯄ ꯃꯇꯝ ꯍꯦꯜꯂꯦ꯫ ꯑꯗꯨꯕꯨ ꯊꯕꯛꯇꯤ ꯂꯣꯏꯗ꯭ꯔꯤ, ꯅꯣꯔꯃꯦꯜꯁꯤ ꯄꯨꯔꯛꯇ꯭ꯔꯤ, ꯅꯠꯇ꯭ꯔꯥ? ꯀꯔꯤꯒꯤꯅꯣ ꯍꯥꯏꯅ ꯍꯥꯏꯕ ꯇꯥꯔꯦ꯫ ꯍꯧꯖꯤꯛ ꯀꯔꯤꯒꯤ ꯀꯥꯡꯄꯣꯛꯄꯤ ꯂꯝꯕꯦꯟ ꯀꯔꯤꯒꯤ ꯊꯥꯗꯦ? ꯁꯤꯐꯥꯏ ꯀꯗꯥꯏ ꯆꯠꯈ꯭ꯔꯦ? ꯅꯠꯇ꯭ꯔꯥ? ꯍꯧꯖꯤꯛ ꯑꯉꯥꯡ ꯊꯕꯛ ꯐꯪꯗꯕꯁꯨ ꯌꯥꯝ ꯂꯩꯔꯦ, ꯅꯍꯥ꯫ ꯀꯔꯤꯒꯤ ꯃꯅꯤꯄꯨꯔ ꯔꯥꯏꯐꯜꯒꯤ ꯕꯇꯥꯂꯤꯌꯟ ꯀꯔꯤꯒꯤ ꯃꯁꯤꯡ ꯍꯦꯟꯒꯠꯇꯦ? ꯅꯠꯇ꯭ꯔꯥ? ꯆꯥꯟꯗꯦꯜꯗ ꯃꯅꯤꯄꯨꯔ ꯔꯥꯏꯐꯜ ꯕꯇꯥꯂꯤꯌꯟ ꯂꯩ, ꯁꯦꯅꯥꯄꯇꯤꯗ ꯂꯩ, ꯎꯈ꯭ꯔꯨꯜꯗ ꯂꯩ, ꯇꯃꯦꯡꯂꯣꯡꯗ ꯂꯩ꯫ ꯀꯔꯤꯒꯤꯅꯣ ꯑꯁꯣꯝ ꯅꯥꯀꯟꯗ ꯊꯝꯗꯕ ꯀꯔꯤꯒꯤꯅꯣ? ꯐ꯭ꯔꯤ ꯖꯣꯟ ꯑꯣꯏꯍꯜꯂꯤꯁꯤ ꯀꯔꯤꯒꯤꯅꯣ? IRB ꯅꯍꯥꯟ ꯕꯇꯥꯂꯤꯌꯟ ꯑꯅꯤ ꯁꯦꯝꯈ꯭ꯔꯦ꯫ ꯍꯧꯖꯤꯛ ꯑꯗꯣ ꯁꯤꯄꯣꯏ ꯈꯛꯇꯅꯤ ꯂꯧꯈ꯭ꯔꯤꯕ꯫ ꯑꯣꯐꯤꯁꯥꯔ ꯀꯥꯏ ꯆꯠꯈ꯭ꯔꯦ? ꯑꯣꯐꯤꯁꯥꯔ ꯔꯤꯀ꯭ꯔꯨꯠꯃꯦꯟ ꯂꯣꯏꯔꯕ꯭ꯔꯥ? ꯁꯤ ꯅꯠꯇ꯭ꯔꯥ? ꯑꯁꯤ ꯂꯣꯏꯁꯤꯟꯕ ꯌꯥꯗꯕ꯭ꯔꯥ? PR ꯒꯣꯔꯃꯦꯟꯗ ꯑꯩꯈꯣꯏ ꯇꯛꯁꯤꯟꯒꯗꯧ ꯅꯠꯇ꯭ꯔꯥ? ꯍꯧꯖꯤꯛ ꯍꯧꯖꯤꯛꯁꯨ ꯑꯅꯧꯕ ꯂꯤꯡꯈꯠꯀꯗꯧ ꯅꯠꯇ꯭ꯔꯥ? ꯅꯠꯇ꯭ꯔꯥ? ꯂꯤꯡꯈꯠꯐꯝ ꯊꯣꯛꯑꯦꯕ꯫ ꯃꯔꯝꯗꯤ ꯑꯥꯗꯒꯤ ꯂꯥꯛꯏꯕ ꯁꯤꯐꯥꯏꯁꯤꯡꯗꯣ ꯁ꯭ꯇꯦꯠ ꯒꯣꯔꯃꯦꯟꯅ ꯇꯣꯂꯣꯞ ꯄꯤ ꯍꯥꯏꯔꯦ, ꯆꯥꯅꯕꯁꯨ ꯄꯤ ꯍꯥꯏꯔꯦ꯫ ꯑꯗꯨꯏ ꯁꯔꯨꯛꯄꯨꯗꯤ ꯑꯩꯈꯣꯏꯒꯤ ꯑꯃ ꯂꯤꯡꯈꯠꯂꯁꯤꯅ, ꯑꯩꯈꯣꯏꯒꯤ ꯂꯤꯡꯈꯠꯁꯤꯅ꯫ ꯀꯩꯅꯣꯁꯦ ꯍꯧꯖꯤꯛ ꯃꯅꯤꯄꯨꯔ ꯔꯥꯏꯐꯜ ꯕꯇꯥꯂꯤꯌꯟ ꯃꯔꯤ ꯃꯉꯥ ꯍꯦꯟꯒꯠꯍꯟꯁꯤꯅ꯫ ꯀꯔꯤꯒꯤ ꯏꯟꯗꯤꯄꯦꯟꯗꯦꯟ ꯃꯇꯝꯗ ꯂꯩꯔꯝꯕ ꯃꯅꯤꯄꯨꯔ ꯔꯥꯏꯐꯜ ꯃꯁꯤꯡꯗꯒꯤ ꯑꯗꯨꯁꯨ ꯆꯠꯈ꯭ꯔꯦ, BSFꯇ ꯑꯃꯅ ꯑꯣꯟꯈ꯭ꯔꯦꯀꯣ꯫ ꯑꯗꯨ ꯀꯔꯤꯒꯤ ꯃꯁꯤꯡ ꯍꯦꯟꯒꯠꯇꯒꯦ? ꯑꯗꯨ ꯃꯦꯟꯁꯤꯟꯗ꯭ꯔꯤ ꯀꯔꯤꯒꯤꯅꯣ? ꯑꯗꯩ ꯑꯃꯨꯛ ꯃꯅꯤꯄꯨꯔ ꯔꯥꯏꯐꯜꯒꯤ ꯑꯣꯐꯤꯁꯥꯔ ꯑꯋꯥꯠꯄ, ꯁꯤꯄꯣꯏ ꯑꯋꯥꯠꯄ ꯍꯥꯞꯆꯤꯜꯂꯕ꯭ꯔꯥ? ꯅꯠꯇ꯭ꯔꯥ? ꯄꯨꯂꯤꯁ ꯁ꯭ꯇꯦꯁꯟ ꯀꯔꯤꯒꯤ ꯂꯤꯡꯍꯟꯗꯦ? ꯑꯗꯩ ꯉꯁꯥꯏ ꯑꯩꯅ ꯆꯤꯊꯕꯗ ꯃꯣꯏꯅꯒ ꯇꯥꯜꯂꯛꯄ ꯃꯇꯝꯗ, rectification of jurisdiction anomalies in district transport office, police jurisdiction, land revenue ꯍꯥꯏ꯫ ꯑꯇꯩꯗꯤ ꯈꯪꯗꯦ꯫ ꯂꯦꯟ ꯔꯦꯚꯤꯅ꯭ꯌꯨꯗꯤ ꯃꯣꯏꯗ ꯁꯨꯡꯄꯤ ꯄꯤꯐꯝ ꯊꯣꯛꯇꯦ꯫ They are not responsible citizen. ꯔꯦꯚꯤꯅ꯭ꯌꯨꯒꯤ ꯄꯣꯠꯁꯦ ꯑꯁꯤꯗꯤ ꯀꯩꯅꯣꯗ, ꯚꯦꯂꯤ ꯗꯤꯁꯇ꯭ꯔꯤꯛꯇ ꯊꯝꯒꯗꯕꯅꯦ꯫ ꯑꯩ ꯋꯥꯈꯜ ꯑꯃ ꯆꯪꯉꯦꯕ꯫ ꯚꯦꯂꯤ ꯗꯤꯁꯇ꯭ꯔꯤꯛꯇꯁꯨ ꯇꯁꯦꯡꯅ ꯍꯥꯏꯇꯥꯔꯒꯗꯤ ꯀꯥꯡꯄꯣꯛꯄꯤꯗ ꯆꯂꯥꯛ ꯁꯥꯔꯤꯕ ꯂꯦꯟ ꯔꯦꯀꯣꯔꯠꯁꯦ ꯁꯦꯛꯃꯥꯏ SDCꯒꯤ ꯑꯣꯐꯤꯁꯇ ꯇꯧꯍꯟꯕꯅꯦ꯫ ꯑꯩ ꯃꯁꯤ ꯊꯣꯏꯗꯣꯛꯅ ꯂꯥꯜꯂꯣꯏꯅ ꯈꯜꯂꯦꯕ꯫ ꯁꯤꯁꯨ ꯑꯩꯈꯣꯏꯅ ꯆꯦꯛꯁꯤꯟꯒꯗꯧꯅꯦꯕ꯫ ꯑꯗꯨꯅ ꯂꯦꯟ ꯔꯦꯚꯤꯅ꯭ꯌꯨ ꯅꯠꯇ꯭ꯔꯒ ꯄꯨꯂꯤꯁ ꯑꯣ, ꯌꯥꯏ, ꯌꯥꯏ꯫ ꯅꯠꯇꯦ, ꯄꯨꯂꯤꯁ ꯖꯨꯔꯤꯁꯗꯤꯛꯁꯟꯕꯨꯗꯤ ꯑꯩ ꯊꯣꯏꯅ ꯈꯪꯗ꯭ꯔꯦ, ꯑꯗꯨꯒ ꯂꯦꯟ ꯔꯦꯚꯤꯅ꯭ꯌꯨ ꯑꯣꯐꯤꯁꯁꯤꯗꯤ ꯃꯈꯣꯏꯗ ꯄꯤꯐꯝ ꯊꯣꯛꯇꯦꯕ꯫ ꯃꯔꯝꯗꯤ ꯀꯩꯅꯣꯗ ꯑꯩꯈꯣꯏ ꯂꯣꯏ ꯄꯥꯎ ꯐꯪꯉꯦ꯫ ꯀꯩꯅꯣꯗ, ꯑꯩꯈꯣꯏꯒꯤ ꯆꯨꯔꯆꯥꯟꯄꯨꯔꯗ ꯑꯩꯈꯣꯏꯒꯤ ꯃꯤꯇꯩꯒꯤ ꯁꯤꯕ ꯃꯇꯝꯗ ꯃ꯭ꯌꯨꯇꯦꯁꯟ ꯇꯧꯕꯗ ꯌꯥꯝ ꯌꯦꯠꯂꯦ ꯍꯥꯏ꯫ ꯃꯣꯏꯒꯤꯗꯅ ꯄꯪꯌꯥꯗ ꯌꯥꯕ ꯃꯐꯝ ꯃꯔꯥꯡ ꯈꯪꯗꯅ꯫ ꯑꯗꯩ ꯍꯧꯖꯤꯛ ꯂꯦꯟ ꯔꯦꯀꯣꯔꯠ ꯀꯔꯤ ꯑꯣꯏꯔꯝꯒꯗꯒꯦꯕ ꯑꯩꯈꯣꯏ ꯈꯪꯗꯦ ꯀꯣ꯫ ꯑꯗꯒꯤ ꯑꯃꯨꯛ ꯃꯣꯏꯗꯤ ꯁꯨꯃꯥꯏꯅ ꯇꯧꯗꯅ ꯂꯝꯒꯨꯝꯕ ꯁꯤꯟꯅꯕ ꯌꯥꯕꯒꯤꯀꯣ, ꯃꯁꯤ ꯃꯇꯤꯛ ꯆꯥꯕ ꯃꯤ ꯑꯣꯏꯗ꯭ꯔꯦꯅ ꯑꯩꯗꯤ ꯈꯜꯂꯦꯕꯁꯦ꯫ ꯑꯗꯨꯅ ꯃꯁꯤꯃꯗꯤ ꯃꯣꯏꯗ ꯄꯤꯐꯝ ꯊꯣꯛꯇꯦ꯫ ꯑꯗꯨꯒ ꯗꯤꯁꯇ꯭ꯔꯤꯛ ꯇ꯭ꯔꯥꯟꯁꯄꯣꯔꯠ ꯑꯣꯐꯤꯁꯁꯦ ꯀꯩꯗꯧꯕ ꯌꯥꯎꯔꯒꯦꯕ? ꯀꯔꯤ ꯖꯨꯔꯤꯁꯗꯤꯛꯁꯟ ꯑꯦꯅꯣꯃꯣꯂꯤꯁ ꯀꯔꯤ ꯂꯩꯔꯦ? ꯄꯨꯂꯤꯁ ꯖꯨꯔꯤꯁꯗꯤꯛꯁꯟꯗ ꯀꯔꯤ ꯑꯀꯥꯏꯕ ꯂꯩꯔꯒꯦꯕ? ꯄꯨꯂꯤꯁ ꯖꯨꯔꯤꯁꯗꯤꯛꯁꯟꯗ ꯃꯣꯏꯅ ꯀꯨꯁꯤ ꯇꯧꯕ, ꯀꯣꯔꯠꯅ ꯔꯤꯃꯥꯟ ꯇꯧꯔꯒꯁꯨ ꯄꯨꯂꯤꯁ ꯁ꯭ꯇꯦꯁꯟꯗ ꯊꯥꯗꯣꯛꯄ, ꯑꯗꯨꯒꯨꯝꯕꯔꯥꯕ ꯃꯣꯏꯅ ꯄꯥꯝꯃꯤꯁꯦ? ꯑꯗꯨꯅ ꯃꯁꯤꯒꯨꯝꯕꯁꯤ ꯇꯧꯕ ꯃꯇꯝꯁꯤꯗ ꯃꯁꯤ ꯑꯩꯈꯣꯏꯅ ꯌꯦꯡꯒꯗꯕꯅꯤ꯫ ꯑꯗꯨꯅ ꯃꯈꯣꯏꯒꯤꯁꯤꯗꯤ ꯇꯁꯦꯡꯅ ꯍꯥꯏꯇꯥꯔꯒꯗꯤ ꯑꯩꯅ ꯍꯥꯏꯕꯗꯣ, ꯑꯃ ꯕꯣꯝ ꯃꯁꯦ ꯑꯩꯈꯣꯏ ꯌꯥꯝ ꯀꯤꯅ ꯂꯧꯔꯝꯃꯅꯤ, ꯑꯗꯨꯃꯛꯇꯤ ꯅꯠꯇ꯭ꯔꯦ꯫ ꯑꯗꯨ ꯑꯣꯏ ꯇꯥꯔꯒꯁꯨ ꯃꯁꯤꯗꯩꯁꯤꯗ ꯁꯣꯏꯔꯤꯕ ꯑꯩꯈꯣꯏꯅ ꯉꯥꯡꯕ ꯌꯥꯕ ꯖꯒꯥꯁꯤ ꯉꯥꯡꯒꯗꯕꯅꯤ꯫ ꯑꯩꯈꯣꯏꯒꯤ ꯃꯥꯏꯀꯩꯗꯒꯤꯁꯨ ꯑꯩꯈꯣꯏ ꯃꯤꯇꯩꯒꯤꯗꯤ ꯌꯥꯝ ꯐꯖꯩꯅ, ꯃꯤ ꯑꯃ ꯍꯥꯠꯀꯦ ꯂꯥꯛꯄ ꯃꯇꯝꯗ ꯆꯥꯛ ꯆꯥꯔꯝꯕꯗ ꯆꯥꯛ ꯆꯥꯕ ꯂꯣꯏꯍꯜꯂꯦ ꯍꯥꯏꯗꯣ ꯀꯣ꯫ ꯆꯥꯛ ꯆꯥꯕ ꯂꯣꯏꯍꯜꯂꯒ ꯃꯇꯝꯗꯨꯗ ꯁꯪꯂꯤꯡꯕꯅ ꯐꯥꯕ ꯂꯥꯛꯑꯒꯁꯨ ꯐꯥꯍꯟꯗꯦ ꯍꯥꯏꯗꯣꯀꯣ꯫ ꯃꯔꯝꯗꯤ ꯀꯩꯅꯣ, ꯑꯗꯨꯒꯨꯝꯕ ꯑꯩꯈꯣꯏꯒꯤꯁꯤ ꯀꯩꯅꯣ ꯇꯧꯕ, ꯌꯥꯝꯅꯀꯣ ꯗꯤꯁꯤꯄ꯭ꯂꯤꯟ ꯂꯩꯕ ꯑꯩꯈꯣꯏꯁꯤ ꯖꯥꯠꯅꯦꯕꯀꯣ, ꯑꯩꯈꯣꯏ ꯀꯥꯡꯂꯨꯞꯅꯦꯕ꯫ ꯃꯗꯨ ꯗꯤꯁꯤꯄ꯭ꯂꯤꯟ ꯑꯩꯈꯣꯏ ꯀꯥꯎꯒꯨꯝꯁꯦ꯫ ꯂꯝꯍꯦꯟꯕ ꯋꯥꯔꯛꯁꯤ ꯀꯣ, ꯂꯝꯍꯦꯟꯗꯕ ꯂꯩꯁꯅꯨ, ꯅꯠꯇ꯭ꯔꯥ? ꯍꯧꯖꯤꯛ ꯃꯈꯣꯏꯁꯨ ꯋꯥꯕ ꯌꯥꯕ ꯋꯥꯔꯦ, ꯅꯠꯇ꯭ꯔꯥ? ꯍꯧꯖꯤꯛ ꯑꯩꯈꯣꯏꯅ ꯄꯥꯎ ꯂꯣꯏ ꯐꯪꯉꯦ, ꯃꯣꯏ ꯋꯥꯕ ꯌꯥꯕ ꯋꯥꯔꯦ, ꯄ꯭ꯔꯖꯥ ꯑꯆꯝꯕꯗꯤꯀꯣ꯫ ꯑꯗꯨꯒ ꯃꯈꯣꯏ ꯃꯀꯣꯛ ꯊꯣꯡꯕ ꯈꯪꯅ ꯄꯪꯂꯥꯡꯗ ꯂꯥꯡꯕꯒꯤ ꯋꯥꯅꯤ꯫ ꯍꯧꯖꯤꯛ ꯃꯣꯏꯅ ꯌꯥꯝꯅ ꯂꯝꯍꯦꯟꯅ ꯁꯥꯔꯝꯕ ꯀꯩꯅꯣ ꯂꯝꯕꯦꯟꯁꯤꯡꯁꯤꯗꯣ ꯑꯁꯨꯛ ꯐꯈ꯭ꯔꯕ ꯀꯣꯏꯂꯥꯁ ꯂꯝꯕꯦꯟ ꯐꯥꯎꯕ ꯅꯣꯡ ꯆꯣꯠꯄꯗ ꯁꯤ ꯆꯠꯄ ꯌꯥꯗ꯭ꯔꯦ꯫ ꯆꯤꯡꯗ ꯂꯩꯔꯝꯒꯗꯕ ꯂꯝꯕꯦꯟꯗꯣ ꯍꯧꯖꯤꯛ ꯃꯤꯠ ꯎꯏꯁꯟꯕꯗ ꯀꯔꯤ ꯎꯗꯦ ꯑꯩꯈꯣꯏꯅ, ꯅꯠꯇ꯭ꯔꯥ? ꯀꯔꯤ ꯎꯗꯒꯦꯕ? ꯑꯗꯨꯝ ꯂꯣꯏꯔꯕꯅꯦꯕ ꯑꯗꯣ꯫ ꯑꯗꯨꯅ ꯍꯧꯖꯤꯛ ꯃꯣꯏꯅ ꯍꯧꯖꯤꯛ ꯇꯧꯔꯛꯄ ꯃꯇꯝꯗ, ꯑꯩ ꯃꯁꯤ ꯁꯨꯝ ꯈꯟꯕ ꯃꯇꯝꯗ, ꯃꯁꯤꯗꯩꯁꯤꯗ ꯑꯩꯈꯣꯏꯅ, ꯑꯩꯈꯣꯏꯁꯨ ꯎꯅꯕ ꯌꯥꯕ ꯀꯣ, ꯒꯣꯕꯔꯅꯔ ꯎꯅꯕꯅꯤ ꯈꯪꯗꯦ, ꯑꯃ ꯎꯅꯕꯅꯤ ꯈꯪꯗꯦ ꯇꯧꯔꯒ ꯒꯣꯔꯃꯦꯟꯅ ꯊꯥꯔꯤꯕ ꯃꯇꯝꯁꯦ ꯉꯝꯅꯅꯕ ꯇꯧꯁꯦꯕ꯫ ꯒꯣꯔꯃꯦꯟ ꯑꯣꯏꯅ ꯀꯩꯗꯧꯖꯒꯦꯗꯤ ꯀꯩꯅꯣ ꯑꯩꯅ ꯁꯤꯗꯩꯁꯤꯗ ꯂꯦꯞꯄꯒ ꯌꯦꯡꯕꯗꯨꯗꯤ, ꯑꯗꯨ ꯑꯩꯈꯣꯏꯒꯤ ꯏꯊꯧꯔꯥ? ꯑꯗꯨꯕꯨ ꯔꯦꯁꯄꯣꯟꯁꯤꯕꯜ ꯀꯩꯅꯣ ꯁꯤꯇꯤꯖꯟ ꯑꯃꯒꯤ ꯀꯩꯅꯣꯔꯥ? ꯑꯗꯨꯗ ꯂꯩꯔꯤꯕ ꯒ꯭ꯔꯨꯞꯁꯤꯡ ꯀꯣ, ꯄꯣꯂꯤꯇꯤꯀꯦꯜ ꯄꯥꯔꯇꯤꯁꯤꯡ, ꯑꯗꯒꯤ CSOꯁꯤꯡ, ꯃꯁꯤ ꯑꯩꯈꯣꯏ ꯂꯣꯏꯅꯃꯛ ꯌꯥꯎꯁꯟꯐꯝ ꯊꯣꯛꯑꯦꯕꯀꯣ, ꯑꯃꯅ ꯑꯃꯅ ꯅꯠꯅꯗꯕꯤꯗꯀꯣ꯫ ꯑꯗꯨꯒ ꯃꯁꯦ ꯉꯁꯥꯏꯒꯤ ꯃꯣꯏꯅ ꯇꯥꯏꯝ ꯂꯥꯏꯟ ꯊꯥꯕꯗꯣ, ꯗꯤꯁꯦꯝꯕꯔ ꯍꯥꯏꯕꯗꯣ, ꯗꯤꯁꯦꯝꯕꯔ ꯂꯥꯞꯃꯜꯂꯦ, ꯅꯕꯦꯝꯕꯔꯒꯤ ꯃꯅꯨꯡꯗ ꯇꯧꯁꯦ ꯍꯥꯏꯗꯅ ꯀꯔꯤ ꯑꯩꯈꯣꯏꯅ ꯀꯩꯗꯧꯕꯒꯤ ꯀꯔꯤꯒꯤ ꯏꯟꯗꯒꯦꯕ? ꯍꯧꯖꯤꯛ ꯃꯣꯔꯦ ꯀꯔꯤ ꯄ꯭ꯔꯣꯕ꯭ꯂꯦꯝ ꯂꯩꯔꯤꯒꯦ? ꯃꯣꯔꯦ ꯆꯪꯕ ꯌꯥꯔꯦꯅ꯫ ꯃꯣꯔꯦꯗ ꯆꯪꯅꯕ ꯍꯣꯠꯅꯗ꯭ꯔꯤꯁꯤ ꯀꯔꯤꯒꯤꯅꯣꯕ? ꯇꯁꯦꯡꯅ ꯆꯨꯔꯆꯥꯟꯄꯨꯔꯗꯒꯤ ꯀꯣ, ꯑꯗꯣ ꯍꯥꯏꯅꯤꯡꯗ꯭ꯔꯦ, ꯀꯅꯥꯅ ꯂꯧꯊꯣꯛꯄꯅꯣꯗꯤ ꯏꯈꯪ ꯈꯪꯅꯔꯝꯅꯤ꯫ ꯀꯅꯥꯅ ꯇꯧꯔꯒ ꯑꯩꯈꯣꯏꯒꯤ ꯀꯃꯥꯟꯗꯣ ꯂꯧꯊꯣꯛꯈꯤꯕꯅꯣ ꯍꯥꯏꯁꯦ? ꯀꯃꯥꯟꯗꯣ ꯑꯃꯨꯛ ꯍꯟꯅ ꯊꯝꯕ ꯃꯊꯧ ꯇꯥꯏ꯫ ꯀꯃꯥꯟꯗꯣ ꯍꯦꯟꯅ ꯇ꯭ꯔꯦꯅꯤꯡ ꯄꯤꯕ ꯃꯊꯧ ꯇꯥꯏ꯫ ꯀꯃꯥꯟꯗꯣ ꯑꯃꯨꯛ ꯍꯟꯅ ꯊꯝꯕ ꯃꯊꯧ ꯇꯥꯏ꯫ ꯀꯃꯥꯟꯗꯣꯒꯤ ꯃꯊꯛꯇ ꯑꯩꯈꯣꯏꯁꯦ ꯃꯅꯤꯄꯨꯔ ꯔꯥꯏꯐꯜꯒꯤ ꯕꯇꯥꯂꯤꯌꯟ ꯑꯃ ꯑꯅꯤꯗꯤ ꯆꯨꯔꯆꯥꯟꯄꯨꯔ ꯗꯤꯁꯇ꯭ꯔꯤꯛꯀꯤ ꯃꯅꯨꯡꯗ ꯑꯩꯈꯣꯏ ꯏꯟꯁꯤꯟꯒꯗꯕꯅꯤ꯫ ꯑꯗꯨꯅ ꯃꯁꯤ ꯌꯥꯝ ꯊꯨꯅ ꯑꯩꯈꯣꯏꯅ ꯒꯣꯕꯔꯅꯔ ꯎꯅꯔꯒ, ꯅꯠꯇ꯭ꯔꯥ? ꯒꯣꯕꯔꯅꯔ ꯎꯅꯔꯒ ꯃꯁꯤ ꯑꯅꯧꯕ ꯔꯤꯀ꯭ꯔꯨꯠꯃꯦꯟ ꯇꯧ꯫ ꯔꯤꯀ꯭ꯔꯨꯠꯃꯦꯟ ꯇꯧꯕ ꯀꯥꯟꯗ ꯂꯣꯏꯅꯃꯛ ꯁꯦꯛꯁꯟ ꯑꯣꯐ the people ꯂꯣꯏ ꯌꯥꯎꯗꯣꯔꯤꯕꯅꯤ꯫ ꯒ꯭ꯔꯨꯞ ꯑꯃꯈꯛꯇ ꯅꯠꯇꯦ, ꯂꯣꯏꯅꯃꯛꯀꯤ ꯀꯃꯟ ꯑꯣꯏꯗꯧꯔꯤꯅꯤ꯫ ꯑꯗꯨꯅ ꯑꯗꯨꯒꯨꯝꯕꯗꯨ ꯇꯧꯔꯒ ꯑꯩꯈꯣꯏꯒꯤ ꯁ꯭ꯇꯦꯠꯁꯦ ꯃꯁꯤ ꯑꯗꯨꯃꯥꯏꯅ ꯃꯄꯨꯡ ꯐꯥꯅ ꯃꯊꯪꯗꯗꯤ ꯀꯔꯤꯒꯨꯝꯕ ꯏꯔꯥꯡ ꯍꯧꯔꯛꯄ ꯃꯇꯝꯗ ꯏꯟ ꯗ ꯕꯠꯁ ꯍꯥꯏꯗꯣꯀꯣ, ꯃꯌꯣꯟꯗ ꯊꯨꯗꯦꯛꯄ ꯉꯝꯕ ꯍꯥꯏꯗꯣ ꯑꯗꯨ ꯉꯝꯕ ꯌꯥꯅꯅꯕ ꯑꯩꯈꯣꯏ ꯁꯥꯒꯠꯀꯗꯕꯅꯦ ꯍꯥꯏꯕꯁꯦ ꯑꯩ ꯑꯗꯨꯃꯥꯏꯅ ꯍꯥꯏꯖꯒꯦ꯫ ꯌꯥꯝ ꯅꯨꯡꯉꯥꯏꯖꯩ ꯑꯣꯖꯥ, ꯐꯖꯕ ꯋꯥꯐꯝ ꯀꯌꯥ ꯊꯝꯕꯤꯔꯤ꯫ ꯑꯩꯈꯣꯏꯒꯤ ꯑꯔꯣꯏꯕ ꯑꯩꯈꯣꯏꯒꯤ ꯑꯅꯤꯁꯨꯕ ꯔꯥꯎꯟꯁꯤꯒꯤ ꯑꯔꯣꯏꯕ ꯋꯥꯍꯪꯁꯤ ꯑꯩꯈꯣꯏ ꯑꯣꯖꯥ ꯔꯕꯤꯗ ꯂꯥꯛꯆꯒꯦ꯫ ꯑꯣꯖꯥ, ꯑꯩꯈꯣꯏ ꯍꯧꯖꯤꯛ PR ꯂꯩꯔꯕꯁꯨ ꯑꯩꯈꯣꯏꯒꯤ ꯌꯨꯅꯤꯌꯟ ꯍꯣꯝ ꯃꯤꯅꯤꯁꯇꯔꯅ ꯐꯣꯡꯗꯣꯛꯈꯤꯕ ꯋꯥꯐꯝ, ꯑꯩꯈꯣꯏꯒꯤ ꯅꯦꯁꯅꯦꯜ ꯍꯥꯏꯋꯦꯗ ꯐ꯭ꯔꯤ ꯃꯨꯚꯃꯦꯟ ꯂꯩꯍꯜꯂꯨ ꯍꯥꯏꯕ ꯋꯥꯐꯝ ꯃꯩ ꯆꯥꯛꯈꯤ ꯍꯥꯏꯕ ꯇꯥꯏ ꯑꯣꯖꯥ꯫ ꯑꯗꯨꯕꯨ ꯍꯧꯖꯤꯛ ꯍꯧꯖꯤꯛ ꯌꯥꯝꯅ ꯀꯟꯅ ꯑꯩꯈꯣꯏꯒꯤ PR ꯒꯣꯔꯃꯦꯟꯁꯤꯅ ꯇꯣꯉꯥꯟ ꯇꯣꯉꯥꯟꯕ ꯑꯩꯈꯣꯏꯒꯤ ꯃꯩꯇꯩ ꯑꯃꯗꯤ ꯀꯨꯀꯤꯖꯣ ꯀꯥꯡꯂꯨꯞꯀꯤ CSOꯁꯤꯡ ꯎꯅꯔꯒ ꯋꯥꯔꯤ ꯁꯥꯟꯅꯕ ꯍꯧꯔꯤ, ꯑꯩꯈꯣꯏꯒꯤ ꯋꯥꯔꯣꯏꯁꯤꯟ ꯑꯃ ꯄꯨꯔꯛꯅꯅꯕ ꯀꯟꯅ ꯍꯣꯠꯅꯔꯤ ꯍꯥꯏꯕ ꯇꯥꯔꯦ꯫ ꯇꯧꯕꯇꯕꯨ ꯃꯃꯥꯡꯗ ꯊꯣꯛꯈꯤꯕ ꯊꯧꯗꯣꯛꯁꯤꯡ ꯑꯁꯤ ꯌꯦꯡꯉꯨꯔꯀꯥꯟꯗ ꯑꯩꯈꯣꯏꯒꯤ ꯍꯧꯖꯤꯛ ꯍꯧꯖꯤꯛ ꯄꯥꯏꯈꯠꯂꯛꯏꯕ ꯊꯕꯛꯁꯤꯡꯁꯤꯅ ꯃꯅꯤꯄꯨꯔꯁꯤ ꯁꯥꯟꯇꯤ ꯑꯣꯏꯍꯟꯕ ꯉꯝꯒꯅꯤ ꯊꯥꯖꯕ ꯀꯃꯥꯏꯅ ꯌꯦꯡꯕ ꯌꯥꯏ, ꯑꯔꯣꯏꯕ ꯑꯣꯏꯅ ꯊꯝꯕꯤꯌꯨ꯫ ꯃꯁꯤ ꯑꯩꯈꯣꯏ ꯍꯥꯟꯅ PR ꯂꯩꯇ꯭ꯔꯤꯉꯩꯗ ꯑꯩꯈꯣꯏꯒꯤ ꯄ꯭ꯔꯣꯄꯔ ꯒꯕꯔꯃꯦꯟ ꯑꯃ ꯂꯩꯔꯝꯃꯤꯀꯣ꯫ ꯍꯣꯏ, ꯁꯥꯔ꯫ ꯍꯧꯖꯤꯛꯁꯨ PR ꯂꯩꯕꯁꯤꯗ ꯒꯕꯔꯃꯦꯟꯗꯨꯒꯤ ꯃꯍꯨꯠꯇꯨ ꯑꯦꯗꯃꯤꯅꯤꯁꯇ꯭ꯔꯦꯇꯔꯗꯨ ꯍꯥꯟꯅꯅ ꯍꯦꯗ ꯑꯣꯐ the ꯁ꯭ꯇꯦꯠꯁꯤ ꯑꯩꯈꯣꯏꯒꯤ ꯒꯣꯚꯔꯅꯔ ꯃꯃꯤꯡꯒꯤ ꯊꯝꯃꯒ ꯆꯤꯐ ꯃꯤꯅꯤꯁꯇꯔꯅ ꯐꯪꯁꯟ ꯇꯧꯔꯝꯕꯅꯦꯕ꯫ ꯑꯩꯈꯣꯏꯒꯤ ꯏꯂꯦꯛꯇꯦꯠ ꯂꯤꯗꯔꯁꯤꯡꯅ ꯍꯥꯏꯕ ꯇꯥꯔꯦ꯫ ꯍꯣꯏ꯫ ꯍꯧꯖꯤꯛꯅ ꯆꯤꯐ ꯃꯤꯅꯤꯁꯇꯔꯗꯨ ꯌꯥꯎꯗꯕꯤꯗ ꯒꯣꯚꯔꯅꯔꯅ ꯑꯦꯗꯃꯤꯅꯤꯁꯇ꯭ꯔꯦꯇꯔ ꯑꯣꯏꯕꯅꯦꯕ꯫ ꯍꯣꯏ, ꯁꯥꯔ꯫ ꯄꯣꯠꯁꯤ ꯑꯗꯨꯒ ꯁꯦꯟꯇꯔꯅ ꯗꯥꯏꯔꯦꯛ ꯁꯦꯟꯇꯔꯒꯤ ꯑꯦꯗꯚꯥꯏꯁꯁꯤꯡꯗꯨ ꯍꯛꯊꯦꯡꯅꯅ ꯁꯦꯟꯇꯔꯒ ꯐꯥꯎꯅꯕ ꯑꯦꯗꯃꯤꯅꯤꯁꯇ꯭ꯔꯦꯁꯟ ꯑꯃꯅꯤ ꯍꯥꯏꯕꯅꯤꯗ꯫ ꯍꯣꯝ ꯃꯤꯅꯤꯁꯇꯔꯗꯒꯤ ꯄ꯭ꯔꯥꯏꯝ ꯃꯤꯅꯤꯁꯇꯔ ꯂꯦꯚꯦꯜꯗꯒꯤ ꯑꯦꯅꯤ ꯗꯤꯁꯤꯖꯟ ꯂꯧꯔꯛꯄ ꯃꯇꯝꯗ ꯃꯅꯤꯄꯨꯔ ꯒꯣꯚꯔꯅꯔꯅ ꯏꯟꯗꯕ ꯌꯥꯗꯦ ꯈꯨꯗꯤꯡꯃꯛꯁꯦ꯫ ꯑꯗꯨꯒ ꯄ꯭ꯔꯖꯥꯒꯤ ꯚꯣꯏꯁꯁꯦ ꯍꯥꯟꯅ ꯑꯩꯈꯣꯏꯒꯤ ꯄ꯭ꯔꯣꯄꯔ ꯃꯤꯅꯤꯁꯇ꯭ꯔꯤ, ꯄ꯭ꯔꯣꯄꯔ ꯒꯕꯔꯃꯦꯟ ꯂꯩꯕ ꯃꯇꯝꯗꯅ MLAꯁꯤꯡꯒꯤ ꯈꯨꯠꯊꯥꯡꯗ, ꯃꯤꯅꯤꯁꯇꯔ ꯈꯨꯠꯊꯥꯡꯗ, ꯗꯥꯏꯔꯦꯛ ꯆꯤꯐ ꯃꯤꯅꯤꯁꯇꯔꯗ ꯎꯅꯔꯒ ꯍꯥꯏꯅꯤꯡꯕ ꯄꯦꯟꯗꯕ ꯗꯤꯃꯥꯟꯁꯤꯡ ꯍꯥꯏꯔꯝꯕꯅꯦꯕ꯫ ꯃꯗꯨꯗ ꯊꯕꯛꯁꯦ ꯄꯥꯡꯊꯣꯛꯄꯤꯔꯝꯗꯕꯅꯦꯕ꯫ ꯁꯦꯡꯅ ꯍꯥꯏꯔꯒꯗꯤ ꯑꯩꯈꯣꯏ ꯃꯅꯤꯄꯨꯔꯁꯦ ꯆꯍꯤ ꯈꯔꯁꯦ ꯑꯩꯈꯣꯏꯒꯤ ꯂꯩꯕꯥꯛꯀꯤ ꯄ꯭ꯔꯖꯥꯒꯤ ꯃꯤꯍꯨꯠ ꯑꯣꯏꯅ ꯆꯠꯈ꯭ꯔꯤꯕ꯭ꯔꯥ, ꯅꯠꯇ꯭ꯔꯒꯅ ꯃꯁꯥ ꯃꯁꯥꯒꯤ ꯑꯩꯈꯣꯏ ꯏꯟꯗꯤꯕꯤꯖꯨꯋꯦꯜ ꯈꯛꯀꯤ ꯕꯦꯅꯤꯐꯤꯠꯇ ꯆꯠꯈꯤꯕ꯭ꯔꯥ ꯍꯥꯏꯕꯁꯤ ꯁ꯭ꯋꯥꯏꯗꯅꯦꯕ ꯑꯩꯈꯣꯏꯒꯤ ꯂꯩꯉꯥꯛꯁꯤ ꯑꯆꯨꯝꯕ ꯂꯩꯉꯥꯛ, ꯅꯤꯌꯣꯝ ꯆꯨꯝꯅ ꯂꯩꯉꯥꯛ ꯄꯥꯏꯔꯝꯃꯕ, ꯒꯨꯗ ꯒꯕꯔꯅꯥꯟꯁ ꯍꯥꯏꯗꯨ ꯂꯩꯔꯝꯃꯕ, ꯑꯗꯨ ꯑꯣꯏꯕ ꯇꯥꯔꯒꯗꯤ ꯑꯩꯈꯣꯏ ꯍꯧꯖꯤꯛ ꯄ꯭ꯔꯣꯄꯔ ꯒꯕꯔꯃꯦꯟ ꯑꯃ ꯂꯩꯔꯤꯉꯩ ꯃꯇꯝꯗ, ꯆꯤꯐ ꯃꯤꯅꯤꯁꯇꯔ, ꯃꯤꯅꯤꯁꯇꯔ, MLAꯁꯤꯡ ꯐꯖꯅ ꯂꯩꯔꯤꯉꯩ ꯃꯇꯝꯗ ꯁꯤꯁꯤ ꯇꯧꯔꯝꯃꯤꯅ, ꯅꯈꯣꯏ PR ꯂꯩꯕ ꯀꯥꯟꯗ ꯀꯩꯒꯤ ꯁꯤ ꯋꯥꯠꯍꯜꯂꯤꯅꯣ, ꯁꯤ ꯇꯧꯗ꯭ꯔꯤꯕꯅꯣ, ꯈꯨꯠ ꯊꯤꯜꯂ ꯇꯥꯛꯀꯗꯕꯗꯣ ꯇꯥꯛꯄ ꯉꯝꯃꯔꯣꯏꯕ ꯍꯧꯖꯤꯛꯇꯤ꯫ ꯀꯩꯒꯤꯅꯣ ꯍꯥꯏꯕ ꯃꯇꯝꯗ, ꯄ꯭ꯔꯁꯤꯗꯦꯟ ꯔꯨꯜꯁꯤ ꯂꯥꯛꯇ꯭ꯔꯤꯉꯩ ꯃꯃꯥꯡꯗ ꯒꯕꯔꯃꯦꯟ ꯑꯃ ꯂꯩꯔꯝꯃꯦꯕ꯫ ꯄ꯭ꯔꯣꯄꯔ ꯒꯕꯔꯃꯦꯟꯗꯨꯅ ꯊꯕꯛꯁꯤ ꯇꯧꯔꯝꯃꯤꯁꯤꯡꯗꯨ ꯄ꯭ꯔꯖꯥꯒꯤ ꯄꯦꯟꯅꯉꯥꯏ ꯑꯣꯏꯈꯤꯗꯕ꯫ ꯑꯗꯨꯒꯤ ꯃꯔꯝꯗꯨꯅꯅꯦ ꯍꯧꯖꯤꯛ ꯒꯕꯔꯅꯔꯅ ꯑꯩꯈꯣꯏꯗ ꯋꯥ ꯍꯥꯏꯔꯨꯔꯒꯁꯨ ꯃꯥꯅ ꯊꯑꯣꯏꯅ ꯁꯦꯔꯤꯌꯁ ꯑꯣꯏꯅ ꯇꯥꯕꯤꯔꯣꯏꯕ꯫ ꯃꯔꯝꯗꯤ ꯑꯩꯈꯣꯏꯒꯤ ꯃꯤꯍꯨꯠꯅꯦꯅ ꯑꯩꯈꯣꯏꯅ ꯈꯨꯄꯤꯅ ꯁꯣꯏ ꯇꯧꯔꯒ ꯊꯥꯒꯠꯈꯤꯕꯗꯨꯅ ꯑꯩꯈꯣꯏ ꯄ꯭ꯔꯖꯥꯒꯤ ꯋꯦꯜꯐꯤꯌꯥꯔ ꯇꯧꯕꯤꯔꯝꯗꯕꯅ ꯉꯁꯤ ꯒꯕꯔꯅꯔꯗꯨꯅꯁꯨ ꯑꯩꯈꯣꯏꯕꯨ ꯅꯠꯇ꯭ꯔꯒ ꯁꯦꯟꯇꯔꯅꯁꯨ ꯑꯩꯈꯣꯏꯕꯨ ꯌꯥꯝ ꯀꯟꯅ ꯂꯨꯝꯅ ꯂꯧꯔꯣꯏꯕ꯫ ꯁꯤ ꯏꯁꯝ ꯁꯝꯅ ꯍꯥꯏꯔꯕꯗ ꯃꯔꯝ ꯆꯥꯕ, ꯃꯇꯤꯛ ꯆꯥꯕ, ꯁꯦꯀꯨꯂꯔ ꯑꯣꯏꯕ, ꯗꯦꯃꯣꯀ꯭ꯔꯦꯇꯤꯛ ꯑꯣꯏꯕ, ꯁꯤꯟꯁꯤꯌꯔ ꯑꯣꯏꯕ, ꯑꯣꯅꯦꯁ ꯑꯣꯏꯕ ꯂꯤꯗꯔ ꯇꯉꯥꯏ ꯐꯗꯦꯕ꯫ ꯑꯩꯈꯣꯏ ꯃꯅꯤꯄꯨꯔꯒꯤ ꯁꯣꯏꯜꯗ ꯍꯥꯏꯔꯨꯔꯒꯗꯤ ꯑꯩꯈꯣꯏꯁꯤ ꯏꯃꯥ ꯂꯩꯕꯥꯛꯀꯤꯗꯃꯛꯇꯅꯤ ꯊꯕꯛ ꯇꯧꯕ ꯍꯥꯏꯕ꯫ ꯏꯃꯥ ꯂꯩꯕꯥꯛꯇꯣ ꯑꯁꯦꯡꯕ ꯏꯃꯥ ꯂꯩꯕꯥꯛ ꯅꯤꯡꯉꯤꯕ꯭ꯔꯥ, ꯅꯠꯇ꯭ꯔꯒꯅ ꯀꯅꯥ ꯀꯅꯥꯒꯤ ꯂꯝ ꯂꯩ, ꯂꯧꯕꯨꯛ ꯂꯩ, ꯍꯤꯡꯒꯣꯜ ꯂꯩ, ꯃꯗꯨ ꯂꯩꯁꯟꯒꯦꯅ ꯂꯩꯕꯥꯛ ꯈꯣꯞꯆꯜꯂꯤꯕ ꯀꯥꯡꯕꯨꯁꯤꯡꯗꯨꯔꯥ ꯍꯥꯏꯕ ꯋꯥꯍꯪ ꯑꯃ ꯂꯥꯛꯑꯦꯕ꯫ ꯏꯃꯥ ꯂꯩꯕꯥꯛ ꯍꯥꯏꯔꯒ ꯏꯃꯥꯕꯨ ꯏꯀꯥꯏꯕ ꯄꯤꯕ ꯑꯦꯗꯃꯤꯅꯤꯁꯇ꯭ꯔꯦꯁꯟ ꯈꯨꯇꯧ ꯇꯧꯕꯗꯒꯤ ꯉꯁꯤ ꯑꯩꯈꯣꯏ ꯃꯤꯌꯥꯝ ꯃꯥꯡꯗ, ꯏꯟꯗꯤꯌꯥꯒꯤ ꯄ꯭ꯔꯖꯥꯁꯤꯡꯒꯤ ꯃꯃꯥꯡꯗ ꯃꯅꯤꯄꯨꯔꯅꯤ ꯍꯥꯏꯅ ꯍꯥꯟꯅꯅ ꯑꯩꯈꯣꯏ ꯃꯅꯤꯄꯨꯔꯗꯩꯅꯤ ꯍꯥꯏꯅ ꯉꯛ ꯊꯥꯡꯒꯠꯂꯒ ꯑꯩꯈꯣꯏ ꯃꯅꯤꯄꯨꯔꯗꯩꯅꯤ ꯍꯥꯏꯕ ꯉꯝꯃꯕꯗ, ꯍꯧꯖꯤꯛꯇꯤ ꯃꯅꯤꯄꯨꯔꯗꯩꯅꯤ ꯍꯥꯏꯅ ꯌꯦꯡꯈꯠꯂꯨ ꯑꯣ ꯍꯥꯏꯔꯒ ꯃꯤꯅ ꯅꯣꯟꯊꯔꯒ ꯅꯣꯏ, ꯃꯔꯝꯗꯤ ꯃꯅꯤꯄꯨꯔꯒꯤ ꯚꯥꯏꯑꯣꯂꯦꯟꯁ ꯑꯁꯤꯅ, ꯃꯅꯤꯄꯨꯔꯒꯤ ꯚꯥꯏꯑꯣꯂꯦꯟꯁ ꯑꯁꯤꯅ ꯃꯅꯤꯄꯨꯔꯕꯨ ꯃꯥꯂꯦꯝꯒꯤ ꯃꯃꯥꯡꯗ ꯏꯀꯥꯏ ꯐꯤꯔꯨꯞ ꯈꯨꯝꯍꯜꯂꯤꯕꯅꯦꯕ ꯃꯅꯤꯄꯨꯔ ꯄ꯭ꯔꯖꯥꯁꯤꯡꯒꯤ꯫ ꯑꯗꯨꯅꯕꯨ ꯌꯨꯅꯥꯏꯇꯦꯗ ꯁ꯭ꯇꯦꯠꯁ ꯑꯣꯐ ꯑꯃꯦꯔꯤꯀꯥꯅ ꯋꯥꯔꯜꯒꯤ ꯂꯩꯕꯥꯛꯁꯤꯡꯒꯤ ꯃꯔꯝꯗ ꯆꯪꯕ ꯌꯥꯗꯕ ꯖꯒꯥ ꯍꯥꯏꯅ ꯌꯥꯝꯅ ꯈ꯭ꯋꯥꯏꯗꯒꯤ ꯂꯨꯕ ꯖꯒꯥꯅꯦꯅ ꯃꯅꯤꯄꯨꯔꯁꯦ ꯇꯨꯔꯤꯁꯀꯤ ꯆꯪꯕ ꯌꯥꯔꯣꯏꯅ ꯃꯣꯏꯒꯤ ꯄꯥꯔꯃꯤꯁꯟ ꯄꯤꯗ꯭ꯔꯅ ꯊꯝꯃꯤꯕꯅꯦꯕ꯫ ꯃꯇꯝ ꯑꯃꯗꯅ ꯃꯅꯤꯄꯨꯔ ꯆꯠꯂꯒ ꯃꯅꯤꯄꯨꯔ ꯌꯦꯡꯕ, ꯃꯅꯤꯄꯨꯔꯗ ꯂꯝ ꯀꯣꯏꯕ ꯂꯥꯛꯑꯝꯕꯒꯤꯗꯨ ꯉꯁꯤꯗꯤ ꯀꯩ ꯑꯣꯏꯔꯦ? ꯂꯝ ꯀꯣꯏꯕꯒꯤꯗ ꯑꯊꯤꯡꯕ ꯂꯩꯁꯟꯅꯈ꯭ꯔꯦ꯫ ꯁꯤꯒꯤ ꯏꯀꯥꯏ ꯐꯤꯔꯨꯛ ꯈꯨꯝꯅꯍꯜꯂꯤꯁꯦ ꯀꯅꯥꯅꯅꯣ ꯍꯥꯏꯕꯁꯦ ꯑꯩꯈꯣꯏ ꯃꯨꯟꯅ ꯔꯦꯁꯄꯣꯟꯁꯤꯕꯤꯂꯤꯇꯤ ꯂꯧꯅꯕ ꯆꯪꯉꯦꯕ꯫ ꯑꯩꯈꯣꯏꯅ ꯈꯨꯠ ꯊꯤꯜꯂꯒ ꯇꯥꯛꯇ꯭ꯔꯒꯁꯨ ꯃꯁꯥ ꯃꯁꯥꯅ, ꯑꯣ, ꯑꯩꯒꯤ ꯑꯦꯗꯃꯤꯅꯤꯁꯇ꯭ꯔꯦꯁꯟ, ꯑꯩꯒꯤ ꯂꯩꯉꯥꯛ ꯅꯠꯇ꯭ꯔꯒ ꯑꯩꯒꯤ ꯄ꯭ꯔꯖꯥ ꯅꯠꯇ꯭ꯔꯒ ꯑꯩꯒꯤ ꯃꯑꯣꯡꯅ ꯑꯩꯈꯣꯏꯅ ꯈꯔ ꯁꯣꯏꯈꯤꯕꯅ ꯉꯁꯤ ꯁꯤ ꯐꯤꯕꯝꯁꯤ ꯌꯧꯈ꯭ꯔ ꯃꯥꯜꯂꯦ꯫ ꯑꯗꯨꯗꯤ ꯑꯩꯈꯣꯏ ꯍꯥꯟꯅꯒꯤ ꯑꯔꯤꯕ ꯐꯣꯔꯃꯨꯂꯥꯁꯤ ꯍꯟꯗꯣꯛꯑꯒ ꯄ꯭ꯔꯖꯥꯒ ꯇꯣꯠꯅ ꯇꯤꯟꯅꯔꯒ ꯄ꯭ꯔꯖꯥꯒꯤ ꯀꯃꯥꯏꯅ ꯇꯧꯔ ꯁꯥꯟꯇꯤ ꯑꯣꯏꯅ ꯄꯨꯔꯛꯀꯗꯒꯦ ꯍꯥꯏꯕꯁꯤꯗ ꯁꯨꯈꯟ ꯈꯟꯗꯕꯤꯗ ꯇꯤꯚꯤꯗ ꯅꯠꯇ꯭ꯔꯒ ꯄ꯭ꯔꯦꯁ ꯀꯟꯐꯔꯦꯟꯁꯇ ꯑꯋꯥꯏ ꯑꯈꯨꯝ ꯇꯥꯔꯒ ꯑꯩꯈꯣꯏꯅ ꯁꯥꯃꯨꯅꯤ ꯃꯈꯣꯏꯅ ꯍꯨꯏꯅꯦꯅ ꯂꯣꯜꯂꯒ ꯊꯣꯛꯄ ꯉꯝꯃꯤꯁꯦ, ꯁꯤꯗꯒꯤ ꯍꯦꯟꯅ ꯉꯛꯄ ꯂꯩꯇꯦꯕ꯫ ꯂꯐꯨ ꯆꯥꯕ ꯁꯥꯃꯨꯅ ꯍꯦꯟꯅ ꯁꯤꯡꯉꯦꯅ ꯍꯥꯏꯔꯤꯕꯅꯦꯕ, ꯅꯥꯄꯟ ꯇꯧꯔꯤꯕꯅꯦꯕ꯫ ꯅꯠꯇꯦ, ꯃꯅꯤꯄꯨꯔ ꯄ꯭ꯔꯖꯥꯕꯨ ꯁꯦꯟꯅꯒꯗꯕ ꯀꯥꯡꯕꯨꯁꯦ ꯁꯥꯃꯨꯅꯦꯅ ꯆꯥꯎꯊꯣꯛꯏꯕꯅꯦꯕ꯫ ꯁꯥꯃꯨꯅ ꯂꯐꯨ ꯆꯥꯔꯒ ꯅꯥꯄꯟ ꯐꯔꯤꯉꯩꯗ ꯁꯣꯝꯗꯗꯤ ꯑꯩꯈꯣꯏꯒꯤ ꯃꯅꯤꯡꯈꯣꯡꯂꯣꯝꯗꯒꯤ ꯃꯅꯤꯄꯨꯔꯒꯤꯗꯤ ꯂꯣꯏꯅ ꯂꯣꯏꯁꯤꯜꯂꯛꯈ꯭ꯔꯦꯕ꯫ ꯑꯗꯨꯅ ꯑꯗꯣꯝ ꯑꯗꯣꯝꯒꯤ ꯁꯔꯀꯥꯔꯒꯤ, ꯑꯗꯣꯝ ꯑꯗꯣꯝꯒꯤ ꯒꯚꯔꯟꯃꯦꯟ ꯑꯩꯈꯣꯏꯅ ꯄꯥꯏꯔꯤꯉꯩꯗ ꯁꯂꯥꯛ ꯁꯥꯍꯜꯂꯝꯕꯗꯣ, ꯑꯗꯨꯅ ꯉꯁꯤꯗꯤ ꯑꯃꯨꯛ ꯍꯟꯅ ꯅꯥꯄꯟ ꯇꯧꯗꯅ ꯉꯥꯡꯕꯒꯤ ꯃꯍꯨꯠꯇ, ꯑꯣ, ꯁꯣꯏꯈꯤꯕꯅ ꯁꯣꯏꯈ꯭ꯔꯦ, ꯍꯧꯈꯤꯕꯅ ꯍꯧꯈ꯭ꯔꯦ, ꯑꯩꯈꯣꯏ ꯀꯩꯗꯧꯔꯒ ꯑꯩꯈꯣꯏ ꯇꯥꯁꯤꯟ ꯈꯣꯝꯖꯤꯟꯃꯤꯟꯅꯔꯒ ꯃꯅꯤꯄꯨꯔꯒꯤ ꯑꯃꯨꯛ ꯍꯟꯅ ꯍꯥꯟꯅꯒꯤ ꯃꯥꯡꯈ꯭ꯔꯤꯕ, ꯍꯥꯟꯅꯒꯤ ꯄꯨꯠꯊꯈ꯭ꯔꯤꯕ ꯃꯅꯤꯄꯨꯔꯒꯤ ꯑꯋꯥ ꯑꯅꯥ ꯀꯌꯥꯁꯤ ꯀꯃꯥꯏꯅ ꯇꯧꯔ ꯃꯇꯨꯡ ꯊꯣꯛꯍꯜꯂꯣꯏꯗꯒꯦ ꯍꯥꯏꯅ ꯑꯩꯈꯣꯏ ꯄꯥꯔꯇꯤꯒꯤ ꯈꯦꯠꯅꯕ ꯈꯥꯏꯗꯣꯛ ꯍꯥꯏꯅꯗꯕꯤꯗ ꯑꯩꯈꯣꯏ ꯄꯨꯟꯅ ꯀꯂꯦꯛꯇꯤꯞ ꯑꯣꯏꯅ ꯊꯕꯛ ꯇꯧꯃꯤꯟꯅꯁꯦꯕ꯫ ꯑꯗꯨꯒꯤ ꯃꯍꯨꯠꯇ ꯄꯥꯔꯇꯤꯗ ꯇꯥꯏꯅꯔꯒ ꯅꯈꯣꯏꯒꯤ ꯃꯇꯝꯗ, ꯅꯈꯣꯏꯒꯤ ꯃꯇꯝꯗ ꯍꯥꯏꯅ ꯅꯈꯣꯏꯅ ꯁꯣꯏꯔꯝꯕꯅꯅꯦꯅ ꯇꯥꯏꯅꯕꯗ ꯉꯁꯤ ꯃꯈꯣꯏꯅ ꯈ꯭ꯋꯥꯡ ꯌꯧꯍꯜꯂꯤꯕꯅꯦꯕ꯫ ꯑꯗꯨꯗꯤ ꯍꯧꯖꯤꯛ ꯂꯨꯔꯤꯕ ꯄꯣꯠꯁꯤꯗ ꯑꯩꯈꯣꯏꯅ ꯁꯦꯟꯇꯔꯗ ꯀꯅꯥꯒꯤ ꯄꯥꯔꯇꯤ ꯂꯩꯔꯤ ꯍꯥꯏꯁꯦ ꯑꯩꯈꯣꯏ ꯃꯃꯤꯠꯁꯤꯡꯗꯨꯗ ꯈꯨꯗꯣꯝꯕꯤ ꯊꯤꯜꯂꯒ ꯇꯥꯛꯈꯤꯒꯗ꯭ꯔꯕ? ꯅꯠꯇ꯭ꯔꯒ ꯃꯅꯤꯄꯨꯔꯒꯤ ꯒꯕꯔꯅꯔꯁꯤ ꯀꯅꯥꯒꯤ ꯍꯦꯟꯗꯟꯗ ꯂꯥꯛꯄꯅꯣ, ꯀꯅꯥꯅ ꯈꯜꯂꯛꯄꯅꯣ? ꯃꯅꯤꯄꯨꯔ ꯒꯕꯔꯅꯔꯁꯤꯕꯨ ꯑꯩꯈꯣꯏ ꯃꯅꯤꯄꯨꯔ ꯄ꯭ꯔꯖꯥꯅ ꯚꯣꯠ ꯊꯥꯗꯔ ꯈꯟꯕ꯭ꯔꯕ? ꯗꯤꯜꯂꯤꯗꯒꯤ ꯍꯣꯝ ꯃꯤꯅꯤꯁꯇꯔ ꯁ꯭ꯔꯤ ꯑꯃꯤꯠ ꯁꯥꯍꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯏꯟꯁꯇ꯭ꯔꯛꯁꯟ ꯃꯈꯥꯗ ꯃꯈꯣꯏꯅ ꯈꯜꯂꯒ ꯊꯝꯃꯛꯄꯅꯤ ꯍꯥꯏꯕꯅꯤꯗ꯫ ꯑꯗꯨ ꯑꯣꯏꯕ ꯇꯥꯔꯒꯗꯤ ꯆꯞ ꯃꯥꯟꯅꯩꯌꯦꯕ꯫ ꯁꯦꯟꯇꯔꯗ ꯄꯥꯏꯔꯤꯕ ꯗꯣꯜꯁꯤꯒ ꯃꯅꯤꯄꯨꯔ ꯁꯔꯀꯥꯔꯁꯤꯒ ꯗꯣꯜ ꯑꯃꯈꯛꯇꯅꯦꯕ꯫ ꯌꯦꯠꯇ ꯄꯥꯏꯔꯁꯨ ꯅꯥ, ꯑꯣꯏꯗ ꯄꯥꯏꯔꯁꯨ ꯅꯥ ꯍꯥꯏꯗꯨ ꯑꯣꯏꯗꯣꯏꯅꯦꯕ꯫ ꯑꯗꯨꯅ ꯑꯩꯈꯣꯏꯅ ꯈꯪꯒꯗꯕꯗꯤ, ꯑꯩꯈꯣꯏ ꯍꯧꯖꯤꯛ ꯄꯣꯂꯤꯇꯤꯀꯦꯜ ꯁꯤꯔꯨꯔꯕ, ꯅꯍꯥꯟꯗꯒꯤ ꯇꯨꯝꯃꯒ ꯂꯩꯔꯨꯔꯕ, ꯅꯍꯥꯟꯗꯒꯤ ꯆꯍꯤ 2ꯒ ꯊꯥ 4 ꯆꯪꯁꯜꯂꯕ ꯏꯔꯥꯡꯁꯤꯗ ꯇꯨꯃꯤꯟꯅ ꯂꯩꯁꯟꯅꯔꯨꯔꯦ, ꯂꯥꯟꯖꯗꯕ, ꯑꯩꯈꯣꯏꯗꯤ ꯀꯔꯤꯝꯇ ꯌꯥꯎꯖꯗꯦꯅ ꯍꯥꯏꯔꯒ ꯍꯧꯖꯤꯛ ꯉꯔꯥꯡ ꯅꯍꯥꯟ ꯃꯅꯤꯄꯨꯔꯒꯤ ꯗꯤꯕꯂꯞꯃꯦꯟ ꯈꯔ ꯈꯔ, ꯍꯥꯏꯗꯤ ꯏꯔꯥꯡꯒꯤ ꯀꯩꯅꯣꯁꯤ ꯀꯥꯞꯅ ꯊꯤꯟꯅꯕ ꯂꯩꯔꯛꯇ꯭ꯔ ꯀꯥꯟꯁꯤꯗ ꯊꯣꯛꯑꯒ ꯑꯃꯨꯛꯀ ꯚꯣꯠꯀꯤ ꯈꯣꯝꯅꯉꯥꯏꯒꯤ ꯃꯑꯣꯡꯗꯧꯅ ꯈꯕꯔꯗ ꯊꯣꯛꯑꯒ ꯄ꯭ꯔꯦꯁ ꯀꯟꯐꯔꯦꯟꯁ ꯇꯧꯔꯤꯕꯅꯤ ꯀꯥꯏꯅ ꯊꯧꯅꯥ ꯐꯔꯒ ꯇꯤꯚꯤ ꯗꯤꯁꯀꯁꯟꯗ ꯑꯣꯄꯟ ꯑꯣꯏꯅ ꯐꯝꯅꯔꯒ ꯉꯥꯡꯅꯁꯤ꯫ ꯁꯤꯗꯅ ꯃꯈꯣꯏꯒꯤ ꯃꯤꯍꯨꯠ ꯊꯥꯔꯛꯇꯕ, ꯑꯇꯣꯞꯄ ꯄꯦꯅꯦꯂꯤꯁꯁꯤꯡꯅ ꯃꯈꯣꯏꯒꯤ ꯐꯨꯀꯠꯅꯉꯥꯏ ꯍꯣꯠꯅꯕꯤꯗꯕ ꯀꯌꯥ ꯋꯥꯔꯝꯒꯅꯤ꯫ ꯑꯩꯈꯣꯏ ꯈꯪꯗꯕ ꯅꯠꯇꯦꯕ꯫ ꯃꯔꯝꯗꯤ ꯑꯗꯨꯃꯥꯏꯅ ꯇꯧꯕꯤꯔꯅꯨ꯫ ꯍꯧꯖꯤꯛꯇꯤ ꯄꯣꯂꯤꯇꯤꯀꯦꯜ ꯒꯦꯝ ꯕ꯭ꯂꯦꯝ ꯃꯁꯤ ꯇꯧꯕꯒꯤ ꯃꯍꯨꯠꯇ ꯂꯩꯕ ꯍꯧꯖꯤꯛꯀꯤ ꯄ꯭ꯔꯖꯦꯟ ꯒꯕꯔꯅꯔꯁꯦ, ꯁꯤꯒꯤꯁꯤꯗ ꯑꯩꯈꯣꯏꯒꯤ ꯄꯣꯄꯨꯂꯔ ꯒꯕꯔꯃꯦꯟ ꯑꯃ ꯁꯦꯝꯖꯒꯦ ꯍꯥꯏꯅ ꯅꯈꯣꯏꯒꯤ ꯂꯩꯕ ꯃꯤꯁꯤꯡꯁꯤꯡꯗꯣ ꯑꯍꯤꯡꯕ ꯑꯦꯝ.ꯑꯦꯜ.ꯑꯦ ꯉꯥꯛꯇꯅꯦꯕ ꯂꯩꯗꯣ꯫ ꯑꯦꯝ.ꯑꯦꯜ.ꯑꯦꯗꯤ ꯁꯁꯄꯦꯟ ꯇꯧꯗꯦꯕ꯫ ꯑꯦꯝ.ꯑꯦꯜ.ꯑꯦ ꯅꯈꯣꯏ ꯆꯪꯁꯤꯜꯂꯒꯅꯦ, ꯅꯈꯣꯏꯒꯤ ꯂꯤꯗꯔ ꯑꯃ ꯄꯨꯊꯣꯛꯑꯒ ꯁꯦꯝꯃꯒ, ꯍꯥꯟꯅꯒꯤꯁꯤꯗꯨꯗꯤ ꯌꯥꯗꯕꯒꯤ ꯄ꯭ꯔꯣꯕ꯭ꯂꯦꯝ ꯂꯩꯈ꯭ꯔꯕꯅꯤꯅ ꯀꯩꯁꯨ ꯃꯗꯨ ꯍꯣꯏ ꯈꯟꯅꯔꯣꯏ ꯈꯪꯉꯤ, ꯑꯣꯏꯁꯨ ꯑꯣꯏꯔꯛꯑꯔꯣꯏꯁꯦ ꯑꯩꯅ ꯊꯥꯖꯩ꯫ ꯑꯗꯨꯗꯤ ꯅꯈꯣꯏ ꯂꯩꯍꯧꯔꯤꯕ 44ꯗꯨꯒꯤ ꯃꯅꯨꯡꯗ, 44ꯗꯨꯒꯤ ꯃꯅꯨꯡꯗ ꯑꯃꯈꯛꯇꯪ ꯂꯤꯗꯔꯅꯦ ꯈꯜꯂꯒ ꯁꯔꯀꯥꯔ ꯁꯦꯝꯃꯒ ꯃꯅꯤꯄꯨꯔꯒꯤ ꯑꯃ ꯍꯦꯟꯅ ꯁꯥꯟꯇꯤ ꯄꯨꯔꯛꯅꯉꯥꯏ ꯍꯣꯠꯅꯔꯒ ꯄ꯭ꯔꯖꯥꯒꯤ ꯒ꯭ꯔꯤꯚꯥꯟꯁꯦꯁꯁꯦ ꯅꯈꯣꯏꯅ ꯇꯧꯅꯤꯡꯕ, ꯅꯈꯣꯏꯅ ꯌꯥꯝ ꯇꯧꯅꯤꯡꯕ, ꯇꯧꯕꯇꯕꯨ ꯆꯍꯤ 8ꯁꯤꯗ ꯅꯈꯣꯏꯅ ꯇꯧꯕ ꯉꯝꯈꯤꯗꯕ ꯑꯐꯕ ꯊꯕꯛ ꯃꯌꯥꯝ ꯃꯪꯂꯥꯟꯗꯤ ꯂꯩꯔꯝꯒꯅꯦꯕ꯫ ꯃꯔꯝꯗꯤ ꯅꯈꯣꯏꯒꯤ ꯏꯂꯦꯛꯁꯟꯒꯤ ꯃꯦꯅꯤꯐꯦꯁꯇꯣꯗ ꯐꯖ ꯐꯖꯕ ꯌꯥꯝ ꯊꯦꯠꯈꯤꯑꯕ, ꯄꯣꯁꯇꯔꯗ ꯌꯥꯝ ꯊꯦꯠꯈꯤꯑꯕ꯫ ꯃꯗꯨ ꯈꯖꯤꯛꯇꯪ ꯄꯥꯡꯊꯣꯛꯄ ꯉꯝꯅꯉꯥꯏꯒꯤꯗꯃꯛꯇ ꯅꯈꯣꯏ ꯑꯃꯨꯛꯇꯪ ꯁꯔꯀꯥꯔ ꯁꯦꯝꯕꯤꯔꯣ꯫ ꯅꯈꯣꯏ ꯁꯔꯀꯥꯔ ꯁꯦꯝꯕꯤꯔꯣ꯫ ꯁꯦꯝꯕ ꯉꯝꯃꯣꯏꯗꯕ ꯑꯣꯏꯔꯒꯅ ꯆꯧꯀ꯭ꯔꯤ ꯊꯥꯗꯣꯛꯄꯤꯔꯣ ꯍꯥꯏꯕꯅꯦꯕ꯫ ꯑꯗꯨꯗꯤ ꯅꯠꯇ꯭ꯔꯅ ꯁꯨꯝ ꯆꯧꯀ꯭ꯔꯤꯁꯨ ꯀꯣꯟꯒꯅꯤ, ꯊꯥꯒꯤ ꯇꯣꯂꯣꯞꯁꯨ ꯂꯧꯒꯅꯤ, ꯁꯔꯀꯥꯔ ꯁꯦꯝꯒꯅꯤꯅ ꯄ꯭ꯔꯖꯥꯗꯁꯨ ꯙꯞ ꯇꯧꯒꯅꯤ, ꯁꯔꯀꯥꯔꯅ ꯁꯦꯝꯕꯅ ꯁꯨꯡꯉꯝ ꯉꯝꯃꯣꯏ꯫ ꯁꯤꯒꯨꯝꯕ ꯗ꯭ꯔꯃꯥꯁꯤꯅ ꯄ꯭ꯔꯖꯥꯕꯨ ꯂꯥꯟꯅ ꯂꯝꯖꯤꯡꯕꯒꯤ ꯃꯍꯨꯠꯇ, ꯁꯤꯒꯨꯝꯕ ꯄ꯭ꯔꯖꯥꯕꯨ ꯂꯥꯟꯅ ꯂꯝꯖꯤꯡꯕꯁꯤꯡꯁꯦ, ꯁꯤꯒꯤ ꯃꯥꯌꯣꯛꯇ ꯂꯩꯕꯥꯛ ꯅꯤꯡꯉꯤꯕ ꯏꯆꯤꯟ ꯏꯅꯥꯎꯁꯤꯡ, ꯁꯃꯥꯖ ꯁꯦꯕꯥ ꯇꯧꯔꯤꯕ ꯁꯣꯁꯤꯌꯦꯜ ꯋꯥꯔꯀꯔꯁꯤꯡ, ꯏꯟꯇꯦꯂꯦꯛꯆꯨꯋꯦꯜꯁꯤꯡ, ꯂꯥꯏꯔꯤꯛ ꯂꯥꯏꯁꯨ ꯍꯩꯕ ꯃꯤꯁꯤꯡ ꯈꯨꯗꯤꯡꯃꯛꯅꯁꯨ ꯃꯤꯠꯌꯦꯡ ꯑꯃ ꯆꯪꯉꯒ ꯆꯨꯝꯃꯤꯕ꯭ꯔꯥ ꯂꯥꯜꯂꯤꯕ꯭ꯔꯥ ꯇꯧꯔꯤꯁꯦ ꯍꯥꯏꯕꯁꯦ ꯃꯤꯠꯌꯦꯡ ꯑꯃ ꯆꯪꯉꯒ ꯃꯌꯥꯝꯁꯨ ꯊꯣꯛꯑꯒ ꯑꯩꯈꯣꯏ ꯈꯟꯅꯕ ꯋꯥꯐꯝ ꯑꯃ ꯆꯪꯉꯤ ꯍꯥꯏꯕ ꯋꯥꯐꯝꯁꯤ ꯊꯝꯖꯒꯦ꯫ ꯌꯥꯝ ꯅꯨꯡꯉꯥꯏꯖꯩ꯫ ꯉꯁꯤ ꯊꯝꯖꯔꯤꯕ ꯇꯣꯄꯤꯛꯁꯤꯗ ꯑꯩꯈꯣꯏꯒꯤ ꯇꯣꯉꯥꯟ ꯇꯣꯉꯥꯟꯕ ꯋꯥꯈꯜꯂꯣꯟꯁꯤꯡ, ꯇꯣꯉꯥꯟ ꯇꯣꯉꯥꯟꯕ ꯐꯖ ꯐꯖꯕ ꯋꯥꯐꯝ ꯀꯌꯥ ꯊꯝꯕꯤꯗꯨꯅ ꯑꯩꯈꯣꯏꯒꯤ ꯃꯔꯨꯑꯣꯏꯅ ꯀꯗꯥꯏ ꯐꯥꯎꯕ ꯒꯕꯔꯅꯔꯅ ꯊꯕꯛ ꯑꯣꯏꯅ ꯄꯥꯡꯊꯣꯛꯄ ꯌꯥꯔꯤ, ꯑꯗꯨꯒ ꯃꯈꯣꯏꯅ ꯄꯜꯂꯤꯕ ꯋꯥꯍꯩꯁꯤꯡ ꯀꯗꯥꯏ ꯐꯥꯎꯕ ꯒꯕꯔꯅꯔꯅ ꯑꯦꯛꯁꯦꯞ ꯇꯧꯕ ꯌꯥꯏ, ꯇꯧꯕ ꯌꯥꯗꯒꯦ ꯍꯥꯏꯕꯗꯨ ꯃꯈꯥ ꯇꯥꯔꯛꯄꯁꯤꯡꯗ ꯀꯔꯤ ꯑꯣꯏꯔꯛꯄ ꯌꯥꯏ ꯍꯥꯏꯕꯗꯨ ꯄꯨꯟꯅ ꯌꯦꯡꯃꯤꯟꯅꯕ ꯆꯪꯂꯤ ꯍꯥꯏꯕ ꯋꯥꯐꯝꯗꯨꯅꯤ꯫ ꯌꯥꯝ ꯅꯨꯡꯉꯥꯏꯖꯩ ꯉꯁꯤ ꯑꯣꯖꯥ, ꯉꯁꯤꯒꯤ ꯊꯝꯖꯔꯤꯕ ꯉꯁꯤꯒꯤ ꯗꯥꯏꯂꯣꯒꯁꯤꯗ ꯃꯇꯝ ꯆꯥꯅ ꯂꯦꯡꯕꯤꯔꯛꯇꯨꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯕ ꯑꯃꯗꯤ ꯁꯔꯨꯛ ꯌꯥꯕꯤꯕꯒꯤꯗꯃꯛꯇ ꯄꯦꯅꯦꯂꯤꯁ ꯑꯍꯨꯝꯕꯨ ꯑꯔꯣꯏꯕꯗ ꯑꯃꯨꯛ ꯍꯟꯅ ꯏꯀꯥꯏ ꯈꯨꯝꯅꯕ ꯎꯠꯆꯔꯤ꯫ ꯃꯤꯠꯌꯦꯡ ꯇꯥꯔꯤꯕ ꯄꯨꯝꯅꯃꯛꯁꯨ ꯑꯔꯣꯏꯕ ꯑꯣꯏꯅ ꯀꯣꯅꯨꯡꯗ ꯈꯨꯔꯨꯝꯖꯔꯤ꯫ Step into a world of endless possibilities with 18 dynamic faculties and 180 plus courses. Unlock your potential with industrial ready training and placements. SGT University, empowering tomorrow's leaders. Central ꯒꯚꯔꯟꯃꯦꯟꯠꯀꯤ ꯊꯕꯛꯀꯤ ꯑꯦꯛꯖꯥꯝ ꯃꯥꯏ ꯄꯥꯛꯀꯦ ꯈꯜꯂꯒꯗꯤ ꯀꯔꯤ ꯄꯥꯒꯗꯕꯅꯣ ꯈꯪꯕꯗꯒꯤ ꯀꯔꯤ ꯄꯥꯔꯣꯏꯗꯕꯅꯣ ꯈꯪꯕꯅ ꯍꯦꯟꯅ ꯃꯔꯨ ꯑꯣꯏ꯫ ꯔꯁꯦꯜ ꯀꯣꯆꯤꯡ ꯏꯟꯁꯇꯤꯇ꯭ꯌꯨꯠ, ꯃꯌꯥꯡ ꯏꯝꯐꯥꯜꯗ SSC, defence ꯑꯃꯗꯤ ꯕꯦꯡꯀꯤꯡ ꯑꯦꯛꯖꯥꯝꯁꯤꯡꯒꯤ ꯊꯥ 6ꯀꯤ ꯕꯣꯔꯗꯤꯡꯒꯤ ꯀꯣꯔꯁ ꯍꯧꯖꯔꯒꯅꯤ꯫ ꯃꯐꯝ ꯑꯁꯤꯗ ꯕꯣꯔꯗꯤꯡꯗ ꯂꯩꯕ ꯁꯥꯇ꯭ꯔ ꯈꯨꯗꯤꯡꯃꯛ ꯊꯕꯛꯀꯤ ꯑꯦꯛꯖꯥꯝꯁꯤꯡꯗ ꯔꯤꯇꯟꯗ 100% ꯁꯛꯁꯦꯁ ꯑꯣꯏꯔꯤ꯫ ꯃꯐꯝ ꯑꯁꯤꯗ ꯁꯛꯅꯥꯏꯔꯕ ꯔꯤꯇꯥꯌꯔ ꯅꯦꯚꯤ, ꯑꯦꯌꯔ ꯐꯣꯔꯁ ꯑꯃꯗꯤ ꯁꯕꯖꯦꯛ ꯑꯦꯛꯁꯄꯔꯠꯁꯤꯡꯅ ꯇꯥꯛꯄꯤ ꯇꯝꯕꯤꯔꯤ꯫ ꯕꯣꯔꯗꯤꯡꯗ ꯂꯩꯕ ꯁꯥꯇ꯭ꯔꯁꯤꯡ ꯅꯣꯡꯃꯗ ꯄꯨꯡ 10 ꯑꯣꯖꯥꯒ ꯂꯣꯏꯅꯅ ꯂꯥꯏꯔꯤꯛ ꯄꯥꯍꯟꯕꯒ ꯂꯣꯏꯅꯅ ꯄꯨꯡ 1ꯒꯤ ꯐꯤꯖꯤꯀꯦꯜ ꯇ꯭ꯔꯦꯅꯤꯡꯁꯨ ꯄꯤꯖꯔꯤ꯫ ꯃꯐꯝ ꯑꯁꯤꯗ ꯁꯕꯖꯦꯛ ꯈꯨꯗꯤꯡꯃꯛꯀꯤ ꯁꯣꯔꯠꯀꯠ ꯃꯦꯊꯗꯁꯨ ꯇꯥꯛꯄꯤ ꯇꯝꯕꯤꯔꯤ꯫ ꯑꯀꯛꯅꯕ ꯁꯤꯠ ꯃꯁꯤꯡ 20 ꯈꯛꯇꯅꯤ꯫ ꯌꯥꯎꯕꯤꯅꯤꯡꯕꯁꯤꯡꯅ ꯃꯌꯥꯡ ꯏꯝꯐꯥꯜ ꯕꯦꯡꯒꯨꯟ ꯕꯨꯌꯥ ꯂꯩꯔꯛꯇ ꯂꯩꯕ ꯔꯁꯦꯜ ꯀꯣꯆꯤꯡ ꯏꯟꯁꯇꯤꯇ꯭ꯌꯨꯠꯇ ꯂꯥꯛꯄꯤꯔꯒ ꯔꯦꯖꯤꯁꯇ꯭ꯔꯦꯁꯟ ꯇꯧꯕꯤꯍꯧ ꯅꯠꯇ꯭ꯔꯒ ꯑꯀꯨꯞꯄ ꯃꯔꯣꯜꯒꯤꯗꯃꯛ ꯃꯣꯕꯥꯏꯜ ꯅꯝꯕꯔ 8289833957ꯗ ꯀꯣꯟꯇꯦꯛ ꯇꯧꯕꯤꯔꯛꯎ꯫ Welcome to Uttaranchal. ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯤ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫